ꯑꯍꯥꯟꯕꯃꯛꯇꯗ ꯉꯁꯤꯒꯤ ꯑꯁꯤꯒꯨꯝꯂꯕ Joint Committee on People's Welfare ꯌꯥꯏꯔꯤꯄꯣꯛꯅ Coalition Against Drug Abuse and Alcoholꯒ ꯈꯨꯠꯁꯝꯅꯗꯨꯅ ꯌꯥꯏꯔꯤꯄꯣꯛ ꯂꯝꯗꯝꯗꯒꯤ ꯅꯤꯁꯥ ꯍꯥꯏꯔꯤꯕ ꯅꯤꯁꯥ ꯑꯁꯤ ꯄꯨꯔꯥ ꯄꯨꯡꯃꯨꯠ ꯃꯨꯠꯊꯠꯄꯒꯤ ꯋꯥꯈꯜꯂꯣꯟꯗ ꯆꯪꯁꯤꯟꯖꯔꯛꯄ ꯑꯍꯥꯟꯕ ꯈꯣꯡꯊꯥꯡꯒꯤ ꯃꯌꯥꯝ ꯄꯨꯝꯅꯃꯛ ꯚꯥꯞ ꯇꯥꯃꯤꯟꯅꯅꯕꯒꯤ ꯋꯥꯈꯜꯂꯣꯟꯗ ꯑꯩꯈꯣꯏ ꯁꯤꯟꯖ ꯂꯥꯡꯖꯕ ꯑꯦꯋꯥꯔꯅꯦꯁ ꯄ꯭ꯔꯣꯒ꯭ꯔꯥꯝꯅꯤ꯫ ꯉꯁꯤꯒꯤ ꯑꯁꯤꯒꯨꯝꯂꯕ ꯈꯟꯅ ꯅꯩꯅꯕ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯔꯤꯕ ꯑꯁꯤꯒꯤ ꯑꯦꯋꯥꯔꯅꯦꯁ ꯄ꯭ꯔꯣꯒ꯭ꯔꯥꯝ ꯑꯁꯤꯗ ꯑꯩꯈꯣꯏꯒꯤ ꯄ꯭ꯔꯁꯤꯗꯤꯌꯝ ꯃꯦꯝꯕꯔꯁꯤꯡ ꯑꯣꯏꯅ ꯂꯦꯡꯁꯤꯟꯕꯤꯅꯕꯒꯤꯗꯃꯛꯇ ꯀꯧꯁꯤꯟꯖꯔꯤ ꯗꯣꯛꯇꯔ S Ibomcha Singh, Superintendent of Police, Thoubal District꯫ ꯃꯊꯪꯗ ꯗꯤꯄꯥꯟꯖꯤꯠ ꯅꯤꯡꯊꯧꯖꯝ, Vice President, Coalition Against Drug Abuse and Alcohol, ꯀꯥꯗꯥ꯫ ꯃꯊꯪꯗ ꯃꯥꯏꯕꯝ ꯏꯕꯣꯇꯣꯝꯕꯤ ꯈꯨꯃꯟꯆꯥ, President, Joint Committee on People's Welfare, ꯌꯥꯏꯔꯤꯄꯣꯛ꯫ ꯃꯊꯪꯗ ꯈꯣꯝꯗ꯭ꯔꯥꯝ ꯄ꯭ꯔꯐꯨꯜꯂꯣ, Vice President, Joint Committee on People's Welfare, ꯌꯥꯏꯔꯤꯄꯣꯛ꯫ ꯃꯊꯪꯗ ꯑꯣꯏꯅꯥꯝ ꯁꯨꯔꯖ ꯁꯤꯡ, Major, 26 Assam Rifles, ꯌꯥꯏꯔꯤꯄꯣꯛ꯫ ꯃꯊꯪꯗ ꯑꯁꯦꯝ ꯑꯣꯡꯕꯤ ꯏꯕꯦꯇꯣꯝꯕꯤ ꯗꯦꯕꯤ, President, ꯑꯄꯨꯟꯕ ꯅꯨꯄꯤ ꯈꯨꯟꯅꯥꯏ, ꯂꯝꯖꯤꯡ ꯃꯩꯔꯥ ꯂꯨꯞ, ꯌꯥꯏꯔꯤꯄꯣꯛ꯫ ꯑꯩꯈꯣꯏ ꯍꯧꯖꯤꯛ ꯐꯥꯎꯕꯗꯤ ꯑꯩꯈꯣꯏ ꯏꯃꯥ ꯏꯕꯦꯇꯣꯝꯕꯤ ꯌꯧꯔꯛꯇ꯭ꯔꯤꯕ꯭ꯔꯥ ꯍꯥꯏꯅ ꯈꯟꯖꯩ꯫ ꯑꯩꯈꯣꯏ ꯏꯃꯥ ꯏꯕꯦꯇꯣꯝꯕꯤ ꯑꯅꯛꯄꯗ ꯂꯩꯕꯤꯔꯒꯗꯤ ꯈꯤꯇꯪ ꯊꯨꯅ ꯌꯧꯁꯤꯟꯕꯤꯔꯛꯅꯕ ꯅꯤꯡꯁꯤꯡꯖꯔꯤ꯫ ꯑꯩꯈꯣꯏꯒꯤ ꯄ꯭ꯔꯁꯤꯗꯤꯌꯝ ꯃꯦꯝꯕꯔꯁꯤꯡꯅ ꯗꯥꯏꯁꯇ ꯂꯦꯡꯁꯤꯟꯈ꯭ꯔꯕ ꯃꯇꯨꯡꯁꯤꯗ ꯑꯩꯈꯣꯏ ꯃꯈꯥ ꯇꯥꯔꯛꯄ ꯄ꯭ꯔꯣꯒ꯭ꯔꯥꯝ ꯑꯣꯏꯅ ꯑꯩꯈꯣꯏꯒꯤ ꯀꯃꯤꯇꯤꯒꯤ ꯂꯩꯕꯤꯔꯤꯕꯤ ꯂꯩꯁꯥꯕꯤ ꯃꯆꯥꯁꯤꯅ ꯑꯩꯈꯣꯏꯒꯤ VIPꯁꯤꯡ ꯑꯁꯤꯗ ꯑꯩꯈꯣꯏ ꯕꯦꯖ ꯊꯦꯠꯄꯤꯅꯕ ꯅꯤꯡꯁꯤꯡꯖꯔꯤ꯫ ꯑꯩꯈꯣꯏ ꯂꯩꯁꯥꯕꯤ ꯃꯆꯥꯁꯤꯡ ꯑꯩꯈꯣꯏ ꯕꯦꯖꯤꯡ ꯁꯦꯔꯦꯃꯣꯅꯤ ꯄꯥꯡꯊꯣꯛꯄꯤꯅꯕ, ꯕꯦꯖ ꯊꯦꯠꯄꯤꯅꯕ ꯅꯤꯡꯁꯤꯡꯖꯔꯤ꯫ ꯑꯩꯈꯣꯏ ꯕꯦꯖ ꯊꯦꯠꯄꯤꯈ꯭ꯔꯕ ꯃꯇꯨꯡꯗ ꯃꯈꯥ ꯇꯥꯔꯛꯄ ꯄ꯭ꯔꯣꯒ꯭ꯔꯥꯝ ꯑꯣꯏꯅ ꯑꯩꯈꯣꯏ welcome address ꯄꯤꯕꯤꯅꯕ ꯀꯧꯁꯤꯟꯖꯔꯤ ꯑꯩꯈꯣꯏ ꯅꯣꯡꯃꯥꯏꯊꯦꯝ ꯁꯨꯕꯥꯁ ꯆꯟꯗ꯭ꯔ ꯁꯤꯡ, Vice President, Joint Committee on People's Welfare ꯌꯥꯏꯔꯤꯄꯣꯛꯄꯨ ꯉꯁꯤꯒꯤ ꯐꯪꯁꯟ ꯑꯁꯤꯒꯤ welcome address ꯄꯤꯕꯤꯅꯕ ꯅꯣꯂꯨꯛꯅ ꯀꯧꯁꯤꯟꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯄꯥ ꯏꯕꯨꯡ ꯑꯃꯗꯤ ꯏꯃꯥ ꯏꯕꯦꯝꯃꯕꯨ ꯑꯩꯍꯥꯛꯅ ꯅꯣꯜꯂꯨꯛꯆꯔꯤ꯫ ꯉꯁꯤ ꯑꯥꯒꯁꯀꯤ ꯇꯥꯡ 11 ꯅꯣꯡꯃꯥꯏꯖꯤꯡ ꯅꯨꯃꯤꯠ, ꯅꯨꯃꯤꯠꯁꯤꯗ ꯄꯥꯡꯊꯣꯛꯆꯔꯤꯕ ꯈꯟꯅ ꯅꯩꯅꯕꯒꯤ ꯊꯧꯔꯝ ꯑꯁꯤꯗ ꯄ꯭ꯔꯦꯁꯤꯗꯤꯌꯝ ꯃꯦꯝꯕꯔꯁꯤꯡ ꯑꯣꯏꯅ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ Doctor S Ibomcha, Superintendent of Police, Thoubal ꯗꯤꯁꯇ꯭ꯔꯤꯛꯄꯨ ꯑꯍꯥꯟꯕꯃꯛꯇꯗ ꯁꯤꯟꯖ ꯂꯥꯡꯖꯔꯤꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯑꯅꯤꯁꯨꯕꯗ, Vice President, Coalition Against Drugs and Alcohol, ꯀꯗꯥ, ꯊꯧꯕꯥꯜ ꯗꯤꯁꯇ꯭ꯔꯤꯛ ꯀꯃꯤꯇꯤꯒꯤ ꯗꯤꯄꯥꯟꯖꯤꯠ ꯅꯤꯡꯊꯧꯖꯝꯕꯨ ꯁꯤꯟꯖ ꯂꯥꯡꯖꯔꯤꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯔꯥꯎ ꯇꯔꯥꯝꯅ ꯑꯣꯛꯆꯔꯤ꯫ ꯑꯍꯨꯝꯁꯨꯕꯗ, ꯁ꯭ꯔꯤ ꯃꯥꯏꯕꯝ ꯏꯕꯣꯇꯣꯝꯕꯤ ꯈꯨꯃꯟꯆꯥ, President, Joint Committee on People's Welfare ꯌꯥꯏꯔꯤꯄꯣꯛꯄꯨꯁꯨ ꯁꯤꯟꯖ ꯂꯥꯡꯖꯔꯤꯕ ꯃꯥꯏꯀꯩꯗꯒꯤ ꯇꯔꯥꯝꯅ ꯑꯣꯛꯆꯔꯤ꯫ ꯃꯔꯤꯁꯨꯕꯗ, ꯁ꯭ꯔꯤ ꯈꯣꯝꯗ꯭ꯔꯥꯝ ꯄ꯭ꯔꯐꯨꯜꯂꯣ ꯁꯤꯡ, Vice President, Joint Committee on People's Welfare ꯌꯥꯏꯔꯤꯄꯣꯛꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯃꯊꯪꯗ, ꯑꯣꯏꯅꯥꯝ ꯁꯨꯔꯖ, ꯃꯦꯖꯔ, 26 ꯑꯁꯥꯝ ꯔꯥꯏꯐꯜꯁ ꯌꯥꯏꯔꯤꯄꯣꯛꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯍꯔꯥꯎ ꯇꯔꯥꯝꯅ ꯑꯣꯛꯆꯔꯤ꯫ ꯑꯗꯨꯒ ꯃꯊꯪꯗ ꯑꯁꯦꯝ ꯑꯣꯡꯕꯤ ꯏꯕꯦꯇꯣꯝꯕꯤ, ꯄ꯭ꯔꯁꯤꯗꯦꯟ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯄꯥꯏꯕꯤ ꯌꯥꯏꯔꯤꯄꯣꯛꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯑꯗꯨꯒ ꯑꯔꯣꯏꯕꯗꯤ ꯅꯠꯇꯕ, ꯈ꯭ꯋꯥꯏ ꯄꯨꯝꯅꯃꯛꯄꯨ ꯂꯦꯡꯕꯤꯔꯛꯂꯤꯕ ꯏꯃꯥ ꯏꯕꯦꯜꯁꯤꯡ, ꯑꯣꯔꯒꯅꯥꯏꯖꯤꯡ ꯀꯃꯤꯇꯤꯒꯤ ꯃꯦꯝꯕꯔꯁꯤꯡ, ꯁꯥꯇ꯭ꯔ ꯅꯍꯥꯔꯣꯜꯁꯤꯡ, ꯑꯩꯈꯣꯏꯅ ꯁꯤꯟꯖ ꯂꯥꯡꯖꯔꯤꯕ Joint Committee on People's Welfare ꯌꯥꯏꯔꯤꯄꯣꯛ ꯑꯃꯗꯤ ꯀꯗꯥ ꯊꯧꯕꯥꯜ ꯗꯤꯁꯇ꯭ꯔꯤꯛꯅ ꯕꯥꯔꯇꯣꯟ ꯇꯧꯖꯔꯨꯕꯗ ꯍꯔꯥꯎ ꯍꯔꯥꯎꯅ ꯑꯆꯤꯟꯕ ꯀꯌꯥꯕꯨ ꯀꯥꯏꯊꯣꯛꯄꯤꯗꯨꯅ ꯍꯥꯏꯔꯤꯕ ꯈꯟꯅ ꯅꯩꯅꯕꯒꯤ ꯊꯧꯔꯝ ꯑꯁꯤꯕꯨ ꯌꯥꯎꯕꯤꯒꯅꯤ ꯍꯥꯏꯗꯨꯅ ꯂꯥꯛꯄꯤꯔꯤꯕ ꯈ꯭ꯋꯥꯏ ꯇꯔꯥꯕꯨꯁꯨ Joint Committee on ꯄꯤꯄꯜꯁ ꯋꯦꯜꯐꯤꯌꯔ ꯌꯥꯏꯔꯤꯄꯣꯛꯅ ꯍꯔꯥꯎ ꯇꯔꯥꯝꯅ ꯑꯣꯛꯆꯔꯤ꯫ ꯄꯨꯝꯅꯃꯛꯄꯨ ꯊꯥꯒꯠꯆꯔꯤ꯫ Welcome address ꯄꯤꯕꯤꯈ꯭ꯔꯕ ꯃꯇꯨꯡꯗ ꯀꯤꯅꯣꯠ ꯑꯦꯗ꯭ꯔꯦꯁ ꯄꯤꯕꯤꯅꯕꯒꯤꯗꯃꯛꯇ ꯀꯧꯁꯤꯟꯖꯔꯤ ꯁꯤꯟꯊꯥ ꯂꯥꯏꯁ꯭ꯔꯝ, ꯁꯦꯀ꯭ꯔꯦꯇꯔꯤ, ꯀꯥꯗꯥ, ꯊꯧꯕꯥꯜ ꯗꯤꯁꯇ꯭ꯔꯤꯛꯄꯨ ꯉꯁꯤꯒꯤ ꯐꯪꯁꯟ ꯑꯁꯤꯒꯤ ꯀꯤꯅꯣꯠ ꯑꯦꯗ꯭ꯔꯦꯁ ꯄꯤꯕꯤꯅꯕ ꯀꯧꯁꯤꯟꯖꯔꯤ꯫ ꯉꯁꯤ ꯑꯣꯒꯁꯀꯤ ꯇꯥꯡ 11, ꯌꯥꯏꯐꯔꯕ ꯅꯤꯡꯊꯧꯀꯥꯕ, ꯌꯥꯏꯐꯔꯕ ꯅꯣꯡꯃꯥꯏꯖꯤꯡ ꯅꯨꯃꯤꯠ, ꯏꯪ 2019 ꯑꯁꯤꯗ ꯁꯣꯁꯤꯌꯦꯜ ꯑꯦꯟ ꯏꯀꯅꯃꯤꯛ ꯗꯤꯕꯂꯞꯃꯦꯟ ꯌꯥꯏꯔꯤꯄꯣꯛ ꯕꯖꯥꯔ ꯍꯥꯏꯔꯤꯕ ꯑꯩꯈꯣꯏꯒꯤ ꯁꯦꯁꯗꯣ ꯑꯁꯤꯒꯤ ꯃꯐꯝ ꯑꯁꯤꯃꯛꯇꯗ ꯌꯥꯏꯔꯤꯄꯣꯛ ꯄꯤꯄꯜ ꯋꯦꯜꯐꯤꯌꯔ ꯌꯥꯏꯔꯤꯄꯣꯛꯀꯤ ꯀ꯭ꯂꯕ ꯃꯔꯤ ꯃꯉꯥꯃꯨꯛꯅ ꯄꯨꯟꯁꯤꯟꯕ, ꯑꯗꯨꯒ ꯊꯧꯕꯥꯜ ꯗꯤꯁꯇ꯭ꯔꯤꯛ ꯀꯗꯥ ꯀꯃꯤꯇꯤ ꯑꯃꯗꯤ ꯏꯔꯝꯗꯝ ꯑꯃꯗꯤ ꯏꯔꯩꯀꯥꯏ ꯁꯣꯝꯗ ꯂꯩꯕꯤꯔꯤꯕ ꯃꯩꯔꯥ ꯄꯥꯏꯕꯤ ꯏꯃꯥ ꯏꯕꯦꯜ ꯃꯌꯥꯝꯒ ꯄꯨꯟꯁꯤꯟꯖꯔꯒ ꯅꯣꯡꯃꯒꯤ ꯑꯣꯏꯕ ꯈꯟꯅ ꯅꯩꯅꯕ, ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯅꯕ ꯃꯤꯌꯥꯝꯒꯤ ꯊꯧꯗꯥꯡ ꯍꯥꯏꯔꯤꯕ ꯑꯁꯤꯒꯨꯝꯂꯕ ꯅꯤꯁꯥ ꯊꯤꯡꯅꯅꯕꯒꯤ ꯈꯟꯅ ꯅꯩꯅꯕ ꯑꯁꯤꯗ ꯄ꯭ꯔꯁꯤꯗꯦꯟ ꯃꯦꯝꯕꯔꯒꯤ ꯐꯝꯐꯝ ꯂꯥꯡꯗ ꯂꯦꯡꯁꯤꯟꯕꯤꯔꯤꯕ ꯗꯣꯛꯇꯔ ꯑꯦꯁ ꯏꯕꯣꯝꯆꯥ, ꯁꯨꯄꯔꯤꯟꯇꯦꯟꯗꯦꯟꯠ ꯑꯣꯐ ꯄꯨꯂꯤꯁ, ꯊꯧꯕꯥꯜ ꯗꯤꯁꯇ꯭ꯔꯤꯛ, ꯑꯍꯥꯟꯕꯃꯛꯇꯗ ꯏꯀꯥꯏ ꯈꯨꯝꯅꯖꯕ ꯑꯃꯗꯤ ꯏꯀꯣꯛ ꯅꯣꯟꯅ ꯈꯨꯔꯨꯝꯖꯔꯤ꯫ ꯂꯣꯏꯅꯅ Coalition Against Drug and Alcohol ꯀꯗꯥꯒꯤ ꯚꯥꯏꯁ ꯄ꯭ꯔꯁꯤꯗꯦꯟꯠꯒꯤ ꯊꯧ ꯄꯨꯕꯤꯔꯤꯕ ꯏꯌꯥꯝꯕ ꯗꯤꯄꯟꯖꯤꯠꯄꯨꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯃꯥꯏꯕꯝ ꯏꯕꯦꯇꯣꯝꯕꯤ ꯈꯨꯃꯟꯆꯥ, President, Joint Committee on People's Welfare ꯌꯥꯏꯔꯤꯄꯣꯛꯄꯨꯁꯨ ꯑꯍꯥꯟꯕꯃꯛꯇꯗ ꯏꯀꯥꯏ ꯈꯨꯝꯅꯖꯕ ꯑꯗꯨ ꯎꯠꯆꯔꯤ꯫ ꯈꯣꯝꯗ꯭ꯔꯥꯝ ꯄ꯭ꯔꯐꯨꯜꯂꯣ, Vice President, Joint Committee on People's Welfare ꯌꯥꯏꯔꯤꯄꯣꯛ, ꯀꯀꯥꯕꯨꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯑꯣꯏꯅꯥꯝ ꯁꯨꯔꯖ, ꯃꯦꯖꯔ, 26 ꯑꯁꯥꯝ ꯔꯥꯏꯐꯜ, ꯌꯥꯏꯔꯤꯄꯣꯛꯄꯨꯁꯨ ꯏꯀꯥꯏ ꯈꯨꯝꯅꯕ ꯎꯠꯆꯔꯤ꯫ ꯑꯁꯦꯝ ꯑꯣꯡꯕꯤ ꯏꯕꯦꯇꯣꯝꯕꯤ, ꯄ꯭ꯔꯁꯤꯗꯦꯟ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯄꯥꯏꯕꯤ ꯌꯥꯏꯔꯤꯄꯣꯛꯄꯨꯁꯨ ꯏꯀꯥꯏ ꯈꯨꯝꯅꯖꯕꯗꯨ ꯎꯠꯆꯔꯤ꯫ ꯂꯣꯏꯅꯅ ꯉꯁꯤꯒꯤ ꯑꯁꯤꯒꯨꯝꯂꯕ ꯈꯟꯅ ꯅꯩꯅꯕ ꯃꯤꯐꯝ ꯑꯁꯤꯗ ꯃꯤꯌꯥꯝꯗ ꯌꯥꯝꯅ ꯃꯔꯤꯛ ꯆꯨꯝꯕ ꯋꯥꯐꯝ ꯊꯝꯕꯤꯔꯝꯒꯗꯕ ꯉꯁꯤꯒꯤ ꯊꯧꯔꯝ ꯑꯁꯤꯒꯤꯅ ꯔꯤꯁꯣꯔꯁ ꯄꯥꯔꯁꯟ ꯑꯣꯏꯅ ꯂꯦꯡꯁꯤꯟꯕꯤꯔꯤꯕ ꯗꯥꯛꯇꯔ Kh Robindro, specialist mental health ꯁꯥꯔꯕꯨꯁꯨ ꯑꯍꯥꯟꯕꯃꯛꯇꯗ ꯏꯀꯥꯏ ꯈꯨꯝꯅꯖꯕ ꯎꯠꯆꯔꯤ꯫ ꯂꯣꯏꯅꯅ ꯑꯁꯤꯒꯨꯝꯂꯕ ꯉꯁꯤꯒꯤ ꯈꯟꯅ ꯅꯩꯅꯕ ꯊꯧꯔꯝ ꯑꯁꯤꯕꯨ ꯃꯄꯨꯡ ꯐꯥꯍꯟꯕꯤꯅꯅꯕꯒꯤꯗꯃꯛ ꯇꯣꯉꯥꯟ ꯇꯣꯉꯥꯟꯕ ꯌꯥꯏꯔꯤꯄꯣꯛꯀꯤ ꯃꯐꯝ ꯑꯦꯔꯤꯌꯥ ꯀꯌꯥꯗꯒꯤ ꯂꯦꯡꯕꯤꯔꯛꯂꯤꯕ ꯀ꯭ꯂꯕꯀꯤ ꯃꯤꯍꯨꯠꯁꯤꯡ, ꯃꯩꯔꯥ ꯄꯥꯏꯕꯤ ꯏꯃꯥ ꯏꯕꯦꯜꯁꯤꯡ ꯑꯃꯗꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡꯕꯨ ꯑꯍꯥꯟꯕꯃꯛꯇꯗ ꯏꯀꯥꯏ ꯈꯨꯝꯅꯖꯕꯗꯨ ꯎꯠꯆꯔꯤ꯫ ꯇꯁꯦꯡꯅ ꯍꯥꯏꯔꯕꯗ, ꯌꯥꯝꯅ ꯇꯦꯛꯅꯤꯀꯦꯜ ꯑꯣꯏꯕ ꯋꯥꯐꯝꯗꯤ ꯍꯣꯔꯦꯟ ꯏꯀꯥꯏ ꯈꯨꯝꯅꯖꯔꯤꯕ ꯔꯤꯁꯣꯔꯁ ꯄꯥꯔꯁꯟꯁꯤꯡ ꯑꯃꯗꯤ ꯉꯁꯤꯒꯤ ꯄ꯭ꯔꯁꯤꯗꯦꯟ ꯃꯦꯝꯕꯔ ꯑꯣꯏꯅ ꯂꯦꯡꯁꯤꯟꯕꯤꯔꯤꯕꯁꯤꯡꯅ ꯌꯥꯝꯅ ꯃꯔꯤꯛ ꯆꯨꯝꯅ ꯊꯝꯕꯤꯔꯛꯀꯅꯤ꯫ ꯑꯩꯒꯤ ꯑꯣꯏꯕ ꯋꯥꯐꯝꯗ, ꯉꯁꯤ ꯑꯩꯈꯣꯏꯅ ꯃꯅꯤꯄꯨꯔꯒꯤ ꯈꯨꯟꯅꯥꯏ ꯑꯁꯤꯗ ꯑꯩꯈꯣꯏꯅ ꯍꯧꯖꯤꯛ ꯑꯣꯏꯔꯤꯕ ꯐꯤꯕꯝ ꯑꯁꯦ ꯑꯉꯛꯄ ꯐꯪꯅ ꯑꯩꯈꯣꯏ ꯁꯥꯊꯤꯕ ꯑꯗꯨꯒꯨꯝꯂꯕ ꯐꯤꯕꯝ ꯑꯃꯗꯅꯤ꯫ ꯑꯩꯈꯣꯏ ꯈꯨꯗꯤꯡꯃꯛꯅꯗꯤ ꯁꯨꯛꯈꯟ ꯈꯟꯖꯤꯜꯂꯨꯗꯕ, ꯑꯗꯨꯒ ꯑꯩꯈꯣꯏ ꯈꯨꯗꯤꯡꯃꯛꯅꯁꯨ ꯃꯁꯤꯒꯤ ꯆꯩꯊꯦꯡꯁꯦ ꯐꯪꯗꯕ ꯑꯃꯒꯨꯝꯅ ꯌꯥꯝꯅ ꯅꯤꯡꯉꯥꯏꯗꯅ ꯂꯩꯊꯣꯛꯄ ꯍꯥꯏꯕ ꯇꯥꯔꯦ꯫ ꯇꯁꯦꯡꯅ ꯍꯥꯏꯔꯀꯥꯟꯗ ꯍꯧꯖꯤꯛ ꯃꯅꯤꯄꯨꯔꯁꯦ ꯑꯩꯈꯣꯏꯒꯤ ꯚꯥꯔꯠꯀꯤ ꯁ꯭ꯇꯦꯠ ꯄꯨꯝꯅꯃꯛꯀꯤ ꯑꯩꯈꯣꯏꯒꯤ ꯇꯣꯕꯦꯀꯣ ꯍꯥꯏꯔꯤꯕ ꯑꯁꯤ ꯁꯤꯖꯤꯟꯅꯕꯒꯤ ꯆꯥꯡ ꯑꯃꯗꯤ ꯀꯦꯟꯁꯔꯅ ꯅꯥꯕꯒꯤ ꯆꯥꯡꯗ ꯑꯩꯈꯣꯏꯒꯤ ꯑꯍꯨꯝꯁꯨꯕ, ꯃꯔꯤꯁꯨꯕ, HIV ꯑꯦꯗꯁꯅ ꯅꯥꯕꯒꯤ ꯆꯥꯡꯗ ꯑꯩꯈꯣꯏꯒꯤ ꯃꯀꯣꯛ ꯃꯊꯪꯒꯤ ꯁꯦꯔꯤꯌꯦꯜꯗ ꯆꯜꯂꯒ ꯂꯩꯔꯤꯕ ꯑꯗꯨꯒꯨꯝꯂꯕ ꯂꯝꯗꯝ ꯑꯃꯅꯦꯕ꯫ ꯑꯁꯤꯒꯨꯝꯂꯕ ꯐꯨꯔꯨꯞ ꯑꯁꯦ ꯉꯁꯤꯗꯤ ꯀꯔꯝ ꯍꯥꯏꯅ ꯇꯧꯕꯅꯣ ꯍꯥꯏꯔꯀꯥꯟꯗ, ꯑꯩꯈꯣꯏꯒꯤ ꯉꯁꯤ ꯍꯧꯒꯠꯂꯛꯏꯕ ꯅꯍꯥ ꯀꯌꯥꯅ ꯗ꯭ꯔꯒꯇ ꯂꯥꯏꯆꯨꯔꯛꯄ, ꯗ꯭ꯔꯒꯇ, ꯒꯨꯂꯤꯗ, ꯇꯣꯉꯥꯟ ꯇꯣꯉꯥꯟꯕ ꯃꯈꯜ ꯃꯈꯥ ꯀꯌꯥꯒꯤ ꯃꯌꯥꯏ ꯀꯥꯕ ꯅꯤꯁꯥꯗ ꯑꯗꯨꯃꯥꯏꯅ ꯂꯥꯏꯆꯨꯔꯛꯄ꯫ ꯑꯗꯨꯒ ꯉꯁꯤꯒꯤ ꯑꯩꯈꯣꯏꯒꯤ ꯏꯄꯥ ꯑꯣꯏꯔꯤꯕꯁꯤꯡꯁꯤꯅ ꯑꯩꯈꯣꯏ ꯌꯨꯔꯣꯝꯗ ꯂꯥꯏꯆꯨꯔꯛꯄ꯫ ꯑꯗꯨꯒ ꯑꯩꯈꯣꯏꯒꯤ ꯏꯃꯥ ꯏꯕꯦꯜ ꯑꯣꯏꯔꯤꯕꯁꯤꯡ, ꯑꯩꯈꯣꯏꯒꯤ ꯏꯃꯥ ꯑꯣꯏꯕꯤꯔꯤꯕ ꯂꯝꯗꯝ ꯑꯁꯤꯒꯤ ꯑꯩꯈꯣꯏ ꯃꯇꯤꯡ ꯂꯩꯕ ꯃꯆꯥ ꯀꯌꯥ, ꯃꯥꯂꯦꯝꯒꯤ ꯐꯝꯄꯥꯛ ꯊꯛꯇ ꯊꯧꯅꯥ ꯐꯔꯕ ꯃꯅꯤꯄꯨꯔꯒꯤ ꯃꯤꯡꯆꯠ ꯄꯨꯔꯛꯄ ꯌꯥꯕ ꯃꯆꯥ ꯀꯌꯥ ꯄꯨꯊꯣꯛꯀꯗꯧꯕ ꯏꯃꯥ ꯏꯕꯦꯜꯁꯤꯡꯁꯤꯅ ꯉꯁꯤꯗꯤ ꯑꯗꯨꯒꯨꯝꯂꯕ ꯍꯤꯗꯥꯛ ꯃꯅꯥꯒꯤ ꯄꯣꯠꯂꯝꯗ ꯂꯨꯞꯇꯨꯅ ꯂꯩꯔꯛꯄ, ꯑꯁꯤꯒꯨꯝꯂꯕ ꯈꯨꯟꯅꯥꯏ ꯑꯁꯤꯗ ꯄꯨꯟꯁꯤꯜꯂꯒ ꯁꯦꯝꯂꯛꯄ, ꯑꯗꯨꯒꯨꯝꯂꯕ ꯈꯨꯟꯅꯥꯏꯁꯤꯗ ꯍꯤꯡꯂꯤꯕ ꯄꯨꯟꯁꯤꯔꯣꯜ ꯑꯃꯒꯤ ꯃꯆꯥ ꯃꯁꯨꯁꯤꯡ ꯑꯁꯦ ꯉꯁꯤꯗꯤ ꯃꯃꯥ ꯃꯄꯥ ꯑꯣꯏꯕꯁꯤꯡꯗꯨꯅ ꯗ꯭ꯔꯒ, ꯑꯩꯈꯣꯏꯒꯤ ꯌꯨ ꯑꯃꯗꯤ ꯃꯌꯥꯏ ꯀꯥꯕ ꯑꯩꯈꯣꯏꯒꯤ ꯍꯤꯗꯥꯛ ꯃꯅꯥꯒꯤ ꯄꯣꯠꯂꯝꯗ ꯂꯥꯏꯆꯨꯔꯛꯑꯀꯥꯟꯗ ꯃꯆꯥꯁꯤꯡꯁꯤꯅ ꯃꯈꯣꯏ ꯗ꯭ꯔꯒꯇ ꯑꯗꯨꯃꯥꯏꯅ ꯂꯥꯏꯆꯨꯔꯛꯄ, ꯑꯩꯈꯣꯏ ꯄꯨꯟꯅ ꯃꯃꯥꯁꯨ ꯃꯄꯥꯁꯨ ꯃꯆꯥꯁꯨ ꯑꯦꯅꯤ ꯃꯈꯜ ꯑꯃꯒꯤ ꯅꯤꯁꯥꯗ ꯑꯩꯈꯣꯏ ꯄꯨꯟꯅ ꯂꯥꯏꯆꯨꯃꯤꯟꯅꯔꯒ ꯑꯗꯨꯒꯨꯝꯂꯕ ꯍꯤꯡꯕ ꯈꯨꯟꯅꯥꯏ ꯑꯃ ꯑꯣꯏꯁꯤꯜꯂꯛꯄ꯫ ꯃꯁꯤꯅ ꯃꯔꯝ ꯑꯣꯏꯔꯀꯥꯟꯗ ꯑꯩꯈꯣꯏ ꯀꯅꯥꯅ ꯀꯅꯥꯗ ꯋꯥꯔꯛꯃꯤꯟꯅꯒꯗꯕꯅꯣ? ꯃꯆꯥꯅ ꯃꯃꯥꯗ ꯋꯥꯔꯛꯀꯗ꯭ꯔꯥ? ꯃꯃꯥꯅ ꯃꯆꯥ ꯋꯥꯔꯛꯀꯗ꯭ꯔꯥ? ꯃꯆꯥꯅ ꯃꯄꯥ ꯋꯥꯔꯛꯀꯗ꯭ꯔꯥ? ꯃꯄꯥꯅ ꯃꯆꯥ ꯋꯥꯔꯛꯀꯗ꯭ꯔꯥ ꯍꯥꯏꯁꯦ ꯑꯩꯈꯣꯏ ꯑꯃꯠꯇ ꯈꯪꯃꯤꯟꯅꯔꯛꯇꯕ꯫ ꯑꯁꯤꯒꯨꯝꯂꯕ ꯐꯤꯕꯝ ꯑꯃꯗ ꯌꯥꯝꯅ ꯅꯨꯡꯅꯥꯡꯅꯤꯡꯉꯥꯏ ꯑꯣꯏꯕ ꯐꯤꯕꯝ ꯑꯃꯗ ꯍꯤꯡꯕ ꯑꯗꯨꯒꯨꯝꯂꯕ ꯇꯥꯟꯐꯝ ꯑꯃꯅꯦꯕ꯫ ꯉꯁꯤꯗꯤ ꯃꯅꯤꯄꯨꯔꯁꯦ ꯑꯩꯈꯣꯏꯒꯤ ꯅꯤꯁꯥꯒꯤ ꯑꯁꯤꯒꯨꯝꯂꯕ ꯌꯥꯝꯅ ꯆꯥꯎꯕ ꯆꯩꯊꯦꯡ ꯐꯪꯗꯨꯅ ꯂꯩꯔꯤꯉꯩ ꯀꯥꯟꯁꯤꯗ ꯆꯦꯡ ꯇꯥꯡꯕꯒꯤ ꯑꯗꯨꯒꯨꯝꯂꯕ ꯄ꯭ꯔꯣꯕ꯭ꯂꯦꯝ ꯑꯃꯁꯨ ꯂꯩꯔꯤꯕ ꯑꯗꯨꯒꯨꯝꯂꯕ ꯂꯝꯗꯝ ꯑꯃꯅꯦꯕ꯫ ꯉꯁꯤꯗꯤ ꯑꯩꯈꯣꯏꯒꯤ ꯑꯁꯤꯒꯨꯝꯂꯕ ꯃꯤꯄꯥꯟ ꯇꯥꯡꯕ ꯑꯗꯨꯒꯨꯝꯂꯕ ꯐꯨꯔꯨꯞ ꯑꯃ ꯑꯣꯏꯔꯨꯕꯅ ꯃꯄꯥꯟ ꯂꯝꯗꯒꯤ ꯑꯩꯈꯣꯏ ꯆꯍꯤ ꯑꯃꯒꯤ ꯑꯣꯏꯅ ꯑꯩꯈꯣꯏꯒꯤ ꯀꯣꯟꯅꯒꯗꯕ ꯆꯦꯡ ꯃꯦꯇ꯭ꯔꯤꯛ ꯇꯣꯟ 550,000 ꯑꯗꯨꯃꯥꯏꯅ ꯃꯄꯥꯟꯗꯒꯤ ꯑꯗꯨꯃꯥꯏꯅ ꯁꯤꯖꯤꯟꯅꯔꯤ ꯍꯥꯏꯅ ꯑꯩꯈꯣꯏꯅ ꯇꯥꯏ꯫ ꯑꯗꯨꯕꯨ 550,000ꯁꯦ ꯑꯩꯈꯣꯏ 150,000ꯗꯤ ꯗꯤꯐꯤꯁꯤꯠ ꯑꯣꯏꯔꯀꯥꯟꯗ ꯃꯄꯥꯟꯗꯒꯤ ꯑꯗꯨꯃꯥꯏꯅ ꯑꯩꯈꯣꯏꯒꯤ ꯄꯣꯠꯊꯣꯛꯁꯤꯅ ꯀꯣꯟꯅꯗꯕꯗꯒꯤ ꯄꯨꯁꯤꯜꯂꯛꯏꯅꯦꯕ꯫ ꯑꯁꯤꯒꯨꯝꯂꯕ ꯇꯥꯟꯐꯝꯁꯤꯗ ꯑꯩꯈꯣꯏ ꯀꯝꯗꯧꯕꯒꯦ ꯍꯥꯏꯕ ꯀꯥꯟꯗ ꯑꯩꯈꯣꯏ ꯁꯤ ꯌꯧꯅ ꯑꯩꯈꯣꯏꯒꯤ ꯄꯣꯠꯊꯣꯛ ꯐꯥꯎꯕ ꯑꯩꯈꯣꯏꯒꯤ ꯅꯣꯡꯃꯒꯤ ꯆꯥꯅꯅꯕ ꯆꯦꯡ ꯑꯁꯤꯐꯥꯎ ꯀꯣꯟꯅꯗꯗꯅ ꯍꯧꯖꯤꯛ ꯆꯦꯡꯒꯤ ꯃꯃꯜ ꯑꯥ ꯌꯧꯅ ꯇꯥꯡꯅ ꯂꯩꯔꯀꯥꯟꯗ ꯑꯃꯔꯣꯝꯗ ꯍꯧꯖꯤꯛ ꯌꯨ ꯁꯨꯡꯕ ꯑꯗꯣꯝꯗꯁꯨ ꯆꯦꯡꯁꯤ ꯅꯣꯡꯃ ꯅꯣꯡꯃꯒꯤ ꯆꯦꯡ ꯕꯦꯒ ꯕꯦꯒ ꯃꯌꯥꯝ ꯑꯃ ꯃꯥꯡꯍꯜꯂꯛꯏꯅꯦꯕ꯫ ꯉꯁꯤꯗꯤ ꯑꯩꯈꯣꯏꯒꯤ ꯃꯥꯔꯀꯦꯠꯁꯤꯡꯗ, ꯇꯣꯉꯥꯟ ꯇꯣꯉꯥꯟꯕ ꯑꯩꯈꯣꯏꯒꯤ ꯃꯐꯝꯁꯤꯡꯗ ꯆꯦꯡ ꯐꯪꯗꯕꯒꯤ, ꯆꯦꯡ ꯇꯥꯡꯕꯒꯤ ꯑꯗꯨꯒꯨꯝꯂꯕ ꯏꯁꯨ, ꯄ꯭ꯔꯣꯕ꯭ꯂꯦꯝ ꯑꯩꯈꯣꯏ ꯆꯥꯎꯅ ꯃꯥꯌꯣꯛꯅꯔꯤꯕꯅꯦꯕ꯫ ꯁꯤꯒꯨꯝꯂꯕ ꯇꯥꯟꯖꯥꯁꯤꯗ ꯑꯩꯈꯣꯏ ꯌꯨ ꯁꯨꯡꯕꯗꯁꯨ ꯆꯦꯡꯁꯤ ꯃꯌꯥꯝ ꯑꯃ ꯃꯥꯡꯍꯜꯂꯕꯅꯦ ꯍꯧꯖꯤꯛ꯫ ꯁꯤꯗꯁꯨ ꯅꯠꯇꯅ ꯉꯁꯥꯏꯒꯤ ꯌꯨ ꯁꯨꯡꯅꯕ ꯃꯩ ꯊꯥꯕꯗ ꯏꯟꯚꯥꯏꯔꯣꯟꯃꯦꯟꯁꯦ ꯃꯩꯈꯨꯗꯨꯅ ꯃꯌꯥꯝ ꯑꯃ ꯁꯣꯛꯍꯜꯂꯛꯏꯅꯦꯕ꯫ ꯍꯧꯖꯤꯛꯇꯤ ꯌꯨꯁꯨ ꯍꯥꯟꯅꯒꯤ ꯆꯦꯡ ꯑꯐꯕ ꯑꯗꯨꯃꯥꯏꯅ ꯑꯣꯏꯗꯕꯅꯤꯅ ꯌꯨꯁꯤ ꯃꯌꯥꯛ ꯀꯟꯅꯕ ꯍꯣꯠꯅꯕ ꯀꯥꯟꯗ ꯇꯣꯉꯥꯟ ꯇꯣꯉꯥꯟꯕ ꯄꯣꯠꯌꯥꯟ ꯌꯥꯟꯁꯤꯜꯂꯀꯥꯟꯗ ꯉꯁꯤꯗꯤ ꯍꯥꯟꯅꯒꯤ ꯑꯗꯨꯒꯨꯝꯂꯕ ꯍꯤꯗꯥꯛ, ꯍꯤꯗꯥꯛ ꯍꯥꯏꯔꯝꯕꯗꯨ ꯍꯧꯖꯤꯛꯇꯤ ꯍꯤꯗꯥꯛ ꯅꯠꯇ꯭ꯔꯦꯕ꯫ ꯃꯁꯤꯅꯅꯦꯕ ꯑꯩꯈꯣꯏꯅ ꯌꯥꯝꯅ ꯈꯪꯃꯤꯟꯅꯕ ꯃꯊꯧ ꯇꯥꯔꯤꯗꯤ꯫ ꯍꯥꯟꯅꯗꯤ ꯌꯨ ꯒ꯭ꯂꯥꯁ ꯑꯃ ꯊꯛꯄ ꯅꯠꯇ꯭ꯔꯒꯅ ꯑꯅꯤ ꯊꯛꯄꯗꯣ ꯍꯛꯆꯥꯡ ꯐꯩ ꯍꯥꯏꯔꯝꯕꯅꯦꯕ꯫ ꯍꯧꯖꯤꯛꯇꯤ ꯍꯥꯟꯅꯒꯤ ꯑꯩꯈꯣꯏꯒꯤ ꯊꯥꯏꯅꯒꯤ ꯑꯁꯦꯡꯕ ꯑꯐꯕ ꯆꯦꯡꯗꯨꯅ ꯁꯨꯡꯕꯗꯨ ꯅꯠꯇ꯭ꯔꯦꯕ꯫ ꯑꯝꯇꯪ ꯃꯌꯥꯝ ꯄꯨꯟꯅ ꯚꯥꯞ ꯇꯥꯃꯤꯟꯅꯁꯦꯕ꯫ ꯑꯗꯨꯅ ꯌꯨ ꯒꯤꯂꯥꯁ ꯑꯃꯅꯤ ꯊꯛꯄꯗ ꯐꯩ ꯍꯥꯏꯗꯨ ꯍꯥꯏꯕꯤꯒꯅꯣ꯫ ꯍꯧꯖꯤꯛꯇꯤ ꯃꯈꯜ ꯃꯈꯥ ꯀꯌꯥꯒꯤ ꯑꯩꯈꯣꯏꯒꯤ ꯄꯣꯠꯌꯥꯟ ꯀꯌꯥ ꯑꯃ ꯇꯧꯁꯤꯜꯂꯛꯄ, ꯑꯗꯨ ꯆꯦꯡꯁꯨ ꯁꯨꯄꯔ ꯐꯥꯏꯟꯅꯆꯤꯡꯕ ꯑꯗꯨꯁꯤꯡꯗꯨꯒ ꯇꯧꯔꯛꯄꯅꯤꯅ ꯀꯃꯥꯏꯅ ꯐꯗꯣꯏꯅꯣ ꯍꯥꯏꯁꯦ ꯑꯝꯇ ꯍꯥꯟꯅ ꯈꯟꯊꯕꯤꯌꯣ꯫ ꯑꯁꯤꯒꯨꯝꯂꯕ ꯃꯌꯥꯝ ꯑꯁꯤꯅ ꯑꯩꯈꯣꯏ ꯃꯥꯂꯦꯝꯒꯤ ꯐꯝꯄꯥꯛꯊꯛꯇ ꯑꯩꯈꯣꯏ ꯂꯥꯟꯊꯦꯡꯅꯒꯗꯕ ꯑꯗꯨꯒꯨꯝꯂꯕ ꯐꯨꯔꯨꯞ, ꯑꯁꯤꯒꯨꯝ ꯃꯁꯤꯡ ꯌꯥꯝꯖꯗꯕ, ꯗꯦꯃꯣꯒ꯭ꯔꯥꯐꯤꯛꯇꯁꯨ ꯏꯝꯕꯦꯂꯦꯟꯁ ꯑꯣꯏꯔꯕ, ꯑꯗꯨꯒ ꯃꯤꯇꯣꯞꯀꯤ ꯆꯩꯊꯦꯡꯁꯨ ꯂꯩꯔꯤꯕ ꯑꯁꯤꯒꯨꯝꯂꯕ ꯐꯨꯔꯨꯞ ꯑꯃꯅ ꯑꯩꯈꯣꯏ ꯀꯃꯥꯏꯅ ꯅꯤꯡꯉꯥꯏꯗꯅ ꯂꯩꯊꯣꯛꯀꯗꯣꯔꯤꯕꯅꯣ? ꯑꯩꯈꯣꯏ ꯀꯌꯥꯝ ꯀꯨꯏꯅ ꯑꯩꯈꯣꯏꯒꯤ ꯐꯨꯔꯨꯞꯁꯤ ꯍꯤꯡꯕ ꯉꯝꯒꯗꯣꯔꯤꯕꯅꯣ? ꯁꯣꯝꯗ ꯃꯆꯥꯅ ꯗ꯭ꯔꯒ ꯆꯥꯔꯕ, ꯒꯨꯂꯤ ꯆꯥꯔꯕ, ꯃꯄꯥꯅ ꯌꯨ ꯊꯛꯀꯠꯂꯛꯑꯕ, ꯃꯃꯥꯁꯤꯡꯅ ꯍꯤꯗꯥꯛ ꯃꯅꯥꯗ ꯂꯥꯏꯆꯨ ꯇꯥꯔꯒꯗꯤ ꯑꯩꯈꯣꯏꯒꯤ ꯐꯨꯔꯨꯞꯁꯤ ꯀꯌꯥꯝ ꯀꯨꯏꯅ ꯃꯥꯂꯦꯝꯒꯤ ꯐꯝꯄꯥꯛ ꯊꯛꯇ ꯂꯦꯞꯄ ꯉꯝꯒꯗꯣꯔꯤꯕꯅꯣ? ꯁꯤ ꯑꯃꯇꯪ ꯑꯩꯈꯣꯏ ꯍꯥꯟꯅ ꯈꯪꯃꯤꯟꯅꯁꯦꯕ꯫ ꯃꯗꯨ ꯅꯠꯇ꯭ꯔꯒꯗꯤ ꯑꯩꯈꯣꯏ ꯏꯆꯥ ꯄꯣꯛꯂꯨꯕ, ꯏꯆꯥ ꯁꯦꯝꯂꯨꯕ, ꯅꯠꯇ꯭ꯔꯒꯅ ꯃꯃꯥ ꯃꯄꯥ ꯑꯃ ꯑꯣꯏꯕꯒꯤ ꯑꯥꯔꯊ ꯁꯨꯡꯂꯩ ꯂꯩꯔꯣꯏꯕ꯫ ꯉꯁꯤꯗꯤ ꯑꯩꯈꯣꯏ ꯆꯍꯤ 2000ꯒꯤ ꯄꯨꯋꯥꯔꯤ ꯂꯩꯖꯔꯝꯃꯦ ꯍꯥꯏꯗꯨꯅ ꯑꯩꯈꯣꯏ ꯑꯗꯨ ꯋꯥꯔꯤ ꯈꯛꯇ ꯇꯥꯔꯒ ꯃꯨꯛꯇꯨꯅ ꯂꯩꯍꯧꯒꯅꯦꯕ꯫ ꯃꯔꯝꯗꯤ ꯀꯔꯤꯒꯤꯅꯣ ꯍꯥꯏꯔꯒ ꯆꯍꯤ 2000ꯒꯤ ꯄꯨꯋꯥꯔꯤꯗ ꯂꯩꯔꯝꯕ ꯃꯇꯝꯗꯨꯒꯤ ꯏꯄꯥ ꯏꯄꯨꯁꯤꯡꯗꯨꯗꯤ ꯑꯩꯈꯣꯏ ꯌꯥꯝꯅ ꯀꯟ ꯊꯧꯔꯕ, ꯑꯩꯈꯣꯏ ꯅꯤꯁꯥ ꯄꯣꯠꯁꯥ ꯁꯤꯖꯤꯟꯅꯗꯕ, ꯑꯗꯨꯒꯨꯝꯂꯕ ꯅꯨꯃꯤꯠ ꯇꯥꯗꯦ ꯍꯥꯏꯔꯤꯕ, ꯃꯥꯂꯦꯝꯗ ꯅꯨꯃꯤꯠ ꯇꯥꯗꯦ ꯍꯥꯏꯔꯤꯕ ꯕ꯭ꯔꯤꯇꯤꯁꯀ ꯐꯥꯎꯕ ꯂꯥꯟꯊꯦꯡꯅꯕ ꯉꯝꯈꯤꯕ, ꯃꯥꯏꯊꯤꯅꯤ ꯈꯪꯅ ꯈꯪꯅ ꯂꯥꯟꯊꯦꯡꯅꯕ ꯉꯝꯈꯤꯕ ꯑꯗꯨꯒꯨꯝꯂꯕ ꯑꯩꯈꯣꯏꯒꯤ ꯏꯄꯥ ꯏꯄꯨꯁꯤꯡꯅꯦꯕ꯫ ꯃꯈꯣꯏꯒꯤ ꯃꯇꯝ ꯑꯗꯨꯒꯤ ꯂꯩꯈꯤꯕ ꯊꯧꯅꯥ ꯂꯤꯡꯖꯦꯜꯗꯣ ꯉꯁꯤꯗꯤ ꯑꯩꯈꯣꯏꯒꯤ ꯃꯤꯔꯣꯜꯁꯤꯗ ꯑꯗꯨꯒꯤ ꯊꯧꯅꯥ ꯂꯤꯡꯖꯦꯜꯗꯨ ꯎꯕ ꯐꯪꯗꯦꯕ꯫ ꯃꯗꯨꯅ ꯃꯔꯝ ꯑꯣꯏꯔꯀꯥꯟꯗ ꯉꯁꯤꯗꯤ ꯑꯩꯈꯣꯏ ꯃꯤꯇꯣꯞ ꯃꯤꯌꯥꯟꯆꯥꯁꯤꯡꯒꯤ ꯆꯩꯊꯦꯡꯁꯨ ꯅꯪꯂꯤꯕ, ꯑꯗꯨꯒ ꯇꯣꯉꯥꯟ ꯇꯣꯉꯥꯟꯕ ꯏꯁꯨ ꯀꯌꯥꯅ ꯍꯤꯡꯂꯤꯕ ꯂꯝꯗꯝ ꯑꯁꯤꯗ ꯑꯩꯈꯣꯏꯅ ꯏꯁꯥ ꯏꯎ ꯐꯍꯜꯂꯀꯥꯟꯗ, ꯂꯥꯏꯔꯤꯛ ꯂꯥꯏꯁꯨ ꯍꯩꯔꯀꯥꯟꯗ, ꯑꯩꯈꯣꯏ ꯑꯐꯥꯎꯕ ꯔꯤꯁꯔꯁ, ꯍꯥꯏꯗꯤ ꯁ꯭ꯀꯣꯂꯔ, ꯏꯟꯇꯂꯦꯛꯆꯨꯋꯦꯜ, ꯄ꯭ꯔꯣꯐꯦꯁꯔ, ꯇꯣꯉꯥꯟ ꯇꯣꯉꯥꯟꯕ ꯐꯤꯜꯁꯤꯡꯗ ꯁꯥꯟꯅ ꯈꯣꯠꯅꯕꯗ ꯑꯩꯈꯣꯏꯁꯦ ꯑꯗꯨꯒꯨꯝꯂꯕ ꯃꯥꯡꯖꯤꯟ ꯊꯥꯕ ꯂꯝꯗꯝ ꯑꯃ ꯑꯩꯈꯣꯏ ꯁꯨꯡꯁꯣꯏ ꯁꯣꯏꯗꯅ ꯑꯣꯏꯗꯕ ꯌꯥꯗꯕ ꯑꯗꯨꯒꯨꯝꯂꯕ ꯐꯨꯔꯨꯞ ꯑꯃꯅꯦꯕ꯫ ꯃꯔꯝꯗꯤ ꯃꯁꯤ ꯑꯣꯏꯍꯧꯗꯕ ꯇꯥꯔꯒꯗꯤ ꯉꯁꯤ ꯇꯤꯟꯕꯤꯔꯤꯕ ꯈ꯭ꯋꯥꯏ ꯄꯨꯝꯅꯃꯛꯁꯨ ꯑꯝꯇꯪ ꯈꯟꯊꯕꯤꯔꯀꯥꯟꯗ ꯑꯩꯈꯣꯏ ꯅꯤꯁꯥ ꯄꯨꯟꯅ ꯊꯥꯗꯣꯛꯃꯤꯟꯅꯗꯕ ꯇꯥꯔꯒꯗꯤ ꯃꯅꯤꯄꯨꯔꯤ ꯍꯥꯏꯕ ꯐꯨꯔꯨꯞꯁꯦ ꯃꯥꯂꯦꯝꯒꯤ ꯂꯩꯃꯥꯏꯗꯒꯤ ꯑꯩꯈꯣꯏꯒꯤ 2001ꯗ ꯃꯦ, ꯖꯨꯟ, ꯖꯅꯋꯥꯔꯤꯒꯤ ꯇꯥꯡ 26ꯇ ꯁ꯭ꯔꯤ ꯂꯪꯀꯥꯗ ꯕꯣ ꯍꯥꯏꯕ ꯀꯝꯃꯨꯅꯤꯇꯤ ꯑꯃ ꯃꯥꯂꯦꯝꯒꯤ ꯂꯩꯃꯥꯏꯗꯒꯤ ꯄꯨꯡꯃꯨꯠ ꯃꯨꯠꯈꯤꯕ ꯑꯗꯨꯒꯨꯝꯗꯨꯅ ꯃꯅꯤꯄꯨꯔꯒꯤ ꯖꯥꯇꯤ ꯃꯅꯤꯄꯨꯔꯤꯁꯤꯡꯁꯤꯁꯨ ꯅꯣꯡꯃꯗꯤ ꯃꯥꯂꯦꯝꯒꯤ ꯂꯩꯃꯥꯏꯗꯒꯤ ꯑꯁꯤꯒꯨꯝꯂꯕ ꯅꯤꯁꯥꯒꯤ ꯆꯩꯊꯦꯡ ꯑꯁꯤꯅ ꯃꯔꯝ ꯑꯣꯏꯔꯀꯥꯟꯗ ꯃꯨꯠꯈꯤꯅꯤ ꯍꯥꯏꯕꯁꯤꯃꯗꯤ ꯊꯥꯖꯕꯤꯌꯣ꯫ ꯃꯁꯤ ꯑꯩꯈꯣꯏꯅ ꯃꯇꯝ ꯆꯥꯅ ꯊꯦꯡꯅꯍꯧꯗ꯭ꯔꯕ, ꯃꯁꯤ ꯑꯩꯈꯣꯏꯅ ꯃꯇꯝ ꯆꯥꯅ ꯂꯥꯛꯁꯤꯜꯍꯧꯗꯕ ꯇꯥꯔꯒꯗꯤ, ꯉꯁꯤ ꯑꯩꯈꯣꯏꯒꯤ ꯃꯤꯔꯣꯜꯁꯤꯡꯁꯦ ꯃꯤ ꯑꯇꯣꯞꯄ ꯐꯨꯔꯨꯞꯁꯤꯡꯅ, "ꯁꯨꯃꯥꯏꯅ ꯃꯅꯤꯄꯨꯔꯤ ꯍꯥꯏꯕ ꯐꯨꯔꯨꯞ ꯑꯃ ꯚꯥꯔꯠꯀꯤ ꯑꯋꯥꯡ ꯅꯣꯡꯄꯣꯛ ꯂꯝꯗꯝꯗ ꯂꯩꯔꯝꯃꯦ, ꯃꯈꯣꯏꯁꯦ ꯁꯨꯃꯥꯏꯅ ꯅꯤꯁꯥꯅ ꯑꯗꯨꯃꯥꯏꯅ ꯃꯔꯝ ꯑꯣꯏꯔꯀꯥꯟꯗ ꯃꯥꯂꯦꯝꯒꯤ ꯂꯩꯃꯥꯏꯗꯒꯤ ꯃꯨꯠꯈ꯭ꯔꯦ" ꯍꯥꯏꯕꯁꯤ ꯃꯤꯅ ꯈꯨꯗꯝ ꯆꯥꯡꯗꯝ ꯑꯣꯏꯅ ꯃꯈꯣꯏꯒꯤ ꯗꯁꯥꯗꯨ ꯇꯥꯗꯅꯕ ꯑꯩꯈꯣꯏ ꯆꯦꯛꯁꯤꯜꯍꯧꯁꯦ ꯍꯥꯏꯅ ꯃꯤꯅ ꯈꯨꯗꯝ ꯆꯥꯡꯗꯝ ꯑꯣꯏꯅ ꯇꯧꯍꯧꯒꯅꯦꯕ꯫ ꯃꯁꯤ ꯇꯧꯍꯜꯂꯣꯏꯁꯦ꯫ ꯁꯦꯡꯅ ꯍꯥꯏꯔꯀꯥꯟꯗ, ꯇꯁꯦꯡꯅ ꯍꯥꯏꯔꯀꯥꯟꯗ ꯃꯁꯤ ꯃꯇꯧ ꯀꯔꯝꯅ ꯃꯨꯠꯈꯤꯒꯗꯒꯦ ꯍꯥꯏꯕꯁꯤꯗꯤ ꯑꯩꯈꯣꯏ ꯇꯣꯉꯥꯟ ꯇꯣꯉꯥꯟꯕ ꯐꯦꯛꯇꯔ ꯂꯩ꯫ ꯉꯁꯥꯏꯒꯤ ꯅꯤꯁꯥꯁꯤꯅ ꯃꯔꯝ ꯑꯣꯏꯔꯀꯥꯟꯗ ꯑꯩꯈꯣꯏ ꯂꯣꯏꯅ ꯁꯣꯟꯊꯗꯣꯔꯤꯃꯦ꯫ ꯉꯁꯤꯗꯤ ꯃꯄꯨꯡ ꯑꯣꯏꯅ ꯑꯩꯈꯣꯏꯒꯤ ꯍꯧꯖꯤꯛ ꯑꯩꯈꯣꯏꯅ ꯏꯁꯨ ꯑꯣꯏꯅ ꯊꯦꯡꯅꯔꯤꯁꯤꯗꯤ ꯑꯩꯈꯣꯏꯒꯤ ꯐꯨꯔꯨꯞꯁꯤꯅ ꯃꯁꯤꯡ ꯌꯥꯝꯖꯗꯕ ꯐꯨꯔꯨꯞ ꯑꯃ ꯑꯣꯏꯔꯨꯕꯅꯤꯅ, ꯃꯁꯤꯡ ꯌꯥꯝꯕ ꯐꯨꯔꯨꯞꯁꯤꯡꯁꯤꯒ ꯑꯩꯈꯣꯏ ꯀꯔꯝꯍꯥꯏꯅ ꯊꯦꯡꯅꯒꯅꯤ ꯍꯥꯏꯕꯗꯨ, ꯃꯗꯨꯒꯤ ꯑꯩꯈꯣꯏꯒꯤ ꯋꯥꯈꯜꯂꯣꯟꯗꯨꯗ ꯍꯥꯟꯅ ꯑꯩꯈꯣꯏ ꯆꯪꯁꯤꯟꯕ ꯃꯊꯧ ꯇꯥꯏꯌꯦꯕ꯫ ꯃꯔꯝꯗꯤ ꯄꯣꯄꯨꯂꯦꯁꯟ ꯇ꯭ꯔꯥꯟꯁꯄ꯭ꯂꯥꯟ ꯇꯧꯈ꯭ꯔꯀꯥꯟꯗ ꯑꯩꯈꯣꯏꯒꯤ ꯃꯁꯤꯡ ꯌꯥꯝꯖꯗꯕꯁꯤꯡ ꯑꯁꯦ ꯃꯁꯤꯡ ꯌꯥꯝꯖꯕꯁꯤꯡꯁꯤꯅ ꯗꯥꯏꯂꯨꯠ ꯇꯧꯔꯀꯥꯟꯗ ꯑꯩꯈꯣꯏ ꯄꯨꯟꯅ ꯗꯥꯏꯚꯔꯁꯟ ꯇꯧꯈꯤꯗꯣꯔꯤꯕꯅꯦꯕ꯫ ꯑꯗꯨꯁꯤꯡꯗꯨ ꯇꯧꯔꯛꯇꯅꯕ ꯑꯩꯈꯣꯏꯒꯤ ꯃꯤꯔꯣꯜꯁꯤꯡꯁꯦ ꯃꯁꯥ ꯃꯎ ꯐꯕ ꯃꯤꯑꯣꯏ ꯑꯃꯃꯝ ꯑꯣꯏꯍꯜꯂꯀꯥꯟꯗ, ꯃꯇꯤꯛ ꯆꯥꯕ ꯃꯤꯑꯣꯏ ꯑꯃꯃꯝ ꯁꯦꯝꯒꯠꯂꯀꯥꯟꯗ, ꯑꯩꯈꯣꯏꯒꯤ ꯏꯔꯝꯗꯝ ꯑꯁꯦ ꯃꯥꯂꯦꯝꯒꯤ ꯂꯩꯃꯥꯏꯗ ꯃꯇꯤꯡ ꯂꯩꯕ ꯂꯩꯕꯥꯛ ꯑꯃ ꯑꯣꯏꯅ ꯑꯩꯈꯣꯏ ꯁꯦꯝꯒꯠꯅꯕ ꯍꯣꯠꯅꯍꯧꯗꯕ ꯇꯥꯔꯒꯗꯤ, ꯑꯩꯈꯣꯏ ꯅꯤꯁꯥꯅ ꯂꯥꯏꯆꯨꯔꯕ, ꯍꯥꯝꯆꯠꯅꯔꯕ ꯑꯗꯨꯒꯨꯝꯂꯕ ꯃꯤꯑꯣꯏꯁꯤꯡꯗꯨꯅ ꯈꯨꯜꯂꯤꯡꯕ ꯂꯝꯗꯝ ꯑꯣꯏꯕ ꯇꯥꯔꯒꯗꯤ, ꯑꯩꯈꯣꯏ ꯀꯌꯥꯝ ꯀꯨꯏꯅ ꯂꯦꯞꯄ ꯉꯝꯈꯤꯗꯣꯔꯤꯕꯅꯣ? ꯑꯩ ꯇꯦꯟꯁꯤꯟꯖꯔꯛꯄꯗ ꯑꯩꯅ ꯏꯃꯥ ꯏꯄꯥꯁꯤꯡꯗ, ꯉꯁꯤꯒꯤ ꯑꯍꯜ ꯑꯣꯏꯔꯕꯁꯤꯡꯗ ꯃꯆꯥ ꯑꯃ ꯑꯣꯏꯅ ꯑꯩꯅ ꯑꯄꯤꯜ ꯇꯧꯖꯅꯤꯡꯉꯤꯁꯦ, ꯅꯈꯣꯏꯅ ꯑꯐꯕ ꯃꯆꯥ ꯄꯥꯝꯕꯒꯨꯝꯅ, ꯅꯈꯣꯏꯅ "ꯏꯆꯥ ꯏꯕꯨꯡꯉꯣ, ꯅꯪ ꯑꯐꯕ ꯃꯤ ꯑꯣꯏꯌꯣ, ꯅꯪ ꯂꯥꯏꯔꯤꯛ ꯀꯟꯅ ꯄꯥꯎ, ꯅꯪ ꯑꯐꯕ ꯃꯤ ꯑꯣꯏꯗꯕ ꯌꯥꯗꯦ" ꯍꯥꯏꯅ ꯅꯈꯣꯏ ꯅꯈꯣꯏꯒꯤ ꯅꯆꯥꯁꯤꯡꯗ ꯅꯈꯣꯏꯅ ꯀꯟꯅ ꯍꯥꯏꯕꯤꯕ ꯑꯗꯨꯒꯨꯝꯅ, ꯃꯆꯥ ꯑꯣꯏꯕ ꯑꯩꯈꯣꯏꯅꯁꯨ ꯉꯁꯤ ꯑꯩꯅ ꯍꯥꯏꯖꯔꯤꯌꯦ꯫ ꯑꯐꯕ ꯏꯃꯥ ꯏꯄꯥ ꯑꯩꯈꯣꯏꯁꯨ ꯄꯥꯝꯃꯦꯕ꯫ ꯅꯈꯣꯏꯅ ꯑꯩꯈꯣꯏꯕꯨ ꯄꯤꯖꯕ ꯇꯝꯕꯤꯔꯛꯄꯅꯦ, ꯅꯈꯣꯏꯅ ꯑꯩꯈꯣꯏꯕꯨ ꯉꯥꯡꯕ ꯇꯝꯕꯤꯔꯛꯄꯅꯦ꯫ ꯅꯈꯣꯏꯅ ꯐꯕꯗꯣ, ꯅꯈꯣꯏꯅ ꯃꯆꯥ ꯐꯍꯟꯅꯤꯡꯕꯒꯨꯝꯅ, ꯉꯁꯤꯗꯤ ꯃꯆꯥ ꯑꯣꯏꯕ ꯑꯩꯈꯣꯏꯅꯁꯨ ꯑꯐꯕ ꯏꯃꯥ ꯏꯄꯥ ꯑꯣꯏꯍꯟꯅꯤꯡꯉꯦ, ꯑꯐꯕ ꯏꯃꯥ ꯏꯄꯥ ꯑꯣꯏꯕꯤꯌꯣ, ꯑꯩꯈꯣꯏ ꯄꯨꯟꯅ ꯐꯃꯤꯟꯅꯁꯦ ꯍꯥꯏꯕ ꯋꯥꯐꯝꯁꯦ ꯍꯥꯏꯖꯔꯒ ꯇꯦꯟꯁꯤꯟꯖꯒꯦ꯫ ꯑꯩꯈꯣꯏ ꯊꯧꯕꯥꯜ ꯗꯤꯁꯇ꯭ꯔꯤꯛꯀꯤ ꯀꯗꯥꯒꯤ ꯁꯦꯀ꯭ꯔꯦꯇꯔꯤ ꯁꯤꯟꯊꯥ ꯂꯥꯏꯁ꯭ꯔꯝꯅ ꯀꯤ ꯅꯣꯠ ꯑꯦꯗ꯭ꯔꯦꯁ ꯄꯤꯕꯤꯈ꯭ꯔꯕ ꯃꯇꯨꯡꯗ, ꯑꯩꯈꯣꯏꯒꯤ ꯉꯁꯤꯒꯤ ꯔꯤꯁꯣꯔꯁ ꯄꯥꯔꯁꯟ ꯑꯣꯏꯅ ꯂꯦꯡꯕꯤꯔꯛꯂꯤꯕ ꯏꯀꯥꯏ ꯈꯨꯝꯅꯖꯔꯤꯕ ꯗꯣꯛꯇꯔ Kh. Robindro ꯁꯤꯡ, ꯁ꯭ꯄꯦꯁꯤꯌꯦꯂꯤꯁ ꯃꯦꯟꯇꯦꯜ ꯍꯦꯜꯊ, ꯃꯥꯅ ꯉꯁꯤꯒꯤ ꯈꯟꯅ ꯅꯩꯅꯕꯁꯤꯗ ꯌꯥꯝꯅ ꯃꯔꯤꯛ ꯆꯨꯝꯂꯕ ꯋꯥꯐꯝꯁꯤꯡ ꯊꯝꯕꯤꯅꯅꯕ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯅꯣꯜꯂꯨꯛꯅ ꯀꯧꯁꯤꯟꯖꯔꯤ꯫ ꯏꯍꯥꯟ ꯍꯥꯟꯕ ꯑꯣꯏꯅ ꯂꯝꯗꯝ ꯑꯁꯤꯕꯨ ꯀꯣꯟꯕꯤꯔꯤꯕ ꯏꯁꯣꯔꯕꯨ, ꯈ꯭ꯋꯥꯏ ꯄꯨꯝꯅꯃꯛꯄꯨ ꯏꯪꯅ ꯆꯤꯛꯅ ꯁꯥꯟꯇꯤ ꯂꯩꯅ ꯑꯃꯗꯤ ꯄꯨꯟꯁꯤ ꯅꯨꯡꯁꯥꯡꯅ ꯂꯩꯍꯟꯕꯤꯕ ꯑꯣꯏꯕꯤꯌꯨ ꯍꯥꯏꯅ ꯈꯨꯔꯨꯝꯖꯔꯤ꯫ ꯉꯁꯤꯒꯤ ꯁꯦꯗꯣꯅ ꯃꯐꯝ ꯑꯁꯤꯗ ꯁꯤꯟꯕꯤꯔꯤꯕ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯒꯤ ꯃꯥꯌꯣꯛꯇ ꯑꯩꯈꯣꯏ ꯃꯌꯥꯝꯅ ꯇꯧꯒꯗꯕ ꯊꯧꯗꯥꯡꯁꯤꯡꯁꯤꯒꯤ ꯃꯇꯥꯡꯗ ꯈꯟꯅ ꯅꯩꯅꯕꯁꯤꯗ ꯑꯩꯈꯣꯏꯒꯤ ꯃꯌꯥꯝꯒꯤ ꯁꯚꯥꯒꯤ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯕ Doctor S Ibomcha, Superintendent of Police, Thoubal, and ꯏꯀꯥꯏ ꯈꯨꯝꯅꯖꯔꯕ ꯍꯤꯖꯝ ꯄ꯭ꯔꯤꯌꯣꯀꯨꯃꯥꯔ ꯁꯤꯡ, ꯄ꯭ꯔꯁꯤꯗꯦꯟꯠ ꯀꯥꯗꯥ, ꯏꯀꯥꯏ ꯈꯨꯝꯅꯖꯔꯕ ꯃꯥꯏꯕꯝ ꯏꯕꯣꯇꯣꯝꯕꯤ ꯈꯨꯃꯟꯆꯥ, President, Joint Committee on People's Welfare, Yairipok, and ꯏꯀꯥꯏ ꯈꯨꯝꯅꯖꯔꯕ ꯈꯣꯝꯗ꯭ꯔꯥꯝ ꯄ꯭ꯔꯐꯨꯜꯂꯣ, Vice President, Joint Committee on People's Welfare, Yairipok, ꯑꯗꯨꯒ ꯏꯀꯥꯏ ꯈꯨꯝꯅꯖꯔꯕ ꯑꯣꯏꯅꯥꯝ ꯁꯨꯔꯖ, ꯃꯦꯖꯔ, 26 ꯑꯁꯥꯝ ꯔꯥꯏꯐꯜꯁ, ꯌꯥꯏꯔꯤꯄꯣꯛ, ꯑꯃꯗꯤ ꯑꯁꯦꯝ ꯏꯕꯦꯇꯣꯝꯕꯤ, ꯄ꯭ꯔꯁꯤꯗꯦꯟꯠ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯄꯥꯏꯕꯤ, ꯌꯥꯏꯔꯤꯄꯣꯛ꯫ ꯑꯩꯈꯣꯏꯒꯤ ꯄ꯭ꯔꯁꯤꯗꯤꯌꯝ ꯃꯦꯝꯕꯔꯁꯤꯡꯕꯨ ꯏꯍꯥꯟ ꯍꯥꯟꯕ ꯑꯣꯏꯅ ꯏꯀꯥꯏ ꯈꯨꯝꯅꯖꯕꯒ ꯂꯣꯏꯅꯅ ꯏꯀꯣꯛ ꯅꯣꯟꯖꯔꯤ꯫ ꯂꯣꯏꯅꯅ ꯉꯁꯤꯒꯤ ꯃꯐꯝ ꯑꯁꯤꯗ ꯇꯤꯟꯕꯤꯔꯤꯕ ꯑꯅꯛꯄꯗ ꯑꯃꯁꯨꯡ ꯑꯔꯥꯞꯄꯗ ꯂꯩꯕꯤꯔꯤꯕ ꯈ꯭ꯋꯥꯏ ꯄꯨꯝꯅꯃꯛꯄꯨꯁꯨ ꯉꯁꯤꯒꯤ ꯈꯟꯅ ꯅꯩꯅꯕ ꯑꯁꯤꯒꯤ ꯅꯛꯅ ꯅꯠꯇ꯭ꯔꯒ ꯂꯥꯞꯅ ꯁꯔꯨꯛ ꯌꯥꯕꯤꯔꯤꯕ ꯈ꯭ꯋꯥꯏ ꯄꯨꯝꯅꯃꯛꯄꯨꯁꯨ ꯑꯩꯅ ꯏꯀꯥꯏ ꯈꯨꯝꯅꯖꯕꯒ ꯂꯣꯏꯅꯅ ꯈꯨꯔꯨꯝꯖꯔꯤ꯫ ꯑꯩꯈꯣꯏꯅ ꯉꯁꯤꯒꯤ, ꯑꯩꯅ ꯄ꯭ꯔꯁꯤꯗꯤꯌꯝ ꯃꯦꯝꯕꯔꯁꯤꯡꯒꯤ ꯑꯌꯥꯕ ꯂꯧꯖꯔꯒ ꯑꯩꯗꯤ ꯀꯩꯅꯣꯁꯦ, ꯃꯥꯏꯀ꯭ꯔꯣꯐꯣꯟꯁꯦ ꯃꯈꯥꯗ ꯑꯣꯏꯅ ꯉꯥꯏꯍꯥꯛꯇꯪ ꯁꯤꯖꯤꯟꯅꯖꯒꯦ꯫ ꯁꯣꯛ 2011ꯒꯤ ꯁꯦꯟꯁꯁꯀꯤ ꯃꯇꯨꯡ ꯏꯟꯅ ꯆꯥꯎꯔꯥꯛꯅ ꯃꯅꯤꯄꯨꯔꯒꯤ ꯅꯍꯥꯔꯣꯟꯁꯤꯡꯁꯦ, ꯌꯨꯠ ꯄꯣꯄꯨꯂꯦꯁꯟꯁꯤ ꯑꯩꯈꯣꯏꯒꯤ ꯂꯥꯏꯔꯤꯛꯅ ꯄꯤꯕꯗ ꯆꯍꯤ 13ꯗꯒꯤꯅ ꯆꯍꯤ 35ꯒꯤ ꯃꯇꯝꯒꯤ ꯄꯦꯔꯠꯁꯤꯕꯨ ꯑꯩꯈꯣꯏꯅ ꯅꯍꯥꯔꯣꯜꯒꯤ ꯃꯇꯝ, ꯌꯨꯠ ꯄꯦꯔꯠ ꯍꯥꯏꯅ ꯈꯪꯅꯩ꯫ ꯍꯥꯏꯔꯤꯕ ꯌꯨꯠꯀꯤ ꯄꯦꯔꯠꯁꯦ 2011ꯗ ꯃꯈꯜ ꯑꯃꯒꯤ ꯅꯠꯇ꯭ꯔꯒ ꯃꯈꯜ ꯑꯃꯒꯤ ꯅꯤꯁꯥ ꯆꯥꯔꯒ ꯂꯩꯕ ꯑꯗꯨꯒꯨꯝꯕ ꯅꯍꯥꯔꯣꯟꯒꯤ ꯃꯁꯤꯡꯁꯦ 40,000ꯗꯒꯤꯅ 50,000ꯃꯨꯛ ꯂꯩ ꯃꯅꯤꯄꯨꯔꯗ꯫ 40,000ꯗꯒꯤꯅ 50,000ꯃꯨꯛ ꯂꯩꯕꯁꯤꯒꯤ ꯃꯅꯨꯡꯗ ꯅꯤꯁꯥꯁꯦ ꯁꯤꯡꯂꯤꯗ ꯀꯥꯞꯄꯒ ꯁꯤꯖꯤꯟꯅꯕꯁꯤꯅ ꯃꯗꯨꯒꯤ ꯇꯪꯈꯥꯏ ꯑꯃꯨꯛ ꯑꯣꯏ꯫ ꯑꯗꯨꯅꯗꯤ ꯅꯤꯁꯥ ꯆꯥꯕꯒꯤ ꯇꯣꯉꯥꯟ ꯇꯣꯉꯥꯟꯕ ꯂꯝꯕꯤ ꯃꯌꯥꯝ ꯑꯃ ꯂꯩ ꯀꯣ꯫ ꯈꯔꯅ ꯒꯨꯂꯤ ꯑꯣꯏꯅ ꯌꯣꯠꯂꯤ, ꯈꯔꯅ ꯃꯅꯤꯜ ꯑꯣꯏꯅ ꯆꯤꯡꯁꯤꯜꯂꯤ, ꯈꯔꯅ ꯃꯍꯤ ꯑꯣꯏꯅ ꯊꯛꯏ, ꯈꯔꯅ ꯁꯤꯡꯂꯤꯗ ꯀꯥꯞꯄꯤ, ꯈꯔꯅ ꯄꯥꯎꯗꯔ ꯑꯣꯏꯅ ꯅꯠꯇ꯭ꯔꯒ ꯃꯩꯈꯨ ꯑꯣꯏꯅ ꯃꯩꯗ ꯆꯨꯔꯒ ꯆꯤꯡꯁꯤꯟꯕꯒꯤ ꯁꯤꯁꯇꯦꯝ ꯇꯣꯉꯥꯟ ꯇꯣꯉꯥꯟꯕ ꯃꯌꯥꯝ ꯑꯃ ꯂꯩ꯫ ꯑꯗꯨꯅ ꯍꯥꯏꯔꯤꯕ ꯅꯤꯁꯥꯁꯦ ꯑꯩꯅ ꯉꯁꯤꯒꯤ ꯈꯟꯅ ꯅꯩꯅꯕꯁꯤꯗ ꯈꯖꯤꯛꯇꯪ ꯚꯦꯛ ꯑꯣꯏꯕ ꯍꯥꯏꯔꯒꯗꯤ, ꯅꯤꯁꯥ ꯍꯥꯏꯁꯤꯗꯤ ꯃꯈꯜꯁꯤ ꯌꯥꯝ ꯌꯥꯝꯃꯦ꯫ ꯃꯈꯜ ꯌꯥꯝꯃꯟꯕꯅꯤꯅ ꯃꯁꯤꯗꯩꯁꯤꯗꯩꯗ ꯅꯤꯁꯥ ꯑꯃꯈꯛꯀꯤ ꯃꯔꯝꯗ ꯍꯥꯏꯔꯒꯁꯨ ꯂꯣꯏꯕ ꯅꯥꯏꯔꯔꯣꯏꯗꯕ ꯄꯣꯠꯅꯤꯅ ꯑꯩꯅ ꯁꯨꯞꯆꯟꯅ ꯇꯧꯗꯕꯗꯤ ꯌꯥꯗꯕ ꯃꯇꯥꯡ ꯑꯃꯗꯤ ꯂꯥꯛꯑꯕ꯫ ꯑꯗꯨꯅ ꯉꯁꯥꯏ ꯁꯤꯟꯊꯥꯅꯁꯨ ꯀꯣ ꯄꯟꯕꯤꯔꯝꯕ ꯆꯨꯔꯨꯞꯀꯤ, ꯀꯔꯤꯒꯤ, ꯈꯩꯅꯤꯒꯤ ꯂꯩꯔꯤꯕ ꯃꯌꯥꯝꯁꯦ, ꯁꯤꯗ ꯅꯠꯇꯅ ꯃꯊꯪ ꯃꯊꯪ ꯅꯤꯁꯥꯁꯦ ꯍꯧꯖꯤꯛ ꯌꯥꯝ ꯀꯟꯅ ꯁꯤꯖꯤꯟꯅꯔꯤꯕꯅ ꯃꯌꯥꯝꯅ ꯑꯣꯄꯤꯌꯝ ꯍꯥꯏꯔꯒ ꯈꯪꯅꯕ ꯑꯣꯄꯤꯌꯝ ꯀꯥꯅꯤꯁꯦ, ꯄꯣꯄꯤ ꯄ꯭ꯂꯥꯟꯗꯒꯤ ꯁꯨꯡꯕ ꯀꯥꯅꯤ, ꯃꯥꯒꯤ ꯃꯈꯣꯝꯗꯣ ꯑꯗꯨꯗꯒꯤ ꯑꯃꯨꯛ ꯇꯣꯉꯥꯟ ꯇꯣꯉꯥꯟꯕ ꯁꯨꯡꯗꯣꯛꯑꯒ ꯀꯥꯅꯤꯒꯤ ꯃꯈꯜꯁꯤꯗ SP capsule, ꯃꯌꯥꯝꯅ ꯁ꯭ꯄꯥꯁꯃꯣꯄ꯭ꯔꯣꯛꯁꯤꯕꯦꯜ ꯍꯥꯏꯔꯤꯕ ꯂꯩꯔꯤꯕ, ꯀꯣꯗꯦꯟ ꯍꯥꯏꯔꯤꯕ ꯂꯣꯛꯀꯤ ꯃꯍꯤ, then heroin, number 4, brown sugar, morphine, ꯁꯤꯒꯤ ꯃꯌꯥꯝꯁꯦ ꯑꯣꯄꯤꯌꯝꯒꯤ ꯃꯅꯨꯡ ꯆꯟꯕ ꯅꯤꯁꯥ ꯉꯥꯛꯇꯅꯤ꯫ ꯑꯗꯨ ꯆꯨꯔꯨꯞꯅ ꯁꯣꯛꯍꯟꯕ, ꯍꯛꯆꯥꯡꯗ ꯁꯣꯛꯍꯟꯕꯒꯤ ꯃꯑꯣꯡ, ꯅꯝꯕꯔ 4 ꯍꯦꯔꯣꯏꯟꯒꯤ ꯒ꯭ꯔꯨꯞꯁꯤꯅ ꯁꯣꯛꯍꯟꯕꯒꯤ ꯃꯑꯣꯡ, ꯑꯗꯨꯒ ꯃꯅꯤꯜ ꯑꯣꯏꯅ ꯆꯤꯡꯁꯤꯟꯕ, ꯈꯨꯗꯝ ꯑꯣꯏꯅ ꯗꯦꯟꯗ꯭ꯔꯥꯏꯠꯀꯨꯝꯕ, ꯄꯦꯇ꯭ꯔꯣꯂꯤꯌꯝ ꯄ꯭ꯔꯗꯛꯀꯨꯝꯕ, ꯃꯣꯏ ꯃꯌꯥꯝꯁꯤꯅ ꯆꯤꯡꯁꯤꯟꯕꯒꯤ ꯃꯑꯣꯡꯗ ꯁꯣꯛꯍꯟꯕꯒꯤ ꯃꯑꯣꯡꯁꯤꯗꯤ ꯇꯣꯉꯥꯟ ꯇꯣꯉꯥꯜꯂꯦ꯫ ꯑꯗꯨꯕꯨ ꯉꯁꯤ ꯑꯩꯈꯣꯏꯅ ꯅꯤꯁꯥꯒꯤ ꯑꯦꯗꯤꯛꯁꯟ, ꯗ꯭ꯔꯒ ꯑꯦꯗꯤꯛꯁꯟ ꯍꯥꯏꯕꯁꯦ ꯑꯩꯈꯣꯏꯅ ꯊꯥꯏꯅꯒꯤ ꯄꯥꯝꯖꯗꯕ ꯑꯦꯗꯤꯛꯁꯟ ꯍꯥꯏꯕ ꯋꯥꯍꯩꯁꯤ ꯌꯥꯝꯅ ꯑꯩꯈꯣꯏꯅ ꯃꯤꯉꯣꯟꯗ ꯌꯥꯝꯅ ꯗꯤꯃꯣꯔꯦꯂꯥꯏꯁ ꯇꯧꯕ, ꯃꯤꯕꯨ ꯌꯥꯝꯅ ꯂꯩꯈꯥ ꯇꯥꯅ ꯌꯦꯡꯕ ꯑꯗꯨꯒꯨꯝꯕ ꯋꯥꯍꯩ ꯑꯃꯅꯤ ꯍꯥꯏꯗꯨꯅ ꯍꯧꯖꯤꯛꯇꯤ ꯅꯤꯁꯥꯁꯦ ꯑꯩꯈꯣꯏꯅ ꯁꯕꯁꯇꯦꯟꯁ ꯌꯨꯖꯔ ꯅꯠꯇ꯭ꯔꯒꯅ ꯁꯕꯁꯇꯦꯟꯁ ꯌꯨꯖꯔ ꯍꯥꯏꯔꯦ, ꯗ꯭ꯔꯒ ꯌꯨꯖꯔꯁꯨ ꯊꯣꯏꯗꯣꯛꯅ ꯍꯥꯏꯅꯗ꯭ꯔꯦꯀꯣ꯫ ꯑꯗꯨꯅ ꯑꯩꯈꯣꯏ ꯑꯌꯥꯝꯕꯅ ꯁꯕꯁꯇꯦꯟꯁ ꯌꯨꯖꯔ ꯅꯠꯇ꯭ꯔꯒ ꯗ꯭ꯔꯒ ꯌꯨꯖꯔꯁꯦ ꯁꯨꯃꯥꯏꯅ ꯍꯥꯏꯅꯔꯦ꯫ ꯗ꯭ꯔꯒ ꯀꯥꯞꯄꯁꯤꯅ ꯏꯟꯖꯦꯛꯇꯤꯡ ꯗ꯭ꯔꯒ ꯌꯨꯖꯔ ꯍꯥꯏꯅꯒ ꯁꯨꯃꯥꯏꯅ ꯅꯧꯅ ꯄ꯭ꯔꯣꯕ꯭ꯂꯦꯝꯁꯤꯡꯁꯦ ꯍꯣꯡꯗꯣꯛꯑꯦ꯫ ꯃꯔꯝꯗꯤ ꯑꯩꯈꯣꯏꯅ ꯁꯣꯏꯅꯥꯏꯔꯕ ꯃꯤ ꯍꯥꯏꯕꯁꯤ ꯐꯖꯗꯕꯅꯤꯅ ꯗꯤꯐꯔꯦꯟꯠꯂꯤ ꯑꯦꯕꯜ ꯅꯠꯇ꯭ꯔꯒ ꯁꯝꯊꯤꯡ ꯅ꯭ꯌꯨ ꯇꯔꯝ ꯃꯌꯥꯝ ꯑꯃ ꯄꯨꯊꯣꯔꯛꯄꯁꯤꯅ ꯃꯣꯏꯗ ꯑꯩꯈꯣꯏꯅ ꯏꯀꯥꯏꯕꯒꯤ, ꯗꯤꯁꯀ꯭ꯔꯤꯃꯤꯅꯦꯠ ꯇꯧꯕꯒꯤ, ꯃꯥꯔꯖꯤꯅꯦꯂꯥꯏꯁ ꯇꯧꯕꯒꯤ ꯇꯣꯉꯥꯟ ꯇꯣꯉꯥꯟꯕ ꯃꯤꯠꯌꯦꯡꯗꯒꯤ ꯌꯦꯡꯉꯒ ꯈꯔ ꯍꯦꯟꯅ ꯑꯩꯈꯣꯏꯒꯤ ꯏꯔꯛꯇ ꯍ꯭ꯌꯨꯃꯦꯟ ꯔꯥꯏꯠꯁ ꯑꯃꯗꯤ ꯃꯣꯏꯒꯤ ꯗꯤꯒꯅꯤꯇꯤ ꯃꯌꯥꯝꯗꯨ ꯑꯩꯈꯣꯏꯅ ꯔꯦꯁꯄꯦꯛ ꯇꯧꯅꯅꯕ ꯍꯣꯠꯅꯕꯗ ꯑꯅꯧꯕ ꯂꯣꯟꯁꯤꯡꯁꯤ ꯁꯤꯖꯤꯟꯅꯔꯦ꯫ ꯑꯦꯅꯤꯋꯦ, ꯃꯁꯤꯅ ꯃꯁꯤ ꯑꯣꯏꯈ꯭ꯔꯒ ꯏꯃꯥ ꯏꯕꯦꯟ ꯃꯌꯥꯝꯁꯤꯡꯁꯤꯒꯤ ꯃꯔꯛꯇꯁꯨ ꯑꯩꯅ ꯍꯧꯖꯤꯛ ꯍꯥꯏꯖꯔꯛꯄ ꯇꯥꯔꯒꯗꯤ ꯉꯁꯤ ꯇꯤꯟꯕꯤꯔꯤꯕ ꯃꯌꯥꯝꯁꯦ ꯌꯨ ꯊꯛꯄ ꯏꯄꯨꯔꯣꯏꯕ ꯑꯃꯒꯤ ꯃꯩꯁꯥ ꯂꯥꯡꯗꯕ ꯅꯨꯄꯤ ꯏꯌꯥꯎ ꯌꯥꯎꯔꯝꯃꯣꯏ ꯑꯩꯅ ꯍꯥꯏꯖꯅꯤꯡꯉꯤ꯫ ꯑꯩ ꯂꯥꯜꯂꯒꯗꯤ ꯉꯛꯁꯤ ꯀꯛꯄꯤꯌꯨ꯫ ꯑꯗꯨꯕꯨ ꯃꯅꯤꯄꯨꯔ ꯈꯨꯟꯅꯥꯏꯁꯤꯒꯤ ꯃꯩꯍꯧꯔꯣꯟꯗꯒꯤ ꯆꯠꯅꯂꯣꯜ ꯀꯥꯡꯂꯣꯟ ꯑꯃꯅ ꯂꯥꯏ ꯍꯔꯥꯎꯕꯒꯤ ꯁꯤꯁꯇꯦꯝ ꯂꯩꯔꯛꯄ, ꯑꯗꯒꯤ ꯑꯩꯈꯣꯏꯅ ꯐꯌꯦꯡꯗ, ꯁꯦꯛꯃꯥꯏꯗ, ꯑꯗꯣꯝꯗ ꯌꯦꯡꯈ꯭ꯔꯒꯁꯨ ꯏꯁꯣꯔꯒꯤ ꯑꯣꯏꯕ ꯐꯪꯁꯟ ꯊꯧꯔꯝ ꯃꯌꯥꯝꯗ ꯑꯁꯤꯒꯨꯝꯕ ꯅꯤꯁꯥꯁꯤꯡꯁꯦ ꯁꯤꯖꯤꯟꯅꯕꯒꯤ ꯆꯠꯅꯕꯤ ꯂꯩꯔꯝꯕꯁꯤꯅ, ꯆꯠꯅꯕꯤꯁꯤꯅ ꯑꯩꯈꯣꯏꯕꯨ ꯏꯟꯗꯥꯏꯔꯦꯛꯂꯤ, ꯅꯦꯒꯦꯇꯤꯚꯂꯤ ꯔꯤꯑꯦꯟꯐꯣꯔꯁ ꯇꯧꯕ ꯀꯧꯏ, ꯑꯩꯈꯣꯏꯅ ꯌꯥꯍꯟꯕꯒꯨꯝ ꯈꯜꯂꯦꯕ꯫ ꯃꯔꯝꯗꯤ ꯅꯨꯄꯤꯁꯤꯡꯅꯁꯨ, "ꯀꯩꯅꯣ, ꯅꯨꯄꯥꯅ ꯌꯨ ꯈꯔ ꯊꯛꯆꯕ ꯅꯨꯄꯥꯅꯤ, ꯉꯥꯎꯒꯦ ꯉꯥꯎꯖꯁꯅꯨ ꯀꯩꯅꯣ" ꯍꯥꯏ꯫ ꯃꯥꯏ ꯃꯥꯏ ꯅꯨꯄꯥꯒꯗꯣ ꯅꯨꯄꯤꯗꯧꯅꯒ ꯌꯨꯒ ꯊꯛꯇꯗꯤ, "ꯀꯔꯤ ꯅꯨꯄꯥꯅꯣ ꯁꯤꯕꯨ, ꯅꯣꯡꯃꯗꯁꯨ ꯅꯃꯥꯟꯅꯕꯗꯧꯅ ꯌꯨ ꯊꯛꯑꯒ ꯉꯥꯎꯔꯒꯁꯨ ꯂꯥꯛꯎ ꯀꯩꯅꯣ" ꯍꯥꯏꯕ ꯅꯨꯄꯤꯁꯨ ꯂꯩꯌꯦꯕ꯫ ꯑꯗꯨꯕꯨ ꯌꯨꯒꯤ ꯅꯤꯁꯥꯗꯨꯅ ꯃꯈꯩ ꯐꯪꯅ ꯁꯣꯛꯂꯛꯀꯥꯟꯗꯗꯤ, "ꯑꯩꯅ ꯍꯥꯏꯖꯕꯅꯤꯅꯦ, ꯁꯨꯛꯇꯥ ꯇꯥꯕꯤꯗꯦꯅꯦ, ꯑꯗꯨ ꯇꯧꯗꯦꯅꯦ, ꯑꯗꯥ ꯇꯧꯗꯦꯅꯦ", ꯗꯥꯛꯇꯔꯒꯤ ꯃꯅꯥꯛꯇ ꯀꯞꯄ ꯂꯥꯛꯑꯀꯥꯟꯗꯗꯤ ꯎꯄꯥꯏ ꯂꯩꯇꯦ꯫ ꯃꯔꯝꯗꯤ ꯌꯥꯝꯅ ꯍꯦꯟꯖꯤꯟꯈ꯭ꯔꯒ ꯂꯥꯏꯌꯦꯡꯕꯁꯤꯗꯤ ꯌꯥꯝ ꯋꯥꯏꯑꯦꯕ ꯀꯣ꯫ ꯑꯗꯨꯅ ꯌꯨ ꯊꯛꯄꯁꯦ ꯅꯤꯁꯥ ꯆꯥꯕ ꯑꯣꯏꯅ ꯂꯧꯗꯦ꯫ ꯆꯠꯅꯕꯤꯅ ꯄꯔꯃꯤꯁꯟ ꯇꯧꯕꯒꯨꯝꯅ ꯁꯥꯇ꯭ꯔꯁꯤꯡꯗ ꯅꯨꯄꯥ ꯃꯆꯥꯁꯤꯡꯅ ꯌꯨ ꯈꯔ ꯊꯛꯄ, ꯃꯦꯇ꯭ꯔꯤꯛ ꯄꯔꯤꯈꯥ ꯂꯣꯏꯔꯛꯄꯗ ꯍꯔꯥꯎꯕꯗ ꯀꯩꯗꯧꯕ ꯊꯛꯄ, ꯅꯨꯄꯥ ꯃꯆꯥꯅꯤ ꯈꯔ ꯊꯛꯆꯁꯅꯨ, ꯆꯨꯔꯨꯞ ꯊꯛꯄꯁꯨ ꯅꯨꯄꯥ ꯃꯆꯥꯅꯤ ꯈꯔ ꯊꯛꯆꯁꯅꯨ ꯍꯥꯏꯕꯒꯤ ꯆꯠꯅꯕꯤ ꯑꯃ ꯂꯥꯛꯑꯦꯕ ꯀꯣ꯫ ꯑꯗꯨꯅ ꯄꯔꯃꯤꯁꯟ ꯄꯤꯕꯗꯧꯅ ꯃꯣꯏꯁꯦ ꯇꯤꯀꯦꯠ ꯄꯤꯕꯗꯧꯅ ꯂꯥꯛꯄꯅꯤꯅ ꯃꯗꯨꯗꯒꯤ ꯈꯔ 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 ꯆꯪꯁꯤꯜꯂꯛꯄꯗꯒꯤ ꯌꯥꯝ ꯁꯥꯊꯤꯕ ꯗ꯭ꯔꯒꯁꯤꯗ ꯂꯥꯛꯑꯦ꯫ ꯑꯗꯨꯅ ꯅꯤꯁꯥ ꯍꯥꯏꯁꯦ ꯀꯩꯁꯨ ꯅꯠꯇꯦ꯫ ꯗ꯭ꯔꯒ ꯍꯥꯏꯔꯤꯁꯦ ꯑꯩꯈꯣꯏꯒꯤ ꯂꯣꯟꯗꯗꯤ ꯁꯥꯏꯀꯣ ꯑꯦꯛꯇꯤꯚ ꯗ꯭ꯔꯒꯁꯄꯨ ꯑꯩꯈꯣꯏꯅ ꯈꯪꯅꯩ꯫ ꯍꯥꯏꯕꯗꯤ ꯍꯥꯏꯔꯤꯕ ꯅꯤꯁꯥꯁꯦ, ꯍꯥꯏꯔꯤꯕ ꯗ꯭ꯔꯒꯁꯦ, ꯒꯨꯂꯤꯁꯦ, ꯍꯤꯗꯥꯛꯁꯦ, ꯃꯍꯤꯁꯦ ꯆꯥꯔꯒ ꯅꯠꯇ꯭ꯔꯒ ꯀꯥꯞꯄꯒ ꯃꯤꯑꯣꯏꯕꯒꯤ ꯃꯥꯏꯟꯁꯤꯗ ꯑꯍꯣꯡꯕ ꯈꯔ ꯄꯤꯔꯛꯑꯦꯕ꯫ ꯃꯁꯤꯒꯤ ꯋꯥꯈꯜꯗ ꯄꯤꯕ ꯑꯍꯣꯡꯕꯁꯤꯒ ꯂꯣꯏꯅꯅ ꯃꯥꯅ ꯉꯥꯡꯊꯣꯔꯛꯄ ꯋꯥꯉꯥꯡꯗ, ꯃꯥꯅ ꯇꯧꯊꯣꯔꯛꯄ ꯊꯕꯛꯇ, ꯃꯥꯒꯤ ꯕꯤꯍꯦꯕꯤꯌꯔꯗ, ꯃꯥꯒꯤ ꯊꯤꯡꯀꯤꯡꯗ, ꯃꯥꯒꯤ ꯑꯦꯇꯤꯆꯨꯠꯇ ꯆꯦꯟꯖ ꯈꯔ ꯂꯥꯛꯍꯜꯂꯦꯕ꯫ ꯁꯤꯒꯤ ꯆꯦꯟꯖ ꯈꯔ ꯂꯥꯛꯄꯁꯦ ꯅꯤꯁꯥ ꯁꯤꯖꯤꯟꯅꯔꯤꯕ ꯃꯤꯁꯤꯡꯗꯨꯅ ꯌꯥꯝ ꯅꯨꯡꯉꯥꯏꯕ ꯖꯥꯠꯅꯦꯕ꯫ ꯁꯤꯒꯤ ꯌꯥꯝ ꯅꯨꯡꯉꯥꯏ ꯍꯥꯏꯕ ꯋꯥꯍꯩꯁꯤꯅꯅꯤ ꯅꯍꯥꯔꯣꯟꯁꯤꯡꯁꯤꯅ ꯅꯤꯁꯥ ꯃꯍꯥꯎ ꯇꯪꯗꯣꯔꯤꯁꯦ꯫ ꯌꯥꯝ ꯅꯨꯡꯉꯥꯏꯌꯦ, ꯑꯗꯨꯏꯗꯤ ꯑꯩꯈꯣꯏꯁꯨ ꯑꯝꯇꯪ ꯇꯦꯁ ꯇꯧꯅꯤꯡꯉꯦꯅ꯫ ꯑꯗꯨꯕꯨ ꯅꯨꯡꯉꯥꯏꯕꯗꯨꯒꯤ ꯃꯔꯨꯝꯗꯨꯗ ꯍꯥꯏꯔꯤꯕ ꯅꯤꯁꯥꯅ ꯄꯤꯔꯤꯕ ꯅꯨꯡꯉꯥꯏꯕꯁꯦ, it's temporarily ꯍꯥꯏꯕ ꯋꯥꯍꯩꯁꯦ ꯃꯣꯏꯅ ꯀꯥꯎꯋꯦꯕ꯫ This happiness ꯅꯠꯇ꯭ꯔꯒ this ꯀꯤꯛꯁꯦ, it's only for temporary, ꯃꯇꯝ ꯈꯔ ꯈꯛꯀꯤꯅꯤ꯫ ꯑꯗꯨꯒ ꯃꯁꯦ in due course of timeꯗ ꯃꯇꯝ ꯀꯨꯏꯅ ꯁꯤꯖꯤꯟꯅꯔꯛꯑꯒꯗꯤ ꯑꯃꯥꯡꯕꯅ ꯄꯤꯛ ꯊꯜꯂꯤ ꯍꯥꯏꯕꯁꯦ, ꯃꯁꯤꯒꯤ ꯋꯥꯍꯩ ꯑꯅꯤꯁꯦ, ꯇꯦꯝꯄꯔꯔꯤꯂꯤ ꯍꯥꯏꯕ ꯑꯃꯒ ꯈꯔ ꯀꯨꯏꯅ ꯁꯤꯖꯤꯟꯅꯔꯗꯤ ꯃꯥꯡꯖꯕꯗꯅ ꯄꯤꯛ ꯊꯜꯂꯤ ꯍꯥꯏꯕꯒ ꯑꯅꯤꯁꯤꯃꯗꯤ ꯏꯀꯥꯎ ꯀꯥꯎꯊꯣꯛꯑꯒ ꯂꯩꯌꯦꯕ꯫ ꯅꯤꯡꯁꯤꯡꯒꯗꯕ ꯋꯥꯍꯩ ꯑꯅꯤꯁꯤ ꯀꯥꯎꯔꯕꯅꯤꯅ ꯅꯨꯡꯉꯥꯏ ꯍꯥꯏꯕ ꯋꯥꯍꯩꯁꯤꯅ ꯄꯨꯔꯒ ꯆꯠꯂꯦꯕ꯫ ꯑꯗꯨꯒꯤ ꯃꯊꯛꯇꯁꯨ ꯅꯤꯁꯥ ꯆꯥꯕ ꯍꯧꯕꯒꯤ ꯆꯍꯤ ꯃꯇꯥꯡꯁꯦ ꯆꯍꯤ 13ꯗꯒꯤꯅ ꯆꯍꯤ 17 ꯐꯥꯎꯕꯒꯤ ꯃꯅꯨꯡꯗ ꯂꯩꯕ ꯃꯤꯑꯣꯏꯁꯤꯡ, ꯆꯍꯤ 13ꯗꯒꯤꯅ ꯆꯍꯤ 17ꯀꯤ ꯃꯅꯨꯡꯗ ꯂꯩꯕ ꯃꯤꯑꯣꯏꯁꯤꯡꯁꯦ 100ꯒꯤ ꯃꯅꯨꯡꯗ 70 ꯑꯃꯨꯛꯇꯤ ꯃꯑꯣꯡ ꯑꯃ ꯅꯠꯇ꯭ꯔꯒ ꯃꯑꯣꯡ ꯑꯃꯒꯤ ꯅꯤꯁꯥ ꯆꯥꯡ ꯌꯦꯡꯉꯒ ꯇꯦꯁ ꯇꯧꯋꯦ꯫ ꯑꯗꯨꯅ ꯈ꯭ꯋꯥꯏꯗꯒꯤ ꯅꯤꯁꯥ ꯆꯥꯔꯤꯕ ꯆꯍꯤ ꯃꯇꯥꯡꯁꯦ ꯆꯍꯤ 13ꯗꯒꯤꯅ ꯆꯍꯤ 17ꯁꯤꯅꯤ꯫ ꯆꯍꯤ 17ꯇꯒꯤꯅ 25 ꯐꯥꯎꯕꯁꯤꯅ ꯆꯥꯎꯔꯥꯛꯅ 26%ꯒꯨꯝꯕꯁꯦ ꯃꯈꯜ ꯑꯃꯒꯤ ꯅꯠꯇ꯭ꯔꯒ ꯃꯈꯜ ꯑꯃꯒꯤ ꯅꯤꯁꯥꯅ ꯑꯃꯨꯛ ꯁꯤꯖꯤꯟꯅꯩ꯫ ꯑꯗꯨꯒ ꯆꯍꯤ 25ꯒꯤ ꯃꯊꯛꯇ ꯂꯩꯈꯤꯕ ꯀꯥꯡꯕꯨꯁꯤꯅ 5%ꯒꯨꯝꯕꯒꯤ ꯅꯤꯁꯥꯁꯦ ꯁꯤꯖꯤꯟꯅꯕ ꯍꯧꯋꯦ꯫ ꯆꯍꯤ 12ꯒꯤ ꯃꯈꯥꯒꯤ ꯑꯉꯥꯡꯁꯦ, ꯃꯌꯥꯝꯅꯗꯤ ꯊꯥꯖꯗꯕ ꯌꯥꯏ, ꯆꯍꯤ 12ꯒꯤ ꯃꯈꯥ 100ꯒꯤ ꯃꯅꯨꯡꯗ 1 ꯅꯠꯇ꯭ꯔꯒ 2%ꯗꯤ ꯅꯤꯁꯥ ꯁꯤꯖꯤꯟꯅꯕ ꯍꯧꯋꯦ꯫ ꯑꯗꯨꯅ ꯅꯤꯁꯥ ꯁꯤꯖꯤꯟꯅꯕꯒꯤ ꯍꯧꯔꯤꯕ ꯆꯍꯤ ꯃꯇꯥꯡꯁꯦ ꯑꯍꯜ ꯂꯃꯟꯒꯤ ꯂꯣꯟꯗ ꯍꯥꯏꯔꯒꯗꯤ ꯏꯟꯈꯠꯂꯛꯄ ꯃꯇꯝ ꯀꯣ, ꯃꯤꯅꯁꯨ ꯄꯥꯝꯕ, ꯂꯥꯏꯅꯁꯨ ꯄꯥꯝꯕ ꯃꯇꯝ ꯍꯥꯏꯕꯗꯨꯅꯤ꯫ ꯑꯩꯈꯣꯏꯅ ꯑꯦꯗꯣꯂꯦꯁꯟꯒꯤ ꯄꯦꯔꯠ ꯍꯥꯏ꯫ ꯑꯗꯨꯗꯤ ꯑꯦꯗꯣꯂꯦꯁꯦꯟꯒꯤ ꯄꯦꯔꯠꯁꯤꯗꯩꯗ ꯑꯁꯨꯛ ꯌꯥꯝꯅ ꯅꯤꯁꯥ ꯁꯤꯖꯤꯟꯅꯔꯤꯁꯦ ꯀꯔꯤꯒꯤꯅꯣ ꯍꯥꯏꯕ ꯃꯇꯝꯗ, ꯃꯤꯑꯣꯏꯕꯅ ꯊꯕꯛ ꯑꯃ ꯇꯧꯕ ꯃꯇꯝꯗ ꯑꯩꯅ ꯇꯧꯒꯗꯧꯔꯤꯕ ꯊꯕꯛꯁꯦ ꯃꯐꯝ ꯆꯥꯏ ꯅꯠꯇ꯭ꯔꯒ ꯆꯥꯗꯦ, ꯇꯥꯟꯖꯥ ꯆꯥꯏ ꯆꯥꯗꯦ, ꯃꯁꯤꯗꯤ ꯃꯤꯌꯥꯝ ꯃꯃꯥꯡꯗ ꯇꯧꯐꯝ ꯊꯣꯛꯄꯅꯤ, ꯇꯧꯐꯝ ꯊꯣꯛꯇꯕꯅꯤ, ꯏꯖꯠ ꯃꯥꯡꯒꯅꯤ ꯃꯥꯡꯉꯣꯏꯅ ꯈꯜꯂꯒ ꯑꯩꯉꯣꯟꯗ ꯑꯊꯤꯡꯕ ꯑꯃ ꯄꯤꯔꯤꯕ ꯃꯁꯤꯒꯤ ꯕ꯭ꯔꯦꯟꯒꯤ ꯃꯊꯧꯁꯦ ꯑꯩꯈꯣꯏꯅ ꯖꯖꯃꯦꯟ ꯅꯠꯇ꯭ꯔꯒ ꯗꯤꯁꯤꯁꯟ ꯃꯦꯀꯤꯡ ꯄꯥꯋꯔ ꯀꯧꯏ ꯃꯤ ꯃꯤꯗꯨꯒꯤ꯫ ꯑꯗꯨꯕꯨ ꯍꯥꯏꯔꯤꯕ ꯑꯦꯗꯣꯂꯦꯁꯦꯟꯒꯤ ꯑꯉꯥꯡꯁꯤꯡꯁꯦ, ꯃꯈꯣꯏꯁꯦ ꯄꯤꯛꯇ ꯄꯤꯛꯏꯕ ꯑꯉꯥꯡ ꯍꯥꯏꯕꯗꯨꯁꯨ ꯑꯣꯏꯗ꯭ꯔꯦ, ꯑꯗꯨꯒ ꯃꯄꯨꯡ ꯃꯔꯩ ꯐꯥꯔꯕ ꯑꯍꯜ ꯍꯥꯏꯕꯗꯨꯃꯁꯨ ꯑꯣꯏꯗ꯭ꯔꯤ꯫ ꯑꯁꯤꯒꯤ ꯃꯇꯥꯡꯁꯤꯗ ꯃꯈꯣꯏꯒꯤ ꯕ꯭ꯔꯦꯟꯁꯦ, ꯃꯈꯣꯏꯒꯤ ꯕ꯭ꯔꯦꯟꯁꯤꯗ ꯑꯩꯅ ꯍꯥꯏꯈꯤꯕ ꯖꯖꯃꯦꯟ ꯇꯧꯅꯅꯕ, ꯗꯤꯁꯤꯁꯟ ꯃꯦꯀꯤꯡ ꯇꯧꯅꯅꯕ ꯃꯁꯤꯒꯤ ꯄꯥꯋꯔꯁꯦ ꯑꯁꯨꯛꯀꯤ ꯃꯇꯤꯛ ꯅꯦꯝꯃꯤꯕ ꯀꯣ꯫ ꯑꯗꯨꯒ ꯇꯧꯅꯤꯡꯕꯒꯤ ꯏꯍꯨꯜꯁꯦ, ꯏꯝꯄꯜꯁ ꯍꯥꯏꯕꯁꯦ, ꯄꯨꯛꯅꯤꯡꯗ ꯐꯥꯎꯔꯛꯄ ꯆꯥꯡ ꯌꯦꯡꯅꯤꯡꯕꯒꯤ, ꯇꯦꯁ ꯇꯧꯅꯤꯡꯕꯒꯤ ꯏꯍꯨꯜ, ꯏꯝꯄꯜꯁꯁꯤꯗꯤ ꯌꯥꯝ ꯋꯥꯡꯉꯦꯕ꯫ ꯑꯩꯒꯤ ꯇꯧꯅꯤꯡꯕꯗꯨꯅ ꯌꯥꯝ ꯋꯥꯡꯉꯦ, ꯑꯗꯨꯒ ꯇꯧꯅꯨ, ꯃꯇꯥꯡ ꯆꯥꯏ ꯆꯥꯗꯦ, ꯃꯁꯤꯃꯗꯤ ꯇꯧꯕ ꯌꯥꯏ, ꯇꯧꯕ ꯌꯥꯗꯦꯅ ꯂꯦꯞꯄꯤꯕ ꯗꯤꯁꯤꯁꯟ ꯃꯦꯀꯤꯡꯒꯤ ꯄꯥꯋꯔꯁꯤꯅ ꯌꯥꯝ ꯅꯦꯝꯃꯦ꯫ ꯑꯗꯨꯅ ꯗꯤꯁꯤꯁꯟꯗꯨ ꯂꯩꯇ꯭ꯔꯕꯅꯤꯅ ꯑꯩꯒꯤ ꯇꯧꯅꯤꯡꯕꯗꯨꯅ ꯄꯨꯔꯒ ꯑꯩꯅ ꯇꯧꯋꯦ, ꯆꯠꯂꯦꯕ꯫ ꯑꯁꯤꯕꯨꯅꯤ ꯑꯍꯜ ꯂꯃꯟꯅ ꯑꯉꯝ ꯑꯔꯥꯏ ꯈꯪꯗꯕ ꯃꯇꯝꯅꯤ ꯍꯥꯏꯗꯅ ꯑꯩꯈꯣꯏꯗ ꯃꯣꯏꯅ ꯁꯤꯖꯤꯟꯅꯔꯤꯕ ꯋꯥꯍꯩꯁꯦ꯫ ꯑꯗꯨꯅ ꯍꯥꯏꯔꯤꯕ ꯃꯇꯝꯁꯤꯗꯗꯤ ꯅꯤꯁꯥ ꯈꯛꯇꯒꯤ ꯅꯠꯇꯦ, ꯇꯣꯉꯥꯟ ꯇꯣꯉꯥꯟꯕ ꯑꯦꯛꯇꯤꯚꯤꯇꯤ ꯃꯌꯥꯝ ꯑꯃ, ꯑꯗꯨꯒꯨꯝꯕ ꯑꯦꯛꯇꯤꯚꯤꯇꯤꯁꯤꯒꯤ ꯃꯔꯛꯇꯨꯗ ꯌꯥꯝ ꯐꯕ ꯑꯦꯛꯇꯤꯚꯤꯇꯤꯁ ꯔꯣꯝꯗ ꯆꯠꯈ꯭ꯔꯒꯗꯤ ꯃꯈꯣꯏ ꯌꯥꯝ ꯐꯕ ꯑꯣꯏꯌꯦ꯫ ꯑꯗꯨ ꯅꯠꯇꯗꯅ ꯌꯥꯝ ꯐꯠꯇꯕ ꯑꯦꯛꯇꯤꯚꯤꯇꯤꯁ ꯃꯌꯥꯝ ꯑꯃ ꯑꯩꯈꯣꯏꯅ ꯍꯥꯏ ꯔꯤꯁꯛ ꯑꯦꯛꯇꯤꯚꯤꯇꯤꯁ ꯀꯧꯏ꯫ ꯃꯗꯨꯒꯤ ꯃꯅꯨꯡꯗ ꯒꯥꯔꯤ 100ꯀꯤ ꯃꯊꯛꯇ ꯊꯧꯔꯒ ꯀꯟꯅ ꯀꯟꯅ ꯊꯧꯅꯤꯡꯕꯁꯤꯁꯨ ꯃꯣꯏꯒꯤ ꯏꯝꯄꯜꯁ ꯑꯃꯅꯦꯕ꯫ ꯑꯩꯈꯣꯏꯅ ꯁ꯭ꯋꯥꯏꯗ ꯅꯍꯥꯔꯣꯟ ꯃꯌꯥꯝ ꯑꯃ ꯒꯥꯔꯤ ꯊꯧꯔꯒ ꯑꯩꯅ ꯁꯛꯇꯥ ꯅꯨꯡꯁꯤꯗꯗ ꯊꯤꯗꯥ ꯇꯧꯔꯤꯁꯦ, ꯇꯧꯔꯤ ꯃꯌꯥꯝꯗꯣ ꯃꯥꯒꯤ ꯊꯧꯅꯤꯡꯕꯒꯤ ꯏꯝꯄꯜꯁꯁꯨ ꯌꯥꯝ ꯋꯥꯡꯉꯦꯕ, ꯑꯃꯨꯛꯇꯪꯗꯤ ꯊꯧꯔ ꯌꯦꯡꯒꯦꯅ ꯀꯣ, ꯑꯗꯨꯃꯥꯏꯅ ꯇꯧꯗꯅ ꯌꯦꯡꯉꯦ꯫ ꯑꯗꯨꯒ ꯃꯗꯨꯃꯥꯏꯅ ꯇꯧꯔꯒꯗꯤ ꯃꯥꯒꯤ ꯁ꯭ꯄꯤꯗꯇꯨꯒꯤ ꯃꯣꯃꯦꯟꯇꯝꯗꯨꯅ ꯑꯩ ꯍꯣꯔꯦꯟ ꯑꯦꯛꯁꯤꯗꯦꯟ ꯊꯣꯛꯑꯒ ꯁꯤꯕ ꯌꯥꯏ, ꯅꯠꯇ꯭ꯔꯒ ꯃꯤꯉꯣꯟꯗ ꯊꯣꯛꯎꯔꯒ ꯁꯤꯕ ꯌꯥꯏ ꯍꯥꯏꯕꯒꯤ ꯖꯖꯃꯦꯟꯗꯨ ꯇꯧꯔꯒ, ꯑꯁ, ꯀꯟꯅ ꯊꯧꯅꯨꯅꯦꯅ ꯃꯉꯣꯟꯗ ꯃꯁꯥꯅ ꯃꯁꯥꯕꯨ ꯈꯥꯝꯊꯖꯕꯗꯒꯤ ꯖꯖꯃꯦꯟꯗꯨꯗꯤ ꯂꯩꯇꯦꯕ꯫ ꯑꯗꯒꯤꯗꯤ ꯑꯍꯜ ꯂꯃꯟꯅ, ꯑꯗꯒꯤ ꯃꯃꯥꯟꯅꯕꯅ, ꯃꯊꯛ ꯊꯣꯡꯕꯅ, ꯅꯠꯇ꯭ꯔꯒ ꯃꯤꯅ ꯋꯥꯔꯤ ꯇꯥꯔꯒ ꯌꯨ ꯊꯛꯄ, ꯆꯨꯔꯨꯞ ꯊꯛꯄ ꯅꯨꯡꯉꯥꯏꯌꯦ, ꯂꯦꯝꯃꯦꯌꯦ ꯍꯥꯏꯗꯅ, ꯑꯗꯨꯒꯤꯗꯣ ꯑꯩꯈꯣꯏꯁꯨ ꯑꯝꯇꯪ ꯌꯦꯡꯁꯤꯗ ꯍꯥꯏꯅ ꯌꯦꯡꯅꯤꯡꯕꯒꯤ ꯏꯍꯨꯜꯁꯤꯃꯨꯛ ꯂꯥꯛꯑꯦ꯫ ꯑꯗꯨꯅꯗꯤ ꯆꯥꯡ ꯌꯦꯡꯉꯛꯑꯦꯕ ꯅꯤꯁꯥꯁꯤꯗꯩꯗ꯫ ꯃꯊꯪ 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 ꯌꯦꯡꯉꯦ ꯀꯣ꯫ ꯑꯗꯨꯗꯒꯤꯗꯤ ꯑꯃꯨꯛ ꯑꯗꯨꯁꯨ ꯅꯠꯇꯦ, ꯈꯔ ꯍꯦꯟꯅ ꯑꯃꯨꯛ ꯔꯤꯁꯛ ꯑꯣꯏꯕꯗ ꯀꯔꯤ ꯑꯃꯨꯛ ꯂꯩꯔꯦ? ꯀꯩꯗꯧꯒꯦꯗ, ꯑꯃꯨꯛꯇꯪꯗꯤ ꯀꯥꯞꯄꯒ ꯌꯦꯡꯁꯤ ꯍꯥꯏꯅ ꯑꯃꯨꯛꯁꯨ ꯀꯥꯞꯅꯤꯡꯉꯛꯑꯦꯕ꯫ ꯆꯥꯕ ꯊꯛꯄꯗꯨꯗꯒꯤ ꯑꯃꯨꯛ ꯀꯥꯞꯄꯗ ꯂꯥꯛꯑꯦ꯫ ꯀꯥꯞꯄꯗ ꯂꯥꯛꯄꯗꯒꯤꯅꯤ ꯉꯁꯥꯏꯒꯤ ꯄ꯭ꯔꯣꯕ꯭ꯂꯦꯝ ꯃꯌꯥꯝ ꯑꯃ ꯌꯥꯎꯔꯛꯇꯣꯏꯁꯦ꯫ ꯀꯔꯤ ꯀꯔꯤ? ꯃꯤꯑꯣꯏꯕꯅ ꯀꯤꯅꯔꯕ, ꯇꯥꯕꯗ ꯇꯜꯂꯕ, ꯇ꯭ꯔꯤꯠꯃꯦꯟ ꯇꯧꯕꯗ ꯀꯌꯥ ꯅꯨꯡꯉꯥꯏꯇꯕ ꯂꯥꯏꯅꯥ ꯃꯌꯥꯝꯒꯤ ꯍꯧꯔꯛꯐꯝ, HIVꯒꯤ, ꯍꯦꯄꯥꯇꯥꯏꯇꯤꯁ Bꯒꯤ, Cꯒꯤ ꯀꯣ, ꯁꯤꯐꯤꯂꯤꯁꯀꯤ, ꯁꯤꯅꯆꯤꯡꯕ ꯃꯌꯥꯝꯁꯤ ꯂꯥꯛꯑꯅꯤ꯫ ꯑꯗꯨꯒ ꯑꯃꯨꯛꯁꯨ ꯆꯍꯤ ꯁꯨꯗ꯭ꯔꯤꯕ ꯑꯉꯥꯡꯅ, ꯂꯨꯍꯣꯡꯗ꯭ꯔꯤꯕ ꯑꯉꯥꯡꯅ ꯁꯥꯇ꯭ꯔ ꯁꯥꯇ꯭ꯔꯤ ꯑꯣꯏꯔꯤꯉꯩꯗ ꯄ꯭ꯔꯤ ꯃꯦꯔꯥꯏꯇꯦꯜ ꯁꯦꯛꯁꯨꯑꯦꯜ ꯀꯟꯇꯦꯛ ꯀꯣ, ꯌꯥꯝ ꯄꯤꯛꯏꯕ ꯑꯉꯥꯡꯁꯤꯡꯗꯨꯅ ꯃꯥꯒꯤ ꯍꯥꯏ ꯔꯤꯁꯛ ꯕꯤꯍꯦꯕꯤꯌꯔꯗꯨꯗ ꯁꯦꯛꯁꯨꯑꯦꯜ ꯂꯥꯝꯁꯤꯜꯂꯛꯑꯦꯕ ꯑꯃꯨꯛꯁꯨ꯫ ꯑꯗꯨꯅ ꯅꯨꯄꯤ ꯃꯆꯥꯁꯨ ꯅꯨꯄꯥ ꯃꯆꯥꯁꯨ ꯉꯁꯥꯏꯒꯤ ꯏꯝꯄꯜꯁ ꯃꯌꯥꯝꯗꯨꯅ ꯀꯟꯇ꯭ꯔꯣꯜ ꯇꯧꯗ꯭ꯔꯕꯅꯤꯅ, ꯗꯤꯁꯤꯖꯟ ꯃꯦꯀꯤꯡꯗꯨꯅ ꯅꯦꯝꯃꯕꯅꯤꯅ, ꯁꯦꯛꯁꯨꯑꯦꯜ ꯂꯥꯏꯟꯗ ꯀꯣ, ꯁꯦꯝ ꯁꯥꯍꯧꯗꯕ ꯃꯤꯀꯨꯞꯇ ꯑꯗꯨꯒꯤ ꯂꯝꯕꯤꯗꯨꯗ ꯆꯠꯈꯤꯕꯗꯒꯤ ꯇꯤꯟ ꯑꯦꯖꯔꯒꯤ ꯄ꯭ꯔꯦꯒꯅꯦꯟꯁꯤ ꯑꯃꯨꯛ ꯂꯥꯛꯑꯅꯤ꯫ ꯑꯗꯨ ꯅꯨꯄꯤ ꯃꯆꯥꯅ ꯃꯌꯨꯝ ꯄꯥꯟꯗ꯭ꯔꯤꯉꯩꯗ ꯄ꯭ꯔꯦꯒꯅꯦꯟ ꯑꯣꯏꯔꯒꯗꯤ ꯁꯃꯥꯖꯒꯤ ꯃꯤꯠꯌꯦꯡ, ꯏꯃꯨꯡ ꯃꯅꯨꯡꯒꯤ ꯅꯨꯡꯉꯥꯏꯇꯕ ꯆꯩꯅꯥꯈꯨꯜ ꯃꯌꯥꯝꯅ ꯑꯃꯨꯛ ꯌꯣꯝꯁꯤꯜꯂꯛꯑꯅꯤ꯫ ꯃꯗꯨꯗꯒꯤ ꯚꯤꯛꯇꯤꯃꯥꯏꯖ ꯇꯧꯕꯒꯤ ꯄ꯭ꯔꯣꯕ꯭ꯂꯦꯝ ꯃꯌꯥꯝ ꯑꯃ, ꯑꯗꯨꯗꯒꯤ ꯏꯀꯥꯏꯕꯗꯒꯤ ꯀꯩꯗꯧꯕꯗꯒꯤ ꯁꯨꯁꯥꯏꯠ ꯇꯧꯔꯒ, ꯑꯥꯠꯃꯘꯥꯠ ꯇꯧꯔꯒ ꯁꯤꯈꯤꯕꯒꯤ ꯄ꯭ꯔꯣꯕ꯭ꯂꯦꯝ ꯃꯌꯥꯝ ꯑꯃ꯫ ꯑꯗꯨꯅ ꯁꯨꯃꯥꯏꯅ ꯇꯧꯗꯅ ꯅꯤꯁꯥꯒꯤ ꯀꯩꯅꯣꯁꯤꯗꯤ ꯑꯩꯅ ꯍꯥꯏꯕꯒꯤꯁꯨ ꯂꯣꯏꯕ ꯅꯥꯏꯕ ꯅꯠꯇꯦ, ꯁꯤꯅꯁꯨ ꯂꯣꯏꯕ ꯅꯥꯏꯗꯦꯕꯀꯣ꯫ ꯑꯗꯨꯅ ꯍꯥꯏ ꯔꯤꯁꯛ ꯕꯤꯍꯦꯕꯤꯌꯔ ꯃꯌꯥꯝꯁꯦ ꯂꯩꯕꯅꯤꯅ ꯃꯈꯣꯏꯗ, ꯃꯈꯣꯏꯁꯦ ꯀꯔꯝ ꯍꯥꯏꯅ ꯇꯧꯔꯒ ꯂꯝꯖꯤꯡꯕꯤꯔꯒ ꯑꯆꯨꯝꯕ ꯂꯝꯕꯤꯗ ꯄꯨꯕ ꯌꯥꯒꯗꯒꯦ ꯍꯥꯏꯕꯁꯦ ꯑꯩꯈꯣꯏ ꯃꯌꯥꯝꯅ ꯍꯣꯠꯅꯗꯅꯁꯨ ꯂꯥꯛꯏ, ꯍꯣꯠꯁꯨ ꯍꯣꯠꯅꯔꯤ꯫ ꯑꯗꯨ ꯇꯁꯦꯡꯅꯃꯛ ꯍꯣꯠꯅꯔꯤꯕ ꯂꯝꯕꯤꯁꯤꯡꯁꯦ ꯉꯁꯤ ꯃꯥꯏ ꯄꯥꯛꯏꯕ꯭ꯔꯥ, ꯃꯥꯏꯀꯩ ꯆꯨꯝꯃꯤꯕ꯭ꯔꯥ ꯍꯥꯏꯕꯗꯨꯗꯤ ꯍꯪꯅꯤꯡꯉꯥꯏ ꯑꯣꯏꯕ ꯋꯥꯍꯪ ꯃꯌꯥꯝ ꯑꯃ ꯂꯩꯔꯤꯕ ꯀꯣ꯫ ꯑꯗꯨꯅ ꯅꯤꯁꯥꯁꯤ ꯑꯩꯅ ꯉꯁꯥꯏ ꯍꯥꯏꯔꯤꯗꯨꯅꯤ, ꯆꯨꯔꯨꯞꯀꯤ, ꯕꯤꯔꯤꯒꯤ, ꯅꯝꯕꯔ 4ꯒꯤ, ꯑꯗꯨꯒꯤ ꯍꯧꯖꯤꯛꯇ ꯌꯥꯝ ꯅꯧꯅ ꯃꯣꯔꯦꯒ, ꯃꯣꯔꯦꯒꯤ ꯕꯥꯎꯟꯗꯔꯤꯗ ꯌꯥꯝ ꯇꯣꯏꯅ ꯐꯪꯕ ꯍꯥꯏꯔꯒꯗꯤ ꯃꯌꯥꯝꯅ ꯋꯥꯔꯜ is ꯌꯣꯔꯁ ꯍꯥꯏꯗꯅ WY ꯅꯠꯇ꯭ꯔꯒ ꯖꯥꯕꯥ, ꯑꯗꯨ ꯑꯗ ꯇꯣꯉꯥꯟꯕ ꯃꯃꯤꯡ ꯂꯩꯈ꯭ꯔꯦꯀꯣ꯫ ꯀꯃꯟꯂꯤ WY ꯍꯥꯏꯕꯁꯦ ꯃꯌꯥꯝꯅ ꯃꯩꯗ ꯆꯨꯔꯨꯞ ꯑꯃꯒ ꯇꯧꯔꯒ ꯆꯨꯔꯨꯞ ꯃꯅꯤꯡꯗ ꯌꯥꯎꯕ ꯑꯦꯂꯨꯃꯤꯅꯤꯌꯝ ꯐꯣꯏꯜ ꯍꯥꯏꯅ ꯃꯩ ꯆꯥꯛꯇꯕ ꯑꯔꯪꯕ ꯑꯃ ꯂꯩꯕꯅꯤ, ꯑꯗꯨ ꯇꯤꯡꯊꯣꯛꯑꯒ ꯇꯦꯡꯀꯣꯠ ꯃꯆꯥꯗꯧꯅ ꯀꯣꯜꯂꯒ ꯃꯈꯥꯗ ꯃꯩ ꯊꯥꯔꯒ ꯃꯩꯈꯨ ꯊꯣꯛꯍꯜꯂꯒ ꯇꯥꯟꯅ ꯇꯥꯟꯅꯅ ꯆꯤꯡꯕ ꯑꯃꯒ ꯂꯩꯕꯅꯤ ꯀꯣ, ꯆꯦꯖꯤꯡ ꯗ ꯗ꯭ꯔꯦꯒꯣꯟ ꯍꯥꯏ ꯑꯩꯈꯣꯏꯅ꯫ ꯑꯗꯨꯒꯤꯁꯤꯃ ꯌꯥꯝ ꯀꯟꯅ ꯇꯧꯅꯔꯛꯏ꯫ ꯃꯁꯤꯒꯤꯁꯦ ꯁ꯭ꯇꯤꯃꯨꯂꯦꯟ ꯀꯧꯏ꯫ ꯃꯗꯨ ꯆꯥꯔꯒ ꯃꯇꯝ ꯈꯔ, ꯅꯣꯡꯃ ꯅꯤꯅꯤ ꯐꯥꯎꯕ ꯄꯥꯡꯒꯜ ꯌꯥꯝ ꯀꯜꯍꯟꯕ ꯌꯥꯏ, ꯑꯍꯤꯡ ꯇꯨꯝꯍꯟꯗꯕ ꯌꯥꯏ, ꯊꯧꯅꯥ ꯌꯥꯝ ꯂꯩꯍꯟꯕ ꯌꯥꯏ꯫ ꯑꯗꯨꯕꯨ ꯃꯥꯒꯤ ꯑꯦꯛꯁꯟꯗꯨ ꯂꯣꯏꯔꯒꯗꯤ ꯃꯥ ꯑꯃꯨꯛ ꯋꯥꯕ ꯂꯩꯇꯦ ꯀꯣ꯫ ꯑꯗꯨꯅ ꯅꯝꯕꯔ 4, ꯍꯦꯔꯣꯏꯟ, SP, ꯑꯗꯒꯤ WY, ꯑꯗꯒꯤ ꯀꯣꯀꯦꯟꯒꯗꯨ ꯃꯅꯤꯄꯨꯔꯗ ꯀꯌꯥ ꯐꯪꯗꯦ, ꯑꯇꯣꯞꯄ ꯂꯩꯕꯥꯛꯁꯤꯡꯗ ꯇꯧꯏ꯫ ꯑꯗꯨꯒ ꯅꯝꯕꯔ 4 ꯍꯦꯔꯣꯏꯟꯗꯤ ꯑꯩꯈꯣꯏꯗ ꯃꯄꯥꯟ ꯅꯥꯏꯗꯅ ꯐꯥꯏ, ꯃꯄꯥꯟ ꯅꯥꯏꯗꯅ ꯇꯦꯁ ꯇꯧꯏ꯫ ꯂꯩꯔꯤꯗꯤ ꯑꯩꯈꯣꯏꯅ ꯍꯧꯖꯤꯛ ꯌꯦꯡꯕ ꯌꯥꯔꯤꯁꯦ, ꯁꯣꯛ 1980ꯒꯤ ꯁ꯭ꯋꯥꯏꯗꯒꯤꯅꯤ ꯃꯅꯤꯄꯨꯔꯗ ꯗ꯭ꯔꯒꯀꯤ ꯄ꯭ꯔꯣꯕ꯭ꯂꯦꯝꯁꯦ ꯌꯥꯝ ꯀꯟꯅ ꯂꯥꯛꯏꯁꯦ꯫ ꯁꯤꯒ ꯂꯣꯏꯅ ꯂꯣꯏꯅꯅ ꯗ꯭ꯔꯒꯀꯤ ꯃꯥꯌꯣꯛꯇ ꯆꯪꯁꯤꯜꯂꯛꯏꯕ ꯄ꯭ꯔꯣꯒ꯭ꯔꯥꯝꯁꯤꯁꯨ ꯃꯊꯪ ꯃꯊꯪ ꯂꯥꯛꯏꯕꯅꯤ꯫ ꯑꯗꯨ ꯀꯌꯥ ꯌꯥꯝꯅ ꯏꯐꯦꯛꯇꯤꯞ ꯑꯣꯏꯔꯒꯦ ꯍꯥꯏꯕꯁꯦ ꯑꯩꯈꯣꯏꯅ ꯍꯪꯕ ꯃꯇꯝꯗ, ꯃꯇꯝꯗꯨꯗꯒꯤ ꯆꯠꯊꯔꯒ ꯅꯤꯁꯥ ꯆꯥꯕꯒꯤ ꯃꯁꯤꯡꯗꯤ ꯉꯁꯤꯁꯨ ꯑꯗꯨꯝ ꯍꯦꯟꯒꯠꯂꯛꯏꯕ ꯀꯣ, ꯑꯗꯨꯝ ꯍꯦꯟꯒꯠꯂꯛꯏ꯫ ꯑꯗꯨꯅ ꯀꯩꯅꯣꯁꯦ, ꯀꯌꯥ ꯌꯥꯝꯅ ꯏꯐꯦꯛꯇꯤꯞ ꯑꯣꯏꯔꯤꯒꯦꯁꯦ ꯑꯩꯈꯣꯏ, ꯑꯩꯅ ꯍꯧꯖꯤꯛ ꯀꯗꯥꯒꯤ ꯏꯆꯤꯜ ꯏꯅꯥꯎꯁꯤꯡꯗ ꯍꯪꯉꯒꯁꯨ ꯃꯣꯏ ꯆꯦꯜꯂꯤ ꯆꯣꯡꯉꯤ, ꯉꯁꯤꯁꯨ ꯇꯧꯔꯤꯁꯤꯅꯤ꯫ ꯑꯩꯈꯣꯏ ꯃꯌꯥꯝ, ꯏꯃꯥ ꯏꯕꯦꯟ ꯃꯌꯥꯝꯁꯤ ꯇꯧꯔꯤ, ꯍꯥꯟꯅꯗꯒꯤ ꯂꯥꯎꯗꯅ ꯐꯥꯏꯒ ꯍꯩꯗꯣꯛꯏꯒ ꯀꯩꯗꯧꯏꯒ ꯇꯧꯏꯅ, ꯍꯧꯖꯤꯛ SP ꯁꯥꯍꯦꯕꯇ ꯍꯪꯉꯁꯨ, ꯑꯗꯒꯤ ꯑꯦꯌꯥꯔꯄꯣꯔꯠꯇ ꯐꯥꯔꯤꯕ, ꯑꯗꯒꯤ ꯄꯂꯦꯟꯒꯤ ꯂꯝꯈꯥꯏꯗ ꯇꯧꯔꯤꯕ ꯃꯌꯥꯝ ꯀꯣ, ꯖꯣ ꯔꯥꯖꯅꯤꯇꯤ ꯋꯥꯂꯥ ꯃꯌꯥꯝ ꯇꯧꯔꯤꯕ ꯃꯌꯥꯝꯁꯦ ꯈꯔꯗꯨ ꯐꯥꯔꯒ ꯇꯣꯛꯈ꯭ꯔꯕ꯭ꯔꯥ, ꯐꯥꯔꯦꯅ ꯀꯤꯗꯅ ꯍꯟꯈ꯭ꯔꯕ꯭ꯔꯥ ꯍꯥꯏꯕꯗꯤ ꯍꯟꯗꯦꯕ꯫ ꯑꯗꯨꯅ ꯍꯧꯖꯤꯛ ꯃꯌꯥꯝꯁꯤꯗ ꯑꯩ ꯍꯥꯏꯁꯦ, ꯂꯦꯟꯕꯤꯔꯤꯕ ꯏꯃꯨꯡ ꯃꯅꯨꯡꯁꯤꯗꯩꯗ ꯌꯨ ꯊꯛꯄꯒꯤ ꯄ꯭ꯔꯣꯕ꯭ꯂꯦꯝ, ꯑꯗꯒꯤ ꯆꯨꯔꯨꯞ ꯊꯛꯄꯒꯤ ꯄ꯭ꯔꯣꯕ꯭ꯂꯦꯝ, ꯑꯗꯒꯤ WY ꯆꯥꯕꯒꯤ, ꯑꯗꯒꯤ SPꯒꯤ ꯀꯔꯤꯒꯤ ꯄ꯭ꯔꯣꯕ꯭ꯂꯦꯝ ꯃꯌꯥꯝꯁꯦ ꯂꯩꯔꯝꯒꯅꯤ꯫ ꯂꯩꯔꯁꯨ ꯊꯧꯅꯥ ꯐꯅ ꯑꯩꯒꯤ ꯏꯆꯥꯗꯣ ꯅꯤꯁꯥ ꯆꯥꯔꯦ, ꯀꯔꯝ ꯍꯥꯏꯅ ꯂꯥꯌꯦꯡꯗꯣꯏꯅꯣ ꯍꯥꯏꯕ ꯃꯇꯝꯗꯗꯤ ꯂꯣꯠꯁꯤꯜꯂꯒ ꯂꯣꯏ ꯂꯩꯔꯝꯒꯅꯦꯕ꯫ ꯂꯣꯠꯁꯤꯜꯂ ꯂꯣꯏ ꯂꯩꯔꯝꯒꯅꯤ꯫ ꯃꯗꯨꯅꯁꯨ ꯑꯁꯣꯏꯕ ꯑꯃ ꯂꯥꯛꯅꯕꯒꯤ ꯂꯝꯕꯤꯅꯦꯕ꯫ ꯑꯩꯒꯤ ꯏꯆꯥꯗꯨꯗꯤ ꯁꯅꯥꯗꯨ ꯉꯥꯏ, ꯃꯤꯅ ꯍꯥꯏꯔꯛꯑꯒꯁꯨ, "ꯀꯩꯅꯣ ꯏꯕꯦꯝꯃ?" ꯍꯧꯖꯤꯛꯇꯤ ꯑꯩꯅ ꯑꯁꯥꯁꯤꯡ ꯌꯥꯎꯔꯝꯃꯣꯏ ꯉꯁꯤꯗꯤ꯫ ꯑꯁꯥꯁꯤꯡꯁꯦ ꯍꯦꯜꯊꯀ ꯃꯔꯤ ꯂꯩꯅꯕ ꯏꯟꯐꯣꯔꯃꯦꯁꯟ ꯃꯌꯥꯝ ꯑꯃ ꯃꯣꯏꯗ ꯁꯤꯌꯔ ꯇꯧꯔꯒ, ꯃꯣꯏꯗ ꯑꯩꯈꯣꯏꯅ ꯑꯦꯟꯇꯥꯏꯇꯜ ꯇꯧꯔꯒ, ꯃꯣꯏꯁꯦ ꯍꯥꯏꯔꯤꯕ ꯃꯌꯥꯝꯁꯤꯒꯤ ꯂꯝꯌꯥꯟꯕ ꯑꯣꯏꯅ ꯊꯝꯃꯤꯁꯦ, "ꯅꯣꯏ ꯅꯆꯥꯗꯣ ꯗ꯭ꯔꯒ ꯆꯥꯏꯅꯦ ꯏꯆꯦꯒ" ꯍꯥꯏꯕ ꯃꯇꯝꯗ, "ꯍꯥ, ꯏꯕꯦꯝꯃ, ꯅꯪ ꯍꯥꯏꯔꯤꯁꯤ ꯀꯗꯥꯏꯗꯅꯣꯅꯦ? ꯑꯩꯕꯨ, ꯑꯩ ꯃꯨꯟꯅ ꯑꯝꯇ ꯌꯦꯡꯗꯅ ꯇꯧꯒꯦꯅꯦ, ꯑꯩꯁꯦ ꯆꯦꯛꯁꯤꯟꯅ ꯇꯧꯒꯦꯀꯣ" ꯍꯥꯏꯗꯤ ꯍꯥꯏꯔꯣꯏꯕ꯫ "ꯍꯥ, ꯅꯪꯅ ꯉꯔꯥꯡꯗ ꯑꯁꯥ ꯑꯣꯏꯔꯤꯅꯤ ꯑꯣꯏꯔꯒ ꯁꯨꯅꯤꯡꯗꯗꯅ, ꯍꯥ, ꯀꯣꯏꯆꯠ ꯆꯠꯇꯅ ꯅꯌꯨꯝꯗꯗꯤ ꯂꯩꯅꯤꯡꯗ꯭ꯔꯒ ꯅꯪꯅ ꯑꯩꯒꯤ ꯏꯆꯥꯁꯦ ꯅꯪꯅ ꯑꯗꯨ ꯇꯧꯗꯅ ꯃꯤꯉꯣꯟꯗ ꯊꯣꯛꯄꯤꯔꯤꯅꯤꯅꯦ", ꯑꯁꯥꯗꯨꯗ ꯑꯃꯨꯛ ꯆꯩꯕꯤꯗꯣꯏꯅꯦꯕ꯫ ꯑꯗꯨꯒꯤ ꯑꯦꯇꯤꯇ꯭ꯌꯨꯠꯇꯣ, ꯏꯃꯥ ꯏꯕꯦꯟꯒꯤ ꯑꯗꯨꯒꯤ ꯑꯦꯇꯤꯇ꯭ꯌꯨꯠꯇꯣ ꯍꯣꯡꯗ꯭ꯔꯤꯈꯩꯗꯤꯅꯦ, ꯀꯗꯥꯅ ꯐꯅ ꯌꯥꯝꯅ ꯂꯥꯎꯔꯁꯨ, SPꯅ ꯑꯗꯒꯤ ꯄꯨꯂꯤꯁ ꯗꯤꯄꯥꯔꯠꯃꯦꯟꯅ ꯐꯅ ꯌꯥꯝ ꯐꯥꯔꯁꯨ, ꯁꯨꯡꯐꯠ ꯐꯠꯂꯣꯏ꯫ ꯁꯨꯡꯐꯠ ꯐꯠꯂꯣꯏ, ꯅꯣꯏꯅ ꯐꯅ ꯌꯥꯝꯅ ꯃꯩ ꯊꯥꯔꯒꯁꯨ꯫ ꯑꯗꯣ ꯐꯒꯗꯕ ꯂꯝꯕꯤꯁꯦ ꯅꯣꯏ ꯑꯩꯈꯣꯏꯅ ꯀꯩꯗꯧꯒꯗꯒꯦꯁꯦ ꯍꯣꯔꯦꯟ ꯑꯩꯅ ꯑꯩꯒꯤ ꯄꯔꯁꯅꯦꯜ ꯃꯣꯠꯇꯨ ꯄꯤꯖꯕ ꯃꯇꯝꯗ ꯌꯥꯅꯤꯡꯕ ꯌꯥꯅꯤꯡꯗꯕꯗꯨꯗꯤ ꯑꯃ ꯑꯣꯏꯈ꯭ꯔꯦ, ꯃꯗꯨꯅ ꯑꯩꯒꯤ ꯚ꯭ꯌꯨꯅꯤ꯫ ꯑꯗꯨꯅ ꯅꯤꯁꯥꯅ ꯄꯤꯕ ꯆꯩꯊꯦꯡꯁꯦ ꯁꯤꯗꯩꯗ ꯅꯩꯅꯔꯛꯄ ꯇꯥꯔꯒꯗꯤ ꯏꯍꯥꯟ ꯍꯦꯛ ꯍꯥꯟꯕꯗ ꯁꯤꯖꯤꯟꯅꯔꯤꯕ ꯃꯤꯁꯛꯇꯣ ꯃꯗꯨꯒꯤ ꯄꯔꯁꯅꯦꯜ ꯂꯥꯏꯐꯇ ꯃꯥꯒꯤ ꯍꯦꯜꯊꯀꯤ ꯐꯤꯕꯝꯁꯦ ꯑꯁꯨꯛꯀꯤ ꯃꯇꯤꯛ ꯐꯠꯍꯟꯗꯦ꯫ ꯅꯨꯡꯄꯥꯜ ꯑꯅꯤꯃꯛꯀꯤ ꯍꯛꯆꯥꯡ ꯀꯌꯥꯠꯁꯤ ꯂꯣꯏꯅ ꯐꯠꯍꯟꯗꯕꯒ ꯂꯣꯏꯅꯅ ꯕ꯭ꯔꯦꯟꯁꯤꯁꯨ ꯑꯁꯨꯛꯀꯤ ꯃꯇꯤꯛ ꯋꯥꯈꯜ ꯈꯟꯕꯗ ꯌꯥꯝꯅ ꯅꯤꯌꯣꯝ ꯆꯨꯝꯅ ꯋꯥꯈꯜ ꯈꯟꯕ ꯉꯝꯍꯟꯗꯦ꯫ ꯆꯨꯔꯨꯞꯇ ꯍꯥꯏꯔꯒꯗꯤ ꯆꯨꯔꯨꯞ ꯃꯆꯩ ꯑꯃ ꯆꯤꯡꯕ ꯃꯇꯝꯗ ꯊꯣꯛꯂꯛꯏꯕ ꯌꯥꯝꯅ ꯍꯛꯆꯥꯡꯗ ꯍꯨ ꯆꯦꯟꯕ ꯅꯤꯁꯥꯁꯦ 4000ꯅꯦ ꯁꯤꯗ ꯌꯥꯎꯔꯤꯁꯦ꯫ 4000ꯅꯦꯕ꯫ 4000ꯗꯨꯒꯤ ꯃꯅꯨꯡꯗ ꯑꯩꯈꯣꯏꯅ ꯇꯣꯉꯥꯟ ꯇꯣꯉꯥꯟꯕ ꯀꯦꯇꯥꯒꯣꯔꯤ ꯑꯃꯨꯛ ꯈꯔ ꯈꯥꯏꯗꯣꯛꯈ꯭ꯔꯒ ꯂꯩꯈ꯭ꯔꯦꯀꯣ꯫ ꯌꯥꯝ ꯀꯟꯅ ꯍꯨ ꯆꯦꯟꯕ, ꯈꯔ ꯍꯦꯟꯅ ꯆꯦꯟꯗꯕ, ꯑꯗꯨꯒ ꯌꯥꯝ ꯀꯟꯅ ꯃꯤꯑꯣꯏꯕꯅ ꯑꯦꯗꯤꯛꯁꯟ ꯇꯧꯗꯅ ꯆꯨꯔꯨꯞꯁꯦ ꯍꯟꯖꯟ ꯍꯟꯖꯟ ꯊꯛꯅꯤꯡꯉꯤꯕ ꯑꯗꯨꯒꯤ ꯀꯦꯃꯤꯀꯦꯜꯗꯨꯅ ꯅꯤꯀꯣꯇꯤꯟꯅꯦꯕ ꯀꯣ, ꯅꯤꯀꯣꯇꯤꯟꯅꯤ꯫ ꯑꯗꯨꯅ ꯍꯧꯖꯤꯛ ꯅꯤꯀꯣꯇꯤꯟ ꯔꯤꯄ꯭ꯂꯦꯁꯃꯦꯟ ꯊꯦꯔꯥꯄꯤ ꯇ꯭ꯔꯤꯠꯃꯦꯟꯗ ꯑꯃꯨꯛ ꯂꯥꯛꯑꯒ ꯇꯣꯉꯥꯟ ꯇꯣꯉꯥꯟ ꯂꯩꯖꯈ꯭ꯔꯦ꯫ ꯑꯗꯨꯒ ꯗꯥꯏꯔꯦꯛꯂꯤ ꯊꯛꯏꯕ ꯃꯤꯁꯛꯇꯣ ꯃꯥꯅ ꯍꯣꯟꯗꯣꯔꯛꯄ ꯃꯇꯝꯗꯗꯤ ꯑꯃꯨꯛꯁꯨ ꯉꯁꯥꯏꯒꯤ 4000ꯒꯤ ꯀꯦꯃꯤꯀꯦꯜꯗꯨ ꯅꯠꯇꯕꯗ ꯃꯥꯒꯤ ꯍꯛꯆꯥꯡ ꯃꯅꯨꯡꯗ ꯃꯥꯅ ꯌꯣꯠꯁꯤꯟꯈ꯭ꯔꯒ ꯆꯤꯡꯁꯤꯟꯈ꯭ꯔꯒ ꯔꯤꯌꯦꯛꯁꯟ ꯊꯣꯔꯒ ꯀꯥꯝꯊꯣꯔꯛꯄꯗ ꯑꯦꯛꯁꯇ꯭ꯔꯥ ꯀꯦꯃꯤꯀꯦꯜ ꯈꯔ ꯑꯃꯁꯨ ꯊꯣꯛꯂꯛꯏꯕ꯫ ꯑꯗꯨꯅ ꯆꯨꯔꯨꯞ ꯗꯥꯏꯔꯦꯛꯂꯤ ꯊꯛꯏꯕ ꯃꯤꯗꯨ ꯅꯠꯇꯅ ꯃꯥꯅ ꯍꯣꯟꯗꯣꯔꯛꯄ ꯁꯣꯔꯗꯣ, ꯆꯨꯔꯨꯞꯇꯣ, ꯑꯗꯨꯒꯤ ꯃꯩꯈꯨꯗꯣ ꯑꯃꯨꯛ ꯍꯣꯟꯖꯤꯟꯕꯗ ꯌꯨꯝꯗꯨꯗ ꯂꯩꯔꯤꯕ ꯅꯠꯇ꯭ꯔꯒ ꯄꯕ꯭ꯂꯤꯛ ꯄ꯭ꯂꯦꯁꯇꯨꯗ ꯐꯝꯃꯤꯟꯅꯗꯅ ꯂꯩꯔꯤꯕ ꯅꯠꯇ꯭ꯔꯒ ꯕꯁ ꯇꯣꯡꯕꯒꯤ ꯃꯅꯨꯡꯗꯨꯗ ꯍꯣꯟꯗꯣꯔꯛꯇꯅ ꯑꯩꯈꯣꯏ ꯃꯌꯥꯝ ꯍꯣꯟꯖꯜꯂꯤꯕ ꯑꯩꯈꯣꯏꯁꯤꯅ ꯄꯦꯁꯤꯚ ꯁ꯭ꯃꯣꯀꯔ ꯀꯧꯏ꯫ ꯑꯩꯈꯣꯏꯗꯁꯨ ꯆꯞ ꯆꯥꯅ ꯑꯦꯛꯇꯤꯚ ꯁ꯭ꯃꯣꯀꯔ ꯑꯃꯅ ꯐꯪꯉꯤꯕ ꯑꯗꯨꯒꯤ ꯍꯦꯜꯊꯀꯤ ꯄ꯭ꯔꯣꯕ꯭ꯂꯦꯝ ꯃꯌꯥꯝꯗꯣ ꯑꯩꯈꯣꯏꯗ ꯂꯩꯌꯦꯕ꯫ ꯌꯨ ꯌꯥꯝ ꯊꯛꯄꯒꯤꯅ ꯂꯤꯚꯔ, ꯀꯤꯗꯅꯤ, ꯍꯥꯔꯠ ꯅꯨꯡ ꯃꯌꯥꯝꯁꯤ ꯂꯣꯏ ꯁꯣꯏꯔꯛꯑꯅꯤ ꯑꯌꯥꯝꯕꯗꯀꯣ, ꯆꯈꯥꯎꯒ ꯂꯣꯏ ꯏ ꯊꯣꯛꯂꯛꯑꯅꯤꯗꯅ꯫ ꯑꯗꯨꯒꯤꯗꯨꯅꯤ ꯗꯦꯕꯗꯥꯁ ꯐꯤꯂꯝꯅ ꯎꯠꯂꯤꯗꯨꯁꯨ꯫ ꯗꯦꯕꯗꯥꯁꯅ ꯆꯍꯤ ꯌꯥꯝ ꯅꯧꯔꯤꯉꯩꯗ 35, 40ꯗ ꯏ ꯑꯣꯔꯒ ꯁꯤꯔꯤꯁꯦ ꯌꯨꯒꯤ ꯅꯤꯁꯥꯗꯒꯤꯅꯤ꯫ ꯑꯗꯨꯅ ꯌꯨꯒꯤ ꯅꯤꯁꯥꯗꯤ ꯑꯃꯨꯛꯁꯨ ꯃꯥ ꯀꯩꯗꯧꯒꯦꯗ, ꯕ꯭ꯔꯦꯟꯁꯤꯗ ꯑꯉꯛꯄ ꯆꯦꯟꯖ ꯑꯃꯅ ꯌꯥꯝ ꯀꯨꯏꯅ ꯊꯛꯂꯛꯑꯕ, ꯌꯥꯝ ꯁꯥꯡꯅꯁꯨ, ꯌꯥꯝ ꯌꯥꯝꯅꯁꯨ ꯊꯛꯂꯛꯑꯕ ꯃꯤ 100ꯒꯤ 80ꯗ 60, 70ꯗꯤ ꯃꯥꯒꯤ ꯅꯨꯄꯤꯁꯦ ꯀꯔꯤꯝꯇ ꯇꯧꯖꯗꯕ, ꯌꯥꯝꯅ ꯍꯥꯏꯕ ꯏꯟꯕ, ꯃꯔꯝꯆꯠ ꯌꯥꯝ ꯆꯨꯝꯖꯕ ꯅꯨꯄꯤꯁꯦ ꯑꯇꯣꯞꯄ ꯅꯨꯄꯥꯒ ꯀꯣꯏꯅꯔꯦ ꯑꯗꯨꯋꯥꯏꯗ, ꯑꯗꯨꯒ ꯎꯅꯔꯝꯃꯦ, ꯑꯗꯨꯒ ꯆꯠꯃꯤꯟꯅꯔꯦꯅ ꯌꯥꯝ ꯈꯝꯕꯜ ꯆꯥꯎꯕꯒꯤ ꯋꯥꯉꯥꯡ ꯌꯥꯝ ꯇꯧꯋꯦꯕ꯫ ꯃꯄꯥꯝꯗ ꯌꯥꯝ ꯆꯠꯍꯜꯂꯤ꯫ ꯑꯩꯅ ꯌꯨ ꯊꯛꯄꯒꯤ ꯅꯨꯄꯤꯁꯤꯡ ꯑꯣꯏꯔꯒꯗꯤ ꯁꯤꯁꯨ ꯈꯔ ꯌꯥꯎꯔꯝꯒꯅꯤ꯫ ꯀꯩꯁꯨ ꯇꯧꯗꯕ ꯅꯨꯄꯤꯗꯣ ꯑꯇꯣꯞꯄ ꯅꯨꯄꯥꯒ ꯀꯣꯏꯅꯔꯝꯅꯤꯅ꯫ ꯃꯁꯤꯃꯁꯨ ꯏꯃꯥꯒꯤ ꯕ꯭ꯔꯦꯟ ꯆꯦꯟꯖꯇ ꯌꯥꯝ ꯇꯧꯋꯦ, ꯅꯝꯕꯔ 4ꯗꯗꯤ ꯇꯧꯗꯦ ꯀꯣ꯫ ꯑꯗꯨꯒ ꯏꯃꯥ ꯏꯕꯦꯟꯅ ꯈꯜꯂꯤꯕ ꯌꯨ ꯊꯛꯄꯕꯨꯅ ꯅꯤꯁꯥ ꯑꯣꯏꯅ ꯎꯗꯕ, ꯍꯦꯔꯣꯏꯟ ꯀꯥꯞꯄ ꯅꯝꯕꯔ 4 ꯆꯥꯕ, SP ꯆꯥꯕꯅ ꯅꯤꯁꯥ ꯑꯣꯏꯅ ꯎꯕꯗꯨꯁꯨ ꯌꯥꯝ ꯂꯥꯜꯂꯤ꯫ ꯌꯥꯝ ꯁꯥꯊꯤꯅ ꯁꯣꯛꯄꯗꯤ ꯌꯨꯅ ꯌꯥꯝ ꯍꯦꯜꯂꯦ꯫ ꯑꯗꯨꯒ ꯉꯁꯥꯏ ꯁꯤꯟꯊꯥꯅ ꯍꯥꯏꯕꯗꯣ, ꯂꯥꯏꯔꯤꯛꯅ ꯏꯟꯇꯔꯅꯦꯁꯅꯦꯜꯂꯤ ꯍꯥꯏꯔꯝꯕꯗꯨꯗꯤ 1 to 2 peg is the moderate drinking ꯀꯣ, ꯑꯗꯨꯗꯤ it's very very good for the health꯫ ꯑꯗꯨꯗꯤ ꯑꯩꯈꯣꯏ ꯍꯥꯏꯗꯕ ꯌꯥꯔꯣꯏꯕ꯫ ꯑꯩꯅ ꯍꯥꯏꯔꯦꯅ ꯑꯗꯨꯒꯤꯗꯨ ꯍꯦꯛ ꯇꯧꯔꯒ ꯂꯧꯕꯤꯌꯨ, ꯊꯛꯄꯤꯌꯨ ꯍꯥꯏꯕ ꯅꯠꯇꯦꯕ꯫ ꯂꯩꯔꯥꯡ ꯑꯃ, ꯐꯖꯈ꯭ꯔꯕ ꯂꯩꯔꯥꯡ ꯑꯃꯗ ꯈꯣꯏꯍꯤꯅ ꯃꯥꯒꯤ ꯍꯥꯎꯔꯕ ꯂꯩꯍꯤ, ꯈꯣꯏꯍꯤꯗꯨ ꯆꯨꯞꯄ ꯉꯝꯃꯦꯕ꯫ ꯃꯤꯅꯗꯤ ꯍꯨ ꯑꯣꯏꯅ ꯆꯨꯞꯄꯦꯕ꯫ ꯃꯤꯅ ꯆꯤꯛꯄꯗ ꯍꯨ ꯁꯤꯔꯤꯁꯦ ꯍꯨ ꯀꯥꯡꯉꯒ꯫ ꯑꯗꯨꯅ ꯑꯩꯈꯣꯏꯅ ꯈꯪꯒꯗꯕꯅꯤ, ꯑꯗꯨꯒ ꯑꯆꯨꯝꯕꯗꯣ ꯑꯩꯈꯣꯏ ꯂꯧꯒꯗꯕꯒꯤ ꯍꯥꯏꯕ ꯋꯥꯅꯦꯕ꯫ ꯑꯗꯨ ꯑꯩꯈꯣꯏꯅ ꯀꯟꯇ꯭ꯔꯣꯜ ꯗ꯭ꯔꯤꯡꯀꯤꯡ ꯍꯥꯏꯕ ꯑꯃ, ꯅꯣꯡꯃꯗ ꯄꯦꯛ 2ꯗ ꯍꯦꯟꯅ ꯊꯛꯑꯣꯏ, ꯅꯣꯡꯃꯗ ꯄꯦꯛ 2ꯗ, ꯃꯁꯤꯁꯨ ꯉꯝꯗꯦꯕ꯫ ꯅꯤꯁꯥ ꯊꯛꯄꯁꯤ ꯑꯍꯥꯟꯕꯗ ꯄꯦꯛ 1ꯅ ꯍꯧꯕꯅꯤ, then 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 ꯃꯊꯪ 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 ꯊꯛꯂꯒ ꯃꯃꯩꯗꯗꯤ "ꯏꯃꯥ, ꯏꯃꯥꯗꯤ ꯊꯩꯒꯣꯏ ꯆꯟꯕꯅꯤ, ꯈꯔꯨꯡꯅꯤ, ꯀꯔꯤꯝ ꯉꯥꯎꯕꯤꯗꯕꯅꯤ" ꯍꯥꯏꯗꯣꯏꯅꯦꯕ꯫ ꯈꯔꯨꯡ ꯊꯩꯒꯣꯏ ꯁꯣꯛꯄ ꯍꯦꯟꯗꯣꯏꯅꯤ ꯉꯥꯎꯗ꯭ꯔꯁꯨ꯫ ꯑꯗꯨꯅ ꯀꯟꯇ꯭ꯔꯣꯜ ꯗ꯭ꯔꯤꯡꯀꯤꯡꯁꯤꯁꯨ ꯑꯩꯈꯣꯏ ꯃꯤ ꯑꯌꯥꯝꯕꯅ ꯉꯝꯗꯦ꯫ ꯑꯗꯨꯒ ꯉꯁꯥꯏꯒꯤ ꯀꯣ, ꯁ꯭ꯇꯦꯟꯗꯔ ꯕꯨꯛꯁꯤꯡꯅ ꯄꯤꯕ, ꯏꯟꯇꯔꯅꯦꯁꯅꯦꯜ ꯕꯨꯛꯁꯤꯡꯗ ꯄꯤꯔꯤꯕ ꯉꯁꯥꯏꯒꯤ ꯃꯥꯏꯜ ꯇꯨ ꯃꯣꯗꯔꯦꯠ ꯗ꯭ꯔꯤꯡꯀꯤꯡ ꯀꯥꯏꯁꯦ ꯍꯛꯆꯥꯡꯗꯗꯤ ꯌꯥꯝ ꯀꯥꯟꯅꯩ꯫ ꯑꯗꯨꯅ ꯊꯕꯛꯇꯨꯕꯨ ꯅꯤꯡꯊꯤꯅ ꯈꯣꯏꯍꯤ ꯂꯧꯕ ꯍꯩꯒꯦꯔꯥ, ꯍꯨ ꯂꯧꯕ ꯍꯩꯒꯦꯔꯥ, ꯑꯗꯨꯒꯤ ꯋꯥ ꯈꯛꯇꯅꯦꯕ꯫ ꯑꯗꯨꯅ ꯑꯩꯈꯣꯏꯅ ꯊꯛꯎꯅꯨ ꯍꯥꯏꯅ ꯑꯌꯥꯝꯕꯅ ꯍꯥꯏꯔꯤꯁꯤꯗꯤ ꯀꯟꯇ꯭ꯔꯣꯜ ꯗ꯭ꯔꯤꯡꯀꯤꯡ ꯑꯃ ꯉꯝꯗꯦ, ꯑꯗꯨꯒ ꯃꯣꯗꯔꯦꯠ ꯗ꯭ꯔꯤꯡꯀꯤꯡꯁꯤ ꯄꯥꯛꯅ ꯉꯝꯗꯦ꯫ ꯊꯛꯄ ꯍꯧꯈ꯭ꯔꯒꯗꯤ ꯖꯔ ꯖꯔ ꯍꯦꯟꯒꯠꯂꯛꯑꯦꯕ꯫ ꯑꯗꯨ ꯂꯩꯕꯗꯨꯅ ꯑꯩꯈꯣꯏꯅ ꯌꯥꯔꯤꯉꯩꯗꯤ ꯊꯛꯀꯅꯨꯅ ꯑꯦꯗꯚꯥꯏꯁ ꯇꯧꯕꯩ ꯋꯥꯅꯤꯀꯣ꯫ ꯑꯗꯨꯒ ꯃꯥꯏꯜ ꯇꯨ ꯃꯣꯗꯔꯦꯠꯇꯤ ꯑꯩꯈꯣꯏ it's very good for health ꯑꯗꯨꯃ ꯂꯩꯖꯈ꯭ꯔꯦ꯫ ꯑꯗꯨꯅ ꯅꯤꯁꯥꯒꯤꯅꯤ꯫ ꯑꯗꯨꯒ ꯌꯨ ꯊꯛꯄꯁꯦ ꯃꯥꯅ ꯂꯦꯞꯄꯛꯄ ꯃꯇꯝꯗ ꯑꯁꯨꯛꯀꯤ ꯃꯇꯤꯛ ꯅꯨꯡꯉꯥꯏꯇꯦ꯫ ꯅꯨꯡꯉꯥꯏꯇꯕꯗꯨꯒꯤ ꯃꯍꯨꯠꯇꯨꯗ ꯃꯈꯨꯠ ꯃꯁꯥ ꯊꯛ ꯊꯛ ꯅꯤꯛꯄꯁꯦ ꯑꯃꯅꯤ ꯀꯣ꯫ ꯑꯗꯒꯤꯗꯤ ꯅꯨꯃꯤꯠ ꯅꯤꯅꯤ ꯍꯨꯝꯅꯤ ꯁꯨꯔꯀꯥꯟꯗ ꯑꯗꯨ ꯂꯥꯛꯑꯦ, ꯑꯗꯥ ꯂꯥꯛꯑꯦ, ꯃꯤꯠꯇ ꯑꯁ꯭ꯋꯥꯏꯗ ꯑꯗꯨ ꯂꯦꯞꯄꯦ, ꯑꯗꯨꯅ ꯑꯩ ꯀꯧꯔꯦ, ꯃꯅꯥꯀꯣꯡꯗ ꯁꯦꯔꯥꯟ ꯇꯨꯔꯥꯟ ꯉꯥꯡꯕ ꯇꯥꯕ ꯍꯧꯔꯛꯑꯅꯤ ꯀꯣ꯫ ꯑꯗꯒꯤꯗꯤ ꯀꯣꯏꯆꯦꯟ ꯆꯦꯟꯒꯦ ꯁꯨꯝ ꯇꯧꯔꯛꯀꯅꯤ꯫ ꯑꯗꯩ ꯁꯥꯔꯩꯒ ꯒ ꯒ ꯆꯤꯡꯉꯒ ꯁꯥꯔꯩꯒ ꯑꯗꯨꯝ ꯇꯧꯁꯤꯜꯂꯛꯀꯅꯤ꯫ ꯁꯥꯔꯩ ꯌꯥꯎꯁꯜꯂꯛꯑꯕ, ꯇꯔꯪ ꯆꯠꯄ ꯍꯧꯔꯛꯑꯕ, ꯉꯥꯏꯍꯥꯛ ꯂꯩꯔꯒ ꯐꯃꯨꯡꯗ ꯃꯥꯕ ꯄꯣꯠ ꯃꯥꯕ ꯁꯨꯝ ꯍꯧꯔꯛꯑꯅꯤ, ꯐꯣꯏꯗꯠꯄ ꯁꯨꯝ ꯍꯧꯔꯛꯑꯅꯤ꯫ ꯆꯣꯏꯔꯣꯟ ꯄꯥꯔꯣ ꯂꯣꯜꯂꯝꯅꯤꯅ, ꯑꯗꯒꯤꯗꯤ ꯃꯌꯥꯝꯅ ꯈꯜꯂꯦ, "ꯑꯣ, ꯏꯃꯥ ꯏꯕꯦꯝꯃ ꯂꯥꯏ ꯑꯣꯛꯅꯔ ꯃꯥꯜꯂꯦꯅ ꯉꯔꯥꯡ ꯑꯗꯨ ꯆꯠꯂꯨꯕꯅꯤ, ꯂꯥꯏꯌꯦꯡꯗ ꯈꯣꯏꯔꯝꯁꯦ ꯀꯅꯥꯒꯤ ꯃꯥꯏꯕꯅꯣ ꯐꯩꯌꯦꯅ"꯫ ꯑꯗꯒꯤꯗꯤ ꯆꯣꯏꯔꯣꯟ ꯄꯥꯔꯣ ꯑꯃ ꯇꯧꯔꯕ ꯃꯥꯏꯕ ꯃꯥꯏꯕꯤ ꯑꯃꯨꯛ ꯊꯤꯕ ꯍꯧꯔꯛꯑꯅꯤ꯫ ꯀꯩꯗꯧꯕꯗꯒꯤ? ꯈꯪꯗꯕꯗꯒꯤ꯫ ꯈꯪꯗꯕꯗꯒꯤ ꯖꯥꯠ ꯖꯥꯠ ꯌꯥꯝ ꯇꯧꯏ꯫ ꯈꯪꯉꯗꯤ ꯑꯗꯨꯁꯨ ꯇꯧꯔꯣꯏꯕ꯫ ꯑꯗꯨꯅ ꯍꯥꯏꯔꯤꯕ ꯄꯦꯔꯠꯁꯦ ꯋꯤꯗ꯭ꯔꯥꯋꯦꯜ ꯄꯦꯔꯠ ꯀꯧꯏ ꯑꯩꯈꯣꯏꯅ꯫ ꯌꯨ ꯊꯛꯄ ꯇꯣꯛꯄ ꯅꯨꯃꯤꯠꯇꯒꯤꯅ ꯍꯞꯇꯥ ꯑꯃ, ꯅꯨꯃꯤꯠ 10ꯅꯤꯁꯤꯒꯤ ꯃꯅꯨꯡꯗ ꯑꯉꯛꯄ ꯐꯪꯅ ꯍꯦꯟꯒꯠꯂꯛꯏ꯫ ꯍꯨꯃꯥꯡꯒ ꯄ꯭ꯔꯤ ꯄ꯭ꯔꯤ ꯀꯥꯏ, ꯈꯔ ꯂꯩꯔꯒ ꯃꯊꯤ ꯃꯌꯨꯡ ꯀꯥꯏ ꯐꯥꯏꯗꯣꯏꯅꯣ ꯈꯪꯉꯛꯇꯦ, ꯌꯨꯝꯗꯒꯤ ꯀꯣꯏꯆꯦꯟ ꯆꯦꯟꯗꯣꯏ ꯇꯧꯋꯦꯕ꯫ ꯑꯗꯨꯋꯥꯏꯗꯗꯤ ꯑꯩꯈꯣꯏꯅ ꯂꯥꯌꯦꯡꯉꯛꯄ ꯃꯇꯝꯗ ꯄꯨꯜꯂꯒ ꯊꯝꯃꯤ ꯍꯣꯁꯄꯤꯇꯥꯜꯗ ꯃꯇꯝ ꯈꯔ꯫ ꯍꯤꯗꯥꯛ ꯀꯥꯞꯄꯤ, ꯅꯣꯡꯃꯗ ꯇꯨꯝꯃꯨ ꯌꯥꯗꯦ, ꯑꯍꯤꯡ ꯑꯃꯗ ꯇꯨꯝꯃꯨ ꯌꯥꯗꯦ꯫ ꯁꯦꯕꯥꯔꯤ ꯃꯌꯥꯝꯗꯨꯅ ꯋꯥꯖꯩ꯫ ꯑꯗꯨꯗꯒꯤ ꯗꯥꯛꯇꯔꯒꯤ ꯃꯅꯥꯛꯇ ꯀꯞꯇꯅ ꯃꯈꯣꯡ ꯄꯥꯏꯅ ꯍꯥꯏꯔꯅꯤ, "ꯀꯃꯥꯏꯅ ꯇꯧꯗꯣꯏꯅꯣ ꯗꯥꯛꯇꯔ ꯁꯥꯍꯦꯕ, ꯀꯃꯥꯏꯅ ꯇꯧꯗꯣꯏꯅꯣ? ꯑꯩꯕꯨ ꯌꯦꯡꯕ ꯉꯝꯗ꯭ꯔꯦꯅꯦ" ꯇꯧꯔꯒ ꯃꯃꯤꯠꯇꯩ ꯃꯄꯤ ꯇꯥꯔ ꯂꯥꯛꯑꯅꯦꯕ꯫ ꯑꯗꯨ ꯌꯥꯝ ꯁꯣꯛꯆꯜꯂꯀꯥꯟ ꯇꯧꯕꯗꯨ ꯐꯠꯇꯦ ꯍꯥꯏꯕꯅꯤꯗꯀꯣ꯫ ꯑꯗꯨꯃ ꯂꯩꯔꯦ꯫ ꯃꯗꯨꯅ ꯅꯤꯁꯥ ꯆꯥꯕꯗꯨꯒꯤ ꯃꯩꯁꯥꯁꯤ ꯂꯥꯡꯉꯛꯄꯁꯤꯅ, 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 ꯑꯗꯨꯅ ꯍꯦꯜꯊꯀꯤ ꯑꯃ ꯂꯩꯔꯦꯀꯣ꯫ ꯁꯥꯇ꯭ꯔ ꯑꯣꯏꯔꯒꯗꯤ, ꯑꯩꯅ ꯉꯁꯥꯏ ꯆꯍꯤ 13ꯗꯒꯤꯅ ꯆꯍꯤ 17 ꯐꯥꯎꯁꯤꯗꯤ ꯌꯥꯝ ꯀꯟꯅ ꯅꯤꯁꯥ ꯊꯛꯄ ꯍꯧꯕꯅꯤ ꯍꯥꯏꯕꯅꯤꯅ, ꯁꯤꯒꯤ ꯃꯇꯝꯁꯤꯗꯗꯤ ꯃꯃꯥ ꯃꯄꯥꯅ ꯕꯣꯔꯗꯤꯡꯗ ꯊꯝꯗꯅ ꯅꯠꯇ꯭ꯔꯒ ꯃꯌꯨꯝꯗꯒꯤ ꯊꯥꯗꯅ, ꯌꯥꯝ ꯂꯥꯏꯔꯕ ꯏꯃꯨꯡ ꯐꯥꯎꯕꯗ ꯍꯧꯖꯤꯛꯇꯤ ꯃꯆꯥ ꯑꯝꯇ ꯊꯕꯛ ꯁꯨꯍꯟꯗꯦ꯫ ꯂꯥꯏꯔꯤꯛ ꯇꯝꯍꯜꯂꯤꯅꯦꯅ ꯃꯆꯥ ꯑꯝꯇ ꯊꯕꯛ ꯁꯨꯍꯟꯗꯦ꯫ ꯑꯗꯨ ꯊꯝꯃꯤ ꯅꯨꯡꯉꯥꯏ ꯅꯨꯡꯉꯥꯏꯅ ꯀꯣ꯫ ꯑꯗꯨꯅ ꯑꯗꯨꯒꯤ ꯄꯦꯔꯣꯠꯇꯨꯗ ꯅꯤꯁꯥ ꯊꯛꯄ ꯍꯧꯔꯛꯄꯁꯦ ꯃꯁꯤꯗꯩꯊꯩꯗ ꯈꯪꯗꯦ, ꯑꯍꯥꯟꯕꯗꯁꯨ ꯏꯃꯥ ꯂꯥꯏꯔꯤꯛ ꯂꯩꯗꯣꯏꯅꯤ ꯈꯔ ꯍꯥꯏꯅꯤ, ꯑꯗꯨꯅꯤ ꯑꯗꯥꯅꯤ ꯍꯥꯏꯅꯤ, ꯑꯗꯨ ꯅꯤꯁꯥ ꯆꯥꯕ ꯍꯧꯔꯝꯗꯣꯏꯅꯤ꯫ ꯑꯗꯒꯤꯗꯤ ꯃꯃꯥꯟꯅꯕꯗꯨ ꯃꯥꯒ ꯋꯦꯕ ꯂꯦꯡ ꯃꯥꯟꯅꯕ, ꯃꯤꯅ ꯌꯦꯡꯕꯗ ꯅꯨꯡꯉꯥꯏꯇꯕ ꯃꯃꯥꯟꯅꯕꯒ ꯇꯤꯟꯅꯔꯛꯄ ꯈꯣꯠꯅꯔꯛꯄ ꯁꯨꯝ ꯊꯦꯡꯅꯔꯛꯑꯅꯤꯗꯅ꯫ ꯑꯗꯨꯅ ꯑꯗꯨꯗꯒꯤ ꯁꯨꯝ ꯑꯦꯗꯤꯛꯁꯟꯒꯤ ꯁ꯭ꯇꯦꯖꯇ ꯁꯨꯝ ꯁꯨꯝ ꯂꯥꯛꯄ ꯃꯇꯝꯗꯗꯤ ꯂꯥꯏꯔꯤꯛ ꯄꯥꯕꯒ ꯅꯤꯁꯥ ꯆꯥꯕ ꯊꯛꯄꯒ ꯑꯅꯤꯁꯦ ꯄꯨꯟꯅ ꯆꯠꯃꯤꯟꯅꯕ ꯌꯥꯔꯛꯇꯦ꯫ ꯃꯥꯒꯤ ꯈ꯭ꯋꯥꯏꯗꯒꯤ ꯄ꯭ꯔꯥꯏꯌꯣꯔꯤꯇꯤꯁꯦ ꯅꯤꯁꯥꯗꯨ ꯑꯣꯏꯔꯦꯕ꯫ ꯃꯔꯝꯗꯤ ꯅꯤꯁꯥꯁꯤ ꯆꯥꯗꯕ ꯃꯇꯝꯗ ꯃꯉꯣꯟꯗ ꯉꯁꯥꯏ ꯌꯨꯗ ꯇꯧꯕ ꯑꯗꯨꯃꯥꯏꯅ ꯋꯤꯗ꯭ꯔꯥꯋꯦꯜ ꯁꯤꯟꯗ꯭ꯔꯣꯝ ꯍꯥꯏꯕ ꯑꯃ ꯊꯣꯛꯂꯛꯏ꯫ ꯑꯗꯨ ꯅꯝꯕꯔ 4ꯒꯤ ꯒ꯭ꯔꯨꯞ, SPꯒꯤ ꯒ꯭ꯔꯨꯞ, ꯍꯦꯔꯣꯏꯟꯒꯤ ꯒ꯭ꯔꯨꯞꯇ ꯂꯩꯕꯁꯤꯗꯤ ꯌꯥꯝ ꯆꯤꯛꯏ ꯍꯛꯆꯥꯡꯗ, ꯑꯁꯨꯛꯀꯤ ꯃꯇꯤꯛ ꯆꯤꯛꯏ꯫ ꯑꯩꯅ ꯍꯥꯏꯅ ꯄꯜꯂꯕꯗ ꯏꯃꯥ ꯏꯕꯦꯜꯁꯤꯡꯅ ꯑꯉꯥꯡ ꯄꯣꯛꯄ ꯃꯇꯝꯗ ꯄꯨꯛꯀꯤ ꯏꯗꯅ ꯂꯦꯕꯔ ꯄꯦꯟꯗꯣ, ꯑꯗꯨꯗꯒꯤ ꯍꯦꯟꯅ ꯃꯣꯏꯅ ꯆꯤꯛꯑꯦꯕ꯫ ꯂꯨ ꯇꯥꯡꯁꯦ, ꯅꯨꯡ ꯄꯥꯟꯁꯦ ꯂꯣꯏ ꯆꯤꯛꯏ ꯀꯣ꯫ ꯑꯗꯒꯤ ꯃꯃꯤꯠ ꯃꯅꯥꯁꯦ ꯃꯍꯤ ꯆꯦꯜꯂꯛꯏ, ꯇꯨ ꯈꯤꯌꯥꯎ ꯈꯤꯌꯥꯎ ꯆꯤꯡꯉꯤ, ꯀꯩꯅꯣꯗꯧꯅ, ꯂꯥꯏꯍꯧ ꯇꯧꯗꯧꯅ꯫ ꯑꯗꯒꯤꯗꯤ ꯃꯨꯠꯁꯦ ꯉꯥꯏꯍꯥꯛꯇ ꯅꯣꯛꯅꯤꯡꯕ ꯐꯥꯎꯗꯦ, ꯁꯨꯡꯅꯨꯡ ꯅꯨꯡꯉꯥꯏꯇꯦ, ꯇꯨꯝꯕ ꯌꯥꯗꯦ, ꯆꯥꯕ ꯌꯥꯗꯦ꯫ ꯑꯁꯨꯃꯥꯏꯅ ꯇꯧꯗꯅ ꯅꯤꯁꯥꯗꯨ ꯌꯥꯎꯗ꯭ꯔꯀꯥꯟꯗ ꯂꯩꯕꯅꯤꯅ ꯑꯃꯨꯛ ꯐꯪꯅꯅꯕꯒꯤ ꯄꯩꯁꯥ ꯑꯃꯨꯛ ꯊꯤꯔꯛꯄ ꯇꯥꯕ꯫ ꯃꯃꯥꯟꯅꯕ ꯃꯁꯦꯟ ꯈꯔ ꯑꯃꯨꯛ ꯄꯨꯊꯣꯛꯅꯅꯤꯗꯅ꯫ ꯑꯗꯨꯃꯥꯏꯅ ꯁꯨꯝ ꯇꯧꯕꯗꯨꯗ ꯏꯆꯥꯅ ꯄꯩꯁꯥ ꯊꯥꯔꯛꯎ ꯍꯥꯏꯗꯨꯁꯨ ꯏꯆꯥꯅꯤꯅ ꯑꯗꯨꯝ ꯑꯩꯒꯤ ꯏꯆꯥꯒꯤ ꯁ꯭ꯀ꯭ꯔꯨꯇꯤꯅꯤ ꯇꯧꯕ ꯅꯠꯇ꯭ꯔꯒ ꯁꯨꯄꯔꯚꯤꯖꯟ ꯇꯧꯕ ꯐꯖꯅ ꯌꯦꯡꯁꯤꯟꯗꯕꯅꯤꯅ ꯆꯨꯝꯃꯤꯕꯣꯏ ꯅꯤꯡꯗꯅ ꯑꯗꯨꯝ ꯊꯥꯖꯤꯟꯕꯅꯦꯕ꯫ ꯑꯗꯒꯤꯗꯤ ꯃꯦꯇ꯭ꯔꯤꯛ ꯊꯥꯔꯝꯗꯥꯏ ꯁ꯭ꯋꯥꯏꯁꯤꯗ ꯍꯧꯔꯦ꯫ ꯄꯔꯤꯈꯥꯗ ꯂꯥꯏꯔꯤꯛ ꯄꯥꯔꯛꯎ ꯌꯥꯗ꯭ꯔꯦ, ꯃꯦꯃꯣꯔꯤ ꯌꯥꯗ꯭ꯔꯦ, ꯑꯗꯨ ꯇꯧ ꯌꯥꯗ꯭ꯔꯦꯅ ꯈꯔ ꯈꯔ ꯇꯧꯕ ꯍꯧꯔꯛꯑꯦ꯫ ꯑꯗꯒꯤꯗꯤ ꯏꯃꯨꯡ ꯃꯅꯨꯡꯗ, "ꯏꯕꯨꯡꯉꯣ, ꯅꯪ ꯑꯗꯨ ꯇꯧꯋꯦ, ꯑꯗꯥ ꯇꯧꯋꯦ, ꯅꯪ ꯇꯤꯟꯅꯔꯤꯕ ꯅꯃꯥꯟꯅꯕꯗꯣ ꯏꯃꯥ ꯍꯣꯏ ꯀꯌꯥ ꯄꯥꯝꯗꯦꯅꯦ" ꯍꯥꯏꯔꯦ꯫ ꯑꯗꯥꯏꯗꯒꯤꯗꯤ ꯈꯠꯅ ꯆꯩꯅꯕ ꯍꯧꯔꯛꯑꯅꯤ ꯁꯨꯝ ꯃꯊꯪ ꯃꯊꯪ ꯀꯣ꯫ ꯑꯗꯨꯅ ꯂꯥꯏꯔꯤꯛꯇꯗꯤ ꯁꯨꯝ ꯁꯣꯟꯊꯔꯛꯑꯕꯅꯤꯅ, ꯃꯥꯒꯤ ꯅꯤꯁꯥꯗꯨꯗ ꯁꯨꯝ ꯂꯥꯛꯑꯕꯅꯤꯅ, ꯉꯁꯥꯏꯒꯤ ꯕꯣꯔꯗꯤꯡꯗ ꯊꯝꯗꯅ, ꯃꯃꯥ ꯃꯄꯥꯅ ꯑꯁꯥ ꯇꯧꯗꯅ, ꯃꯪ ꯃꯪꯖꯗꯅ ꯏꯆꯥꯅ ꯆꯥꯎꯔꯒ ꯅꯨꯡꯉꯥꯏꯗꯣꯏꯅꯤꯀꯣ ꯈꯜꯂꯤꯕ, ꯏꯅꯥꯛ ꯈꯨꯟꯕꯒꯤ ꯃꯃꯥ ꯃꯄꯥ ꯑꯣꯏꯒꯦꯔꯥ, ꯂꯥꯏꯔꯕꯒꯤ ꯃꯃꯥ ꯃꯄꯥ ꯑꯣꯏꯒꯦꯔꯥ, ꯑꯁꯥꯗꯤ ꯆꯞ ꯃꯥꯟꯅꯩ꯫ ꯃꯃꯥꯒꯤ ꯃꯄꯥꯒꯤ ꯃꯐꯝꯗꯗꯤ ꯂꯥꯏꯔꯕ ꯃꯆꯥꯁꯨ ꯅꯤꯡꯊꯧꯅꯤ, ꯏꯆꯥꯅ ꯃꯍꯦꯜꯂꯦ ꯀꯣ꯫ ꯑꯗꯨꯒꯤ ꯃꯊꯛꯇ ꯑꯃꯈꯛꯇ ꯄꯣꯛꯄꯁꯨ ꯌꯥꯎꯔꯤꯕꯅꯤ꯫ ꯑꯃꯈꯛꯇ ꯄꯣꯛꯄ ꯑꯅꯤ ꯁꯨꯖꯗꯕꯁꯨ ꯅꯤꯁꯥ ꯇꯧꯔꯛꯇꯣꯏꯅꯤ꯫ ꯑꯗꯨꯅ ꯑꯦꯀꯥꯗꯃꯤꯛ ꯀꯦꯔꯤꯌꯔꯗ ꯑꯁꯨꯛꯀꯤ ꯃꯇꯤꯛ ꯃꯥꯡꯍꯜꯂꯦ ꯍꯥꯏꯕꯁꯦ꯫ ꯑꯗꯨꯅꯗꯤ 11, 12, 12ꯀꯤ ꯄꯔꯤꯈꯥ ꯊꯥꯔꯛꯄ ꯃꯇꯝꯗ ꯄꯥꯔꯁꯦꯟꯇꯦꯖꯁꯦ, ꯃꯥꯔꯛꯁꯦ ꯃꯥꯒꯤ ꯀꯦꯔꯤꯌꯔ ꯆꯠꯅꯕꯒꯤ ꯌꯥꯝ ꯃꯔꯨ ꯑꯣꯏꯔꯛꯑꯦꯕ꯫ ꯑꯗꯨꯅ ꯑꯗꯨ ꯐꯪꯉꯛꯇꯕꯗꯒꯤ ꯄ꯭ꯔꯣꯕ꯭ꯂꯦꯝ ꯃꯌꯥꯝ ꯑꯃ ꯊꯣꯛꯄ, ꯄ꯭ꯔꯣꯕ꯭ꯂꯦꯝ ꯃꯌꯥꯝ ꯑꯃ ꯊꯣꯛꯄꯗꯒꯤ ꯁ꯭ꯀꯨꯜꯒꯤ ꯗ꯭ꯔꯣꯞ ꯑꯥꯎꯠ, ꯂꯥꯏꯔꯤꯛ ꯇꯝꯕ ꯇꯣꯛꯄ, ꯄꯔꯤꯈꯥ ꯐꯦꯜ ꯑꯣꯏꯔꯛꯄꯗꯒꯤ ꯅꯤꯡꯕ ꯀꯥꯏꯕ, ꯑꯥꯠꯃꯘꯥꯠ ꯇꯧꯕ, ꯁꯨꯃꯥꯏꯅ ꯇꯧꯗꯅ ꯃꯥꯒꯤ ꯆꯩꯊꯦꯡꯁꯦ ꯁꯥꯇ꯭ꯔꯗꯨꯗ ꯂꯥꯛꯑꯦꯗꯅ, ꯑꯗꯨꯗꯒꯤꯗꯤ ꯃꯃꯥ ꯃꯄꯥꯗꯨꯅ, ꯑꯩꯈꯣꯏꯅ ꯍꯥꯏ, ꯇꯣꯇꯦꯜ ꯄꯦꯟ ꯑꯃ ꯃꯃꯥ ꯃꯄꯥꯅ ꯃꯥꯌꯣꯛꯅꯩꯅ꯫ ꯁꯤꯒꯤ ꯇꯣꯇꯦꯜ ꯄꯦꯟꯁꯤ ꯀꯩꯁꯨ ꯅꯠꯇꯦ꯫ ꯏꯆꯥꯅ ꯅꯤꯁꯥ ꯆꯥꯔꯦ ꯍꯥꯏꯕ ꯃꯇꯝꯗ ꯅꯨꯡꯉꯥꯏꯒꯗꯕ ꯃꯃꯥ ꯃꯄꯥ, ꯍꯔꯥꯎꯒꯗꯕ ꯃꯃꯥ ꯃꯄꯥ ꯑꯝꯇ ꯂꯩꯇꯦ꯫ ꯑꯩꯒꯤ ꯏꯄꯨꯔꯣꯏꯕꯗꯨ, ꯀꯔꯝꯕ ꯅꯨꯄꯤꯅ ꯑꯩꯒꯤ ꯏꯄꯨꯔꯣꯏꯕꯗꯣ ꯅꯤꯁꯥꯗ ꯂꯥꯏꯆꯨꯕ ꯏꯄꯨꯔꯣꯏꯕꯅꯦꯅ ꯐꯪꯖꯕ ꯃꯇꯝꯗ ꯍꯔꯥꯎꯒꯗꯕ ꯅꯨꯄꯤ ꯑꯝꯇ ꯄ꯭ꯔꯤꯊꯤꯕꯤꯗ ꯂꯩꯇꯦ ꯀꯣ꯫ ꯑꯗꯨꯅ ꯑꯩꯅ ꯅꯤꯁꯥ ꯆꯥꯔꯒ ꯑꯩꯒꯤ ꯏꯃꯥ ꯏꯄꯥ, ꯏꯆꯤꯜ ꯏꯅꯥꯎ, ꯑꯩꯒꯤ ꯅꯨꯄꯤ, ꯑꯩꯒꯤ ꯏꯆꯥ ꯄꯨꯝꯅꯃꯛꯇ ꯋꯥꯈꯜꯒꯤ ꯑꯣꯏꯕ ꯆꯩꯊꯦꯡ ꯑꯃ ꯄꯤ꯫ ꯋꯥꯈꯜꯒꯤ ꯑꯣꯏꯕ ꯆꯩꯊꯦꯡ ꯑꯃ ꯄꯤꯔꯛꯄꯅ ꯏꯃꯨꯡꯗ ꯁꯥꯟꯇꯤ ꯂꯩꯇꯦ꯫ ꯏꯆꯥꯁꯤꯡꯅ ꯃꯣꯟꯗꯥ ꯅꯨꯡꯉꯥꯏꯅ ꯍꯔꯥꯎꯅ ꯂꯥꯏꯔꯤꯛ ꯂꯥꯏꯁꯨ ꯄꯥꯕ ꯌꯥꯗꯦ, ꯄꯔꯥ ꯐꯥꯎ ꯌꯥꯗꯦ꯫ ꯑꯗꯨꯗꯒꯤꯗꯤ ꯅꯍꯥꯟꯋꯥꯏꯗꯤ ꯌꯥꯝ ꯐꯥꯔꯝꯕꯅꯤ, ꯍꯧꯖꯤꯛꯇꯤ ꯄꯔꯥꯁꯦ ꯐꯥꯔꯛꯇ꯭ꯔꯦꯅꯦꯅ ꯑꯃꯨꯛ ꯂꯥꯛꯑꯅꯤ ꯗꯥꯛꯇꯔꯗ꯫ ꯃꯅꯨꯡꯗꯨꯗ ꯊꯣꯛꯏꯕ ꯁꯤꯆꯨꯋꯦꯁꯟꯗꯨꯗꯤ ꯑꯩꯈꯣꯏꯅ ꯎꯗꯦ, ꯈꯪꯖꯟꯅꯗꯦ, ꯈꯪꯗꯦꯕ꯫ ꯄ꯭ꯔꯣꯕ꯭ꯂꯦꯝꯗꯤ ꯑꯗꯨꯒꯤꯅꯤꯀꯣ꯫ ꯑꯗꯨꯅ ꯏꯃꯨꯡ ꯃꯅꯨꯡꯗꯁꯨ ꯆꯩꯅꯥꯈꯣꯜꯁꯦ, ꯇꯨꯝꯕ ꯆꯥꯕ ꯌꯥꯗꯕꯒꯤ ꯆꯩꯅꯥꯈꯣꯜ ꯑꯃ, ꯁꯃꯥꯖꯒꯤ ꯃꯃꯥꯡꯗ ꯏꯀꯥꯏꯕꯒꯤ ꯆꯩꯅꯥꯈꯣꯜ ꯑꯃ, ꯑꯅꯤ ꯁꯨꯔꯦ꯫ Then ꯋꯥꯈꯜ ꯅꯨꯡꯉꯥꯏꯇꯕꯒꯤ ꯆꯩꯅꯥꯈꯣꯜ ꯑꯃ, then ꯏꯁꯣꯔꯗ ꯅꯤꯟꯗꯥ ꯇꯧꯕꯒꯤ ꯆꯩꯅꯥꯈꯣꯜ ꯑꯃ꯫ ꯍꯦ ꯏꯁꯣꯔ, ꯑꯩꯅ ꯑꯁꯨꯛ ꯀꯨꯏꯅ ꯅꯪꯕꯨ ꯄꯨꯖꯥ ꯇꯧꯗꯅ ꯂꯥꯠꯆꯔꯛꯄꯕꯨ ꯑꯩꯕꯨ ꯅꯣꯡꯃꯇ ꯅꯨꯡꯁꯤꯕꯤꯗꯦ, ꯑꯩꯒꯤ ꯏꯐꯝꯗ ꯀꯔꯤꯒꯤꯅꯣ ꯑꯁꯨꯃꯥꯏꯅ ꯗꯁꯥ ꯇꯥꯍꯟꯕꯤꯔꯤꯁꯦꯅ ꯏꯁꯣꯔꯁꯨ ꯋꯥꯔꯧꯔꯛꯑꯦꯕ꯫ ꯑꯗꯨꯅ ꯐꯤꯖꯤꯀꯦꯜ ꯄꯦꯟ ꯍꯥꯏꯕ ꯑꯃꯅꯦ, ꯁꯥꯏꯀꯣꯂꯣꯖꯤꯀꯦꯜ ꯄꯦꯟ ꯍꯥꯏꯕ ꯑꯃꯅꯦ, ꯁꯣꯁꯤꯌꯦꯜ ꯄꯦꯟ ꯍꯥꯏꯕ ꯑꯃꯅꯦ, ꯁ꯭ꯄꯤꯔꯤꯆꯨꯋꯦꯜ ꯄꯦꯟ ꯍꯥꯏꯕ ꯑꯃꯅꯦ꯫ ꯄꯨꯝꯅꯃꯛꯁꯦ ꯁꯤꯗꯒꯤ ꯍꯦꯟꯕ ꯄꯦꯟ ꯂꯩꯇ꯭ꯔꯦ꯫ ꯁꯤꯒꯤ ꯆꯩꯅꯥꯈꯣꯜ ꯑꯄꯨꯟꯕꯁꯤꯕꯨ ꯑꯩꯈꯣꯏꯅ ꯇꯣꯇꯦꯜ ꯄꯦꯟ ꯀꯧꯋꯦꯕ꯫ ꯑꯗꯨꯅ ꯅꯤꯁꯥ ꯆꯥꯕ ꯏꯃꯨꯡ ꯑꯃꯗ ꯅꯤꯁꯥ ꯆꯥꯔꯤꯕ ꯃꯤꯁꯛꯇꯨꯗ ꯅꯠꯇꯅ ꯐꯦꯃꯤꯂꯤ ꯑꯄꯨꯟꯕ ꯁꯤꯒꯨꯝꯕ ꯃꯩꯁꯥꯁꯤ ꯂꯥꯡꯉꯦ꯫ ꯑꯗꯨꯒ ꯊꯕꯛ ꯇꯧꯕ ꯃꯤꯗ ꯑꯃꯨꯛ ꯂꯥꯛꯑꯒꯗꯤ ꯌꯨ ꯊꯛꯆꯜꯂꯦ, ꯅꯤꯁꯥ ꯆꯥꯔꯦ ꯍꯥꯏꯔꯛꯑꯅꯤ, ꯊꯕꯛ ꯐꯖꯅ ꯀꯥꯔꯛꯑꯔꯣꯏ ꯀꯣ꯫ ꯑꯦꯝꯄ꯭ꯂꯣꯌꯤ ꯀꯥꯡꯕꯨꯗ ꯌꯨ ꯊꯛꯄꯗꯒꯤ ꯊꯕꯛ ꯐꯖꯅ ꯀꯥꯔꯛꯑꯔꯣꯏ, ꯒꯨꯂꯤ ꯆꯥꯕꯗꯒꯤ, ꯅꯤꯁꯥ ꯆꯥꯕꯗꯒꯤ ꯊꯕꯛ ꯐꯖꯅ ꯀꯥꯔꯛꯑꯔꯣꯏ꯫ ꯀꯥꯔꯛꯇ꯭ꯔꯕꯅꯤꯅ ꯃꯊꯛ ꯊꯣꯛꯄꯅ ꯑꯦꯛꯁꯄ꯭ꯂꯦꯅꯦꯁꯟ ꯀꯣꯜ ꯇꯧꯔꯛꯑꯅꯤ, ꯆꯩꯔꯛꯑꯅꯤ꯫ Then ꯐꯖꯅ ꯀꯥꯗ꯭ꯔꯕꯅꯤꯅ ꯇꯣꯂꯣꯞ ꯍꯟꯊꯔꯛꯑꯅꯤ, ꯐꯦꯃꯤꯂꯤꯒꯤ ꯃꯦꯟꯇꯦꯅꯦꯟꯁ ꯑꯃꯨꯛ ꯁꯣꯏꯔꯛꯑꯅꯤ꯫ ꯑꯗꯨꯗꯒꯤꯗꯤ ꯁꯨꯇꯤ ꯂꯧꯕ ꯂꯥꯛꯄꯗ ꯗꯥꯛꯇꯔꯗ ꯃꯥꯏ ꯅꯨꯄꯤꯗꯨꯅ ꯀꯣꯏꯆꯦꯟ ꯆꯦꯜꯂꯛꯑꯅꯤ꯫ ꯑꯗꯨꯁꯨ 5ꯅꯤ 10ꯅꯤꯒꯤ ꯁꯨꯇꯤ ꯍꯥꯏꯔꯣꯏ, ꯗꯥꯛꯇꯔ, ꯊꯥ 3 ꯁꯨꯔꯦ, ꯆꯍꯤ 1 ꯐꯥꯖꯤꯜꯂꯦ, 2 ꯐꯥꯖꯤꯜꯂꯦ, ꯌꯥꯔꯒꯗꯤ ꯁꯤ ꯁꯨꯇꯤ ꯄꯤꯔꯛꯑꯣ ꯍꯥꯏꯔꯦ꯫ ꯑꯩꯈꯣꯏꯒꯤ ꯄꯨꯂꯤꯁꯇ ꯌꯥꯝ ꯂꯥꯛꯏ, ꯑꯩꯈꯣꯏꯒꯤ ꯆꯍꯤ 1 ꯄꯤꯔꯁꯨ ꯄꯤ ꯇꯥꯕꯅꯤ, ꯎꯄꯥꯏ ꯂꯩꯇꯦ꯫ ꯑꯗꯨꯗꯤ ꯑꯗꯣ ꯌꯨ ꯄꯊꯛ ꯊꯛ ꯂꯩꯔꯦ, ꯄꯊꯛ ꯊꯛ ꯂꯩꯔꯦ, ꯄꯩꯁꯥ ꯀꯥꯗ꯭ꯔꯦ꯫ ꯃꯥꯏ ꯅꯨꯄꯤꯗꯨꯅ ꯍꯟꯖꯤꯟ ꯍꯟꯖꯤꯟ ꯍꯟꯗꯛ ꯊꯥꯗ ꯂꯧꯈꯤꯕꯁꯦ, ꯊꯥ ꯖꯁꯇꯤꯁ ꯀꯣ ꯑꯦꯟ ꯑꯦꯝꯄꯥꯋꯔꯃꯦꯟ ꯁꯤꯒꯤ ꯗꯤꯄꯥꯔꯠꯃꯦꯟꯅ ꯌꯦꯡꯕ ꯃꯇꯝꯗ ꯀ꯭ꯔꯥꯏꯝꯁꯦ, ꯌꯨ ꯊꯛꯄ ꯃꯤꯅ ꯇꯧꯔꯛꯄ ꯀ꯭ꯔꯥꯏꯝꯁꯦ ꯃꯁꯤ ꯌꯥꯝ ꯌꯥꯝꯕ꯫ ꯃꯁꯤꯒꯤ ꯀ꯭ꯔꯥꯏꯝꯁꯦ ꯃꯦꯅꯦꯖ ꯇꯧꯅꯅꯕꯗ ꯍꯣꯠꯅꯕꯗ ꯆꯪꯉꯤꯕ ꯄꯩꯁꯥꯁꯦ, ꯏꯀꯅꯃꯤꯁꯦ ꯑꯁꯨꯛꯀꯤ ꯃꯇꯤꯛ ꯆꯪꯉꯦꯕ꯫ ꯑꯗꯨ ꯃꯣꯏꯗ ꯃꯦꯅꯦꯖ ꯇꯧꯅꯕ ꯊꯥꯗꯕ ꯄꯩꯁꯥꯁꯦ ꯃꯁꯣꯝꯗ ꯊꯥꯗꯕꯒꯤ ꯃꯍꯨꯠꯇ ꯅꯤꯁꯥꯔꯣꯝꯗ ꯇꯧꯍꯟꯗ꯭ꯔꯒꯗꯤ ꯃꯗꯨꯅ ꯍꯦꯟꯅ ꯀꯣꯝꯕ ꯌꯥꯏꯌꯦꯅ ꯃꯣꯏꯅ ꯅꯤꯁꯥꯁꯦ ꯊꯤꯡꯅꯕ ꯄꯥꯝꯕꯩ ꯖꯥꯠ ꯖꯥꯠ ꯄꯨꯊꯣꯛꯏ꯫ ꯑꯗꯨꯅ ꯅꯤꯁꯥꯁꯤ ꯌꯥꯝ ꯁꯤꯖꯤꯟꯅꯍꯟꯗ꯭ꯔꯒꯗꯤ ꯀ꯭ꯔꯥꯏꯝ ꯌꯥꯝ ꯍꯟꯊꯍꯜꯂꯤ ꯍꯥꯏꯕꯁꯤꯅꯦꯕ꯫ ꯁꯤꯃ ꯂꯩꯔꯦ꯫ ꯑꯗꯨꯅ ꯏꯀꯅꯃꯤꯗ ꯌꯥꯝ ꯃꯥꯡꯉꯤ, ꯑꯩꯈꯣꯏꯁꯦ ꯗꯦꯕꯂꯞꯃꯦꯟ ꯇꯧꯗꯦ ꯍꯥꯏꯕ ꯑꯃ꯫ ꯀ꯭ꯔꯥꯏꯝꯗꯗꯤ ꯍꯥꯏꯅꯤꯡꯉꯥꯏꯒꯤ ꯀ꯭ꯔꯥꯏꯝ ꯃꯈꯜ ꯂꯩꯇ꯭ꯔꯦ꯫ ꯂꯝꯍꯦꯟ ꯇꯨꯍꯦꯟꯕꯗꯒꯤꯅ, ꯅꯨꯄꯤ ꯔꯦꯞ ꯇꯧꯕꯗꯒꯤꯅ, ꯃꯤ ꯍꯥꯠꯄꯗꯒꯤꯅ, ꯄꯣꯠ ꯂꯥꯛꯄꯗꯒꯤꯅ, ꯇꯣꯉꯥꯟ ꯇꯣꯉꯥꯟꯕ ꯀ꯭ꯔꯥꯏꯝꯁꯤꯗ ꯂꯥꯛꯄꯗꯒꯤ ꯖꯨꯗꯤꯁꯤꯌꯔꯤ ꯀꯟꯁꯤꯀ꯭ꯋꯦꯟꯁꯦꯁ ꯃꯌꯥꯝ ꯑꯃ, ꯂꯤꯒꯦꯜ ꯀꯟꯁꯤꯀ꯭ꯋꯦꯟꯁꯦꯁ ꯃꯌꯥꯝ ꯑꯃ ꯂꯩꯗꯅ, ꯖꯦꯜꯗ ꯂꯩꯕ ꯈꯣꯠꯇꯅ ꯂꯩꯕ ꯃꯌꯥꯝꯁꯤ ꯂꯩꯈ꯭ꯔꯦꯕꯀꯣ꯫ ꯑꯗꯨꯅ ꯃꯣꯏꯅ ꯇꯧꯔꯤꯕ ꯀ꯭ꯔꯥꯏꯝꯁꯤꯁꯨ ꯑꯉꯛꯄ ꯑꯃꯅꯤ꯫ ꯑꯗꯨꯅ ꯅꯤꯁꯥꯅ ꯄꯤꯕ ꯆꯩꯊꯦꯡ ꯍꯥꯏꯔꯒꯗꯤ ꯄꯔꯁꯅꯦꯜ ꯇꯨ ꯈꯛꯇ ꯅꯠꯇꯅ ꯗ ꯐꯦꯃꯤꯂꯤꯗꯨꯃ, ꯑꯗꯨꯒ ꯀꯩꯔꯣꯏ ꯂꯩꯀꯥꯏ ꯀꯝꯃꯨꯅꯤꯇꯤꯁꯤꯗ ꯃꯣꯏꯅ ꯑꯁꯨꯛꯀꯤ ꯃꯇꯤꯛ ꯅꯨꯡꯉꯥꯏꯍꯟꯗꯦꯕ꯫ ꯃꯣꯏꯅ ꯂꯥꯎꯅ ꯗꯤꯄꯥꯔꯠꯃꯦꯟ, ꯃꯣꯏ ꯃꯌꯥꯝꯗ ꯂꯩꯔꯤꯕ Narcotic Drugs and the Psychotropic Substance Act 1985, ꯏꯟꯗꯤꯌꯥꯒꯤ ꯑꯣꯏꯅ ꯂꯩꯔꯤꯕ, ꯃꯅꯤꯄꯨꯔꯒꯤꯁꯨ ꯍꯟꯗꯛꯇ ꯁꯤꯇꯤ ꯀꯟꯚꯦꯟꯁꯟꯗ ꯏꯀꯨꯏ ꯀꯨꯏꯗꯅ ꯄꯥꯡꯊꯣꯛꯈꯤꯕꯅꯤ, ꯃꯅꯤꯄꯨꯔ ꯁ꯭ꯇꯦꯠ ꯗ꯭ꯔꯒ ꯄꯣꯂꯤꯁꯤ ꯅꯧꯅ ꯁꯦꯝꯅꯅꯕꯒꯤ ꯗ꯭ꯔꯥꯐ ꯇꯧꯅꯅꯕ ꯂꯩꯔꯦ꯫ ꯂꯩꯀꯥꯏ ꯂꯩꯀꯥꯏꯒꯤ ꯀ꯭ꯂꯕ ꯃꯌꯥꯝꯒꯤ, NGO ꯃꯌꯥꯝꯒꯤ, ꯃꯩꯔꯥ ꯄꯥꯏꯕꯤ ꯃꯌꯥꯝꯒꯤ ꯈꯣꯡꯊꯥꯡꯗꯒꯤ ꯇꯧꯔꯛꯏꯕ ꯃꯑꯣꯡꯁꯤꯗ ꯑꯩꯈꯣꯏꯕꯨ ꯑꯁꯨꯝ ꯇꯧꯈꯤꯁꯤꯔꯥ, ꯅꯠꯇ꯭ꯔꯒ ꯑꯩꯈꯣꯏ ꯁ꯭ꯇ꯭ꯔꯦꯇꯦꯖꯤꯁꯤ ꯍꯣꯡꯁꯤꯔꯥ ꯍꯥꯏꯁꯦ ꯈꯟꯅꯕ ꯑꯃꯗꯤ ꯆꯪꯉꯦ ꯀꯣ꯫ ꯑꯗꯨ ꯑꯩꯅ ꯍꯥꯏꯅꯤꯡꯉꯤꯗꯤ, ꯄꯨꯝꯅꯃꯛꯁꯤ ꯂꯩꯗꯅꯁꯨ ꯊꯤꯡꯕ ꯉꯝꯗꯦ, ꯉꯝꯗꯁꯅꯨꯕ, ꯑꯩꯈꯣꯏ ꯂꯦꯞꯄꯗꯤ ꯌꯥꯗꯦ꯫ ꯑꯗꯨꯅ ꯍꯥꯏꯔꯤꯕ ꯃꯌꯥꯝꯁꯦ, ꯇꯧꯔꯤꯕ, ꯆꯠꯊꯔꯤꯕ ꯃꯌꯥꯝꯁꯦ, let it be strengthened꯫ ꯃꯈꯣꯏꯁꯨ ꯍꯦꯟꯅ ꯀꯟꯁꯟꯅ ꯍꯣꯠꯅꯖꯁꯅꯨ꯫ ꯑꯗꯨꯕꯨ ꯌꯦꯡꯕ ꯌꯥꯕ ꯃꯤꯠꯌꯦꯡ ꯑꯃꯗꯤ ꯑꯩꯅ ꯑꯩꯒꯤ ꯃꯣꯠ ꯑꯣꯏꯅ ꯍꯥꯏꯖꯅꯤꯡꯕꯗꯗꯤ, ꯃꯁꯤꯒꯤ ꯈꯣꯡꯊꯥꯡꯁꯤꯗ ꯁꯨꯝ ꯂꯩꯔꯒꯗꯤ ꯍꯦꯟꯅ ꯇꯧꯕꯒꯤ ꯃꯍꯨꯠꯇ ꯀꯣ, ꯁꯨꯝ ꯁꯨꯝ ꯌꯥꯝꯈꯠꯂꯛꯏ꯫ ꯑꯩꯈꯣꯏ ꯃꯌꯥꯝ ꯂꯩꯕꯅꯤ ꯑꯥꯏꯜꯗꯗꯤ, ꯗꯤꯃꯥꯟ ꯔꯤꯗꯛꯁꯟ, ꯁꯄ꯭ꯂꯥꯏ ꯔꯤꯗꯛꯁꯟ ꯍꯥꯏꯕ ꯑꯗꯨ, then poppy plan, ꯀꯥꯅꯤ ꯄꯥꯝꯕꯤ ꯃꯌꯥꯝ ꯑꯃ ꯆꯤꯡꯃꯥꯏꯗ ꯀꯩꯗ ꯊꯥꯔꯤꯕ ꯃꯌꯥꯝꯗꯨꯒꯤ ꯑꯣꯜꯇꯔꯅꯦꯇꯤꯞ ꯂꯥꯏꯚꯂꯤꯍꯨꯗ ꯑꯃ ꯄꯤꯔꯒ ꯁꯤꯟꯕ ꯈꯣꯠꯄꯒꯅ ꯌꯥꯝ ꯂꯩꯈ꯭ꯔꯦ ꯄꯣꯂꯤꯁꯤꯗꯗꯤ, ꯏꯐꯦꯛꯇꯤꯞ ꯑꯣꯏꯗꯦ꯫ ꯑꯗꯨꯅꯗꯤ ꯏꯐꯦꯛꯇꯤꯞ ꯑꯣꯏꯒꯦꯅ ꯍꯥꯏ ꯇꯥꯔꯕꯗꯤ ꯑꯩꯈꯣꯏ ꯉꯁꯤ ꯉꯁꯤ ꯑꯩꯈꯣꯏꯅ ꯈꯜꯂꯤꯕ, ꯑꯩꯈꯣꯏꯅ ꯇꯧꯔꯤꯕ ꯋꯥꯈꯜ ꯃꯈꯜ, ꯑꯩꯈꯣꯏꯒꯤ ꯂꯝꯆꯠ, ꯑꯩꯈꯣꯏꯒꯤ ꯋꯥꯉꯥꯡ, ꯑꯩꯈꯣꯏꯒꯤ ꯑꯦꯛꯇꯤꯚꯤꯇꯤ ꯃꯌꯥꯝꯁꯦ ꯍꯣꯡꯕ ꯇꯥꯏꯌꯦꯁꯦ ꯈꯜꯂꯛꯑꯦꯕ꯫ ꯍꯣꯡꯁꯤ ꯍꯥꯏꯔꯒꯗꯤ ꯀꯗꯥꯏꯗꯒꯤ ꯍꯣꯡꯉꯛꯄ ꯌꯥꯒꯗꯒꯦ ꯍꯥꯏ ꯇꯥꯔꯒꯗꯤ, ꯑꯩꯈꯣꯏꯅ ꯃꯃꯥ ꯃꯄꯥ ꯃꯌꯥꯝꯅ ꯇꯦꯛꯅꯣꯂꯣꯖꯤꯒꯤ ꯖꯨꯒꯁꯤꯗ ꯌꯥꯝ ꯇꯣꯏꯅ ꯍꯥꯏꯅꯕ ꯒ꯭ꯂꯣꯕꯦꯂꯥꯏꯖꯦꯁꯟꯒꯤ ꯖꯨꯒꯅꯤ ꯍꯥꯏꯔꯤꯁꯦ, ꯁꯤꯗꯗꯤ ꯑꯉꯛꯄ ꯐꯪꯅ ꯄ꯭ꯔꯤꯊꯤꯕꯤꯁꯤ ꯍꯣꯡꯉꯦ꯫ ꯑꯉꯛꯄ ꯐꯪꯅ ꯍꯣꯡꯉꯒ ꯑꯩꯈꯣꯏꯅ ꯁꯨꯡꯍꯣꯡ ꯍꯣꯡꯗꯅ ꯅꯝꯁꯤꯜꯂ ꯊꯝꯕ, ꯃꯆꯥꯒꯤ ꯀꯩꯝꯇ ꯌꯦꯡꯗꯕ, ꯑꯗꯨꯅ ꯑꯣꯊꯣꯔꯤꯇꯦꯔꯤꯌꯟ ꯄꯦꯔꯦꯟꯇꯤꯡ ꯀꯧꯏ꯫ ꯑꯣꯊꯣꯔꯤꯇꯦꯇꯤꯞ ꯍꯥꯏꯕ ꯑꯃꯁꯨ ꯂꯩꯀꯣ, ꯌꯥꯝꯅ ꯑꯅꯝ ꯀꯟꯕ ꯇꯥꯏꯞ ꯑꯃꯁꯨ, ꯑꯗꯨꯒ ꯏꯟꯑꯦꯇꯦꯟꯇꯤꯞ ꯇꯥꯏꯞ ꯍꯥꯏꯕ, ꯃꯆꯥꯅ ꯇꯧꯔꯤꯒ ꯍꯟꯅ ꯇꯨꯅ ꯁꯨꯡꯌꯦꯡ ꯌꯦꯡꯖꯗꯕ ꯀꯥꯡꯕꯨ ꯑꯃꯁꯨ ꯂꯩꯌꯦꯕ ꯀꯣ, ꯌꯥꯝ ꯄꯔꯃꯤꯁꯤꯞ ꯑꯣꯏꯕ, ꯃꯆꯥꯅ ꯇꯧꯅꯤꯡꯕꯗ ꯇꯧꯍꯟꯕ ꯀꯥꯡꯕꯨ ꯑꯃꯁꯨ ꯂꯩ ꯄꯦꯔꯦꯟꯇꯤꯡ꯫ ꯑꯗꯨ democratic type of parenting ꯍꯥꯏꯕ ꯑꯃ ꯂꯩ꯫ ꯃꯥꯅ ꯔꯨꯜꯁꯨ ꯈꯔ ꯁꯦꯝꯕ, ꯃꯆꯥꯁꯤꯡꯗꯒꯤꯁꯨ ꯈꯔ ꯂꯧꯕ꯫ ꯍꯥꯏꯕꯗꯤ ꯌꯨꯝꯗ ꯅꯨꯄꯤꯅ ꯆꯥꯛ ꯊꯣꯡꯉꯒꯁꯨ, ꯆꯥꯛ ꯑꯃ ꯏꯟꯖꯥꯡ ꯑꯃ ꯊꯣꯡꯕ ꯃꯇꯝꯗ ꯅꯣꯡꯃꯒꯤ ꯑꯌꯨꯛꯀꯤ ꯅꯨꯡꯊꯤꯟꯒꯤ ꯁꯤ ꯆꯪꯕ ꯃꯇꯝꯗ ꯕꯖꯦꯠ ꯑꯃ ꯆꯪꯒꯅꯤ꯫ ꯆꯦꯡꯗ ꯂꯨꯄꯥ ꯑꯁꯨꯛ, ꯑꯗꯨꯁꯨ ꯁꯤꯒꯤ ꯕꯖꯦꯇꯤꯡꯁꯦ ꯌꯨꯝꯒꯤ ꯅꯨꯄꯥꯁꯨ ꯌꯥꯎꯍꯟꯕ, ꯑꯗꯨꯒ ꯑꯉꯥꯡꯁꯤꯡꯗꯁꯨ ꯃꯣꯏꯒꯤ ꯗ꯭ꯔꯦꯁ ꯂꯩꯕꯒꯤ, ꯂꯥꯏꯔꯤꯛ ꯂꯩꯕꯒꯤ, ꯑꯗꯨ ꯃꯌꯥꯝꯁꯦ ꯅꯣꯏꯒꯤꯅ ꯀꯔꯤ ꯄꯥꯝꯕ, ꯀꯝꯗꯧꯕ ꯍꯥꯏꯔꯒ ꯑꯅꯤꯁꯦ ꯇꯥꯟꯅꯔꯒ ꯆꯪꯕ ꯑꯗꯨꯒꯨꯝꯕ ꯄꯦꯔꯦꯟꯇꯤꯡ ꯁ꯭ꯇꯥꯏꯜꯗꯣ, ꯑꯗꯨꯅ ꯈ꯭ꯋꯥꯏꯗꯒꯤ ꯐꯕ ꯄꯦꯔꯦꯟꯇꯤꯡ ꯁ꯭ꯇꯥꯏꯜ ꯍꯥꯏ꯫ ꯑꯗꯨꯅ ꯗꯦꯃꯣꯀ꯭ꯔꯦꯇꯤꯛ ꯇꯥꯏꯞ ꯑꯣꯐ ꯄꯦꯔꯦꯟꯇꯤꯡꯁꯤꯗ ꯏꯆꯥꯒꯤ ꯑꯄꯥꯝꯕꯁꯨ ꯂꯧꯕ, ꯃꯔꯝꯗꯤ ꯑꯩꯒꯤ ꯏꯆꯥꯗꯣ, ꯑꯩꯅ ꯄꯣꯛꯆꯔꯤꯕ ꯏꯆꯥꯗꯣ ꯑꯩꯅ ꯍꯥꯏꯕ ꯂꯣꯏ ꯏꯟꯗꯣꯏꯅꯤ, ꯂꯣꯏ ꯏꯜꯂꯤ ꯍꯥꯏꯕ ꯃꯃꯥ ꯃꯄꯥ ꯑꯝꯇ ꯆꯣꯡꯊꯣꯔꯛꯎꯅꯦ꯫ ꯍꯥꯟꯅ ꯑꯃꯨꯛꯁꯨ ꯉꯛ ꯀꯛꯆꯧ꯫ ꯑꯩ ꯏꯆꯥꯅꯤ, ꯑꯩꯅ ꯄꯣꯛꯄꯅꯦ, ꯑꯩꯅ ꯍꯥꯏꯕ ꯂꯣꯏ ꯏꯜꯂꯤ ꯀꯥꯏꯗꯣ ꯀꯔꯝꯕ ꯏꯆꯥ ꯂꯩꯒꯦ ꯄꯨꯊꯣꯔꯛꯎ꯫ ꯀꯣ, ꯃꯣꯏꯁꯨ ꯏꯟꯗꯤꯕꯤꯖꯨꯋꯦꯜ ꯑꯃꯃꯝꯅꯤ, ꯃꯣꯏꯒꯤ ꯇꯣꯉꯥꯟ ꯇꯣꯉꯥꯟꯕ ꯋꯦ ꯑꯣꯐ ꯂꯥꯏꯐ ꯃꯌꯥꯝ ꯂꯩꯖꯩ, ꯃꯣꯏꯒꯤ ꯋꯥꯈꯜ ꯄꯔꯤꯡ ꯃꯌꯥꯝ ꯂꯩꯖꯩ, ꯃꯣꯏꯒꯤ ꯑꯄꯥꯝꯕ ꯃꯌꯥꯝ ꯂꯩꯖꯩꯕ꯫ ꯑꯩꯅ ꯄꯣꯛꯆꯕꯒꯤ ꯋꯥꯅꯤ꯫ ꯑꯗꯣ ꯑꯩꯅ ꯃꯥꯒꯤ ꯑꯄꯥꯝꯕꯗꯨ ꯈꯪꯅ ꯑꯩꯅ ꯒꯥꯏꯗ ꯇꯧꯕꯤꯔꯒꯗꯤ, ꯃꯥꯒꯤ ꯑꯄꯥꯝꯕꯗꯨꯗ ꯁꯔꯨꯛ ꯌꯥꯍꯟꯕꯤꯔꯒꯗꯤ, "ꯑꯣ, ꯏꯃꯥ ꯏꯄꯥꯅ ꯑꯩꯕꯨꯁꯨ ꯁꯔꯨꯛ ꯌꯥꯍꯟꯕꯤꯔꯣ" ꯍꯥꯏꯗꯅ ꯃꯣꯏꯗ ꯆꯥꯎꯊꯣꯛꯆꯕ ꯑꯃ ꯐꯥꯎꯋꯦꯕ꯫ ꯀꯣ, ꯏꯃꯥ ꯏꯄꯥꯕꯨ ꯍꯦꯟꯅ ꯏꯀꯥꯏ ꯈꯨꯝꯅꯩꯌꯦꯕ꯫ ꯑꯗꯨꯅ ꯍꯥꯏꯔꯤꯕ ꯄꯦꯔꯦꯟꯇꯤꯡꯁꯦ ꯃꯁꯤꯒꯤ ꯁ꯭ꯇꯥꯏꯜꯁꯤꯗ ꯂꯥꯛꯑꯒꯗꯤ ꯑꯩꯈꯣꯏꯅ ꯄꯨꯊꯣꯛꯄ ꯄꯥꯝꯃꯤꯕ ꯑꯉꯥꯡꯁꯦ ꯀꯔꯝꯕ ꯃꯈꯜꯒꯤ ꯑꯉꯥꯡꯅꯣ ꯍꯥꯏꯕꯗ ꯑꯩꯈꯣꯏꯒꯤ ꯂꯣꯟꯅꯤꯀꯣ, ꯁꯥꯏꯀꯣꯁꯣꯁꯤꯌꯦꯜꯂꯤ ꯀꯝꯄꯤꯇꯦꯟ ꯑꯣꯏꯕ ꯍꯥꯏ꯫ ꯑꯩꯈꯣꯏꯒꯤ ꯂꯣꯟꯅꯤ ꯁꯥꯏꯀꯣꯁꯣꯁꯤꯌꯦꯜꯂꯤ ꯀꯝꯄꯤꯇꯦꯟ ꯑꯣꯏꯕ ꯍꯥꯏꯕꯗꯤ ꯏꯃꯨꯡꯗꯨꯗꯁꯨ ꯁꯃꯥꯖꯗꯁꯨ ꯃꯤ ꯑꯣꯏꯅ ꯍꯤꯡꯃꯤꯟꯅꯕ ꯌꯥꯕ ꯍꯥꯏꯕꯅꯤ꯫ ꯃꯤ ꯑꯣꯏꯅ ꯍꯤꯡꯃꯤꯟꯅꯕ ꯌꯥꯕꯁꯤꯗ ꯆꯪꯉꯤꯁꯦ ꯑꯩꯈꯣꯏꯅ ꯀꯔꯝꯕ ꯏꯆꯥꯅꯣ? ꯃꯌꯥꯝꯅ ꯂꯣꯏ ꯑꯩꯅ ꯍꯥꯏꯔꯛꯑꯗꯤ IQ ꯍꯥꯏꯕ ꯑꯃ ꯃꯌꯥꯝ ꯂꯣꯏ ꯇꯥꯔꯝꯒꯅꯤ꯫ ꯏꯟꯇꯦꯂꯤꯖꯦꯟꯁ ꯀꯣꯁꯦꯟ, ꯌꯥꯝ ꯍꯩꯁꯤꯡꯕꯒꯤ ꯊꯥꯛ꯫ ꯏꯟꯇꯦꯂꯤꯖꯦꯟꯁ ꯀꯣꯁꯦꯟꯁꯦ ꯂꯥꯏꯔꯤꯛ ꯄꯥꯕꯗꯒꯤ, ꯑꯣꯖꯥꯅ ꯇꯥꯛꯄꯗꯒꯤ ꯌꯥꯝ ꯐꯪꯕꯗꯤ ꯌꯥꯏ, ꯃꯥꯔꯛ 100ꯗ 100 ꯐꯪꯍꯟꯕꯁꯨ ꯌꯥꯏꯑꯕ ꯑꯗꯨꯒꯤ ꯏꯟꯇꯦꯂꯤꯖꯦꯟꯁ ꯀꯣꯁꯦꯟꯗꯣ꯫ ꯑꯗꯨꯕꯨ ꯍꯤꯡꯅꯅꯕꯒꯤ, ꯁꯃꯥꯖꯒ ꯏꯃꯨꯡꯒ ꯄꯨꯟꯅ ꯅꯨꯡꯁꯤꯅꯅ ꯍꯤꯡꯅꯅꯕꯒꯤꯗꯃꯛꯇꯗꯤ ꯏꯟꯇꯦꯂꯤꯖꯦꯟꯁ ꯀꯣꯁꯦꯟꯁꯤ ꯂꯩꯇ꯭ꯔꯁꯨ ꯌꯥꯏꯑꯕ꯫ ꯂꯥꯏꯔꯤꯛ ꯍꯩꯇꯕ ꯃꯌꯥꯝ ꯑꯃ ꯌꯥꯝ ꯐꯖꯅ ꯃꯦꯅꯦꯖ ꯇꯧꯕ, ꯌꯥꯝ ꯐꯖꯅ ꯑꯩꯈꯣꯏꯅ ꯏꯀꯥꯏ ꯈꯨꯝꯅꯕ ꯑꯍꯜ ꯃꯌꯥꯝ ꯑꯃ ꯃꯃꯥꯡꯗ ꯌꯥꯝ ꯂꯩꯔꯝꯃꯦꯕ꯫ ꯑꯗꯣ ꯃꯈꯣꯏ ꯀꯔꯤ ꯂꯩꯕꯒꯤꯅꯣ ꯃꯣꯏꯗ ꯑꯗꯨꯃꯥꯏꯅ ꯇꯧꯔꯤꯗꯣ? ꯃꯈꯣꯏꯗ ꯏꯃꯣꯁꯅꯦꯜ ꯀꯣꯁꯦꯟ ꯍꯥꯏꯕ ꯑꯃ ꯌꯥꯎꯔꯤ꯫ ꯏꯃꯣꯁꯅꯦꯜ ꯀꯣꯁꯦꯟꯁꯦ ꯃꯌꯥꯝꯅ ꯈꯪꯗꯦ꯫ ꯃꯁꯤꯗꯤ ꯏꯃꯥꯒ ꯏꯄꯥꯒ ꯏꯆꯥꯒ ꯏꯆꯤꯜ ꯏꯅꯥꯎ ꯏꯕꯣꯛꯀ ꯑꯩꯈꯣꯏꯒ ꯂꯩꯃꯤꯟꯅꯕ ꯊꯃꯣꯏꯒꯤ ꯑꯣꯏꯕ ꯅꯨꯡꯁꯤꯅꯕꯒꯤ ꯃꯔꯤꯗꯨꯅꯤ꯫ ꯕꯣꯟꯗꯤꯡ ꯑꯦꯟ ꯑꯦꯇꯦꯆꯃꯦꯟ ꯍꯥꯏꯕꯅꯦꯕꯀꯣ꯫ ꯑꯗꯨꯅ ꯑꯩꯒꯤ ꯏꯆꯥꯁꯤꯡꯁꯦ ꯍꯧꯖꯤꯛꯇꯤ ꯃꯃꯥ ꯃꯄꯥꯒꯤ ꯃꯅꯥꯛꯇ ꯅꯛꯄꯒꯤ ꯃꯍꯨꯠꯇ ꯍꯧꯖꯤꯛ ꯌꯦꯡꯉꯨ, ꯃꯌꯥꯝꯒꯤ ꯃꯣꯕꯥꯏꯜ ꯐꯣꯟꯒ ꯂꯣꯏ ꯅꯞ ꯂꯩꯔꯝꯃꯗꯕꯅꯤ, ꯂꯦꯞꯇꯣꯞꯀ ꯃꯣꯕꯥꯏꯜ ꯐꯣꯟꯒ꯫ ꯑꯗꯨꯅ ꯏꯃꯥ ꯏꯄꯥꯒ ꯅꯨꯡꯁꯤꯅꯒꯗꯕ, ꯏꯃꯥꯅ ꯍꯥꯏꯒꯗꯕꯒꯤ ꯃꯔꯤ, ꯕꯣꯟꯗꯤꯡ ꯑꯦꯟ ꯑꯦꯇꯦꯆꯃꯦꯟ, ꯊꯃꯣꯏꯒꯤ ꯃꯔꯤ ꯂꯩꯇ꯭ꯔꯦ꯫ ꯃꯕꯨꯕꯣꯛ ꯃꯕꯦꯝꯕꯣꯛꯅ ꯊꯥꯏꯅꯉꯩꯗ ꯂꯤꯔꯝꯕ ꯌꯨꯝꯒꯤ ꯑꯉꯥꯡꯁꯤꯡꯒꯤ ꯐꯨꯡꯒꯥ ꯋꯥꯔꯤ ꯑꯩꯈꯣꯏ ꯂꯤꯗ꯭ꯔꯦ꯫ ꯂꯤꯕ ꯀꯩꯁꯨ ꯀꯥꯏꯗꯦ, ꯍꯧꯖꯤꯛ ꯂꯤꯗ꯭ꯔꯕꯅꯦ꯫ ꯂꯤꯗ꯭ꯔꯕꯅꯤꯅ ꯀꯩꯗꯧꯔꯦ? ꯑꯉꯥꯡꯁꯤꯡꯗꯨꯅ ꯏꯃꯨꯡꯗꯨꯒꯤ ꯊꯧꯗꯣꯛ ꯋꯥꯊꯣꯛ, ꯏꯄꯨ ꯏꯕꯦꯜꯒꯤ ꯋꯥꯔꯤ ꯈꯪꯗ꯭ꯔꯦ꯫ ꯋꯥꯔꯤ ꯈꯪꯗ꯭ꯔꯕꯅꯤꯅ ꯃꯄꯨ ꯃꯅꯦꯟꯒꯤ ꯃꯅꯥꯛꯇ ꯅꯛꯇ꯭ꯔꯦ, ꯅꯨꯡꯁꯤꯗ꯭ꯔꯦ꯫ ꯃꯧ ꯐꯪꯉꯤ, ꯄꯤꯖꯅꯤꯡꯗ꯭ꯔꯦ꯫ ꯀꯣ, ꯍꯅꯨꯕ ꯍꯅꯨꯕꯤ ꯎꯕꯗ ꯀꯩꯗꯧꯔꯦ? ꯑꯩꯈꯣꯏꯗ ꯄꯣꯠꯂꯨꯝꯅꯦꯅ ꯈꯜꯂꯦ꯫ ꯃꯥꯒꯤ ꯅꯨꯡꯁꯤꯔꯕ ꯃꯋꯥ ꯃꯄꯨꯔꯣꯏꯕꯗꯨꯕꯨ ꯄꯣꯛꯆꯔꯤꯕ ꯃꯃꯥ ꯃꯄꯥꯗꯣ, ꯑꯗꯨ ꯍꯥꯏꯔꯤꯕ ꯏꯃꯨꯡꯗꯨꯒꯤ ꯃꯃꯥ ꯃꯄꯥꯗꯨꯒꯤ ꯃꯆꯥꯅꯤ, ꯑꯁꯨꯛꯀꯤ ꯃꯇꯤꯛ ꯅꯨꯡꯁꯤꯖꯩ ꯍꯥꯏꯕꯁꯦ ꯃꯧꯁꯤꯅ ꯂꯥꯛꯑꯒ ꯀꯥꯎꯔꯦꯕ꯫ ꯑꯩꯈꯣꯏ ꯅꯤꯄꯥꯗꯤ ꯑꯩꯒꯤꯅꯤ, ꯑꯩꯈꯣꯏꯁꯨ ꯏꯆꯥ ꯁꯦꯝꯗꯣꯏꯅꯤ, ꯅꯣꯏ ꯑꯩꯈꯣꯏ ꯉꯝꯖꯗ꯭ꯔꯦꯅ꯫ ꯅꯣꯏꯕꯨꯗꯤ ꯑꯐꯕ ꯃꯧ ꯉꯥꯛꯇ ꯑꯣꯏꯔꯝꯒꯅꯤꯀꯣ꯫ ꯀꯣ, ꯑꯗꯨꯅ ꯑꯣꯏꯁꯨ ꯑꯣꯏꯕꯤꯌꯨ꯫ ꯑꯗꯨꯅ ꯊꯕꯛ ꯆꯥꯎꯅ ꯆꯥꯎꯅ ꯇꯧꯔꯒ ꯅꯨꯄꯥ ꯆꯦꯜꯂꯒ ꯆꯠꯄ, ꯄꯤꯖꯅꯤꯡꯗꯕꯒꯤ ꯆꯥꯡꯁꯦ ꯅꯣꯡꯃ ꯅꯣꯡꯃꯒꯤ ꯍꯦꯟꯒꯠꯂꯛꯑꯦ꯫ ꯑꯗꯨꯅ ꯏꯆꯥ ꯂꯩ ꯍꯥꯏꯔꯒꯁꯨ ꯌꯨꯝꯁꯨ ꯇꯣꯉꯥꯟ ꯇꯣꯉꯥꯟꯅ ꯅ꯭ꯌꯨꯀ꯭ꯂꯤꯌꯔ ꯐꯦꯃꯤꯂꯤꯗ ꯂꯩꯔꯕꯅꯤꯅ ꯃꯆꯥ ꯆꯪꯈꯤꯕꯁꯨ, "ꯍꯥꯏ, ꯍꯅꯨꯕ, ꯑꯗꯨꯒꯤ ꯍꯅꯨꯕꯗꯨꯒꯤ ꯃꯅꯥꯛꯇ ꯆꯪꯉꯨꯅꯨ, ꯀꯣꯛꯅꯨꯗꯨꯒꯤ ꯃꯅꯥꯛꯇ ꯆꯪꯉꯨꯅꯨ, ꯂꯥꯎꯊꯣꯔꯛꯎ ꯊꯣꯛꯂꯛꯎꯅ" ꯇꯧꯔꯦꯕ꯫ ꯂꯨꯁꯜꯂꯛꯏꯗꯤ ꯂꯤꯕꯤꯔꯝꯃꯤꯕ ꯑꯍꯜ ꯂꯃꯟꯅ ꯃꯁꯨ ꯄꯝꯗꯅ ꯁꯣꯠꯇꯅ ꯅꯥꯟꯕꯤꯗꯅ ꯇꯧꯔꯤꯕ ꯑꯗꯨꯒꯤ ꯀꯩꯅꯣꯗꯣ ꯏꯃꯨꯡꯗꯨꯒꯤ ꯂꯥꯏꯕ꯭ꯔꯦꯔꯤꯅꯦꯕ꯫ ꯑꯗꯨ ꯁ꯭ꯀꯨꯜꯗꯒꯤ ꯐꯪꯉꯣꯏ, ꯑꯣꯖꯥꯅ ꯇꯥꯛꯂꯣꯏ ꯑꯝꯇ ꯀꯣ꯫ ꯑꯗꯨꯅ ꯍꯣꯝꯗ ꯃꯄꯨ ꯃꯕꯦꯝꯅ ꯄꯤꯔꯝꯕ ꯂꯥꯏꯕ꯭ꯔꯦꯔꯤꯒꯤ ꯃꯐꯝ ꯑꯇꯩꯗꯒꯤ ꯐꯪꯉꯔꯣꯏꯗꯕ ꯋꯥꯔꯤ ꯁꯤꯡꯕꯨꯜ ꯀꯌꯥ ꯑꯃꯗꯤ ꯑꯉꯥꯡꯁꯤꯡꯁꯤꯗ ꯄꯤꯔꯛꯇ꯭ꯔꯅꯦꯕ꯫ ꯑꯗꯨꯅ ꯑꯦꯇꯦꯆꯃꯦꯟ ꯂꯩꯇꯦꯕ, ꯅꯨꯡꯁꯤꯅꯕꯒꯤ ꯃꯔꯤ ꯌꯥꯝ ꯂꯩꯇ꯭ꯔꯦ꯫ ꯑꯗꯨꯒ ꯑꯃꯅ ꯁꯣꯁꯤꯌꯦꯜ ꯀ꯭ꯌꯨ ꯍꯥꯏꯕꯅꯤꯀꯣ꯫ ꯁꯣꯁꯤꯌꯦꯜ ꯀ꯭ꯌꯨ ꯍꯥꯏꯔꯤꯁꯦ ꯁꯃꯥꯖꯀꯤ ꯃꯔꯛꯇ ꯍꯧꯖꯤꯛ ꯌꯨꯝ ꯑꯃꯒ ꯌꯨꯝ ꯑꯃꯒ ꯏꯝꯐꯥꯜꯗ ꯑꯩꯈꯣꯏ ꯁ꯭ꯋꯥꯏꯗꯁꯨ ꯑꯗꯨꯝ ꯇꯧꯔꯦ, ꯑꯗꯨ ꯏꯝꯐꯥꯜꯗꯅ ꯈꯔꯒꯤ ꯍꯦꯜꯂꯤ꯫ ꯅꯥꯀꯟꯗ ꯂꯩꯕ ꯌꯨꯝ ꯀꯅꯥ ꯂꯩꯒꯦ ꯃꯁꯛ ꯈꯪꯗꯦꯗꯅ, ꯀꯔꯤ ꯁꯥꯒꯩ ꯇꯥꯒꯦ ꯈꯪꯗꯦ꯫ ꯑꯁꯣꯝ ꯅꯥꯀꯟꯒꯤ ꯃꯁꯛ ꯈꯪꯗꯦ꯫ ꯇꯤꯟꯅꯔꯨꯅꯨ ꯂꯥꯎ ꯏꯕꯨꯡꯉꯣ, ꯅꯣꯡꯉꯥꯜꯂꯦ, ꯁ꯭ꯀꯨꯜ ꯆꯠꯈ꯭ꯔꯦ, ꯍꯜꯂꯦ, ꯊꯣꯡꯒꯥꯟ ꯒꯦꯠ ꯂꯣꯟꯁꯤꯜꯂꯣ, ꯂꯣꯜꯂꯅꯤ, ꯆꯪꯉꯅꯤ, ꯏꯃꯨꯡꯗꯨꯗ ꯃꯣꯏ ꯈꯛꯇꯅꯤ꯫ ꯑꯩꯈꯣꯏ ꯁ꯭ꯋꯥꯏꯗꯗꯤ ꯑꯉꯥꯡ ꯃꯌꯥꯝ ꯆꯦꯜꯂꯒ ꯁ꯭ꯋꯥꯏꯗ ꯀꯩꯅꯣꯝ ꯊꯣꯛꯑꯦ, ꯂꯝꯄꯥꯛꯇ ꯀꯩꯅꯣꯝ ꯊꯣꯛꯑꯦ꯫ ꯁꯤꯒꯤ ꯁꯣꯁꯤꯌꯦꯜ ꯏꯟꯀ꯭ꯂꯨꯁꯟ ꯃꯌꯥꯝꯁꯦ ꯑꯃꯒ ꯑꯃꯒ ꯊꯦꯡꯒꯥꯏꯅꯗꯅ ꯇꯧꯅꯗꯅ ꯁꯛ ꯈꯪꯅꯗꯅ ꯁ꯭ꯋꯥꯏꯗ ꯀꯩꯅꯣꯝ ꯊꯣꯛꯑꯦ, ꯃꯇꯦꯡ ꯄꯥꯡꯅꯔꯤꯕ ꯃꯌꯥꯝꯁꯦ ꯁꯨꯝ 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 ꯅꯦꯝꯁꯜꯂꯛꯑꯕꯅꯤꯅ ꯃꯤꯅꯨꯡꯁꯤ ꯁꯨꯝ ꯁꯨꯝ ꯍꯟꯊꯈ꯭ꯔꯤꯕ ꯀꯣ꯫ ꯑꯗꯨꯅ ꯁꯣꯁꯤꯌꯦꯜ ꯀ꯭ꯌꯨꯒ ꯏꯃꯣꯁꯅꯦꯜ ꯀ꯭ꯌꯨꯒꯁꯦ ꯂꯩꯔꯛꯇ꯭ꯔꯕꯅꯤꯅ ꯊꯃꯣꯏꯒꯤ ꯃꯔꯤꯁꯤ ꯋꯥꯠꯂꯛꯑꯦ꯫ ꯍꯧꯖꯤꯛꯇꯤ ꯃꯧꯁꯤꯡꯁꯨ ꯃꯆꯥ ꯈꯣꯝ ꯄꯤꯊꯛꯑꯒ ꯐꯤꯒꯔ ꯇꯥꯗꯦꯅ ꯌꯥꯔꯤꯈꯣꯏ ꯈꯣꯝ ꯄꯤꯊꯛꯇꯅꯕ ꯍꯣꯠꯅꯔꯦ꯫ ꯑꯗꯨꯅꯗꯤ ꯕꯣꯇꯜꯗ ꯄꯤꯊꯛꯄꯅꯦ, ꯑꯩꯒꯤ ꯏꯃꯥꯗꯤ ꯕꯣꯇꯜꯅꯦꯅ, ꯍꯥ, ꯀꯔꯤ ꯅꯣꯏꯒꯤ ꯂꯦꯛꯇꯣꯖꯦꯟꯅꯦꯅ ꯑꯗꯣꯝꯗ ꯑꯣꯏꯅ ꯇꯧꯔꯦꯕ꯫ ꯑꯗꯨꯅ ꯁꯤꯒꯨꯝꯕ ꯃꯌꯥꯝꯁꯤ ꯍꯣꯡꯕꯁꯦ, ꯃꯁꯤꯒꯤ ꯃꯔꯤꯁꯦ ꯄꯨꯁꯤꯜꯂꯛꯑꯒꯗꯤ, ꯃꯁꯤꯒꯤ ꯃꯔꯤꯁꯤ ꯄꯨꯁꯤꯜꯂꯛꯄꯅ ꯀꯔꯝꯕ ꯃꯈꯜꯒꯤ ꯅꯍꯥꯔꯣꯜ, ꯀꯔꯝꯕ ꯃꯈꯜꯒꯤ ꯁꯥꯇ꯭ꯔ ꯁꯦꯝꯕ ꯌꯥꯒꯦ ꯍꯥꯏꯕꯁꯦ, ꯃꯁꯤꯅ ꯅꯦꯁꯅꯦꯜ ꯀꯦꯔꯦꯛꯇꯔ ꯆꯦꯟꯕ ꯁꯤꯇꯤꯖꯦꯟ ꯁꯦꯝꯃꯦꯕ꯫ ꯅꯦꯁꯅꯦꯜ ꯀꯦꯔꯦꯛꯇꯔ ꯆꯦꯟꯕ ꯁꯤꯇꯤꯖꯦꯟ ꯍꯥꯏꯁꯦ ꯀꯩꯅꯣ? ꯑꯩꯈꯣꯏꯒꯤ ꯏꯆꯥꯁꯤꯡꯗꯨꯅꯤꯀꯣ꯫ ꯑꯩꯗꯤ ꯌꯥꯝ ꯅꯨꯡꯉꯥꯏꯇꯕ ꯑꯃꯅ, ꯉꯁꯤꯗꯤ ꯁꯥꯇ꯭ꯔ ꯁꯥꯇ꯭ꯔꯤꯁꯤ ꯌꯥꯝ ꯌꯥꯎꯗꯦ꯫ ꯑꯗꯨꯅ ꯑꯩꯈꯣꯏꯅ ꯍꯨꯏ ꯍꯅꯨꯕꯗ ꯁꯤꯀꯥꯔ ꯇꯝꯕꯗ ꯑꯣꯏꯗꯦ꯫ ꯑꯣꯏꯗꯕꯅꯤꯅ ꯏꯃꯥ ꯏꯕꯦꯜꯁꯤꯡꯁꯤꯗ ꯑꯩꯅ ꯁꯤꯀꯥꯔ ꯇꯝꯕꯁꯨ ꯑꯣꯏꯔꯣꯏ꯫ ꯑꯗꯨꯅ ꯁꯥꯇ꯭ꯔ ꯁꯥꯇ꯭ꯔꯤꯁꯤꯡꯒꯤ ꯕ꯭ꯔꯦꯟ ꯑꯅꯧꯕꯗꯨꯗ ꯍꯟꯖꯜꯂꯒꯗꯤ ꯈꯔꯗ ꯑꯣꯏꯔꯒꯁꯨ ꯕꯨꯙꯤ ꯂꯧꯁꯤꯡ ꯑꯣꯏꯒꯗꯕꯅꯤ꯫ ꯑꯗꯨꯅ ꯃꯇꯨꯡꯗ ꯄ꯭ꯔꯣꯒ꯭ꯔꯥꯝ ꯁꯦꯝꯕ ꯃꯇꯝꯗ ꯁꯥꯇ꯭ꯔ ꯁꯥꯇ꯭ꯔꯤ ꯌꯥꯝ ꯄꯤꯛꯄ ꯑꯉꯥꯡꯕꯨꯗꯤ ꯂꯥꯡꯒꯅꯤꯀꯣ, ꯑꯗꯨꯅ ꯈꯔ ꯒ꯭ꯌꯥꯟ ꯈꯔ ꯇꯥꯕ ꯁꯥꯇ꯭ꯔ ꯁꯥꯇ꯭ꯔꯤꯗꯤ ꯈꯔ ꯍꯥꯞꯄꯤꯕꯁꯨ ꯐꯩꯌꯦꯅ ꯊꯝꯖꯒꯦ꯫ ꯑꯗꯨꯅ ꯉꯁꯥꯏꯒꯤ ꯅꯦꯁꯅꯦꯜ ꯀꯦꯔꯦꯛꯇꯔ ꯆꯦꯟꯕ ꯁꯤꯇꯤꯖꯦꯟꯁꯤ ꯀꯩꯅꯣ? ꯌꯥꯝ ꯀꯟꯅ ꯊꯕꯛ ꯁꯨꯕ꯫ ꯊꯕꯛ ꯁꯨꯕ ꯍꯥꯏꯕꯁꯦ ꯍꯦꯛꯇ ꯌꯣꯄꯥꯛ ꯄꯥꯏꯕ ꯅꯠꯇꯦꯀꯣ꯫ ꯃꯥꯅ ꯃꯥꯅ ꯇꯧꯖꯔꯤꯕ ꯂꯥꯏꯔꯤꯛ ꯄꯥꯕꯅꯤ ꯈꯪꯗꯦ, ꯑꯃꯅꯤ ꯑꯃꯅꯤ ꯈꯪꯗꯦ, ꯂꯥꯏ ꯌꯦꯛꯄꯅꯤ ꯈꯪꯗꯦ, ꯀꯝꯄ꯭ꯌꯨꯇꯔ ꯇꯧꯕꯅꯤ ꯈꯪꯗꯦ, ꯑꯗꯨꯗ ꯌꯥꯝ ꯊꯋꯥꯏ ꯌꯥꯎꯅ, ꯌꯥꯝ ꯆꯪꯈꯣꯟꯅ ꯍꯣꯠꯅꯖꯕ, ꯍꯥꯔꯗ ꯋꯥꯔꯀꯤꯡ ꯑꯣꯏꯕꯁꯤꯃ ꯆꯪꯉꯤ꯫ ꯌꯥꯝ ꯗꯤꯁꯤꯄ꯭ꯂꯤꯟ ꯂꯩꯕ ꯑꯉꯥꯡ ꯑꯃ ꯆꯪꯉꯤ꯫ ꯃꯃꯥ ꯃꯄꯥꯗꯒꯤꯅ ꯑꯍꯜ ꯂꯃꯟ ꯃꯌꯥꯝꯁꯦ ꯌꯥꯝ ꯏꯀꯥꯏ ꯈꯨꯝꯅꯕ ꯑꯃ꯫ ꯑꯍꯨꯝꯁꯨꯕꯗ, ꯌꯥꯝꯅ ꯄꯪꯆꯨꯋꯦꯜ ꯑꯣꯏꯕ, ꯊꯕꯛꯁꯦ ꯆꯥꯡ ꯅꯥꯏꯅ ꯐꯖꯅ ꯇꯧꯕ ꯑꯃ꯫ ꯃꯔꯤꯁꯨꯕꯗ, ꯌꯥꯝꯅ ꯐꯥꯔꯝ ꯗꯤꯇꯔꯃꯤꯅꯦꯁꯟ ꯂꯩꯕ ꯑꯃ ꯀꯣ꯫ ꯃꯉꯥꯁꯨꯕꯗ, ꯀꯔꯤ, ꯁꯦꯀ꯭ꯔꯤꯐꯥꯏꯁꯤꯡ ꯁ꯭ꯄꯤꯔꯤꯠ ꯂꯩꯕ ꯑꯃ꯫ ꯑꯩꯅ ꯇꯧꯔꯤꯕ ꯃꯌꯥꯝꯁꯦ ꯏꯁꯥꯒꯤ ꯑꯣꯏꯖꯕ ꯈꯛꯇ ꯈꯜꯂꯒ ꯇꯧꯕ ꯅꯠꯇꯕ, ꯑꯩꯒꯤꯁꯨ ꯐꯖꯁꯅꯨ, ꯗ ꯍꯣꯜ ꯁꯣꯁꯥꯏꯇꯤꯒꯤꯁꯨ, ꯀꯝꯃꯨꯅꯤꯇꯤꯒꯤꯁꯨ ꯂꯣꯏ ꯐꯖꯁꯅꯨꯅ ꯈꯜꯂꯒ ꯇꯧꯕ꯫ ꯁꯤꯒꯤ ꯃꯌꯥꯝꯁꯦ, ꯁꯤꯒꯨꯝꯕꯒꯤ ꯀꯦꯔꯦꯛꯇꯔ ꯆꯦꯟꯕ ꯅꯍꯥꯔꯣꯜ ꯏꯆꯥ ꯃꯌꯥꯝ ꯑꯃ ꯄꯣꯛꯑꯕ, ꯁꯥꯇ꯭ꯔ ꯁꯥꯇ꯭ꯔꯤ ꯃꯌꯥꯝ ꯑꯃ ꯄꯣꯛꯑꯒꯗꯤ ꯂꯣ ꯁꯦꯝꯗ꯭ꯔꯁꯨ ꯌꯥꯅꯦꯕ꯫ ꯂꯣꯒꯤ ꯂꯣ ꯉꯥꯛꯇꯅꯤ ꯑꯩꯈꯣꯏ ꯍꯧꯖꯤꯛ꯫ ꯂꯣꯗꯣ ꯑꯝꯇ ꯏꯟꯗꯕꯒꯤꯅꯦ ꯑꯩꯈꯣꯏ ꯋꯥꯔꯤꯁꯦ꯫ ꯍꯣꯔꯦꯟ ꯉꯥꯏꯍꯥꯛ ꯂꯩꯔꯒ ꯂꯣ ꯑꯃꯃꯨꯛ ꯁꯦꯝꯅꯤ, ꯑꯃꯨꯛ ꯏꯜꯂꯣꯏꯕ꯫ ꯂꯣꯅ ꯄꯨꯡꯌꯣꯝ ꯌꯣꯝꯃꯦ, ꯑꯝꯇ ꯏꯟꯗꯕꯒꯤ ꯋꯥꯅꯦꯕ꯫ ꯑꯗꯨꯅ ꯍꯥꯏꯔꯤꯕ ꯅꯦꯁꯅꯦꯜ ꯀꯦꯔꯦꯛꯇꯔ ꯆꯦꯟꯕ ꯁꯥꯇ꯭ꯔ ꯁꯥꯇ꯭ꯔꯤ ꯅꯠꯇ꯭ꯔꯒ ꯌꯨꯠ ꯃꯌꯥꯝꯁꯦ ꯑꯩꯈꯣꯏꯅ ꯃꯃꯥ ꯃꯄꯥ ꯑꯣꯏꯅ ꯄꯨꯊꯣꯛꯄ ꯉꯝꯃꯒꯗꯤ ꯂꯣ ꯌꯥꯝ ꯁꯦꯝꯗ꯭ꯔꯁꯨ ꯌꯥꯅꯦꯕ꯫ ꯑꯗꯨꯅ ꯑꯁꯤꯒꯨꯝꯕ ꯅꯦꯁꯅꯦꯜ ꯀꯦꯔꯦꯛꯇꯔꯁꯦ ꯆꯦꯟꯕ ꯅꯍꯥꯔꯣꯟꯁꯤꯡꯗꯣ, ꯑꯗꯨ ꯀꯅꯥꯅ ꯑꯁꯤꯒꯨꯝꯕ ꯅꯍꯥꯔꯣꯟꯁꯦ ꯁꯦꯝꯕ ꯉꯝꯒꯗꯣꯏꯅꯣ ꯍꯥꯏꯕꯗꯗꯤ ꯁ꯭ꯀꯨꯜꯒꯤ ꯑꯣꯖꯥꯒꯤ ꯔꯣꯜ ꯌꯥꯝ ꯆꯥꯎꯅ ꯆꯪꯉꯤꯕ ꯁꯤꯗꯩꯗ꯫ ꯂꯥꯏꯔꯤꯛ ꯇꯝꯕ ꯍꯥꯏꯔꯤꯁꯤꯗꯩꯗ ꯌꯨꯝꯗ ꯃꯃꯥ ꯃꯄꯥꯅ ꯂꯦꯟꯃꯤꯟꯅꯕ ꯃꯇꯝꯗꯒꯤꯗꯤ ꯃꯆꯥꯁꯤꯡꯗꯨꯒ ꯑꯣꯖꯥꯒ ꯂꯩꯃꯤꯟꯅꯕ ꯃꯇꯝꯅ ꯑꯃꯨꯛ ꯍꯦꯟꯅ ꯌꯥꯝꯃꯦꯕ꯫ ꯑꯗꯨꯅ ꯑꯗꯨꯒꯤ ꯌꯥꯝꯈ꯭ꯔꯕ ꯃꯇꯝꯗꯨꯗ ꯅꯦꯁꯅꯦꯜ ꯀꯦꯔꯦꯛꯇꯔꯁꯤ ꯆꯦꯟꯅꯅꯕ ꯇꯤꯆꯤꯡ ꯃꯦꯊꯠ ꯈꯔ ꯂꯩꯌꯦ꯫ ꯁ꯭ꯀꯨꯜꯒꯤ ꯀꯔꯤꯀꯨꯂꯝꯗ ꯌꯥꯎꯗꯦ, ꯆꯥꯎꯈꯠ ꯂꯩꯕꯥꯛꯁꯤꯡꯗ ꯌꯥꯝ ꯌꯥꯎꯏ ꯀꯣ꯫ ꯍꯥꯏꯔꯤꯕꯁꯤ ꯁꯣꯛ 1993, ꯆꯍꯤ ꯀꯌꯥ ꯁꯨꯈ꯭ꯔꯦ? ꯁꯤꯗꯩꯁꯤꯗꯩꯗ ꯌꯨꯅꯤꯁꯦꯐ ꯍꯥꯏꯔꯤꯁꯦ, ꯌꯨꯅꯤꯁꯦꯐꯁꯤꯅ ꯇꯣꯉꯥꯟ ꯇꯣꯉꯥꯟꯕ ꯔꯤꯁꯥꯔꯆ ꯇꯧꯔꯒꯅꯦ, ꯍꯥꯏꯔꯤꯕ ꯄ꯭ꯔꯤꯊꯤꯕꯤꯒꯤ ꯋꯥꯔꯜ ꯍꯦꯜꯊ ꯑꯣꯔꯒꯅꯥꯏꯖꯦꯁꯟꯅ ꯄꯤꯕ ꯂꯥꯏꯐ ꯁ꯭ꯀꯤꯜꯁ ꯍꯥꯏꯌꯦ ꯑꯩꯈꯣꯏꯅ ꯀꯣ꯫ ꯂꯥꯏꯐ ꯁ꯭ꯀꯤꯜꯁ, ꯑꯩ ꯉꯁꯥꯏ ꯁꯥꯏꯀꯣꯁꯣꯁꯤꯌꯦꯜꯂꯤ ꯀꯝꯄꯤꯇꯦꯟꯁ ꯍꯥꯏꯕꯗꯣ, ꯌꯨꯝꯗꯁꯨ ꯃꯄꯥꯟꯗꯁꯨ ꯍꯤꯡꯕ ꯌꯥꯅꯅꯕ ꯍꯥꯏꯁꯦ, ꯃꯥꯔꯛ ꯌꯥꯝ ꯐꯪꯕꯗꯨ ꯈꯛꯇꯅ ꯌꯥꯗꯦ ꯍꯥꯏꯕꯁꯦ, ꯄꯨꯟꯁꯤꯔꯣꯜ ꯃꯌꯥꯝ ꯑꯃ ꯆꯪꯉꯤꯕ꯫ ꯑꯗꯨꯒꯤ ꯄꯨꯟꯁꯤꯔꯣꯜ ꯃꯌꯥꯝꯗꯨꯒꯤ ꯁꯥꯏꯀꯣꯁꯣꯁꯤꯌꯦꯜ ꯀꯝꯄꯤꯇꯦꯟꯁꯁꯦ ꯃꯁꯤ ꯐꯪꯅꯅꯕ ꯍꯣꯠꯅꯕꯗ ꯂꯥꯏꯐ ꯁ꯭ꯀꯤꯜ 10 ꯂꯩꯌꯦꯕ ꯀꯣ꯫ ꯑꯩꯈꯣꯏꯅ ꯀꯣꯔ ꯂꯥꯏꯐ ꯁ꯭ꯀꯤꯜ 10 ꯂꯩ ꯍꯥꯏ꯫ ꯁꯤꯒꯤ ꯂꯥꯏꯐ ꯁ꯭ꯀꯤꯜꯁꯦ ꯑꯩꯅ ꯃꯃꯤꯡ ꯈꯤꯇꯪ ꯄꯜꯂꯛꯄꯗ, ꯌꯥꯝ ꯀ꯭ꯔꯤꯌꯦꯇꯤꯞ ꯊꯤꯡꯀꯤꯡ ꯍꯥꯏꯕ ꯑꯃ ꯂꯩ꯫ ꯀ꯭ꯔꯤꯌꯦꯇꯤꯞ ꯊꯤꯡꯀꯤꯡ, ꯋꯥꯈꯜ ꯈꯟꯕꯁꯤꯗ ꯀꯥꯟꯅꯒꯗꯕ, ꯐꯒꯗꯕ ꯋꯥꯈꯜ ꯑꯣꯏꯅ ꯈꯟꯕ ꯇꯝꯕ꯫ ꯇ꯭ꯔꯦꯅꯤꯡ ꯄꯤꯒꯗꯣꯏꯅꯤ, ꯇ꯭ꯔꯦꯅꯤꯡ ꯄꯤꯔꯗꯤ ꯍꯩꯌꯦꯕ ꯀꯣ꯫ ꯑꯩꯈꯣꯏꯒꯤ ꯏꯃꯥ ꯏꯄꯥꯅ ꯁꯤꯒꯤ ꯁꯔꯨꯛꯁꯤ ꯌꯥꯎꯔꯛꯇꯦ꯫ ꯑꯗꯨꯅ ꯃꯣꯏꯗꯤ ꯂꯥꯏꯔꯤꯛꯇ ꯌꯥꯎꯗꯕꯅꯤꯅ ꯑꯩꯈꯣꯏ ꯁꯥꯇ꯭ꯔꯁꯤꯡꯁꯦ ꯂꯔꯟ ꯇꯧꯕ ꯇꯥꯏ꯫ ꯀꯅꯥꯗꯒꯤ? ꯐ꯭ꯔꯣꯝ the ꯁ꯭ꯀꯣꯂꯔꯗꯒꯤ, ꯐ꯭ꯔꯣꯝ the ꯏꯟꯇꯦꯂꯦꯛꯆꯨꯋꯦꯜꯗꯒꯤ, ꯐ꯭ꯔꯣꯝ the ꯄ꯭ꯔꯣꯐꯦꯁꯅꯦꯜꯗꯒꯤ, and from the ꯇꯤꯆꯔꯁꯇꯒꯤ꯫ ꯑꯗꯨꯕꯨ ꯑꯩꯈꯣꯏꯅ ꯑꯣꯖꯥꯁꯤꯡꯗꯤ ꯇ꯭ꯔꯦꯅꯤꯡ ꯄꯤꯌꯦꯕ, this life skill ꯄ꯭ꯔꯣꯒ꯭ꯔꯥꯝꯁꯦ꯫ ꯑꯣꯖꯥꯁꯤꯡꯁꯦ as a resource person, as a counsellor ꯑꯃ ꯑꯣꯏꯅꯀꯣ꯫ ꯑꯗꯨꯅ ꯀ꯭ꯔꯤꯌꯦꯇꯤꯞ ꯊꯤꯡꯀꯤꯡꯁꯤꯃ ꯐꯖꯅ ꯍꯩꯔꯕ, ꯀ꯭ꯔꯤꯇꯤꯀꯦꯜ ꯊꯤꯡꯀꯤꯡ ꯍꯥꯏꯕ ꯑꯃꯒ ꯑꯅꯤ ꯁꯨꯔꯦ ꯀꯣ꯫ ꯌꯥꯝ ꯃꯨꯟꯅ ꯃꯨꯟꯅ ꯈꯜꯂꯒ ꯊꯕꯛ ꯇꯧꯔꯛꯄ ꯍꯥꯏꯕ ꯑꯃꯒ, ꯑꯍꯨꯝꯁꯨꯕꯗ ꯁꯦꯜꯐ ꯃꯦꯅꯦꯖꯃꯦꯟ ꯍꯥꯏ ꯑꯩꯈꯣꯏꯅ, ꯁꯦꯜꯐ ꯑꯦꯋꯥꯔꯅꯦꯁ꯫ ꯑꯩ ꯏꯁꯥꯅ ꯏꯁꯥꯕꯨ ꯃꯁꯛ ꯈꯪꯗꯅ ꯃꯤ ꯀꯃꯥꯏꯅ ꯁꯟꯗꯥꯏꯅꯗꯣꯏꯅꯣ? ꯉꯝꯃꯣꯏꯕ꯫ ꯑꯩꯅ ꯁꯥꯎꯅꯤꯡꯕꯒꯤ ꯃꯌꯥꯏꯅ ꯂꯩꯔꯀꯥꯟꯗꯨꯗ, ꯏꯒ ꯀꯥꯔꯒ ꯐꯨꯗꯣꯛꯅꯤꯡꯗꯅ, ꯍꯥꯠꯅꯤꯡꯗꯅ, ꯆꯥꯛꯇꯅ ꯂꯩꯔꯀꯥꯟꯗꯨꯗ ꯇꯧꯊꯣꯛꯈꯤꯕ ꯊꯕꯛꯇꯣ, ꯃꯗꯨ ꯃꯦꯜꯍꯧꯗ꯭ꯔꯒꯗꯤ ꯑꯩ ꯃꯤꯡꯁꯦꯟꯗ ꯐꯨꯖꯜꯂꯒꯅ ꯈꯨꯠ ꯀꯥꯏꯗꯣꯏꯅꯤ, ꯊꯥꯡ ꯄꯥꯏꯔꯒ ꯊꯤꯜꯂꯨꯔꯒꯅ ꯃꯤ ꯍꯥꯠꯇꯣꯏꯅꯤ, ꯑꯩꯒꯤ ꯅꯨꯄꯤꯗ ꯅꯠꯇ꯭ꯔꯒ ꯑꯉꯥꯡꯗ ꯐꯨꯖꯜꯂꯨꯔꯒꯅ ꯃꯅꯥꯀꯣꯡ ꯄꯪꯗꯣꯏꯅꯦꯕ꯫ ꯑꯗꯨꯅ ꯑꯗꯨꯒꯤ ꯐꯠꯇꯕ ꯀꯟꯁꯤꯀ꯭ꯋꯦꯟꯁ ꯃꯌꯥꯝꯁꯦ, ꯃꯁꯤ ꯁꯦꯜꯐ ꯑꯦꯋꯥꯔꯅꯦꯁ ꯍꯥꯏꯕ ꯑꯃ, ꯀꯣꯄꯤꯡ ꯋꯤꯠ ꯏꯃꯣꯁꯟ ꯍꯥꯏꯕ ꯑꯃ, ꯑꯩꯒꯤ ꯂꯥꯛꯏꯕ ꯈꯨꯗꯛꯀꯤ ꯏꯃꯣꯁꯟꯗꯣ ꯀꯟꯇ꯭ꯔꯣꯜ ꯇꯧꯕ, then stress control ꯇꯧꯕ, ꯁ꯭ꯇ꯭ꯔꯦꯁ ꯃꯦꯅꯦꯖꯃꯦꯟ꯫ ꯁ꯭ꯇ꯭ꯔꯦꯁ ꯃꯦꯅꯦꯖꯃꯦꯟ ꯍꯥꯏꯁꯦ ꯍꯧꯖꯤꯛ ꯌꯨꯝ ꯈꯨꯗꯤꯡꯒꯤ ꯃꯤ ꯂꯣꯏꯅꯃꯛ ꯑꯩꯅ ꯍꯥꯏꯔꯗꯤ ꯁ꯭ꯇ꯭ꯔꯦꯁ ꯂꯩꯇꯕ ꯃꯤ ꯑꯝꯇ ꯌꯥꯎꯔꯝꯃꯣꯏꯕ꯫ ꯅꯣꯡꯉꯥꯟꯕꯗ ꯍꯣꯔꯦꯟ ꯀꯩꯗꯧꯗꯣꯏꯕ, ꯀꯔꯤ ꯆꯠꯇꯣꯏꯕ, ꯀꯗꯥꯏ ꯆꯠꯇꯣꯏꯕ, ꯑꯗꯩ ꯀꯔꯤ ꯏꯆꯥꯒꯤ ꯄꯩꯁꯥ ꯊꯥꯗꯣꯏꯕ, ꯃꯁꯤꯗ ꯈꯟꯕꯗ ꯃꯤ ꯈꯨꯗꯤꯡꯃꯛꯀꯤ ꯁ꯭ꯇ꯭ꯔꯦꯁ꯫ ꯑꯗꯒꯤꯗꯤ ꯁꯦꯟ ꯃꯔꯨꯞ ꯌꯥꯝ ꯁꯥꯟꯅꯕꯤ ꯅꯨꯄꯤꯁꯤꯡꯁꯤꯅ ꯁꯦꯟ ꯄꯤꯈꯠꯂꯛꯇꯕꯒꯤ ꯍꯥꯠꯈꯤꯕꯒꯤ ꯌꯥꯝꯇꯣꯏꯕ ꯑꯝꯇ ꯌꯥꯎꯗꯕ꯭ꯔꯣ? ꯕꯖꯥꯔꯗ ꯁꯦꯟ ꯊꯥꯗꯣꯛꯄꯤꯌꯦ꯫ ꯃꯣꯏ ꯃꯌꯥꯝꯁꯦ ꯃꯊꯥ ꯌꯥꯝ ꯁꯥꯔꯒ ꯂꯩꯕ ꯉꯥꯛꯇꯅꯤ꯫ ꯑꯗꯨꯅ ꯁ꯭ꯇ꯭ꯔꯦꯁ ꯃꯌꯥꯝꯁꯤꯗꯤ ꯄꯕ꯭ꯂꯤꯛꯁꯤꯗ ꯅꯠꯇꯦ, ꯑꯩꯅ ꯑꯩꯈꯣꯏꯒꯤ ꯁꯥꯔ ꯍꯣꯏꯒꯤ, SP ꯍꯣꯏꯒꯤꯗ ꯍꯥꯏꯔꯒꯁꯨ, ꯑꯣꯜ the police ꯗꯤꯄꯥꯔꯠꯃꯦꯟꯁꯤꯡꯁꯦ ꯀꯣ, then ꯑꯩꯈꯣꯏꯒꯤ ꯑꯦꯟꯇꯔꯄ꯭ꯔꯤꯅꯔ ꯃꯌꯥꯝꯒꯤꯗ ꯊꯕꯛ ꯆꯥꯎ ꯆꯥꯎ ꯄꯤꯔꯒ ꯃꯤ ꯌꯥꯝ ꯌꯥꯝ ꯁꯔꯚꯤꯁ ꯇꯧꯔꯤ ꯃꯌꯥꯝꯁꯦ, ꯀꯝꯄꯦꯅꯤꯒꯤ ꯃꯌꯥꯝꯁꯦ ꯃꯣꯏꯒꯤ ꯇꯥꯏꯝ ꯁꯦꯗꯨꯜ ꯑꯗꯩ ꯃꯣꯏꯒꯤ ꯇꯥꯔꯒꯦꯠ ꯑꯗꯨ ꯑꯗꯥ ꯇꯧꯕ ꯃꯌꯥꯝꯗ ꯁ꯭ꯇ꯭ꯔꯦꯁ ꯉꯥꯛꯇꯅꯤ꯫ ꯄꯨꯂꯤꯁꯀꯤꯁꯨ ꯉꯥꯏ, ꯑꯩꯈꯣꯏ ꯗꯥꯛꯇꯔꯁꯤꯡ ꯉꯥꯏ, ꯉꯥꯏꯍꯥꯛ ꯂꯩꯔꯒ ꯑꯗꯨ ꯂꯥꯛꯑꯣꯏꯌꯦ, ꯑꯗꯒꯤ ꯁꯣꯝꯗ ꯆꯥꯛ ꯆꯥꯔꯤꯉꯩꯗ ꯑꯗꯨꯗ ꯑꯗꯨ ꯊꯣꯛꯑꯦꯌꯦ, ꯂꯥꯛꯑꯣꯏ꯫ ꯑꯗꯨꯅ ꯁ꯭ꯇ꯭ꯔꯦꯁ ꯃꯌꯥꯝꯁꯦ ꯃꯦꯅꯦꯖꯃꯦꯟ ꯇꯧꯕꯁꯦ ꯑꯩꯈꯣꯏ ꯄꯨꯂꯤꯁ ꯗꯤꯄꯥꯔꯠꯃꯦꯟꯗꯁꯨ ꯂꯧꯈꯠꯄ ꯍꯧꯕꯅꯦ꯫ ꯑꯗꯨ ꯀꯅꯥꯒꯨꯝꯕ ꯇꯧꯕꯤꯅꯤꯡꯕ ꯌꯥꯎꯔꯒꯗꯤ ꯑꯩꯈꯣꯏ ꯑꯗꯨꯝ ꯇꯥꯟꯅꯔꯒ ꯑꯩꯈꯣꯏꯒꯤ ꯇꯤꯝ ꯂꯩꯖꯩꯌꯦꯕꯀꯣ꯫ ꯑꯗꯨꯅ ꯁ꯭ꯇ꯭ꯔꯦꯁ ꯃꯦꯅꯦꯖꯃꯦꯟꯁꯤꯃ ꯑꯩꯈꯣꯏ ꯇꯧꯕ ꯁꯤꯃꯁꯨ ꯆꯪꯉꯤ꯫ ꯑꯗꯨꯅ ꯁ꯭ꯇ꯭ꯔꯦꯁ ꯃꯦꯅꯦꯖꯃꯦꯟ ꯇꯧꯗ꯭ꯔꯒꯗꯤ ꯂꯥꯏꯅꯥ ꯌꯥꯝ ꯂꯥꯛꯑꯦꯕꯀꯣ꯫ ꯑꯗꯨꯒꯤꯅꯤ꯫ ꯑꯗꯨꯗꯒꯤꯗꯤ ꯑꯩꯈꯣꯏꯅ ꯄ꯭ꯔꯣꯕ꯭ꯂꯦꯝ ꯁꯣꯜꯚꯤꯡ ꯁ꯭ꯀꯤꯜ ꯍꯥꯏ꯫ ꯃꯤ ꯈꯨꯗꯤꯡꯃꯛꯀꯤ ꯄ꯭ꯔꯣꯕ꯭ꯂꯦꯝ ꯂꯣꯏ ꯂꯩꯌꯦꯕ꯫ ꯑꯗꯨ ꯀꯔꯝꯍꯥꯏꯅ ꯇꯧꯔꯒ ꯄ꯭ꯔꯣꯕ꯭ꯂꯦꯝ ꯁꯣꯜꯚ ꯇꯧꯒꯗꯒꯦ ꯍꯥꯏꯁꯦ ꯈꯪꯉꯒꯗꯤ ꯀꯣ, ꯁꯣꯜꯚ ꯇꯧꯗ꯭ꯔꯤꯉꯩꯗꯤ ꯑꯩꯈꯣꯏꯗ ꯋꯥꯈꯜ ꯌꯥꯝ ꯅꯨꯡꯉꯥꯏꯍꯟꯗꯦ꯫ ꯑꯗꯨꯒꯤ ꯋꯥꯈꯜꯒꯤ ꯆꯩꯅꯥꯗꯨꯅ ꯀꯣꯟꯐ꯭ꯂꯤꯛ ꯀꯧꯏ ꯑꯩꯈꯣꯏꯅ, ꯁꯥꯏꯀꯣꯂꯣꯖꯤꯀꯦꯜ ꯀꯣꯟꯐ꯭ꯂꯤꯛ ꯃꯌꯥꯝꯗꯨꯅ ꯑꯩꯈꯣꯏꯕꯨ ꯌꯥꯝ ꯅꯥꯍꯜꯂꯤ꯫ ꯃꯈꯜ 10 ꯂꯩꯌꯦꯕꯀꯣ, these are some of thing. ꯁꯤꯒꯤ ꯇ꯭ꯔꯦꯅꯤꯡ ꯃꯌꯥꯝꯁꯦ ꯐꯪꯍꯜꯂꯒꯗꯤꯅꯦ, ꯄꯨꯟꯁꯤꯗ ꯊꯣꯛꯏꯕ ꯊꯧꯗꯣꯛ ꯃꯌꯥꯝꯁꯦ ꯃꯁꯤ ꯃꯣꯏꯅ ꯂꯥꯏꯅ ꯁꯣꯂꯨꯁꯟ ꯇꯧꯕ ꯉꯝꯃꯦꯕ꯫ HIV positive ꯑꯣꯏꯔꯦ ꯍꯥꯏꯕꯗ ꯀꯌꯥꯝ ꯋꯥꯅꯤ, ꯃꯊ꯭ꯋꯥꯏ ꯀꯌꯥꯝ ꯅꯨꯡꯉꯥꯏꯔꯣꯏ꯫ ꯑꯗꯨ ꯑꯩꯒꯤ ꯏꯃꯣꯁꯟ ꯀꯟꯇ꯭ꯔꯣꯜ, ꯑꯩꯒꯤ ꯁ꯭ꯇ꯭ꯔꯦꯁ ꯃꯦꯅꯦꯖꯃꯦꯟꯗꯨ ꯍꯩꯔꯒꯗꯤ ꯄꯣꯖꯤꯇꯤꯚ ꯑꯣꯏꯔꯝꯃꯦ ꯀꯝꯗꯧꯅꯤ? ꯑꯩꯕꯨ ꯁꯤꯕ ꯅꯠꯇꯅ ꯎꯄꯥꯏ ꯂꯩꯇ꯭ꯔꯕ꯭ꯔꯥ? ꯁꯤꯔꯁꯤꯔꯥ? ꯆꯨꯝꯕ꯭ꯔꯥ ꯁꯤ ꯋꯥꯈꯜꯁꯤꯗꯤ? ꯑꯩ ꯂꯝꯕꯤ ꯑꯝꯇ ꯂꯩꯇ꯭ꯔꯦ, HIV positive ꯑꯣꯏꯔꯦ ꯀꯣ, ꯑꯩ ꯁꯤꯕ ꯅꯠꯇꯅ ꯎꯄꯥꯏ ꯂꯩꯇꯦ, ꯁꯤ ꯂꯥꯜꯂꯦꯕ꯫ ꯑꯗꯒꯤ ꯍꯧꯖꯤꯛ ꯕꯣꯗꯤ ꯕꯤꯜꯗꯤꯡꯗ ꯌꯦꯡꯉꯗꯤ ꯃꯅꯤꯄꯨꯔꯒꯤ ꯀꯅꯥ ꯀꯅꯥꯅꯣ HIV positive ꯑꯣꯏꯕ, ꯃꯤꯁꯇꯔ ꯑꯦꯁꯤꯌꯥ ꯑꯗꯨ ꯑꯗꯥ ꯇꯥꯕ ꯃꯅꯤꯄꯨꯔꯒꯤ ꯆꯣꯡꯊꯣꯔꯛꯏ꯫ ꯑꯥꯗ ꯑꯦꯅꯤꯃꯦꯜ ꯖꯤꯝꯗ ꯀꯅꯥ ꯀꯅꯥ ꯂꯩꯒꯦ HIV positive ꯑꯣꯏꯕ, ꯑꯗꯨꯒ ꯃꯤꯁꯇꯔ ꯏꯟꯗꯤꯌꯥꯒ ꯌꯥꯝ ꯇꯥꯕꯗꯣ? ꯈꯪꯗꯦ꯫ ꯈꯪꯗ꯭ꯔꯒꯗꯤ ꯂꯝꯕꯤꯁꯤ ꯂꯩꯇꯕ ꯑꯣꯏꯅꯤꯡꯉꯦꯕ꯫ ꯑꯗꯨꯅ ꯂꯝꯕꯤ ꯌꯥꯝ ꯂꯩꯌꯦꯕ꯫ ꯑꯗꯨꯒꯤ ꯄꯣꯖꯤꯇꯤꯚ ꯑꯣꯏꯔꯦꯅ ꯃꯗꯨꯗ ꯑꯩ ꯏꯀꯥꯏꯕꯗꯒꯤ ꯀꯩꯗꯧꯕꯗꯒꯤ ꯁꯤꯗꯧꯗꯣ, ꯑꯗꯨꯅ ꯑꯔꯣꯏꯕ ꯂꯝꯕꯤ ꯅꯠꯇꯦꯕ ꯀꯣ꯫ There are so many option ꯃꯌꯥꯝ ꯑꯃ ꯂꯩ꯫ ꯑꯗꯨꯒꯤ ꯑꯣꯞꯁꯟ ꯊꯤꯕꯗꯣ ꯍꯩꯒꯗꯕꯅꯦꯕ꯫ ꯑꯗꯨ ꯂꯥꯏꯐ ꯁ꯭ꯀꯤꯜꯗ ꯇꯧꯔꯒꯗꯤ ꯍꯪꯉꯦꯕ꯫ ꯑꯗꯨ ꯅꯨꯄꯤ ꯃꯆꯥ ꯑꯃ ꯆꯍꯤ 13ꯗ ꯁ꯭ꯀꯨꯜ ꯀꯥꯔꯤꯉꯩꯅꯤ, ꯃꯥꯒꯤ ꯅꯨꯄꯥ ꯃꯆꯥꯗꯨ ꯈꯪꯅꯗꯅ ꯄ꯭ꯔꯦꯒꯅꯦꯟꯁꯤ ꯑꯣꯏꯊꯣꯛꯈ꯭ꯔꯦ꯫ ꯄ꯭ꯔꯦꯒꯅꯦꯟꯁꯤ ꯑꯣꯏꯔꯛꯑꯅꯤ, ꯂꯧꯊꯣꯛꯑꯁꯤ ꯍꯥꯏ, ꯂꯧꯊꯣꯛꯑꯣꯏ, ꯏꯃꯥ ꯈꯪꯉꯅꯤ, ꯑꯗꯨ ꯈꯪꯉꯅꯤ, ꯑꯩꯗꯤ ꯅꯪꯉꯣꯟꯗ ꯆꯦꯟꯁꯤꯜꯂꯛꯑꯅꯤ꯫ ꯁꯤꯒꯤ ꯁ꯭ꯇ꯭ꯔꯦꯁ ꯃꯌꯥꯝꯁꯦ ꯂꯥꯏꯐ ꯁ꯭ꯀꯤꯜꯁꯤ ꯈꯪꯉꯒꯗꯤ ꯃꯦꯅꯦꯖ ꯇꯧꯕꯗ ꯋꯥꯅ ꯊꯣꯛꯇꯦ ꯍꯥꯏꯕꯒꯤ ꯋꯥꯅꯤꯗ ꯀꯣ꯫ ꯑꯗꯨꯅ ꯁꯤꯒꯤ ꯃꯌꯥꯝꯁꯦ ꯌꯥꯝ ꯂꯩ꯫ ꯑꯗꯨꯅ ꯑꯩꯅ ꯑꯃꯨꯛꯀ ꯁ꯭ꯇ꯭ꯔꯦꯁ ꯄꯤꯅꯤꯡꯉꯤꯁꯦ ꯔꯦꯞ ꯚꯤꯛꯇꯤꯝꯗ ꯄꯤꯅꯤꯡꯉꯤ꯫ ꯃꯔꯝꯗꯤ ꯔꯦꯞ ꯚꯤꯛꯇꯤꯝꯁꯦ ꯑꯩꯈꯣꯏꯅ ꯌꯥꯝ ꯇꯣꯟꯅ ꯂꯧꯋꯤ, ꯌꯥꯝ ꯅꯣꯛꯅꯩꯌꯦꯕ꯫ ꯁꯤꯁꯨ ꯌꯥꯝ ꯂꯥꯟꯕꯅꯤ꯫ ꯃꯥꯅ ꯑꯣꯏꯅꯤꯡꯗꯅ ꯔꯦꯞ ꯚꯤꯛꯇꯤꯝ ꯑꯣꯏꯕ ꯅꯠꯇꯦꯕ꯫ ꯑꯗꯣ ꯔꯦꯞ ꯚꯤꯛꯇꯤꯝ ꯑꯃ ꯀꯣꯏꯗꯣꯏꯅꯤ, ꯂꯧꯗꯣꯏꯅꯤ ꯀꯥꯏꯁꯤꯗ ꯄꯥꯈꯪꯗꯨꯁꯨ ꯃꯤꯅ ꯅꯣꯛꯅꯕꯤ, ꯂꯩꯁꯥꯕꯤꯗꯨꯁꯨ ꯃꯤꯅ ꯅꯣꯛꯅꯕꯤ꯫ ꯃꯤꯅ ꯅꯣꯛꯅꯔꯕꯅꯤꯅ ꯃꯉꯣꯟꯗ ꯁꯦꯜꯐ ꯁ꯭ꯇꯤꯒꯃꯇꯥꯏꯖ ꯑꯃꯨꯛ ꯇꯧꯋꯦꯕ꯫ ꯑꯩꯁꯤ ꯃꯄꯥꯟ ꯊꯣꯛꯄꯗ ꯃꯤꯅ ꯑꯩꯉꯣꯟꯗ ꯌꯦꯡꯉꯛꯑꯕꯣꯏ ꯅꯤꯡꯉꯦꯕ꯫ ꯊꯣꯛꯄ ꯉꯝꯃꯛꯇꯦ꯫ ꯑꯩꯒꯤ ꯂꯝꯕꯤ ꯂꯩꯁꯜꯂꯛꯇꯦꯕ꯫ ꯑꯗꯨꯒ ꯑꯍꯨꯝ ꯃꯔꯤꯔꯛ ꯃꯌꯨꯝ ꯄꯥꯜꯂꯕ ꯃꯧꯗꯤ ꯄꯪꯂꯧ ꯂꯧꯋꯦꯕ꯫ ꯍꯥ? ꯃꯁꯥꯅ ꯍꯦꯟꯅ ꯃꯌꯨꯝ ꯄꯪꯄꯥꯟ ꯄꯥꯜꯂꯕ ꯃꯧꯗꯤ ꯑꯃꯗꯁꯨ ꯄꯪꯂꯧ ꯂꯧꯋꯦꯕ꯫ ꯀꯩꯝ ꯍꯥꯏꯅꯗꯦ꯫ ꯃꯁꯥꯅ ꯌꯥꯗꯅ ꯔꯦꯞ ꯚꯤꯛꯇꯤꯝ ꯑꯣꯏꯕꯗꯨꯗꯤ ꯃꯌꯥꯝꯅ ꯑꯗꯨꯝ ꯌꯦꯡꯉꯦꯕ꯫ ꯑꯩꯈꯣꯏꯁꯦ ꯀꯌꯥꯝ ꯂꯥꯟꯅ ꯇꯧꯈ꯭ꯔꯕꯅꯣ? ꯀꯣ, ꯑꯗꯨꯅ ꯑꯩꯈꯣꯏꯒꯤ ꯑꯦꯇꯤꯇ꯭ꯌꯨꯠꯁꯤ ꯍꯣꯡꯉꯒ, ꯑꯩꯅ ꯍꯧꯖꯤꯛ ꯍꯥꯏꯔꯤꯁꯤꯗꯤ ꯀꯩꯁꯨ ꯅꯠꯇꯦ, ꯄꯦꯔꯦꯟꯇꯤꯡꯗꯒꯤ ꯍꯧꯔꯒ IQ, EQ, SQ ꯂꯩꯍꯟꯕ ꯏꯆꯥꯁꯤꯡ ꯄꯨꯊꯣꯛꯄ, ꯑꯗꯨꯒ ꯅꯦꯁꯅꯦꯜ ꯀꯦꯔꯦꯛꯇꯔ ꯆꯦꯟꯕ ꯏꯆꯥꯁꯤꯡ ꯄꯨꯊꯣꯛꯄ, ꯃꯗꯨ ꯇꯝꯅꯅꯕ ꯍꯣꯠꯅꯕꯗ ꯂꯥꯏꯐ ꯁ꯭ꯀꯤꯜ ꯇ꯭ꯔꯦꯅꯤꯡ ꯌꯧꯁꯜꯂꯒ, ꯑꯁꯤꯒꯨꯝꯕ ꯃꯈꯜꯒꯤ ꯀꯩꯅꯣꯁꯤ ꯄꯤꯔꯒꯗꯤ ꯑꯩꯈꯣꯏꯒꯤ ꯕꯔꯗꯟꯁꯤ ꯌꯥꯝ ꯍꯟꯊꯔꯛꯄ ꯌꯥꯕ꯭ꯔꯥ? ꯑꯗꯨꯅ ꯑꯩꯈꯣꯏꯒꯤ ꯑꯦꯖꯨꯀꯦꯁꯟ ꯁꯤꯁꯇꯦꯝꯁꯦ ꯆꯦꯟꯖ ꯇꯧꯕ ꯌꯥꯕ꯭ꯔꯥ ꯍꯥꯏꯕꯁꯤꯃꯁꯨ ꯑꯩꯈꯣꯏꯅ ꯌꯦꯡꯍꯟꯅꯤꯡꯉꯤ꯫ ꯑꯗꯨꯅ ꯇꯣꯉꯥꯟ ꯇꯣꯉꯥꯟꯕ ꯊꯥꯏꯅꯒꯤ ꯂꯝꯕꯤꯁꯤꯗ ꯑꯗꯨꯝ ꯈꯔꯁꯦ ꯆꯠꯂꯒꯁꯨ, let them be strengthened, ꯑꯗꯨꯁꯨ ꯀꯟꯁꯟꯁꯅꯨ, ꯑꯗꯨꯒ ꯅꯥꯀꯜ ꯑꯃꯔꯣꯝꯗꯁꯨ ꯑꯩꯈꯣꯏ ꯍꯥꯏꯔꯒ ꯆꯠꯁꯤ ꯍꯥꯏꯕꯅꯦꯕ꯫ ꯁꯨꯃꯥꯏꯅ ꯇꯧꯔꯒꯗꯤ ꯄ꯭ꯔꯣꯕ꯭ꯂꯦꯝꯁꯤꯡꯁꯦ, ꯍꯥꯏꯗꯤ ꯑꯐꯕ ꯃꯤ ꯌꯥꯝꯅ ꯄꯣꯛꯑꯒꯗꯤ ꯄ꯭ꯔꯣꯕ꯭ꯂꯦꯝꯗꯨ ꯃꯊꯟꯇ ꯁꯨꯝ ꯍꯟꯊꯔꯛꯀꯅꯤ ꯍꯥꯏꯖꯕꯅꯦꯕꯀꯣ꯫ ꯑꯗꯨ ꯃꯁꯤꯒꯤ ꯃꯥꯏꯀꯩꯔꯣꯝꯁꯤꯗ ꯑꯩꯈꯣꯏ ꯑꯣꯟꯕꯅ ꯐꯕ꯭ꯔꯥ ꯍꯥꯏꯕ ꯃꯤꯠꯌꯦꯡꯗꯣ ꯑꯩꯅ ꯊꯝꯖꯕꯒꯤ ꯋꯥꯅꯤ꯫ ꯁꯨꯃꯥꯏꯅ ꯇꯧꯗꯅ ꯇꯣꯉꯥꯟ ꯇꯣꯉꯥꯟꯕ ꯑꯩꯈꯣꯏꯒꯤ ꯃꯥꯏꯀꯩ ꯃꯌꯥꯝꯗꯒꯤ ꯌꯦꯡꯉꯒ ꯀꯩꯅꯣ ꯂꯩꯈ꯭ꯔꯦ, ꯁꯦꯝꯗꯣꯛꯅꯕꯒꯤ ꯂꯝꯕꯤꯁꯦ꯫ ꯑꯗꯨꯅ ꯄꯦꯔꯦꯟꯁꯀꯤ ꯔꯣꯜ, ꯑꯣꯖꯥꯁꯤꯡꯒꯤ ꯔꯣꯜ, ꯀꯣ, ꯄ꯭ꯔꯣꯐꯦꯁꯅꯦꯜꯒꯤ ꯔꯣꯜ ꯃꯌꯥꯝ ꯂꯩꯈ꯭ꯔꯦ꯫ ꯑꯗꯨꯒ ꯁꯤꯒꯤ ꯃꯊꯛꯇ ꯑꯩꯈꯣꯏꯅ ꯇꯧꯗꯣꯏꯁꯦ ꯑꯃꯨꯛ ꯅꯤꯁꯥꯗꯣ ꯆꯥꯔꯦꯅ ꯈꯪꯉꯗꯤꯅꯦ, ꯂꯥꯏꯌꯦꯡꯅꯕ ꯄꯨꯊꯣꯛꯄꯤꯔꯛꯑꯣꯕ꯫ ꯂꯥꯏꯌꯦꯡꯅꯕ ꯄꯨꯊꯣꯛꯄꯁꯤꯅꯦꯕ ꯑꯃꯨꯛ ꯂꯥꯛꯇ꯭ꯔꯤꯁꯦ꯫ ꯑꯩꯅ ꯉꯁꯥꯏ 2011ꯒꯤ ꯃꯅꯤꯄꯨꯔ ꯁ꯭ꯇꯦꯠ ꯌꯨꯠ ꯄꯣꯂꯤꯁꯤꯒꯤ ꯐꯥꯏꯟꯗꯤꯡꯗ ꯃꯤ ꯅꯍꯥꯔꯣꯜ 40,000ꯗꯒꯤꯅ 50 ꯐꯥꯎꯕ ꯗ꯭ꯔꯒ ꯆꯥꯔꯒ ꯂꯩ ꯍꯥꯏꯔꯤꯁꯦ, ꯁꯤꯖꯤꯟꯅꯔꯒ ꯂꯩ ꯍꯥꯏꯔꯤꯁꯦ, ꯂꯥꯏꯌꯦꯡꯅꯕ ꯄꯨꯊꯣꯔꯛꯄ ꯃꯁꯤꯡ ꯊꯤꯕ ꯃꯇꯝꯗꯤ 6,600 ꯃꯨꯛꯇꯅꯦꯕ꯫ 40,000-50,000ꯒꯤ ꯃꯅꯨꯡꯗ 6,600 ꯂꯣꯝꯗꯅꯦꯕ ꯂꯥꯏꯌꯦꯡꯅꯕ ꯄꯨꯊꯣꯔꯛꯏꯁꯤꯅ꯫ ꯑꯗꯨꯗꯤ ꯑꯗꯨꯛ ꯌꯥꯝꯈ꯭ꯔꯕ ꯃꯌꯥꯝꯗꯣ ꯂꯥꯏꯌꯦꯡꯅꯕ ꯄꯨꯊꯣꯔꯛꯇꯦ ꯀꯣ꯫ ꯂꯥꯏꯌꯦꯡꯅꯕ ꯄꯨꯊꯣꯔꯛꯇꯕꯁꯤꯅ ꯃꯔꯝ ꯑꯣꯏꯗꯅꯁꯨ ꯅꯣꯡꯃ ꯅꯣꯡꯃꯒꯤ ꯁꯃꯁ꯭ꯌꯥꯁꯦ ꯆꯥꯎꯊꯣꯔꯛꯅꯕꯒꯤ ꯃꯔꯝ ꯑꯃꯅꯤ, ꯏꯃꯨꯡꯒꯤ ꯃꯩꯁꯥ ꯂꯥꯡꯅꯕꯒꯤ ꯃꯔꯝꯁꯨ ꯑꯃꯅꯤ, ꯀꯝꯃꯨꯅꯤꯇꯤꯒꯤ ꯑꯃꯗꯤ ꯁꯣꯁꯥꯏꯇꯤꯒꯤ ꯄ꯭ꯔꯣꯕ꯭ꯂꯦꯝ ꯍꯦꯟꯒꯠꯂꯛꯅꯕꯒꯤ ꯃꯔꯝꯁꯨ ꯑꯃꯅꯤ꯫ ꯑꯗꯨ ꯆꯥꯕ ꯊꯤꯡꯕꯒꯤ SPꯒꯤ ꯃꯌꯥꯝꯁꯤꯅ ꯑꯣꯄꯤꯌꯣꯏꯗ ꯁꯕꯁꯇꯤꯇ꯭ꯌꯨꯁꯟ ꯊꯦꯔꯥꯄꯤ ꯍꯥꯏꯗꯅ, OST ꯍꯥꯏꯗꯅ ꯂꯩ꯫ ꯍꯦꯔꯣꯏꯟꯒꯤ ꯒ꯭ꯔꯨꯞ ꯈꯛꯇꯒꯤ ꯗ꯭ꯔꯒ ꯇ꯭ꯔꯤꯠꯃꯦꯟ ꯁꯦꯟꯇꯔꯗꯅ ꯗ꯭ꯔꯒ ꯂꯣꯏꯅꯃꯛꯀꯤ, ꯍꯦꯔꯣꯏꯟ ꯄ꯭ꯂꯁ ꯌꯨꯒꯤ, ꯒꯟꯖꯥꯒꯤ, ꯋꯥꯠꯑꯦꯚꯔ ꯗ꯭ꯔꯒꯁ, ꯑꯗꯨꯒꯤ ꯂꯣꯏꯅꯃꯛ꯫ ꯃꯦꯅꯤ ꯑꯣꯐ the ꯗ꯭ꯔꯒꯁꯇꯣ ꯃꯣꯏꯅ ꯐ꯭ꯔꯤꯂꯤ ꯁꯄ꯭ꯂꯥꯏ ꯇꯧꯏꯀꯣ, ꯏꯚꯟ ꯚꯤꯇꯥꯃꯤꯟ ꯐꯥꯎꯕ ꯀꯩꯒꯨꯝꯕ ꯁꯄ꯭ꯂꯥꯏ ꯇꯧꯔꯒ ꯇꯧꯕꯅꯦꯕ꯫ ꯃꯁꯤꯒꯤꯁꯤ ꯂꯥꯌꯦꯡꯕ ꯌꯥꯏ ꯀꯣ꯫ ꯃꯔꯝꯗꯤ ꯗ꯭ꯔꯒ ꯑꯦꯗꯤꯛꯁꯟꯁꯦ ꯃꯌꯥꯝꯅ ꯀꯃꯥꯏꯅ ꯂꯧꯅꯒꯦꯗ, ꯌꯥꯝ ꯐꯖꯗꯕ ꯂꯣꯟꯆꯠ ꯑꯃꯁꯨ ꯂꯩꯔꯝꯃꯦꯕ꯫ ꯂꯣꯟꯆꯠꯇꯨꯅꯅꯦꯕ ꯏꯀꯥꯏꯗꯅ ꯊꯣꯛꯍꯟꯕ ꯉꯝꯗ꯭ꯔꯤꯁꯤꯁꯨ꯫ ꯀꯔꯤ ꯂꯣꯟꯆꯠꯅꯣ ꯍꯥꯏꯔꯒ, ꯃꯥꯏ ꯃꯆꯥꯗꯣ ꯗ꯭ꯔꯒ ꯆꯥꯏ ꯍꯥꯏꯕ ꯃꯇꯝꯗ ꯃꯊꯤꯕꯣꯡꯗꯤ ꯋꯥꯔꯛ ꯉꯝꯗꯦꯗꯣ, ꯃꯔꯝ ꯆꯠꯇꯤ ꯑꯣꯛꯇꯦꯗꯣ, ꯁꯤꯗ ꯂꯩꯔꯦ꯫ ꯃꯊꯤꯕꯣꯡ ꯋꯥꯔꯛ ꯉꯝꯗꯦ, ꯃꯔꯝ ꯆꯠ ꯑꯣꯛꯇꯦ ꯍꯥꯏꯔꯤꯕ ꯃꯤꯁꯛ ꯑꯃꯗ ꯀꯅꯥꯅ ꯍꯔꯥꯎꯅ ꯃꯄꯥꯟ ꯊꯣꯔꯛꯇꯣꯏꯅꯣ? ꯑꯗꯨꯃꯥꯏ ꯍꯥꯏꯔꯛꯑꯅꯦꯁꯦ꯫ ꯑꯗꯨ ꯍꯥꯏꯔꯛꯑꯁꯤꯅꯦ ꯁꯤꯅꯦꯕ ꯃꯃꯥ ꯃꯄꯥꯅ ꯇꯜꯂꯤꯁꯨ꯫ ꯑꯗꯨ ꯑꯣꯏꯔꯁꯨ ꯇꯟꯕꯤꯔꯨꯅꯣꯕ꯫ ꯁꯨꯝ ꯁꯨꯝ ꯂꯣꯠꯁꯤꯟꯗꯅ ꯇꯧꯔꯒꯅꯦ, ꯃꯊꯟꯇ ꯇꯣꯛꯆꯈꯤꯕ ꯍꯥꯏꯕꯁꯤ ꯌꯥꯎꯗꯦꯕ꯫ ꯀꯨꯏꯔ ꯀꯨꯏꯔꯒ ꯃꯥ ꯎꯄꯥꯏ ꯑꯗꯨꯝ ꯑꯃ ꯅꯠꯇ꯭ꯔꯒ ꯑꯃ ꯊꯤꯔꯛꯀꯅꯤ꯫ ꯑꯗꯨꯅꯅꯦ ꯌꯨꯝꯗꯒꯤ ꯃꯃꯥꯒꯤ ꯐꯅꯦꯛ ꯄꯨꯔꯝꯃꯦ, ꯃꯇꯨꯒꯤ ꯁꯅꯥ ꯌꯣꯟꯊꯣꯛꯑꯝꯃꯦ ꯍꯥꯏꯔꯤ ꯃꯌꯥꯝꯁꯦ꯫ ꯎꯄꯥꯏ ꯊꯤꯅꯕ ꯍꯣꯠꯅꯕꯗ ꯃꯤꯒꯤ ꯑꯉꯥꯡꯒꯤ ꯁꯅꯥ ꯊꯠꯂꯝꯃꯦ ꯍꯥꯏꯔꯤ ꯃꯌꯥꯝꯁꯦ꯫ ꯃꯔꯝꯗꯤ ꯅꯤꯁꯥꯒꯤ ꯈꯧꯔꯥꯡꯕꯒꯤ ꯗꯤꯖꯥꯌꯔ, ꯇꯦꯝꯇꯦꯁꯟꯁꯦ ꯌꯥꯝ ꯀꯜꯂꯦ, ꯌꯥꯝ ꯀꯜꯂꯦ꯫ ꯑꯇꯣꯞꯄ ꯅꯤꯁꯥ ꯑꯃꯅꯒ ꯁꯤꯟꯕ ꯉꯝꯕ ꯖꯥꯠ ꯅꯠꯇꯦ꯫ ꯑꯗꯨꯅ ꯂꯩꯔꯦ ꯈꯪꯉꯗꯤ ꯂꯥꯌꯦꯡꯕꯒꯤ ꯍꯩꯅꯕꯤꯁꯦ ꯄꯨꯊꯣꯛꯄꯤꯔꯛꯑꯣꯕ꯫ ꯂꯥꯌꯦꯡꯕꯗ ꯑꯌꯥꯝꯕ ꯂꯣꯏꯅ ꯂꯥꯌꯦꯡꯗꯅ ꯐꯖꯅ ꯄꯤꯔꯒꯗꯤ ꯄ꯭ꯔꯣꯕ꯭ꯂꯦꯝ ꯃꯌꯥꯝ ꯑꯃꯁꯨ ꯑꯃꯨꯛ ꯍꯟꯊꯗꯣꯏꯅꯦꯕ꯫ ꯑꯗꯨ 1980ꯗ ꯆꯥꯈꯤꯕ ꯃꯌꯥꯝ ꯑꯃꯁꯨ ꯂꯥꯌꯦꯡꯗ꯭ꯔꯦ, ꯑꯗꯨꯝ ꯂꯩꯔꯦ꯫ ꯅꯧꯅ ꯄꯣꯛꯂꯛꯄ ꯃꯌꯥꯝꯁꯨ ꯆꯥꯁꯜꯂꯦ, ꯂꯥꯌꯦꯡꯗ꯭ꯔꯦ, ꯑꯗꯨꯝ ꯂꯩꯔꯦ ꯀꯣ꯫ ꯑꯗꯨꯅ ꯂꯥꯌꯦꯡꯗꯅ ꯂꯥꯌꯦꯡꯗꯅ ꯂꯩꯈꯠꯂꯛꯄ ꯃꯌꯥꯝꯁꯤꯅ ꯍꯧꯖꯤꯛꯇꯤ ꯑꯉꯥꯡꯗꯒꯤ ꯍꯧꯔꯒꯅ ꯁꯤꯔꯝꯗꯥꯏꯒꯤ ꯆꯍꯤ 80 ꯐꯥꯎꯕꯒꯤ ꯑꯍꯟꯁꯤꯡ ꯅꯤꯁꯥ ꯆꯥꯔꯒ ꯂꯩꯔꯤꯅꯦꯕ ꯀꯣ꯫ ꯑꯗꯨꯅ ꯍꯧꯖꯤꯛꯀꯤ ꯗ꯭ꯔꯒ ꯇ꯭ꯔꯤꯠꯃꯦꯟ ꯁꯦꯟꯇꯔꯁꯦ ꯁꯤꯗ ꯌꯦꯡꯉꯒꯗꯤ, ꯔꯤꯝꯁꯀꯤꯁꯨ ꯌꯦꯡꯉꯒꯗꯤ, ꯔꯤꯝꯁꯇꯁꯨ ꯂꯩꯀꯣ, ꯏꯝꯐꯥꯜꯒꯤ ꯁꯤꯡꯖꯃꯩꯗ ꯁꯥꯁꯣ ꯂꯩꯕꯅꯤ, ꯑꯁꯣꯝ ꯏꯝꯐꯥꯜ ꯏꯁꯀꯤꯁꯨ ꯋꯦꯁꯀꯤꯁꯨ ꯂꯩ, ꯆꯨꯔꯥꯆꯥꯟꯄꯨꯔꯒꯤ ꯂꯩ, ꯑꯗꯒꯤ ꯕꯤꯁꯦꯟꯄꯨꯔꯒꯤ ꯂꯩ꯫ ꯁꯨꯃꯥꯏꯅ ꯇꯧꯗꯅ NGO ꯃꯌꯥꯝ ꯑꯃꯒ ꯍꯣꯁꯄꯤꯇꯥꯜ ꯃꯌꯥꯝꯒ ꯂꯩꯔꯕꯅꯤ꯫ ꯑꯗꯨꯗ ꯆꯠꯄꯗ ꯏꯀꯥꯏꯔꯒꯅ ꯅꯤꯁꯥꯒꯤ ꯊꯕꯛ ꯇꯧꯕ ꯗꯥꯛꯇꯔꯁꯤꯡꯁꯦ ꯃꯁꯤꯒꯤ ꯃꯅꯥꯛꯇ ꯃꯈꯣꯏꯅ ꯍꯤꯗꯥꯛꯁꯦ ꯊꯝꯃꯤ꯫ ꯑꯗꯨ ꯃꯣꯏꯗ ꯊꯝꯃꯤꯁꯤꯗꯤ ꯂꯩꯒꯅꯤ, ꯂꯩꯒꯅꯤ꯫ ꯀꯔꯤꯒꯨꯝꯕ ꯀꯥꯟꯗ ꯂꯩꯔꯒ ꯆꯥꯗ꯭ꯔꯒꯗꯤ ꯎꯄꯥꯏ ꯂꯩꯇꯕ ꯃꯇꯥꯡ ꯌꯥꯎꯔꯛꯏ꯫ ꯃꯔꯝꯗꯤ ꯑꯩꯈꯣꯏꯅ ꯁꯦ, ꯆꯦꯛꯀꯤ ꯃꯤꯁꯇ꯭ꯔꯤ ꯑꯣꯏꯕ ꯅꯨꯄꯥ ꯑꯃꯅ ꯃꯥꯁꯦ ꯍꯣꯁꯄꯤꯇꯥꯜ ꯃꯇꯝꯗ ꯐ꯭ꯔꯤ ꯍꯤꯗꯥꯛ ꯆꯥꯔꯨ ꯂꯥꯛꯑꯣ ꯍꯥꯏꯕꯁꯤ ꯃꯉꯣꯟꯗ ꯃꯇꯝꯁꯦ ꯆꯥꯟꯅꯗꯦꯕ꯫ ꯑꯩꯗꯤ ꯍꯣꯔꯦꯟ ꯑꯌꯨꯛꯇꯒꯤ ꯄꯨꯡ ꯊꯣꯛꯈ꯭ꯔꯒ ꯏꯝꯐꯥꯜꯗ ꯌꯨꯝ ꯁꯥꯕꯩ ꯆꯠꯂꯅꯤ, ꯑꯩꯗꯤ ꯄꯨꯡ 10ꯗ ꯍꯜꯂꯛꯄ ꯌꯥꯔꯣꯏ꯫ ꯑꯗꯨꯗꯤ ꯃꯥ ꯐ꯭ꯔꯤ ꯑꯣꯏꯔꯁꯨ ꯂꯧꯕ ꯉꯝꯗ꯭ꯔꯦꯀꯣ꯫ ꯑꯗꯨꯒꯨꯝꯕ ꯃꯇꯥꯡꯗꯨꯗꯗꯤ ꯑꯩꯈꯣꯏ ꯗꯥꯛꯇꯔꯁꯤꯡꯗꯒꯤ, ꯄꯔꯇꯤꯀꯨꯂꯔꯂꯤ ꯗ꯭ꯔꯒꯀꯤ ꯃꯔꯝꯗ ꯊꯕꯛ ꯇꯧꯕ ꯗꯥꯛꯇꯔꯁꯤꯡꯁꯦ ꯁꯥꯏꯀꯤꯌꯥꯇ꯭ꯔꯤꯁꯅ ꯇꯧꯏ, ꯑꯩꯈꯣꯏꯅ ꯇꯧꯋꯦꯕꯀꯣ꯫ ꯗꯥꯛꯇꯔ ꯂꯦꯂꯤꯟ ꯍꯣꯏ ꯇꯧꯏ, ꯍꯦꯔꯥꯃꯅꯤ ꯍꯣꯏ ꯇꯧꯏ, ꯒꯣꯖꯦꯜ ꯍꯣꯏ ꯇꯧꯏ꯫ ꯑꯗꯨꯝ ꯂꯧꯕ ꯌꯥꯏ꯫ ꯑꯩꯁꯨ ꯊꯧꯕꯥꯜ ꯑꯊꯣꯛꯄꯗꯒꯤꯅꯤ꯫ ꯑꯗꯨꯅ ꯍꯧꯖꯤꯛ ꯑꯩꯈꯣꯏꯗ ꯂꯥꯛꯏꯁꯤꯁꯨ ꯑꯉꯥꯡ ꯆꯍꯤ 13ꯗꯒꯤꯅ 18, 21 ꯐꯥꯎꯒꯤ ꯔꯦꯟꯖꯀꯤ ꯑꯉꯥꯡ ꯉꯥꯛꯇꯅꯤ ꯂꯥꯛꯏꯁꯤꯡꯁꯦ꯫ ꯑꯗꯨꯅ ꯁꯨꯃꯥꯏꯅꯁꯨ ꯇꯧꯏ꯫ ꯌꯥꯝ ꯂꯨꯔꯤꯕ ꯑꯃꯅ, ꯊꯑꯣꯏ ꯋꯥꯑꯣꯏꯅ ꯇ꯭ꯔꯤꯠꯃꯦꯟ ꯇꯧꯗꯦ ꯃꯃꯥ ꯃꯄꯥꯅ꯫ ꯑꯍꯥꯟꯕ ꯂꯥꯛꯄ ꯅꯨꯃꯤꯠꯇꯨꯗ ꯑꯃꯨꯛꯇꯣꯏꯕ ꯃꯄꯤꯒ ꯖꯣꯔꯣ ꯖꯣꯔꯣ ꯇꯥꯗꯅ "ꯏꯆꯥꯁꯦ ꯐꯍꯟꯕꯤꯌꯨ" ꯍꯥꯏꯗꯅ ꯑꯃꯨꯛꯇꯣꯏꯕ ꯂꯣꯏꯔꯦ꯫ ꯑꯗꯩ ꯈꯔ ꯆꯠꯈꯤꯕꯗꯤ, "ꯗꯥꯛꯇꯔ, ꯅꯍꯥꯟ ꯑꯃꯨꯛꯁꯨ ꯇꯧꯔꯕꯅꯤ, ꯑꯃꯨꯛꯁꯨ ꯇꯧꯁꯜꯂꯦꯅꯦ, ꯅꯍꯥꯟ ꯑꯃꯨꯛꯁꯨ ꯇꯧꯔꯕꯅꯤ, ꯑꯃꯨꯛꯁꯨ ꯇꯧꯁꯜꯂꯦꯅ"꯫ ꯑꯗꯩꯗꯤ ꯍꯟꯗꯛꯃꯨꯛꯇꯩꯗꯤ ꯑꯩ ꯇꯧꯔꯣꯏ꯫ ꯍꯟꯗꯛꯃꯨꯛꯇꯕꯨ ꯏꯟꯗ꯭ꯔꯕ, ꯑꯩ ꯍꯟꯗꯛꯃꯨꯛꯇꯤ ꯁꯤꯖꯈ꯭ꯔꯣꯅ ꯑꯩ ꯂꯥꯏ ꯈꯣꯏꯔꯝꯃꯕꯅꯤ, ꯑꯩ ꯉꯝꯖꯗ꯭ꯔꯦꯅ꯫ ꯁꯨꯃꯥꯏꯅ ꯇꯧꯋꯦꯀꯣ꯫ ꯑꯗꯨꯅ ꯁꯤꯒꯨꯝꯕ ꯉꯥꯛꯇꯅꯤ ꯍꯧꯖꯤꯛ ꯂꯥꯛꯏꯁꯦ꯫ ꯑꯗꯨ ꯅꯤꯁꯥꯁꯦ, ꯗ꯭ꯔꯒ ꯑꯦꯗꯤꯛꯁꯟꯁꯦ ꯅꯠꯇ꯭ꯔꯒ ꯗ꯭ꯔꯒ ꯑꯦꯕ꯭ꯌꯨꯁꯁꯦ ꯋꯥꯔꯜ ꯍꯦꯜꯊ ꯑꯣꯔꯒꯅꯥꯏꯖꯦꯁꯟꯅ ꯍꯥꯏꯌꯦ, "It's a disease." ꯃꯊꯤꯕꯣꯡ ꯋꯥꯔꯛꯄ ꯉꯝꯃꯦ ꯍꯥꯏꯗꯤ ꯀꯅꯥ ꯂꯥꯌꯦꯡꯕ ꯂꯥꯛꯅꯤꯡꯗꯣꯏꯅꯣ? "It's a disease" ꯍꯥꯏꯌꯦꯀꯣ꯫ ꯑꯗꯨꯒ ꯃꯥꯗꯤ ꯌꯥꯝ ꯇꯣꯏꯅ ꯔꯤꯂꯦꯞꯁ ꯇꯥꯒꯟꯕ, ꯂꯥꯏꯛ BPꯅ ꯅꯥꯕ, ꯍꯥꯏꯄꯔꯇꯦꯟꯁꯟꯅ, ꯗꯥꯏꯕꯤꯇꯤꯁꯅ ꯅꯥꯕꯒꯨꯝꯕꯅꯤ ꯍꯥꯏꯌꯦꯕ꯫ ꯑꯗꯨꯅ ꯊꯥ 2ꯗꯪ ꯂꯦꯞꯄꯝꯃꯁꯨ ꯐꯅꯌꯥꯝ ꯀꯥꯟꯅꯩ ꯀꯩꯅꯣ꯫ ꯏꯃꯨꯡꯗ ꯊꯥ 2ꯗ ꯑꯣꯏꯔꯁꯨ ꯁꯥꯟꯇꯤ ꯂꯩꯗꯅ, ꯆꯍꯤ ꯑꯃꯇ ꯑꯣꯏꯔꯁꯨ ꯂꯦꯞꯄꯝꯃꯁꯨ ꯁꯥꯟꯇꯤ ꯂꯩꯗꯅ꯫ ꯑꯗꯨꯃꯥꯏꯅ ꯇꯧꯔ ꯇꯧꯔꯒ, ꯇꯧꯔ ꯇꯧꯔꯒ ꯃꯃꯩꯗ ꯂꯦꯞꯄ ꯉꯝꯅꯕꯒꯤ ꯄ꯭ꯔꯣꯕꯤꯖꯟ ꯃꯌꯥꯝ ꯑꯃ ꯌꯥꯎꯔꯤꯕ ꯇ꯭ꯔꯤꯠꯃꯦꯟꯗꯨꯗ꯫ ꯑꯗꯨ ꯐꯖꯅ ꯇꯧꯕꯤꯗꯕ ꯀꯣ꯫ ꯑꯗꯨ ꯌꯥꯝ ꯁꯥꯡꯃꯜꯂꯒ ꯂꯣꯏꯁꯤꯜꯂꯒꯦ꯫ ꯍꯥ? ꯅꯠꯇꯤꯌꯦ, ꯑꯩꯅ ꯍꯥꯏꯗꯤ ꯅꯣꯏ ꯌꯥꯝ ꯁꯥꯡꯃꯜꯂꯒ ꯂꯣꯏꯁꯤꯟꯕꯤꯔꯒꯦ꯫ ꯌꯥꯔꯦ꯫ ꯑꯗꯣ ꯁꯤ ꯅꯤꯁꯥꯒꯤ ꯆꯥꯎꯔꯥꯛꯄ ꯂꯣꯏ ꯅꯥꯏ ꯄꯣꯟꯇꯦꯗ, ꯑꯩ ꯉꯁꯥꯏ ꯍꯥꯏꯗꯨꯅꯤ, ꯗ꯭ꯔꯒ ꯑꯃꯒꯤ ꯈꯟꯅꯕꯁꯨ ꯂꯩ꯫ ꯑꯩꯅ ꯑꯃꯨꯛ ꯍꯥꯏꯁꯤ ꯍꯥꯏꯗꯣꯏꯁꯤꯅꯅꯦ, ꯑꯩ ꯁꯝꯖꯤꯜꯂꯒꯦꯀꯣ꯫ ꯅꯣꯏꯅ ꯁꯥꯏꯀꯤꯌꯥꯇ꯭ꯔꯤ, ꯁꯥꯏꯀꯤꯌꯥꯇ꯭ꯔꯤ ꯍꯥꯏꯔꯒ ꯃꯌꯥꯝꯅ ꯈꯜꯂꯤꯁꯦ, ꯁꯥꯏꯀꯤꯌꯥꯇ꯭ꯔꯤꯒꯤ ꯗꯥꯛꯇꯔꯁꯦ ꯑꯉꯥꯎꯕꯅꯦ, ꯑꯁꯤꯁꯨ ꯑꯉꯥꯎꯕꯗ ꯃꯌꯥꯝꯅ ꯃꯥꯁꯨ ꯀ꯭ꯔꯦꯛ ꯆꯨꯔꯝꯅꯦ ꯍꯥꯏꯔꯛꯀꯅꯤꯕ ꯍꯦꯛꯇ꯫ ꯍꯥꯏꯁꯨ ꯍꯥꯏꯌꯦꯕ ꯑꯩꯈꯣꯏꯗ꯫ ꯆꯨꯝꯗꯦꯕ, 100ꯗ 100 ꯆꯨꯝꯗꯦꯕ꯫ ꯆꯨꯝꯗꯕ ꯃꯌꯥꯝꯗꯨꯅꯅꯦ ꯅꯣꯏꯅ ꯂꯥꯏꯗ ꯌꯥꯝ ꯇꯣꯏꯅ ꯇꯣꯏꯅ ꯆꯠꯂꯤꯁꯦ꯫ ꯁꯥꯏꯀꯤꯌꯥꯇ꯭ꯔꯤꯗ ꯂꯩꯁꯦ ꯃꯔꯨ ꯑꯣꯏꯅ ꯒ꯭ꯔꯨꯞ ꯑꯅꯤꯒꯤ ꯑꯅꯥꯕꯅꯤ꯫ ꯑꯃꯅ ꯉꯥꯎꯔꯒ ꯅꯥꯕ ꯒ꯭ꯔꯨꯞ ꯑꯃ, ꯑꯃꯅ ꯉꯥꯎꯗꯅ ꯅꯥꯕ ꯒ꯭ꯔꯨꯞ ꯑꯃ꯫ ꯉꯥꯎꯔꯒ ꯅꯥꯕ ꯒ꯭ꯔꯨꯞꯁꯤꯗꯤ ꯁꯥꯏꯀꯤꯌꯥꯇ꯭ꯔꯤꯗ ꯃꯁꯤꯡ ꯌꯥꯝ ꯌꯥꯝꯗꯦ, ꯈꯖꯤꯛ ꯈꯛꯇꯪ꯫ ꯅꯣꯏ ꯁ꯭ꯋꯥꯏꯗ ꯑꯉꯥꯎꯕ ꯀꯌꯥꯝ ꯂꯩꯒꯦ? ꯅꯣꯏ ꯁ꯭ꯋꯥꯏꯗ ꯑꯉꯥꯎꯕ ꯀꯌꯥꯝ ꯂꯩꯒꯦꯕ? ꯌꯥꯝ ꯂꯩꯔꯝꯃꯣꯏ꯫ ꯑꯃ ꯑꯅꯤꯒ ꯎꯔꯝꯒꯅꯤꯀꯣ꯫ ꯃꯔꯝꯗꯤ ꯁꯥꯏꯀꯤꯌꯥꯇ꯭ꯔꯤꯒꯤ ꯑꯅꯥꯕꯗ ꯑꯉꯥꯎꯕ ꯍꯥꯏꯕꯁꯤ ꯌꯥꯝ ꯂꯩꯇꯦ꯫ ꯉꯥꯎꯗꯕ ꯑꯅꯥꯕꯗꯤ ꯌꯥꯝ ꯂꯩꯌꯦꯕ꯫ ꯇꯧꯕꯇꯕꯨ ꯃꯌꯥꯝꯅ ꯃꯗꯨ ꯁꯥꯏꯀꯤꯌꯥꯇ꯭ꯔꯤꯒꯤ ꯑꯅꯥꯕꯅꯦꯅ ꯈꯪꯗꯕ꯫ ꯃꯤꯅ ꯍꯥꯏꯕꯤꯔꯁꯨ ꯑꯩꯗꯤ ꯉꯥꯎꯁꯨ ꯉꯥꯎꯗꯅ ꯀꯩꯗꯧ ꯑꯗꯨ ꯆꯠꯇꯣꯏꯕꯅ ꯁꯨꯃꯥꯏꯅ ꯁꯨꯝ ꯂꯩ꯫ ꯈꯨꯗꯝ ꯑꯣꯏꯅ ꯑꯩꯅ ꯉꯁꯥꯏ ꯑꯦꯟꯖꯥꯏꯇꯤ, ꯁ꯭ꯇ꯭ꯔꯦꯁ ꯃꯌꯥꯝ ꯂꯥꯛꯑꯒ ꯀꯩꯅꯣꯝꯃ ꯇꯥꯏ, ꯑꯁ꯭ꯋꯥꯏꯗ ꯂꯥꯡꯅꯔꯦ ꯈꯣꯠꯅꯔꯦ ꯇꯥꯕꯗ ꯃꯤꯍꯨꯟ ꯗꯪ ꯗꯪ ꯆꯣꯡꯗꯅ ꯊꯕꯥꯛꯁꯤ ꯁꯣꯔꯒ ꯋꯥꯗꯅ ꯈꯣꯠꯇꯅ ꯈꯔ ꯄꯨꯛꯀ ꯁꯥꯎꯒꯠꯇꯅ ꯀꯣꯛꯀꯥꯁꯤ ꯀꯩꯅꯣꯝ ꯇꯧꯗꯅ ꯋꯥꯟꯊꯗꯧꯔꯦ ꯑꯩꯁꯦ, ꯅꯣꯡꯃꯇ ꯄꯣꯊꯥꯒꯦ ꯉꯝꯗꯦ, ꯇꯨꯝꯕ ꯆꯥꯕ ꯌꯥꯗꯦ, ꯌꯥꯝ ꯁꯥꯎꯒꯜꯂꯦ ꯍꯥꯏꯔꯒꯗꯤ ꯑꯦꯟꯖꯥꯏꯇꯤꯅ ꯅꯥꯔꯦ ꯍꯥꯏꯕꯅꯤ, ꯄꯥꯈꯠ ꯆꯥꯎꯕꯅ ꯅꯥꯔꯤꯅꯦ, ꯑꯉꯥꯎꯕ ꯅꯠꯇꯦ꯫ ꯑꯗꯨ ꯃꯤꯍꯨꯟ ꯆꯣꯡꯉꯝꯅꯤꯅ ꯑꯩ ꯍꯥꯔꯠꯁꯦ ꯅꯥꯔ ꯃꯥꯜꯂꯦ, ꯍꯥꯔꯠ ꯁꯣꯜꯂ ꯃꯥꯜꯂꯦ, ꯍꯥꯔꯠꯀꯤ ꯗꯥꯛꯇꯔ ꯀꯅꯥ ꯂꯩꯒꯦ, ꯑꯗꯨ ꯃꯦꯗꯤꯁꯤꯟ ꯀꯅꯥ ꯂꯩꯒꯦ, ꯁꯣꯝ ꯆꯦꯟꯈ꯭ꯔꯅꯦꯕ꯫ ꯁꯤꯅ ꯁꯥꯏꯀꯥꯇ꯭ꯔꯤꯗ ꯂꯥꯛꯑꯣꯏ꯫ ꯁꯥꯏꯀꯥꯇ꯭ꯔꯤ ꯆꯠꯂꯨꯁꯨ ꯍꯥꯏꯗꯤ ꯗꯥꯛꯇꯔ ꯀꯩꯅꯣ, ꯑꯩꯗꯤ ꯉꯥꯎꯁꯨ ꯉꯥꯎꯗꯅ ꯑꯩꯅ ꯃꯤꯍꯨꯟ ꯆꯣꯡꯉꯒ ꯁꯥꯏꯀꯥꯇ꯭ꯔꯤ ꯆꯠꯂꯦ ꯍꯥꯏꯁꯤꯕꯨ, ꯁꯤ ꯗꯥꯛꯇꯔꯁꯤꯕꯨ ꯑꯃꯨꯛ ꯍꯟꯅ ꯆꯠꯆꯔꯔꯣꯏ ꯑꯩꯅ꯫ ꯑꯗꯨꯃꯥꯏꯅ ꯁꯥꯎꯔ ꯂꯥꯛꯑꯅꯤ꯫ ꯁꯤꯅ ꯑꯦꯟꯖꯥꯏꯇꯤ ꯀꯧꯏꯀꯣ, ꯄꯥꯈꯠ ꯆꯥꯎꯕ, ꯅꯦꯅꯥ ꯇꯥꯗꯕ꯫ ꯑꯃꯅ ꯃꯄꯥꯟ ꯁꯨꯡꯊꯣꯛ ꯊꯣꯛꯅꯤꯡꯉꯛꯇꯕ, ꯍꯩꯅꯤꯡꯉꯛꯇꯕ, ꯍꯔꯥꯎꯅꯤꯡꯗꯕ, ꯄꯥꯡꯒꯜ ꯏꯆꯣꯛ ꯆꯣꯛꯊꯔꯛꯄ, ꯆꯥꯅꯤꯡꯉꯛꯇꯕ, ꯇꯨꯝꯕ ꯌꯥꯔꯛꯇꯕ, ꯏꯇꯟ ꯇꯜꯂꯛꯄ, ꯄꯨꯟꯁꯤꯁꯦ ꯍꯤꯡꯅꯤꯡꯉꯛꯇ꯭ꯔꯕꯅꯤꯅ ꯑꯥꯠꯃꯒꯥꯠ ꯇꯧꯔꯒꯦꯅꯦ, ꯁꯤꯔꯒꯦ ꯈꯜꯂꯛꯑꯕ, ꯑꯗꯨꯅ ꯗꯤꯄ꯭ꯔꯦꯁꯟ ꯇꯧꯕ ꯀꯧꯏ ꯑꯩꯈꯣꯏꯅ꯫ ꯄꯨꯛꯅꯤꯡ ꯋꯥꯈꯜ ꯄꯤꯛꯁꯤꯟꯕ ꯀꯧꯏ꯫ ꯗꯤꯄ꯭ꯔꯦꯁꯟ ꯇꯧꯕ ꯃꯇꯝꯗꯅꯦ, ꯄꯩꯁꯥ ꯄꯥꯏꯕ ꯉꯥꯛꯇꯅ ꯇꯧꯔꯣꯏ, ꯄꯥꯏꯗꯕ ꯉꯥꯛꯇꯅ ꯇꯧꯅꯤ ꯍꯥꯏꯕ ꯂꯩꯇꯦꯕ꯫ ꯁꯤꯗꯤ ꯑꯩꯒꯤ ꯋꯥꯈꯜꯗ ꯍꯣꯡꯉꯛꯄꯅꯦꯕ꯫ ꯏꯟꯗꯤꯌꯥꯒꯤ ꯍꯥꯏꯔꯁꯤ, ꯄ꯭ꯔꯤꯊꯤꯕꯤꯒꯤ ꯌꯦꯡꯉꯔꯣꯏꯁꯤ, 1964ꯒꯤ ꯅꯠꯇ꯭ꯔꯒ ꯉꯔꯥꯡ ꯅꯍꯥꯟꯒꯤ IAS category, IAS pass ꯇꯧꯈꯤꯕ ꯃꯌꯥꯝ ꯑꯃ ꯃꯍꯥꯔꯥꯁꯇ꯭ꯔꯗ ꯀꯥꯏꯗꯅ ꯁꯨꯏꯁꯥꯏꯠ ꯇꯧꯗꯅ ꯌꯥꯝ ꯁꯤꯈ꯭ꯔꯕꯅꯤ꯫ ꯗꯦꯕꯤꯀꯥ ꯄꯥꯗꯨꯀꯣꯟꯗꯨ ꯐꯥꯎꯕ ꯐꯤꯂꯝ ꯁ꯭ꯇꯥꯔꯗꯣ ꯗꯤꯄ꯭ꯔꯦꯁꯟ ꯅꯥꯔꯒ ꯁꯤꯗꯧꯔꯝꯃꯕꯅꯤ꯫ ꯍꯧꯖꯤꯛ ꯃꯥ ꯑꯍꯜ ꯂꯣꯟꯁꯤꯡꯒꯤ ꯗꯤꯄ꯭ꯔꯦꯁꯟꯒꯤ ꯍꯣꯝ ꯆꯂꯥꯏꯔꯤꯕꯅꯦꯕ꯫ ꯑꯗꯨꯅ ꯁꯤꯁꯨ, ꯁꯤꯅ ꯑꯃꯨꯛ ꯀꯗꯥꯏꯗ ꯃꯦꯗꯤꯁꯤꯟ ꯆꯠꯇꯣꯏꯕ? ꯗꯥꯛꯇꯔ, ꯑꯩꯁꯦ ꯏ ꯋꯥꯠꯂ ꯃꯥꯜꯂꯦꯅꯦ, ꯑꯩꯁꯦ ꯚꯤꯇꯥꯃꯤꯟ ꯋꯥꯠꯂ ꯃꯥꯜꯂꯦ, ꯌꯥꯝ ꯆꯣꯛꯊꯔꯦ, ꯄꯥꯡꯒꯜ ꯂꯩꯇ꯭ꯔꯦꯅꯦꯅ꯫ ꯁꯣꯝꯗ ꯑꯩ ꯋꯥꯈꯜ ꯄꯤꯛꯁꯤꯜꯂꯛꯄ, ꯍꯩꯅꯤꯡ ꯍꯔꯥꯎꯅꯤꯡꯗꯕꯗꯣ ꯁꯥꯏꯀꯤꯌꯥꯇ꯭ꯔꯤꯛꯀꯤ ꯑꯅꯥꯕꯗꯤ ꯈꯪꯗꯕꯅꯤꯅ ꯀꯣ, ꯑꯗꯨꯃꯁꯨ ꯂꯩꯔꯦ꯫ ꯑꯗꯒꯤꯗꯤ ꯆꯤꯛꯄ ꯅꯥꯕ ꯄꯪꯇꯧꯗ ꯇꯧꯕ, ꯄꯪꯆꯤꯛꯇ ꯆꯤꯛꯄ, ꯄꯪꯅꯥꯗ ꯅꯥꯕ, ꯄꯪꯄꯟꯗ ꯄꯟꯕꯁꯨ ꯃꯥꯟꯕ, ꯁ꯭ꯋꯥꯏꯗ ꯄꯪꯁꯥ ꯁꯥꯕꯁꯨ ꯃꯥꯟꯕ, ꯇꯦꯁ ꯇꯧꯕ ꯈꯨꯗꯤꯡꯒꯤ ꯑꯅꯥꯕꯁꯨ ꯑꯝꯇ ꯂꯩꯇꯦ ꯍꯥꯏꯕ, ꯗꯥꯛꯇꯔꯁꯨ ꯍꯣꯡ ꯍꯣꯡ ꯆꯠꯄ, ꯒꯨꯍꯥꯇꯤ ꯌꯧꯕ, ꯗꯦꯜꯂꯤ ꯌꯧꯕ, ꯑꯅꯥꯕꯁꯨ ꯑꯝꯇ ꯂꯩꯇꯦꯅ ꯊꯥꯔꯛꯄ, ꯑꯅꯥꯕꯁꯨ ꯁꯨꯡꯅꯨꯡ ꯅꯨꯡꯉꯥꯏꯇꯕ, ꯁꯣꯃꯥꯇꯥꯏꯖꯦꯁꯟ ꯇꯧꯕ ꯀꯧꯏ ꯑꯩꯈꯣꯏꯅ꯫ ꯑꯗꯨꯁꯨ ꯑꯩꯈꯣꯏ ꯑꯅꯥꯕꯅꯤ, ꯉꯥꯎꯗꯕ ꯉꯥꯛꯇꯅꯤ꯫ ꯂꯩꯁꯥꯕꯤ ꯄꯥꯈꯪ ꯐꯥꯔꯁꯨ ꯐꯃꯨꯡꯗ ꯃꯌꯨꯡ ꯍꯟꯖꯜꯂ ꯂꯩꯕ ꯑꯗꯨꯝ ꯌꯥꯎꯔꯝꯒꯅꯤ ꯀꯣ꯫ ꯑꯗꯨ ꯐꯃꯨꯡꯗ ꯃꯌꯨꯡ ꯍꯟꯖꯜꯂ ꯂꯩꯔꯕ, ꯑꯗꯨꯁꯨ ꯑꯉꯥꯎꯕ ꯉꯥꯎꯕꯤ ꯅꯠꯇꯦ, ꯑꯩꯈꯣꯏꯒꯤ ꯑꯅꯥꯕꯅꯤ꯫ ꯅꯣꯛꯆꯨꯔꯦꯜ ꯑꯦꯅꯨꯔꯦꯁꯤꯁ ꯀꯧꯏ, ꯆꯍꯤ ꯃꯇꯝ ꯍꯦꯜꯂꯕ ꯐꯥꯎꯕꯗ ꯃꯌꯨꯡ ꯍꯟꯖꯟꯕꯁꯦ꯫ ꯑꯗꯨꯒ ꯇꯨꯝꯕ ꯁꯨꯡꯌꯥ ꯌꯥꯗ꯭ꯔꯕ ꯃꯤ ꯑꯃ, ꯑꯗꯨꯁꯨ ꯑꯩꯈꯣꯏ ꯑꯅꯥꯕ ꯀꯣ꯫ ꯑꯉꯥꯡ ꯃꯆꯥ ꯃꯈꯣꯡ ꯃꯈꯨꯠ ꯌꯥꯝ ꯂꯦꯡꯕ, ꯁꯥꯊꯤꯅ ꯂꯦꯡꯕ ꯑꯉꯥꯡ ꯂꯩꯕꯅꯦ꯫ ꯌꯥꯝ ꯂꯦꯡꯕ, ꯃꯃꯥ ꯃꯄꯥꯅ ꯉꯥꯏꯍꯥꯛꯇ ꯐꯝꯃꯒ ꯂꯥꯏꯔꯤꯛꯀ ꯄꯥꯎꯁꯦ ꯍꯥꯏꯗ ꯐꯟ ꯐꯟ ꯆꯣꯡ ꯆꯣꯡꯉ ꯂꯩꯕ, attention deficit hyperactivity disorder ꯀꯧꯏ ꯀꯣ꯫ ꯂꯩꯁꯥꯕꯤ ꯃꯆꯥ ꯕꯣꯔꯗꯤꯡꯗ ꯂꯩꯕ ꯅꯠꯇ꯭ꯔꯒ ꯌꯨꯝꯗ ꯂꯩꯕ ꯅꯠꯇ꯭ꯔꯒ ꯃꯧ ꯅꯍꯥ ꯈꯔ ꯃꯅꯦꯝꯕꯣꯛꯅ ꯃꯋꯥꯅ ꯀꯩꯅ ꯈꯔ ꯆꯩꯕ ꯉꯥꯡꯕ ꯇꯧꯕ ꯃꯇꯝꯗ ꯁꯣꯔ ꯐꯨꯟꯒꯠꯂꯒ ꯃꯃꯤꯠꯀ ꯑꯣꯟꯈꯠꯂꯒ ꯃꯈꯣꯡ ꯃꯈꯨꯠ ꯇꯤꯡꯊꯣꯛꯑꯒ ꯀꯧꯕ ꯇꯥꯗ꯭ꯔꯦ, ꯁꯣꯔ ꯍꯣꯟꯈꯤꯗ꯭ꯔꯦꯅ ꯃꯃꯥ ꯑꯃꯅ ꯄꯥꯈꯠꯇꯅ ꯏꯁꯤꯡ ꯍꯩꯗꯅ ꯍꯣꯠꯅꯕ ꯃꯈꯣꯡ ꯃꯈꯨꯠ ꯊꯦꯛꯄ ꯑꯃꯒ ꯂꯩꯕꯅꯤ꯫ ꯗꯤꯁꯣꯁꯤꯌꯦꯇꯤꯞ ꯗꯤꯁꯑꯣꯔꯗꯔ ꯀꯧꯏ꯫ ꯁ꯭ꯀꯨꯜꯒꯤ ꯑꯉꯥꯡ ꯌꯥꯝ ꯀꯦꯖꯨꯋꯦꯜꯇꯤꯗ ꯌꯥꯝ ꯄꯣꯔꯛꯄꯅꯤ꯫ ꯑꯩꯈꯣꯏ ꯁꯥꯏꯀꯤꯌꯥꯇ꯭ꯔꯤꯒꯤ ꯑꯅꯥꯕꯅꯤ ꯀꯣ꯫ ꯑꯗꯨꯅ ꯁꯨꯃꯥꯏꯅ ꯇꯧꯗꯅ ꯃꯈꯜ ꯈꯨꯗꯤꯡꯃꯛꯀꯤ ꯁꯥꯏꯀꯤꯌꯥꯇ꯭ꯔꯤꯒꯤ ꯑꯅꯥꯕ ꯃꯌꯥꯝꯁꯦ ꯉꯥꯎꯗꯕ ꯌꯥꯝ ꯂꯩꯌꯦꯕ꯫ Then ꯑꯩ ꯉꯁꯥꯏꯗꯒꯤ ꯉꯥꯡꯉꯤꯕ ꯌꯨ ꯊꯛꯄ, ꯆꯨꯔꯨꯞ ꯊꯛꯄ, ꯅꯝꯕꯔ 4 ꯆꯥꯕ, ꯑꯦꯗꯤꯛꯁꯟ ꯍꯥꯏꯔꯤꯁꯦ, ꯁꯤꯒꯤ ꯗ꯭ꯔꯒ ꯑꯦꯗꯤꯛꯁꯟꯁꯦ, ꯁꯤꯁꯨ ꯑꯩꯈꯣꯏꯒꯤ ꯑꯅꯥꯕꯅꯤ꯫ ꯍꯧꯖꯤꯛ ꯌꯨꯗ ꯀꯌꯥꯝ ꯁ꯭ꯋꯥꯏꯗ ꯂꯥꯏꯆꯨꯔ ꯂꯩꯒꯦ ꯌꯦꯡꯉꯣ꯫ ꯉꯥꯎꯕꯒ ꯉꯥꯎꯗꯕꯒ ꯀꯅꯥꯅ ꯌꯥꯝꯒꯦꯗꯣ ꯅꯣꯏ ꯑꯗꯨꯝ ꯈꯪꯉꯛꯑꯅꯤ ꯍꯧꯖꯤꯛ꯫ ꯁꯤꯒꯤ ꯃꯌꯥꯝꯁꯤ ꯅꯣꯏꯅ ꯁꯥꯏꯀꯤꯌꯥꯇ꯭ꯔꯤꯒꯤꯅꯦ ꯈꯪꯖꯗꯕꯅꯤꯅ ꯌꯨ ꯊꯛꯇꯅꯕ ꯂꯥꯏꯌꯦꯡꯕꯗꯨꯁꯨ ꯀꯅꯥ ꯌꯦꯡ ꯆꯠꯆꯗꯣꯏꯅꯣ ꯈꯪꯗꯦꯕ꯫ ꯁꯥꯏꯀꯤꯌꯥꯇ꯭ꯔꯤꯗ ꯆꯠꯁꯦ ꯍꯥꯏꯔꯁꯨ ꯌꯨ ꯊꯛꯄ ꯃꯤꯗꯨꯅ "ꯑꯩꯗꯤ ꯁꯥꯏꯀꯤꯌꯥꯇ꯭ꯔꯤꯗ ꯆꯠꯂꯣꯏ" ꯑꯗꯨꯝ ꯍꯥꯏꯔꯛꯀꯅꯦꯕ ꯀꯣ꯫ ꯃꯣꯏꯁꯤꯗꯤ ꯅꯣꯔꯃꯦꯜ ꯉꯥꯛꯇꯅꯦꯕ, ꯑꯗꯨ ꯃꯁꯥꯒꯤ ꯃꯅꯨꯡꯗ ꯑꯗꯨꯃꯥꯏꯅ ꯐꯥꯎꯖꯕꯩ ꯋꯥꯅꯤꯗ꯫ ꯑꯗꯨ ꯍꯧꯖꯤꯛꯇ ꯈ꯭ꯋꯥꯏꯗꯒꯤ ꯍꯦꯟꯅ ꯌꯥꯝ ꯁꯥꯊꯤꯕ ꯑꯦꯗꯤꯛꯁꯟ ꯑꯃ ꯊꯣꯛꯂꯛꯏꯁꯤꯅ ꯀꯩꯅꯣ? ꯁ꯭ꯃꯥꯔꯠ ꯐꯣꯟꯒ ꯏꯟꯇꯔꯅꯦꯠꯀ ꯁꯤꯗꯩꯗ ꯂꯥꯏꯆꯨꯕꯁꯤꯅꯤ꯫ ꯒꯦꯝꯕ꯭ꯂꯤꯡꯗ, ꯑꯣꯟꯂꯥꯏꯟꯗ, ꯑꯣꯐꯂꯥꯏꯟꯗ ꯃꯣꯕꯥꯏꯜ ꯌꯥꯝ ꯁꯥꯟꯅꯔꯤꯗꯣ, ꯅꯣꯏꯒꯤ ꯅꯆꯥꯁꯤꯡ ꯀ꯭ꯂꯥꯁ 8, 9, 10, 11 ꯇꯝꯕ, ꯂꯥꯏꯔꯤꯛ ꯄꯥꯎ ꯁꯨꯌꯥ ꯌꯥꯗꯕ, ꯃꯣꯕꯥꯏꯜꯗꯣ ꯑꯣꯐ ꯇꯧꯔ ꯊꯝꯃꯣ ꯍꯥꯏꯔꯒ ꯅꯣꯏꯗ ꯑꯣꯟꯁꯤꯜꯂ ꯑꯣꯟꯁꯤꯜꯂꯒ ꯁꯥꯎꯒꯠꯂꯒ ꯈꯨꯝꯃꯛꯄ, ꯂꯥꯛꯅꯕ ꯌꯥꯗꯕ ꯅꯆꯥ ꯌꯥꯝ ꯌꯥꯎꯔꯝꯃꯅꯦꯕ ꯍꯧꯖꯤꯛ꯫ ꯁ꯭ꯃꯥꯔꯠ ꯐꯣꯟ ꯑꯦꯗꯤꯛꯁꯟ ꯀꯣ, ꯇꯦꯛꯅꯣꯂꯣꯖꯤ ꯑꯦꯗꯤꯛꯁꯟ ꯍꯥꯏꯁꯦ ꯑꯅꯧꯕ ꯑꯩꯈꯣꯏꯒꯤ DSM classification ꯀꯧꯏ, ꯑꯩꯈꯣꯏꯒꯤ ꯂꯣꯟꯅꯤꯀꯣ꯫ ꯑꯅꯧꯕ ꯇꯦꯛꯁꯕꯨꯛꯇ ꯍꯥꯏꯔꯤꯕ ꯏꯟꯇꯔꯅꯦꯠ ꯑꯦꯗꯤꯛꯁꯟꯒꯤ, ꯒꯦꯝ ꯑꯦꯗꯤꯛꯁꯟꯒꯤ ꯄ꯭ꯔꯣꯕ꯭ꯂꯦꯝ ꯃꯌꯥꯝ ꯑꯃ, ꯕ꯭ꯂꯨ ꯍ꯭ꯋꯥꯜꯒꯤ ꯃꯣꯃꯣ ꯆꯦꯂꯦꯟꯖꯒꯤ ꯊꯥꯛ ꯐꯥꯎꯕ ꯌꯧꯈꯤꯕ ꯃꯌꯥꯝ, ꯑꯗꯨꯃꯛ ꯌꯧꯗ꯭ꯔꯁꯨ ꯒꯦꯝ ꯁꯥꯟꯅꯕꯗꯗ, ꯋꯥꯠꯁꯑꯞ ꯁꯥꯟꯅꯕꯗꯗ, ꯐꯦꯁꯕꯨꯛ ꯃꯦꯠꯄꯗꯗ ꯆꯥꯛ ꯆꯥꯕ ꯆꯪꯗꯕ, ꯍꯦꯛ ꯊꯝꯃꯨ ꯍꯥꯏꯔꯒꯅ ꯁꯥꯎꯔꯒꯅꯦ ꯂꯩꯕ, ꯂꯥꯏꯔꯤꯛ ꯁꯨꯄꯥ ꯄꯥꯎ ꯌꯥꯗꯕ, ꯑꯍꯤꯡꯗꯁꯨ ꯐꯃꯨꯡꯗ ꯇꯨꯝꯃꯒ ꯐꯩꯖꯨꯞ ꯃꯅꯨꯡꯗ ꯃꯦꯁꯦꯖ ꯁꯥꯟꯅꯗꯅ ꯑꯗꯨꯝ ꯂꯩꯕꯗꯣ, ꯑꯅꯧꯕ ꯃꯈꯜꯒꯤ ꯑꯦꯗꯤꯛꯁꯟꯅꯤ꯫ ꯁ꯭ꯃꯥꯔꯠ ꯐꯣꯟ ꯑꯦꯗꯤꯛꯁꯟꯁꯦ ꯁꯤꯁꯨ ꯄ꯭ꯔꯣꯕ꯭ꯂꯦꯝ ꯑꯃꯅꯤ꯫ ꯑꯗꯨꯅ ꯁꯤꯒꯤꯁꯤꯁꯨ ꯌꯥꯝ ꯆꯦꯛꯁꯤꯟꯅ ꯌꯦꯡꯕ ꯑꯃ ꯆꯪꯉꯕꯅꯦꯕ꯫ ꯑꯗꯨ ꯄꯨꯝꯅꯃꯛꯁꯤ ꯌꯥꯝ ꯊꯣꯛꯂꯛꯄꯅꯤꯅ ꯑꯩꯈꯣꯏ ꯌꯥꯝ ꯈꯪꯕ ꯗꯔꯀꯥꯔ ꯂꯩ꯫ ꯑꯗꯨꯅ ꯑꯔꯣꯏꯕꯗ ꯁꯤꯒꯨꯝꯕ ꯄ꯭ꯔꯣꯕ꯭ꯂꯦꯝ ꯃꯌꯥꯝꯁꯤꯅ ꯌꯣꯝꯃꯒ ꯂꯩꯕ ꯁꯪꯁꯥꯔ ꯑꯃꯁꯦ ꯑꯣꯏꯁꯜꯂꯛꯑꯕꯅꯤꯅ ꯑꯩꯈꯣꯏ ꯑꯅꯧꯕ ꯃꯥꯏꯀꯩ ꯑꯃꯗ ꯈꯣꯡ ꯊꯥꯡꯁꯤ, ꯑꯐꯕ ꯃꯃꯥ ꯃꯄꯥ ꯑꯣꯏꯅ ꯍꯣꯠꯅꯁꯤ, ꯏꯆꯥ ꯁꯦꯝꯁꯤ, IQ, EQ, SQ ꯋꯥꯡꯍꯟꯁꯤ, life skill training ꯐꯖꯅ ꯐꯪꯍꯟꯁꯦ꯫ ꯑꯗꯨ ꯑꯣꯏꯔꯒꯗꯤ ꯑꯩꯈꯣꯏ ꯐꯅ ꯌꯥꯝꯅ ꯁꯥꯟꯇꯤ ꯂꯩꯅꯤ꯫ ꯂꯣ ꯃꯌꯥꯝꯁꯤ ꯂꯩ, ꯌꯣꯝꯃꯦ ꯍꯥꯏꯁꯤꯅꯦ ꯑꯩꯅ, ꯑꯃꯠꯇ ꯏꯟꯗꯕꯒꯤ ꯋꯥꯅꯦꯕꯀꯣ꯫ ꯑꯗꯨ ꯃꯇꯥꯡ ꯆꯥꯕ ꯑꯃ, ꯇꯥꯟꯖꯥ ꯆꯥꯕ ꯑꯃꯗ ꯑꯃꯨꯛ ꯑꯩ ꯃꯌꯥꯝꯅ ꯑꯃꯨꯛ ꯊꯧꯒꯜ ꯇꯧꯖꯒꯦ꯫ ꯉꯁꯤꯒꯤꯗꯤ ꯌꯥꯝꯅ ꯁꯥꯡꯕꯒꯤꯗꯃꯛꯇꯁꯨ ꯑꯃꯁꯨꯡ ꯌꯥꯝ ꯇꯟꯅ ꯇꯟꯅ ꯁꯥꯎꯅꯤꯡꯅ ꯇꯥꯕꯒꯤꯁꯨ, ꯊꯋꯥꯏ ꯌꯥꯎꯅ ꯇꯥꯕꯤꯕꯒꯤꯁꯨ, ꯑꯗꯒꯤ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯕ ꯃꯌꯥꯝꯅꯁꯨ ꯂꯣꯏꯁꯤꯜꯂꯣ ꯍꯥꯏꯕ ꯉꯝꯗꯗꯅ ꯆꯤꯔꯣꯟ ꯆꯤꯔꯣꯟ ꯇꯧꯅꯕ ꯄꯨꯝꯅꯃꯛꯄꯨꯁꯨ ꯑꯩꯅ ꯌꯥꯝ ꯁꯥꯎꯖꯗꯅ, ꯌꯥꯝ ꯃꯣꯃꯣꯟ ꯅꯣꯛꯅ ꯑꯃꯨꯛꯀ ꯍꯟꯅ ꯏꯀꯥꯏ ꯈꯨꯝꯅꯕꯒ ꯂꯣꯏꯅꯅ ꯊꯥꯒꯠꯆꯔꯤ꯫ Thank you. ꯊꯥꯒꯠꯆꯔꯤ ꯑꯩꯈꯣꯏꯒꯤ ꯗꯣꯛꯇꯔ, ꯑꯩꯈꯣꯏ ꯇꯥꯃꯣ ꯔꯣꯕꯤꯟꯗ꯭ꯔꯣ, ꯃꯔꯤꯛ ꯆꯨꯝꯂꯕ, ꯃꯃꯜ ꯌꯥꯝꯂꯕ ꯑꯩꯈꯣꯏꯒꯤ ꯋꯥꯍꯩ ꯀꯌꯥ ꯊꯝꯕꯤꯔꯝꯕꯒꯤꯗꯃꯛꯇ ꯁꯤꯟꯖ ꯂꯥꯡꯖꯔꯕꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯑꯩꯈꯣꯏ ꯇꯤꯟꯕꯤꯔꯤꯕ ꯏꯃꯥ ꯏꯕꯦꯜꯁꯤꯡ, ꯑꯩꯈꯣꯏ ꯑꯆꯤꯟꯕ ꯀꯌꯥ ꯂꯩꯔꯝꯒꯅꯤ ꯍꯥꯏꯕꯗꯤ ꯈꯪꯖꯩ, ꯑꯗꯨꯕꯨ ꯉꯁꯤꯒꯤ ꯃꯤꯐꯝ ꯑꯁꯤꯁꯨ ꯌꯥꯝꯅ ꯃꯔꯨꯑꯣꯏꯕ ꯑꯗꯨꯒꯨꯝꯕ ꯀꯥꯟꯅꯕ ꯀꯌꯥ ꯐꯪꯒꯗꯕ ꯃꯤꯐꯝ ꯑꯃꯅꯤ ꯈꯟꯕꯤꯔꯒ ꯑꯩꯈꯣꯏ ꯃꯤꯀꯨꯞ ꯈꯔꯗꯪ ꯑꯩꯈꯣꯏ ꯂꯦꯡꯗꯅ ꯂꯩꯕꯤꯅꯕ ꯅꯤꯡꯁꯤꯡꯖꯔꯤ꯫ ꯍꯧꯖꯤꯛꯀꯤ ꯋꯥ ꯉꯥꯡꯂꯣꯏ ꯑꯗꯨꯅ ꯑꯩꯈꯣꯏ ꯔꯤꯁꯣꯔꯁ ꯄꯥꯔꯁꯟ ꯑꯣꯏꯕꯅ ꯑꯩꯈꯣꯏ ꯍꯥꯏꯒꯗꯕꯗꯤ ꯌꯥꯝꯅ ꯂꯩ, ꯑꯗꯨꯕꯨ ꯃꯌꯥꯝꯒꯤ ꯑꯁꯤꯒꯨꯝꯂꯕ ꯆꯤꯜꯂꯤꯕ ꯇꯥꯟꯖꯥꯁꯤꯡ ꯈꯪꯖꯕꯅ ꯃꯔꯝ ꯑꯣꯏꯔꯒ ꯑꯩꯈꯣꯏ ꯌꯥꯝ ꯁꯥꯡꯅ ꯉꯥꯡꯕꯒꯤ ꯈꯨꯗꯣꯡꯆꯥꯕꯗꯨ ꯂꯩꯈꯤꯗ꯭ꯔꯕꯅꯤ꯫ ꯃꯈꯥ ꯇꯥꯔꯛꯄꯗ ꯋꯥꯉꯥꯡꯂꯣꯏ ꯑꯣꯏꯕꯤꯒꯗꯕꯁꯤꯡ ꯑꯩꯈꯣꯏ ꯌꯥꯝ ꯇꯦꯟꯅ ꯇꯦꯟꯅ ꯉꯥꯡꯍꯟꯖꯔꯒ ꯑꯩꯈꯣꯏꯒꯤ ꯉꯁꯤꯒꯤ ꯄ꯭ꯔꯣꯒ꯭ꯔꯥꯝ ꯑꯁꯤ ꯌꯥꯝꯅ ꯆꯤꯡꯂꯦꯝꯅ ꯃꯄꯨꯡ ꯐꯥꯅ ꯄꯥꯡꯊꯣꯛꯃꯤꯟꯅꯅꯕ ꯈ꯭ꯋꯥꯏ ꯄꯨꯝꯅꯃꯛꯅ ꯃꯇꯦꯡ ꯄꯥꯡꯕꯤꯌꯨ꯫ ꯃꯈꯥ ꯇꯥꯔꯛꯄꯗ ꯑꯩꯈꯣꯏꯒꯤ ꯀꯕꯨꯏꯒꯤ ꯑꯣꯖꯥ ꯑꯃꯈꯛꯇꯪ ꯉꯁꯤꯒꯤ ꯃꯤꯐꯝꯁꯤꯒ ꯃꯔꯤ ꯂꯩꯅꯅꯕ ꯀꯧꯁꯤꯟꯖꯒꯦ꯫ ꯑꯀꯤꯡ ꯒꯥꯡꯃꯩ, ꯑꯩꯈꯣꯏ ꯑꯦꯛꯖꯤꯀ꯭ꯌꯨꯇꯤꯚ ꯃꯦꯝꯕꯔ, ꯀꯥꯗꯥ ꯍꯦꯗꯀ꯭ꯋꯥꯔꯇꯔꯕꯨ ꯉꯁꯤꯒꯤ ꯃꯤꯐꯝ ꯑꯁꯤꯒ ꯃꯔꯤ ꯂꯩꯅꯅ ꯌꯥꯝꯅ ꯇꯦꯟꯇꯛꯄ ꯑꯩꯈꯣꯏ ꯋꯥꯐꯝ ꯈꯔꯗꯪ ꯊꯝꯕꯤꯅꯕ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯅꯣꯜꯂꯨꯛꯅ ꯀꯧꯁꯤꯟꯖꯔꯤ꯫ ꯁ꯭ꯄꯤꯀꯔ ꯃꯌꯥꯝꯁꯨ ꯂꯩꯔꯤ꯫ ꯑꯩ ꯃꯇꯝꯁꯤ ꯀꯨꯏꯅ ꯂꯧꯔꯣꯏ, ꯌꯥꯝ ꯇꯦꯟꯅ ꯂꯧꯖꯒꯦ꯫ ꯗꯥꯏꯁꯇ ꯂꯩꯔꯤꯕ ꯃꯌꯥꯝꯒꯤ ꯄꯥꯔꯃꯤꯁꯟ, ꯂꯥꯛꯄꯤꯔꯤꯕ ꯃꯌꯥꯝꯒꯤ ꯄꯥꯔꯃꯤꯁꯟ ꯂꯧꯔꯒ ꯑꯩ ꯀꯩꯅꯣꯒꯨꯝꯕ ꯑꯝꯇ ꯅꯤꯡꯁꯤꯡꯖꯒꯦ꯫ ꯑꯩꯒꯤꯁꯦ ꯂꯦꯡꯒ꯭ꯋꯦꯖ ꯄ꯭ꯔꯣꯕ꯭ꯂꯦꯝ ꯈꯔ ꯂꯩꯌꯦ, ꯈꯔ ꯑꯦꯛꯁꯀ꯭ꯌꯨꯁ ꯇꯧꯕꯤꯕ ꯇꯥꯔꯦ꯫ ꯑꯩꯁꯤ ꯀꯕꯨꯏ ꯀꯝꯃ꯭ꯌꯨꯅꯤꯇꯤꯒꯤ ꯑꯗꯨꯒꯨꯝꯕ ꯐꯨꯔꯨꯞꯀꯤ ꯃꯤꯅꯤ꯫ ꯑꯩꯅ ꯀꯥꯗꯥꯗ ꯖꯣꯏꯟ ꯇꯧꯕꯁꯤ ꯀꯔꯤꯒꯤꯗꯃꯛꯇ ꯖꯣꯏꯟ ꯇꯧꯕ꯭ꯔꯥ ꯍꯥꯏꯕꯒꯤꯗꯨ ꯈꯔ ꯑꯩ ꯃꯌꯥꯝꯗ ꯊꯝꯖꯅꯤꯡꯕꯅꯤ꯫ ꯑꯩꯈꯣꯏ ꯑꯜꯀꯣꯍꯣꯂꯤꯛꯁ, ꯗ꯭ꯔꯒꯁꯀꯤ ꯃꯔꯝꯗꯗꯤ ꯑꯩ ꯌꯥꯝ ꯍꯥꯏꯔꯣꯏ꯫ ꯐꯤꯜꯗꯨꯗ ꯚꯦꯟꯗꯔ, ꯌꯨ ꯊꯣꯡꯕ, ꯌꯨ ꯌꯣꯟꯕ ꯃꯐꯝꯃꯛꯇꯗ ꯂꯩꯕ ꯑꯗꯨꯒꯤ ꯑꯦꯛꯁꯄꯤꯔꯤꯌꯦꯟꯁꯇꯣ ꯑꯩ ꯈꯔ ꯍꯥꯏꯖꯒꯦ꯫ ꯌꯨ ꯊꯣꯡꯕ, ꯌꯣꯟꯕ, ꯃꯐꯝꯗꯨꯗ ꯂꯩꯕꯁꯤ ꯑꯩꯈꯣꯏꯅ ꯃꯤꯠ ꯎꯅ ꯎꯕ ꯄꯥꯎꯗꯝ ꯍꯥꯏꯕꯗꯨ ꯑꯁꯤꯅꯤ꯫ ꯑꯩꯈꯣꯏꯅ ꯁꯨꯝ ꯑꯣꯕꯖꯥꯔꯚ ꯇꯧꯕ ꯃꯇꯝꯗ ꯁ꯭ꯇꯨꯗꯦꯟꯠꯒꯤ ꯑꯦꯀꯥꯗꯃꯤꯛ ꯀꯦꯔꯤꯌꯔꯁꯤ ꯄꯨꯔꯥ ꯃꯁꯤ ꯌꯥꯗ꯭ꯔꯦ, ꯕꯦꯟꯗ꯭ꯔꯥꯒꯤ ꯑꯦꯟꯚꯥꯏꯔꯟꯃꯦꯟꯠꯁꯤꯀꯣ꯫ ꯑꯗꯨꯒ ꯁꯨꯃꯥꯏꯅ ꯁ꯭ꯇꯨꯗꯦꯟꯠꯒꯤ ꯑꯦꯀꯥꯗꯃꯤꯛ ꯀꯦꯔꯤꯌꯔꯁꯦ ꯁꯨꯝ ꯁꯣꯏꯔꯕꯅꯤꯅ ꯁ꯭ꯀꯨꯜ ꯗ꯭ꯔꯣꯞ ꯑꯥꯎꯠ ꯄꯥꯔꯁꯦꯟꯇꯦꯖꯁꯤ ꯌꯥꯝ ꯍꯥꯏ ꯑꯣꯏꯔꯦ꯫ ꯅꯦꯛꯁ, ꯌꯨ ꯌꯣꯟꯕ ꯏꯃꯨꯡꯗꯨꯗ ꯁꯨꯝ ꯌꯣꯜꯂꯒ ꯁꯨꯡꯂꯒ ꯂꯩꯔꯕꯅꯤꯅ ꯅꯨꯄꯥꯁꯤꯡꯁꯤ ꯁꯨꯝ ꯑꯌꯨꯛ ꯅꯨꯡꯗꯥꯡ ꯈꯪꯗ꯭ꯔꯦ, ꯑꯗꯨꯝ ꯊꯛꯂ ꯂꯩꯔꯦ꯫ ꯑꯗꯨꯅ ꯄ꯭ꯔꯤꯃꯦꯆꯨꯔ ꯗꯦꯠ, ꯅꯨꯄꯥꯁꯤꯡꯁꯤ at the age of 30, 35, 40ꯗ ꯑꯗꯨꯝ ꯁꯤꯈ꯭ꯔꯦ꯫ ꯑꯗꯨꯅ ꯅꯝꯕꯔ ꯑꯣꯐ ꯋꯤꯗꯣ ꯄꯥꯔꯁꯦꯟꯇꯦꯖꯁꯤ ꯌꯥꯝ ꯋꯥꯡꯈ꯭ꯔꯦ꯫ ꯑꯁꯤꯁꯨ ꯑꯩꯈꯣꯏ ꯃꯦꯇꯔ ꯑꯣꯐ ꯀꯟꯁꯔꯟꯅꯤ꯫ ꯂꯥꯛꯄꯤꯔꯤꯕ ꯑꯩꯈꯣꯏ ꯄꯨꯂꯤꯁ ꯄꯥꯔꯁꯅꯦꯜꯒꯤ, ꯑꯗꯨꯒ VIPꯁꯤꯡ, ꯑꯗꯨꯒ ꯂꯩꯀꯥꯏ ꯂꯩꯀꯥꯏꯒꯤ ꯔꯦꯁꯄꯣꯟꯁꯤꯕꯜ ꯄꯥꯔꯁꯟꯁꯤꯡ, ꯑꯁꯤ ꯌꯥꯝꯅ ꯃꯦꯇꯔ ꯑꯣꯐ ꯀꯟꯁꯔꯟ꯫ ꯑꯩꯈꯣꯏ ꯃꯁꯤ ꯑꯩꯈꯣꯏ ꯑꯦꯇꯦꯟꯁꯟ ꯄꯤꯐꯝ ꯊꯣꯛꯏ꯫ ꯑꯗꯨꯒ ꯑꯗꯨꯗ ꯂꯩꯔꯤꯕ ꯁꯣꯁꯥꯏꯇꯤꯒꯤ ꯚꯥꯏꯂꯦꯟꯁ, ꯑꯗꯨꯒ ꯐꯦꯃꯤꯂꯤ ꯚꯥꯏꯂꯦꯟꯁ, ꯏꯃꯨꯡꯗ ꯈꯠꯅ ꯆꯩꯅꯕꯁꯤ ꯌꯥꯝꯅ ꯋꯥꯡꯉꯦ꯫ ꯑꯗꯨꯗꯒꯤꯗꯤ ꯂꯩꯀꯥꯏꯗꯨꯗ ꯌꯥꯝꯅ ꯌꯦꯡꯕꯗ ꯅꯨꯡꯉꯥꯏꯇꯕ, ꯌꯥꯝꯅ ꯚꯦꯔꯤ ꯕꯦꯗ ꯍꯦꯕꯤꯠ, ꯑꯦꯛꯖꯥꯝꯄꯂꯔꯤ ꯑꯣꯏꯕ ꯎꯠꯄ, ꯑꯁꯤꯁꯤꯡꯁꯤ ꯑꯩꯈꯣꯏ ꯁꯨꯝ ꯂꯦꯞꯂꯒ ꯌꯦꯡꯂꯒ ꯂꯩꯕ ꯇꯥꯔꯗꯤ ꯁꯣꯁꯥꯏꯇꯤꯁꯤ ꯌꯥꯝ ꯁꯣꯛꯀꯅꯤ꯫ ꯑꯗꯨꯅ ꯃꯁꯤ ꯑꯩꯈꯣꯏ ꯏꯟꯇꯔꯚꯦꯟ ꯇꯧꯕ, ꯑꯩꯈꯣꯏ ꯀꯟꯇ꯭ꯔꯣꯜ ꯇꯧꯕ ꯍꯥꯏꯕꯁꯤ ꯑꯩꯈꯣꯏꯒꯤ ꯏꯊꯧꯅꯤ ꯍꯥꯏꯅ ꯈꯜꯂꯤ꯫ ꯑꯗꯨꯅ ꯃꯁꯤ ꯑꯩꯈꯣꯏ ꯗꯥꯏꯇꯥ ꯑꯃꯃꯝ ꯂꯧꯔꯦ ꯍꯥꯏꯔꯒ ꯃꯁꯤ ꯌꯨ ꯊꯤꯡꯕ ꯍꯥꯏꯕꯁꯤ ꯑꯩꯈꯣꯏ ꯂꯦꯞꯄꯗꯤ ꯌꯥꯗꯦ꯫ ꯃꯁꯤ ꯉꯁꯥꯏ ꯑꯩꯈꯣꯏ ꯁ꯭ꯄꯤꯀꯔ ꯈꯔꯅ ꯍꯥꯏꯕꯒꯨꯝꯅ ꯁ꯭ꯇ꯭ꯔꯦꯡꯊꯟ ꯇꯧꯁꯤ꯫ ꯃꯁꯤ ꯉꯝꯃꯔꯣꯏꯗ ꯍꯥꯏꯕꯒꯤ ꯁꯔꯨꯛꯇ, ꯃꯁꯤ ꯍꯦꯟꯅ ꯑꯩꯈꯣꯏ ꯄꯥꯡꯒꯜ ꯊꯧꯅꯥ ꯄꯤꯁꯤ ꯍꯥꯏꯕꯁꯤ ꯑꯩꯅ ꯑꯄꯤꯜ ꯇꯧꯅꯤꯡꯕꯅꯤ꯫ ꯑꯗꯨꯒ ꯍꯧꯖꯤꯛ ꯑꯩꯈꯣꯏ ꯗꯥꯛꯇꯔꯅꯁꯨ ꯑꯃ ꯍꯥꯏꯕꯤꯈꯤ, ꯔꯤꯆꯨꯋꯦꯜꯒꯤ ꯑꯣꯏꯕ, ꯙꯔꯃꯒꯤ ꯑꯣꯏꯕ ꯍꯥꯏꯕꯗꯣ꯫ ꯔꯤꯆꯨꯋꯦꯜꯒꯤ ꯑꯣꯏꯕ ꯍꯥꯏꯕꯁꯤ ꯑꯩ ꯃꯁꯤ ꯌꯥꯅꯤꯡꯗꯦ꯫ ꯍꯥꯏꯕꯗꯤ ꯍꯧꯖꯤꯛꯀꯤ ꯔꯤꯆꯨꯋꯦꯜꯒꯤ ꯔꯤꯂꯦꯇꯦꯠ ꯑꯣꯏꯕ ꯍꯥꯏꯕꯁꯤ ꯑꯩꯈꯣꯏ ꯁꯤꯖꯤꯟꯅꯕꯁꯤ ꯀꯔꯤ ꯃꯇꯥꯡꯗ ꯁꯤꯖꯤꯟꯅꯕ꯭ꯔꯥ ꯍꯥꯏꯔꯒ, ꯀꯩꯒꯨꯝꯕ ꯊꯕꯛ ꯌꯥꯝ ꯂꯨꯕ ꯑꯃ ꯄꯥꯏꯈꯠꯀꯗꯕ ꯃꯇꯝꯗ, ꯌꯨꯝ ꯖꯇ꯭ꯔꯥ ꯍꯨꯟꯕꯗꯒꯨꯝꯕ, ꯅꯠꯇ꯭ꯔ ꯑꯉꯥꯡꯒꯤ ꯃꯤꯡ ꯊꯣꯟꯕꯗꯒꯨꯝꯕ, ꯅꯠꯇ꯭ꯔ ꯀꯨꯝꯍꯩ ꯍꯧꯔꯝꯗꯥꯏꯗ ꯂꯥꯏꯗ ꯁꯦꯀ꯭ꯔꯤꯐꯥꯏꯁ ꯇꯧꯕ ꯍꯥꯏꯕꯒꯤꯗꯨꯅꯤ꯫ ꯑꯗꯨꯃꯛꯄꯨ ꯃꯁꯤꯒꯤ ꯇꯧꯔꯛꯄꯁꯤ ꯀꯔꯤꯗꯅꯣ ꯍꯥꯏꯕ ꯃꯇꯝꯗ, ꯏꯄꯥ ꯏꯄꯨꯒꯤ ꯄꯨꯛꯌꯨ ꯍꯥꯏꯕ ꯑꯃ ꯂꯩꯌꯦ꯫ ꯃꯗꯨꯒꯤ ꯌꯨꯗꯨꯗꯤ ꯑꯩꯈꯣꯏ ꯏꯪꯂꯤꯁ ꯇꯥꯔꯝꯗ ꯍꯥꯏꯔꯒꯅ ꯔꯥꯏꯁ ꯕꯤꯌꯔ ꯍꯥꯏꯕ ꯇꯥꯏ꯫ ꯑꯃꯔꯣꯝꯗ ꯍꯥꯏꯔꯗꯤ ꯁꯣꯐ ꯗ꯭ꯔꯤꯡ꯫ ꯍꯧꯖꯤꯛ ꯏꯁꯤꯡ ꯕꯣꯇꯜꯗ ꯑꯣꯔꯦꯟꯖꯀꯨꯝꯕ, ORSꯀꯨꯝꯕ, ꯍꯧꯖꯤꯛꯀꯤ ꯃꯦꯡꯒꯣ ꯗ꯭ꯔꯤꯡꯁ ꯑꯁꯤꯒꯨꯝꯕ ꯁꯣꯐ ꯗ꯭ꯔꯤꯡ ꯁꯦꯝꯅꯤ, ꯑꯗꯨꯒꯨꯝꯕ ꯊꯛꯄ ꯄꯣꯠꯇꯨꯅꯤ꯫ ꯑꯗꯨ ꯃꯩ ꯆꯪꯂꯒ ꯗꯤꯁꯇꯤꯂꯦꯁꯟ ꯇꯧꯔꯒ, ꯍꯧꯖꯤꯛ ꯗꯤꯁꯇꯤꯂꯦꯁꯟ ꯇꯧꯕ, ꯃꯩ ꯆꯪꯕ, ꯌꯨ ꯁꯨꯡꯕꯁꯤꯗꯤ ꯑꯩꯈꯣꯏꯅ ꯁꯨꯝ ꯇꯥꯕꯗ ꯁ꯭ꯀꯣꯂꯔ ꯈꯔꯅ ꯍꯥꯏꯔꯛꯄ ꯃꯇꯝꯗ ꯀꯔꯤꯗꯒꯤ ꯂꯥꯛꯄ꯭ꯔꯥ ꯍꯥꯏꯔꯒ ꯕ꯭ꯔꯤꯇꯤꯁꯁꯤꯡꯅ ꯇꯝꯕꯤꯕꯅꯤ ꯍꯥꯏ꯫ ꯃꯣꯏꯅ ꯃꯅꯤꯄꯨꯔꯗ ꯂꯥꯛꯄ ꯃꯇꯝꯗ ꯃꯣꯏꯗꯤ ꯂꯤꯀꯔ ꯀꯟꯖꯝꯁꯟꯁꯤ ꯑꯗꯨꯝ ꯍꯦꯕꯤꯠ ꯑꯣꯏꯔꯕꯅꯤꯅ, ꯂꯩꯇ꯭ꯔꯕ ꯃꯇꯝꯗ ꯌꯨꯔꯣꯞꯇꯒꯤ ꯁꯄ꯭ꯂꯥꯏ ꯇꯧꯕꯗꯨ ꯋꯥꯠꯂꯛꯄ ꯃꯇꯝꯗ ꯂꯣꯀꯦꯜꯒꯤ ꯃꯤꯁꯤꯡꯕꯨ ꯁꯨꯃꯥꯏꯅ ꯇꯧ ꯍꯥꯏꯅ ꯇꯝꯕꯤꯕ, ꯑꯗꯨꯒꯤ ꯕꯥꯏ ꯑꯦꯟ ꯕꯥꯏ ꯁ꯭ꯄ꯭ꯔꯦꯗ ꯇꯧꯔꯦ ꯍꯥꯏꯔꯒ ꯇ꯭ꯔꯥꯏꯕꯦꯜ ꯐꯨꯔꯨꯞꯇ ꯍꯧꯖꯤꯛꯀꯤ ꯉꯁꯥꯏꯒꯤ ꯔꯤꯆꯨꯋꯦꯜꯒꯤ ꯔꯤꯂꯦꯇꯦꯠ ꯑꯣꯏꯌꯦ ꯍꯥꯏꯕ ꯄꯣꯠꯇꯨꯗ ꯀꯃꯔꯁꯤꯌꯦꯂꯥꯏꯁ ꯑꯣꯏꯔꯛꯄꯅꯦꯕ꯫ ꯑꯗꯨꯅ ꯔꯤꯆꯨꯋꯦꯜꯒꯤ ꯔꯤꯂꯦꯇꯦꯠ ꯑꯣꯏꯕ ꯍꯥꯏꯕꯁꯤ ꯂꯥꯏꯒꯤꯗꯃꯛꯇ ꯈꯔ ꯀꯠꯊꯕ ꯋꯥꯅꯤ꯫ ꯃꯗꯨꯅ ꯇꯦꯀꯤꯡ ꯑꯦꯗꯚꯥꯟꯇꯦꯖ ꯑꯣꯐ ꯗꯦꯠ, ꯑꯩꯈꯣꯏꯅ ꯃꯥꯁ ꯁ꯭ꯀꯦꯜꯗ ꯀꯃꯔꯁꯤꯌꯦꯂꯥꯏꯁ ꯇꯧꯕ ꯃꯗꯨꯒꯤ ꯄꯣꯠꯇꯨ ꯅꯠꯇꯦꯕ꯫ ꯑꯗꯨꯒ ꯍꯧꯖꯤꯛꯀꯤ ꯄꯣꯠꯇꯨꯁꯨ ꯍꯥꯏꯔꯤꯒꯨꯝꯅ ꯍꯧꯖꯤꯛꯀꯤ ꯂꯤꯀꯔ ꯍꯥꯏ ꯍꯧꯖꯤꯛꯀꯤꯁꯤꯗꯤ, ꯍꯧꯖꯤꯛ ꯑꯩꯈꯣꯏꯅ ꯁꯤꯖꯤꯟꯅꯕ ꯂꯩꯀꯥꯏꯗꯨꯗ ꯐꯪꯉꯦ ꯍꯥꯏꯔꯤꯁꯦ, ꯃꯗꯨ ꯂꯤꯀꯔ ꯀꯧꯋꯦꯕ꯫ ꯍꯧꯖꯤꯛꯀꯤ ꯏꯄꯥ ꯏꯄꯨꯁꯤꯡꯅ ꯔꯤꯆꯨꯋꯦꯜꯂꯤ ꯁꯤꯖꯤꯟꯅꯕ ꯄꯣꯠꯇꯨꯗꯤ ꯔꯥꯏꯁ ꯕꯤꯌꯔꯅꯦꯕ, ꯄꯨꯛꯌꯨ꯫ ꯑꯗꯨꯗꯤ ꯀꯔꯝꯍꯥꯏꯅ ꯇꯧꯋꯦ? ꯆꯦꯡꯗꯣ ꯁꯨꯃꯥꯏꯅ ꯏꯁꯤꯡꯗ ꯈꯔ ꯃꯇꯝ ꯈꯔ ꯀꯩꯅꯣ ꯇꯧꯔꯅꯤ, ꯊꯣꯠꯂꯛꯄ ꯃꯇꯝꯗ ꯐꯧꯗ ꯁꯨꯖꯤꯜꯂꯅꯤ, ꯁꯨꯖꯤꯜꯂꯦ ꯍꯥꯏꯔꯒ ꯆꯐꯨꯗꯨꯗ ꯁꯨꯃꯥꯏꯅ ꯇꯧꯔꯒ ꯐꯤꯅ ꯀꯨꯞꯂꯒ ꯊꯤꯡꯖꯤꯜꯂꯒ 2-3 ꯗꯦꯖꯀꯨꯝꯕ ꯃꯇꯝꯗ ꯃꯥꯒꯤ ꯗ꯭ꯔꯤꯡꯁꯤ ꯇꯦꯁ ꯑꯃ ꯂꯥꯛꯀꯅꯤ꯫ ꯑꯗꯨꯒꯤ ꯄꯣꯠꯇꯨ ꯊꯛꯄ꯫ ꯑꯗꯨꯅ ꯑꯗꯨꯒꯤ ꯄꯣꯠꯇꯨꯗꯤ ꯌꯥꯝꯅ ꯏꯅꯔꯖꯦꯇꯤꯛ ꯗ꯭ꯔꯤꯡꯁꯅꯤ꯫ ꯏꯄꯥ ꯏꯄꯨꯁꯤꯡꯅ ꯆꯤꯡꯗ ꯂꯩꯔꯒ ꯃꯣꯏ ꯄꯥꯝꯂꯧ ꯎꯕ ꯃꯇꯝꯗ, ꯍꯧꯖꯤꯛꯀꯤ ꯑꯩꯈꯣꯏ ꯃꯌꯥꯝꯅ ꯈꯪꯉꯤꯗꯨꯅꯤ, ꯆꯤꯡꯒꯤ ꯂꯝꯁꯤꯗꯤ ꯑꯩꯈꯣꯏ ꯂꯦꯕꯔ ꯂꯧ ꯄꯥꯝ ꯌꯥꯟꯕ ꯆꯠꯄ ꯃꯇꯝꯗ, ꯐꯧ ꯄꯦꯡꯕ ꯆꯠꯄ ꯃꯇꯝꯗ, ꯃꯣꯏꯒꯤꯁꯤꯗꯤ ꯌꯥꯝ ꯊꯥꯞꯅ ꯊꯥꯞꯅ ꯆꯠꯂꯤ꯫ ꯊꯕꯛ ꯁꯨꯕꯒꯤ ꯂꯦꯕꯔꯗꯒꯤꯗꯤ ꯈꯣꯡꯅ ꯆꯠꯄꯒꯤ ꯂꯦꯕꯔꯁꯤꯅ ꯍꯦꯟꯅ ꯏꯅꯔꯖꯤꯁꯤ ꯁ꯭ꯄꯦꯟ ꯇꯧꯏ꯫ ꯑꯗꯨꯒꯨꯝꯕ 4-5 ꯀꯤꯂꯣꯃꯤꯇꯔꯁꯤ ꯆꯤꯡꯗꯒꯤ ꯀꯨꯝꯕ, ꯊꯕꯛ ꯁꯨꯔꯒ ꯀꯥꯈꯠꯂꯛꯄ, ꯃꯗꯨꯒꯤ ꯏꯅꯔꯖꯤꯁꯤ ꯀꯔꯤꯗꯒꯤ ꯂꯧꯕ꯭ꯔꯥ ꯍꯥꯏꯕ ꯃꯇꯝꯗ, ꯍꯧꯖꯤꯛꯀꯤ ꯔꯥꯏꯁ ꯕꯤꯌꯔꯗꯨꯗ ꯂꯧꯕꯅꯦꯕ꯫ ꯍꯧꯖꯤꯛꯀꯤ ꯑꯩꯈꯣꯏ ꯆꯥꯛ ꯉꯥꯛꯇ ꯆꯥꯔꯒ ꯆꯤꯡꯗꯣ ꯑꯗꯨꯝ ꯁ꯭ꯇꯤꯞ ꯑꯦꯔꯤꯌꯥꯗꯣ ꯑꯞ ꯑꯦꯟ ꯗꯥꯎꯟ ꯀ꯭ꯂꯥꯏꯝ ꯇꯧꯔꯒ ꯆꯠꯄ ꯉꯝꯗꯦ꯫ ꯑꯗꯨꯕꯨ ꯃꯗꯨꯒꯤ ꯄꯣꯠꯇꯨ ꯁꯦꯀ꯭ꯔꯦꯠ ꯑꯣꯐ ꯏꯅꯔꯖꯤ ꯗ꯭ꯔꯤꯡ ꯑꯣꯏꯅ ꯁꯤꯖꯤꯟꯅꯔꯛꯄꯅꯤ꯫ ꯑꯗꯨꯕꯨ ꯍꯧꯖꯤꯛꯀꯤ ꯍꯥꯏꯔꯤꯕ ꯄꯣꯠꯁꯤꯗꯤ ꯑꯩꯈꯣꯏꯅ ꯀꯕꯨꯏꯒꯤ ꯁꯣꯁꯥꯏꯇꯤꯒꯤ ꯃꯤ ꯑꯃ ꯑꯣꯏꯅ ꯀꯕꯨꯏ ꯈꯨꯟꯗ ꯑꯩꯈꯣꯏ ꯁꯨꯝ ꯂꯩꯔꯒ ꯆꯥꯎꯔꯛꯄ ꯃꯇꯝꯗ, ꯃꯗꯨꯗ ꯔꯤꯒꯨꯂꯔꯂꯤ ꯊꯛꯄ ꯃꯤꯁꯤꯡꯗꯤ 35, ꯏꯅꯔꯖꯤ ꯄꯤꯕꯗꯣ ꯍꯥꯏꯔꯨꯅꯨ, 35, 40ꯗ ꯑꯗꯨꯝ ꯁꯤꯈ꯭ꯔꯦ꯫ ꯃꯥꯒꯤ ꯅꯨꯄꯤꯁꯤꯡꯗꯨ ꯋꯤꯗꯣꯁ ꯂꯣꯈ꯭ꯔꯥꯕꯤ ꯑꯣꯏꯅ ꯂꯩꯍꯧꯔꯦ꯫ ꯃꯆꯥꯁꯤꯡꯗꯨꯁꯨ ꯃꯄꯥ ꯁꯤꯔꯕꯅꯤꯅ ꯃꯆꯥꯗꯨꯗꯤ ꯀꯅꯥꯅ ꯌꯦꯡꯁꯤꯟꯕꯤꯒꯅꯤ? ꯀꯦꯌꯔ ꯇꯧꯕ ꯑꯉꯥꯡ ꯂꯩꯇ꯭ꯔꯕꯅꯤꯅ ꯃꯗꯨꯒꯤ ꯑꯉꯥꯡꯗꯨꯗꯤ ꯄꯨꯔꯥ ꯁ꯭ꯄꯣꯏꯜ ꯆꯥꯏꯜ ꯍꯥꯏꯕꯗꯨ ꯑꯗꯨꯝ ꯑꯣꯏꯔꯕꯅꯤ꯫ ꯃꯗꯨꯅ ꯑꯩꯈꯣꯏ ꯃꯁꯤ ꯔꯤꯆꯨꯋꯦꯜꯂꯤ ꯀꯣꯅꯦꯛ ꯑꯣꯏꯌꯦ ꯍꯥꯏꯕꯒꯤ ꯑꯦꯗꯚꯥꯟꯇꯦꯖꯇꯨꯗ, ꯃꯣꯏꯗꯤ ꯙꯔꯃꯅ ꯌꯥꯗꯦ ꯍꯥꯏ, ꯑꯗꯨꯗ ꯀꯔꯕꯥꯔ ꯇꯧꯕ ꯃꯤ ꯍꯥꯏꯕꯁꯤ ꯑꯩꯒꯤ ꯀꯔꯕꯥꯔꯗꯣ ꯆꯠꯊꯕ ꯌꯥꯅꯅꯕ ꯍꯥꯏꯕ ꯇꯥꯔꯗꯤ ꯑꯦꯁꯀꯦꯞ ꯋꯦ ꯑꯃ ꯊꯤꯕ ꯇꯥꯕꯅꯤ꯫ ꯃꯗꯨ ꯑꯩꯈꯣꯏ ꯀꯣꯃꯟ ꯁꯦꯟꯁꯅꯤꯀꯣ꯫ ꯑꯁꯤ ꯑꯃ ꯈꯪꯅꯤꯡꯉꯤ꯫ ꯑꯗꯨꯅ ꯑꯩꯅ ꯍꯧꯖꯤꯛ ꯁꯥꯡꯅ ꯍꯥꯏꯖꯔꯔꯣꯏ꯫ ꯔꯤꯆꯨꯋꯦꯜꯂꯤ ꯀꯣꯅꯦꯛꯇꯦꯠ ꯑꯣꯏ ꯍꯥꯏꯕꯒꯤ ꯃꯇꯥꯡꯗꯨꯗ ꯈꯔ ꯀ꯭ꯂꯦꯔꯤꯐꯤꯀꯦꯁꯟ ꯄꯤꯅꯤꯡꯕꯗꯒꯤ ꯂꯦꯞꯈꯠꯂꯛꯄꯅꯤ, ꯃꯇꯝꯁꯨ ꯂꯩꯔꯛꯇ꯭ꯔꯦ꯫ ꯑꯗꯨꯒ ꯑꯜꯀꯣꯍꯣꯂꯤꯛꯁ ꯗ꯭ꯔꯒꯁꯀꯤ ꯃꯗꯨꯒꯤ ꯁꯥꯏꯠ ꯏꯐꯦꯛ, ꯕꯦꯗ ꯏꯐꯦꯛ ꯃꯌꯥꯝꯗꯨꯗꯤ ꯔꯤꯁꯣꯔꯁ ꯄꯔꯁꯟ ꯃꯌꯥꯝ ꯂꯩꯌꯦ, ꯃꯣꯏꯅ ꯄꯤꯖꯕꯅꯤ꯫ ꯃꯌꯥꯝꯕꯨ ꯊꯥꯒꯠꯆꯔꯤ꯫ Thank you. ꯊꯥꯒꯠꯆꯔꯤ, ꯑꯣꯖꯥ ꯑꯀꯤꯡ ꯒꯥꯃꯩ꯫ ꯃꯊꯪꯒꯤ ꯋꯥꯉꯥꯡꯂꯣꯏ ꯑꯣꯏꯅ ꯀꯧꯁꯤꯟꯖꯔꯤ, ꯏꯀꯥꯏ ꯈꯨꯝꯅꯖꯔꯤꯕ ꯉꯁꯤꯒꯤ ꯄ꯭ꯔꯁꯤꯗꯤꯌꯝ ꯃꯦꯝꯕꯔꯗ ꯂꯦꯡꯁꯤꯟꯕꯤꯔꯤꯕ ꯗꯥꯛꯇꯔ S Ibomcha, SP, Thoubal ꯗꯤꯁꯇ꯭ꯔꯤꯛꯄꯨ ꯉꯁꯤꯒꯤ ꯃꯤꯐꯝ ꯑꯁꯤꯒ ꯃꯔꯤ ꯂꯩꯅꯅ ꯑꯩꯈꯣꯏꯅ ꯖꯣꯏꯟꯠ ꯀꯃꯤꯇꯤꯅ ꯄꯥꯝꯖꯔꯤꯕ ꯌꯥꯏꯔꯤꯄꯣꯛ ꯃꯥꯏꯀꯩꯗ ꯅꯤꯁꯥ ꯄꯨꯔꯥ ꯊꯤꯡꯕꯒꯤ ꯋꯥꯈꯜꯂꯣꯟ ꯑꯁꯤ ꯃꯄꯨꯡ ꯐꯥꯍꯟꯕꯤꯅꯕ ꯃꯁꯤꯒꯤ ꯃꯤꯐꯝꯁꯤꯒ ꯃꯔꯤ ꯂꯩꯅꯅ ꯑꯩꯈꯣꯏ ꯋꯥꯐꯝ ꯈꯔ ꯊꯝꯕꯤꯅꯕ ꯅꯤꯡꯁꯤꯡꯖꯔꯤ꯫ ꯉꯁꯤ ꯀꯥꯗꯥ ꯊꯧꯕꯥꯜ ꯗꯤꯁꯇ꯭ꯔꯤꯛ ꯀꯃꯤꯇꯤ ꯑꯃꯁꯨꯡ Joint Committee on People's Welfare ꯌꯥꯏꯔꯤꯄꯣꯛꯅ ꯄꯨꯟꯅ ꯁꯤꯟꯕꯤꯕ, ꯑꯗꯨꯒ ꯑꯩꯈꯣꯏꯒꯤ 26 ꯑꯁꯥꯝ ꯔꯥꯏꯐꯜꯒꯤ ꯀꯥꯡꯕꯨꯅꯁꯨ ꯃꯇꯦꯡ ꯄꯤꯕꯤꯗꯨꯅ ꯁꯤꯟꯕꯤꯕ ꯑꯩꯈꯣꯏ ꯈꯟꯅ ꯅꯩꯅꯕ, ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯅꯅꯕ ꯃꯤꯌꯥꯝꯒꯤ ꯊꯧꯗꯥꯡ ꯍꯥꯏꯕꯁꯤꯗ ꯑꯩꯈꯣꯏ ꯁꯦꯗꯣꯒꯤ ꯍꯣꯜꯁꯤꯗ ꯄꯥꯡꯊꯣꯛꯄꯤꯕ ꯑꯁꯤꯗ ꯄ꯭ꯔꯁꯤꯗꯦꯟꯠ ꯃꯦꯝꯕꯔ ꯑꯣꯏꯅ ꯐꯝꯕꯤꯔꯤꯕ ꯑꯩ ꯃꯤꯡ ꯑꯣꯏꯅ ꯄꯟꯖꯔꯕꯗ ꯑꯩꯈꯣꯏ ꯍꯤꯖꯝ ꯄ꯭ꯔꯤꯌꯣꯀꯨꯃꯥꯔ, ꯄ꯭ꯔꯁꯤꯗꯦꯟ ꯀꯥꯗꯥ, ꯑꯗꯨꯒ ꯃꯥꯏꯕꯝ ꯏꯕꯣꯇꯣꯝꯕꯤ ꯈꯨꯃꯟꯆꯥ, President, Joint Committees on People's Welfare Yairipok, Khomdam Paphullo, Vice President, Joint Committee on People's Welfare Yairipok, ꯑꯗꯨꯒ ꯑꯩꯈꯣꯏꯒꯤ ꯏꯅꯥꯎ ꯑꯣꯏꯅꯥꯝ ꯁꯨꯔꯖ, ꯃꯦꯖꯔ, 26 ꯑꯁꯥꯝ ꯔꯥꯏꯐꯜ ꯌꯥꯏꯔꯤꯄꯣꯛ, ꯑꯗꯨꯒ ꯑꯩꯈꯣꯏꯒꯤ ꯏꯃꯥ ꯑꯁꯦꯝ ꯑꯣꯡꯕꯤ ꯏꯕꯦꯇꯣꯝꯕꯤ, ꯄ꯭ꯔꯁꯤꯗꯦꯟ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯄꯥꯏꯕꯤ ꯌꯥꯏꯔꯤꯄꯣꯛ꯫ ꯑꯩꯅ ꯑꯍꯥꯟꯕꯃꯛꯇꯗ ꯏꯀꯥꯏ ꯈꯨꯝꯅ ꯎꯠꯆꯔꯤ꯫ ꯑꯗꯨꯒ ꯃꯊꯪꯗ ꯑꯩꯈꯣꯏ ꯃꯥꯡꯗ ꯂꯦꯡꯁꯤꯟꯕꯤꯔꯤꯕ ꯏꯃꯥ ꯏꯕꯦꯟ, ꯏꯆꯤꯟ ꯏꯅꯥꯎ, ꯑꯗꯨꯒ ꯃꯦꯗꯤꯌꯥꯒꯤ ꯀꯥꯡꯕꯨꯁꯤꯡ ꯄꯨꯝꯅꯃꯛꯄꯨꯁꯨ ꯏꯀꯥꯏ ꯈꯨꯝꯅ ꯎꯠꯆꯔꯤ꯫ ꯍꯧꯖꯤꯛ ꯔꯤꯁꯣꯔꯁ ꯄꯥꯔꯁꯟꯅ ꯌꯥꯝꯅ ꯃꯔꯤꯛ ꯆꯨꯝꯅ ꯉꯥꯡꯕꯤꯈ꯭ꯔꯦ꯫ ꯑꯩꯈꯣꯏ ꯀꯔꯝꯅ ꯗ꯭ꯔꯒ ꯑꯗꯒꯤ ꯑꯜꯀꯣꯍꯣꯜ ꯃꯁꯤꯁꯤꯡꯁꯤ ꯐꯠꯇꯕ ꯑꯣꯏꯔꯛꯏ, ꯃꯁꯤꯗꯒꯤ ꯀꯃꯥꯏꯅ ꯉꯥꯛꯊꯣꯛꯀꯅꯤ, ꯃꯁꯤꯅ ꯀꯌꯥꯝ ꯃꯥꯡꯍꯜꯂꯤ꯫ ꯑꯗꯨꯒ ꯌꯥꯝꯅ ꯅꯨꯡꯉꯥꯏꯖꯔꯤꯕ ꯑꯃꯅ ꯑꯩꯈꯣꯏꯒꯤ ꯇꯥꯗ ꯒꯥꯡꯃꯩꯅ ꯑꯩꯈꯣꯏ ꯍꯥꯏꯕꯤꯈꯤꯕ, ꯑꯩꯅ 2009ꯗ SDPO Imphal ꯑꯣꯏꯅ ꯑꯩꯈꯣꯏ ꯑꯣꯏꯔꯛꯄ ꯃꯇꯝꯗ 2009ꯁꯤꯗ ꯑꯩꯅ ꯀꯕꯨꯏ ꯈꯨꯜ ꯑꯃꯈꯛꯇꯪꯗ ꯑꯩ ꯗ꯭ꯔꯥꯏꯚ ꯑꯃꯈꯛ, ꯌꯨ ꯗ꯭ꯔꯥꯏꯚ ꯑꯃꯈꯛ ꯇꯧꯏ꯫ ꯑꯗ ꯃꯇꯝꯗꯨꯗ ꯈꯔ, ꯀꯕꯨꯏ ꯈꯨꯜꯗꯨꯗꯤ ꯑꯩ ꯍꯥꯏꯗꯣꯛꯑꯔꯣꯏꯒꯦ, ꯏꯝꯐꯥꯜꯗꯅꯤ꯫ ꯑꯗꯣ ꯃꯗꯩꯗ ꯑꯁ, ꯃꯁꯤꯗꯤ ꯑꯩꯈꯣꯏ ꯀꯩꯅꯣꯅꯤ, ꯔꯤꯆꯨꯋꯦꯜꯒꯤꯅꯤ, ꯑꯗ ꯑꯩꯈꯣꯏ ꯀꯜꯆꯔꯒꯤꯅꯤ ꯍꯥꯏꯗꯅ ꯑꯩꯈꯣꯏꯗ ꯌꯥꯝ ꯀꯟꯅ ꯇꯧꯕꯤꯔꯛꯈꯤꯕ ꯂꯩ꯫ ꯑꯗꯣ ꯃꯇꯝꯗꯨꯗ ꯑꯩꯈꯣꯏ ꯁꯦꯅꯤꯌꯔ ꯑꯣꯐꯤꯁꯥꯔꯁꯤꯡꯅꯁꯨ, "ꯑꯁ, ꯅꯣꯏ ꯄꯪꯇꯧ ꯇꯧꯔꯨꯔꯅꯨꯗꯅ" ꯍꯥꯏꯕꯒꯤ ꯑꯗꯨꯝꯕ ꯕꯗꯅꯥꯝ ꯆꯠꯅꯅꯤ ꯍꯥꯏꯕꯁꯨ ꯂꯩ꯫ ꯑꯗꯣ ꯍꯧꯖꯤꯛꯀꯤ ꯇꯥꯗ ꯒꯥꯡꯃꯩꯅ ꯌꯥꯝ ꯐꯖꯅ ꯀ꯭ꯂꯤꯌꯥꯔ ꯑꯣꯏꯅ ꯁꯦꯡꯗꯣꯛꯄꯤꯈ꯭ꯔꯦ꯫ ꯑꯦꯗꯚꯥꯟꯇꯦꯖ ꯂꯧꯕꯅꯤ, ꯑꯩꯈꯣꯏ ꯇꯧꯒꯗꯕꯗꯨꯗꯤ ꯌꯥꯝꯅ ꯇꯧꯕ ꯅꯠꯇꯦ, ꯄꯨꯛꯌꯨꯅꯤ ꯍꯥꯏꯕ ꯁꯤꯒꯨꯝꯕ ꯑꯩꯈꯣꯏꯒꯤ ꯙꯔꯃ ꯀꯔꯃꯒꯤ ꯑꯣꯏꯕꯗꯗꯤ ꯌꯥꯝ ꯀꯟꯅ ꯁꯤꯖꯤꯟꯅꯗꯦ ꯍꯥꯏꯕꯗꯨꯃ ꯌꯥꯝ ꯐꯖꯅ ꯁꯦꯡꯗꯣꯛꯄꯤꯔꯛꯏ꯫ ꯃꯁꯤꯒꯤꯗꯃꯛꯇ thank you ꯇꯥꯗ꯫ ꯑꯗꯨꯒ ꯌꯨ ꯑꯁꯤ, ꯌꯨꯒꯤ ꯃꯇꯥꯡꯗ ꯉꯁꯥꯏ ꯑꯩꯈꯣꯏ ꯀꯩꯅꯣꯅ, ꯑꯩꯈꯣꯏ ꯔꯤꯁꯣꯔꯁ ꯄꯥꯔꯁꯟꯅ ꯉꯥꯡꯕꯤꯈꯤꯕꯗꯁꯨ ꯍꯥꯏꯕꯤꯕꯗꯨ, ꯌꯨꯒꯤ ꯑꯃꯥꯡꯕ ꯑꯁꯤ ꯑꯁꯨꯛꯀꯤ ꯃꯇꯤꯛ ꯌꯥꯝꯃꯦ꯫ ꯑꯩꯈꯣꯏ ꯗ꯭ꯔꯒꯅ ꯃꯥꯡꯕ, ꯌꯨꯅ ꯃꯥꯡꯕ ꯃꯅꯤꯄꯨꯔꯁꯦ ꯄꯨꯔꯥ ꯀꯦꯝꯃꯕꯅꯦ ꯍꯧꯖꯤꯛ꯫ ꯍꯧꯖꯤꯛ ꯑꯩꯈꯣꯏꯒꯤ ꯗ꯭ꯔꯒꯀꯤ ꯑꯦꯒꯦꯟꯁꯇ ꯂꯩꯕ ꯑꯩꯈꯣꯏꯒꯤ ꯀꯥꯗꯥꯒꯨꯝꯕ, ꯑꯜꯀꯣꯍꯣꯜ, ꯗ꯭ꯔꯒ ꯃꯁꯤ ꯑꯦꯒꯦꯟꯁꯇ ꯂꯩꯕ ꯀꯥꯗꯥꯒꯨꯝꯕ, ꯑꯗꯒꯤ ꯑꯩꯈꯣꯏꯒꯤ CDO ꯀꯥꯏꯅ ꯂꯩ, ꯂꯤꯂꯣꯡꯗꯁꯨ ꯑꯂꯥꯗꯥ, ꯑꯟꯖꯨꯃꯥꯟ ꯀꯥꯏꯅ ꯑꯁꯨꯝꯕ ꯃꯌꯥꯝ ꯑꯃ ꯂꯩꯔꯤ꯫ ꯁꯨꯝꯕ ꯃꯌꯥꯝꯁꯦ ꯍꯧꯖꯤꯛꯇꯤ ꯌꯥꯝꯅ ꯑꯦꯛꯇꯤꯚ ꯑꯣꯏꯈꯠꯂꯛꯇꯅ ꯀꯣꯑꯣꯄꯔꯦꯁꯟ ꯐꯖꯅ ꯄꯤꯕꯤꯔꯛꯄ꯫ ꯑꯩ ꯏꯁꯥ ꯏꯁꯥꯗꯁꯨ ꯂꯩ꯫ ꯑꯩꯅ ꯍꯥꯕꯤ ꯖꯥꯕꯤ ꯇꯧꯔꯒꯗꯤ ꯀꯅꯥꯅꯁꯨ ꯀꯗꯥꯅꯁꯨ ꯃꯇꯦꯡ ꯄꯥꯡꯅꯤꯡꯉꯣꯏ꯫ ꯑꯂꯥꯗꯥ ꯑꯣꯏꯔꯁꯨ ꯑꯦꯅꯤ CSOꯅ ꯃꯇꯦꯡ ꯄꯥꯡꯅꯤꯡꯉꯣꯏ꯫ "ꯑꯦ, ꯀꯗꯔ ꯇꯧꯕꯅꯤ, ꯃꯁꯤ ꯃꯃꯥꯡꯗ ꯐꯕ ꯁꯥꯖꯟꯅꯔꯒ ꯃꯇꯨꯡꯗ ꯄꯩꯁꯥ ꯌꯦꯟꯅꯕꯅꯤ" ꯍꯥꯏꯕꯒꯤ ꯃꯑꯣꯡꯗ ꯑꯗꯨꯃꯥꯏꯅ ꯆꯠꯀꯅꯤ꯫ ꯑꯩ ꯏꯁꯥ ꯏꯁꯥꯁꯦ ꯍꯥꯟꯅ ꯁꯤꯟꯁꯔ ꯑꯣꯏꯕ ꯗꯔꯀꯥꯔ ꯑꯣꯏ꯫ ꯑꯗꯨꯒ ꯑꯩꯅ ꯏꯃꯥ ꯏꯕꯦꯟ ꯏꯆꯤꯟ ꯏꯅꯥꯎ ꯃꯌꯥꯝꯗꯁꯨ ꯍꯧꯖꯤꯛ ꯉꯁꯥꯏ ꯔꯤꯁꯣꯔꯁ ꯄꯥꯔꯁꯟꯅꯁꯨ ꯑꯩꯈꯣꯏ ꯉꯥꯡꯕꯤꯈꯤꯕꯗꯣ, ꯑꯩꯈꯣꯏ ꯏꯆꯥ ꯏꯁꯨ ꯃꯁꯤ ꯁꯣꯛꯂꯛꯄ ꯃꯇꯝꯗ ꯌꯥꯝ ꯊꯤꯅ ꯁꯣꯛꯀꯅꯤ꯫ ꯃꯅꯤꯄꯨꯔꯁꯤ ꯑꯣꯜꯃꯣꯁ ꯂꯣꯏꯔꯕꯅꯤ꯫ ꯍꯧꯖꯤꯛ ꯑꯩ ꯃꯃꯤꯡ ꯃꯊꯥꯗꯤ ꯄꯟꯖꯔꯣꯏ꯫ ꯉꯁꯤ 4-5ꯅꯤꯒꯤ ꯃꯃꯥꯡꯗ ꯑꯩꯈꯣꯏ ꯈꯦꯡꯃꯟ ꯃꯊꯛ ꯂꯩꯀꯥꯏꯁꯤꯗ ꯑꯩꯈꯣꯏ ꯅꯍꯥ ꯑꯃꯈꯛ ꯃꯥꯁꯦ ꯗ꯭ꯔꯒ ꯑꯣꯚꯔꯗꯣꯁ ꯑꯣꯏꯗꯅ ꯁꯤ꯫ ꯃꯗꯨ ꯃꯣꯏꯖꯤꯡ ꯑꯁ꯭ꯋꯥꯏꯗꯒꯤ ꯂꯧꯔꯛꯄꯅꯦ ꯍꯥꯏ꯫ ꯑꯩ ꯏꯁꯥ ꯌꯥꯎꯅ ꯃꯥꯅ ꯗ꯭ꯔꯒ ꯂꯧꯔꯛꯐꯝꯗꯨꯗ ꯑꯩ ꯆꯪꯉꯒ ꯑꯩ ꯑꯣꯄꯔꯦꯁꯟ ꯇꯧꯏ꯫ ꯑꯗꯨꯕꯨ ꯂꯥꯏꯕꯛ ꯊꯤꯕꯗꯤ ꯍꯧꯖꯤꯛ ꯃꯈꯣꯏꯅ ꯆꯪꯉꯨꯕ, ꯃꯥꯅ ꯃꯤ ꯑꯍꯨꯝ ꯆꯪꯕꯅꯦ꯫ ꯑꯍꯨꯝ ꯆꯪꯕꯁꯤꯗ, ꯑꯍꯨꯝ ꯆꯠꯄꯁꯤꯗ ꯑꯃꯁꯤ ꯂꯦꯛꯊꯔꯛꯑꯒ ꯁꯤꯕꯅꯤ ꯈꯦꯡꯃꯟ ꯃꯊꯛ ꯂꯩꯀꯥꯏꯁꯤꯗ꯫ ꯑꯗꯩꯗ ꯑꯩꯈꯣꯏꯅ ꯀꯟꯅ ꯃꯐꯝꯗꯨꯗ ꯇꯧꯔꯒ ꯊꯤꯒꯠꯄ ꯃꯇꯝꯗ, ꯑꯗꯨꯒ ꯍꯤꯡꯍꯧꯔꯤꯕ ꯑꯅꯤꯗꯨ ꯑꯗꯨꯗ ꯑꯩꯈꯣꯏꯅ ꯍꯥꯏꯐꯦꯠ ꯁ꯭ꯇꯦꯠꯃꯦꯟ ꯂꯧꯕ ꯃꯇꯝꯗ, ꯃꯣꯏꯁꯦ ꯍꯧꯖꯤꯛꯀꯤ ꯌꯨꯝꯗꯨꯗ ꯆꯪꯉꯒ ꯃꯈꯣꯏꯁꯦ ꯑꯩꯈꯣꯏ ꯍꯤꯗꯥꯛꯁꯦ ꯂꯧꯒꯦꯅ ꯍꯥꯏꯕ ꯃꯇꯝꯗ, "ꯑꯩꯈꯣꯏꯗꯤ ꯍꯤꯗꯥꯛ ꯌꯣꯟꯗ꯭ꯔꯦ" ꯍꯥꯏꯗꯅ ꯍꯥꯏꯔꯛꯈꯤꯕ꯫ ꯑꯗꯨꯒ ꯃꯣꯏꯅ ꯊꯣꯛꯂꯛꯑꯀꯥꯟꯗ ꯑꯩꯈꯣꯏ ꯊꯣꯡ ꯑꯃ, ꯑꯩꯈꯣꯏ ꯕꯦꯂꯤ ꯕ꯭ꯔꯤꯖ ꯑꯃ ꯂꯩ꯫ ꯕꯦꯂꯤ ꯕ꯭ꯔꯤꯖꯁꯤꯗ ꯅꯨꯄꯥ ꯑꯃꯈꯛ ꯂꯩꯔꯝꯃꯒ ꯃꯥꯅ ꯁꯤꯠ ꯁꯤꯠ ꯑꯅ ꯀꯧꯔꯒ, "ꯑꯩ ꯅꯣꯏ ꯀꯩꯅꯣ ꯄꯥꯝꯃꯕꯣ, ꯍꯤꯗꯥꯛ ꯂꯧꯔꯕ꯭ꯔꯣꯅ?" ꯍꯥꯏꯕꯗ, "ꯂꯧꯗ꯭ꯔꯤ" ꯍꯥꯏꯕꯁꯤꯗ, "ꯑꯦ, ꯂꯥꯛꯑꯣ, ꯂꯥꯛꯑꯣ, ꯁꯤꯗ ꯂꯥꯛꯑꯣ" ꯇꯧꯔꯒ ꯃꯣꯏ ꯄꯩꯁꯥ ꯈꯥꯏꯅꯔꯒ ꯂꯨꯄꯥ 200 ꯂꯧꯔꯒ, ꯂꯨꯄꯥ 200ꯗꯨ ꯇꯧꯔꯒ ꯀꯥꯞꯄꯅꯦ ꯍꯥꯏ꯫ ꯑꯗꯣ ꯀꯥꯞꯄꯁꯤꯗ, ꯀꯥꯞꯄꯨꯔꯒ ꯃꯣꯏꯁꯤ ꯑꯣꯇꯣꯗ ꯑꯃꯨꯛ ꯇꯣꯡꯉꯒ, ꯑꯣꯇꯣ ꯍꯥꯏꯕꯗꯤ ꯂꯥꯏꯟ ꯆꯦꯟꯕ ꯑꯣꯇꯣꯁꯤꯗ ꯇꯣꯡꯉꯒ ꯊꯧꯗꯣꯔꯛꯄꯁꯤꯗ, ꯂꯝꯕꯦꯟ ꯃꯇꯦꯛ ꯈꯔ ꯈꯤꯇꯪ ꯊꯧꯔꯀꯥꯟꯁꯤꯗ ꯂꯦꯛꯊꯔꯛꯄ꯫ ꯑꯗꯨꯗꯒꯤꯗꯤ ꯑꯗꯨꯋꯥꯏꯒꯤ ꯃꯩꯔꯥ ꯄꯥꯏꯕꯤ ꯏꯃꯥ ꯏꯕꯦꯟꯁꯤꯡ ꯇꯧꯗꯅ ꯑꯩꯈꯣꯏ ꯏꯁꯤꯡꯒ ꯆꯥꯏꯗꯅ ꯌꯥꯝ ꯂꯥꯛꯅꯔꯝꯃꯦ꯫ ꯑꯗ ꯑꯩꯈꯣꯏꯗ ꯄꯥꯎ ꯄꯤꯔꯛꯄꯗꯤ ꯑꯩꯈꯣꯏꯅ ꯆꯪꯁꯤꯜꯂꯀꯥꯟꯗ ꯑꯩꯈꯣꯏꯅ ꯔꯤꯝꯁ ꯇꯥꯟꯅ ꯄꯨꯕꯅꯤ, ꯑꯗꯨꯝ ꯌꯥꯗ꯭ꯔꯦ, ꯁꯤꯔꯦ꯫ ꯑꯩꯅ ꯃꯔꯛꯁꯤꯗ ꯂꯥꯛꯆꯅꯤꯡꯉꯤꯕꯗꯤ, ꯍꯧꯖꯤꯛꯀꯤ ꯁꯤꯔꯤꯕ ꯃꯤꯁꯦ, ꯃꯁꯤ ꯑꯣꯐꯤꯁꯥꯔ, ꯔꯤꯇꯥꯌꯔ ꯑꯣꯏꯕ ꯑꯣꯐꯤꯁꯥꯔ ꯑꯃꯈꯛꯀꯤ ꯃꯆꯥꯅꯦꯕ ꯃꯥꯁꯦ꯫ ꯑꯗꯨꯒ ꯃꯥꯒꯤ ꯃꯆꯥꯁꯤ ꯑꯍꯥꯟꯕꯗ ꯃꯥꯏ ꯃꯆꯥ ꯑꯍꯟꯁꯦ ꯁꯤꯈ꯭ꯔꯦ, ꯃꯆꯥꯅꯨꯄꯥ꯫ ꯑꯅꯤꯁꯨꯕꯁꯦ ꯁꯤꯔꯒ, ꯗ꯭ꯔꯒ ꯆꯥꯔꯒꯅꯤ ꯂꯣꯏꯅꯃꯛ, ꯁꯤꯔꯕ ꯃꯇꯨꯡꯗ ꯑꯗꯨꯒꯤ ꯁꯤꯕꯒꯤ ꯁꯣꯔꯥꯠꯀꯤꯅꯦ ꯍꯥꯏꯗꯅ, ꯁꯣꯔꯥꯠ ꯌꯥꯎꯅꯕꯒꯤꯗꯃꯛꯇ ꯍꯧꯖꯤꯛꯀꯤ ꯃꯅꯥꯎꯅꯨꯄꯥ ꯍꯧꯖꯤꯛ ꯁꯤꯔꯤꯕꯁꯦ, ꯃꯁꯤ ꯔꯤꯍꯦꯕꯤꯂꯤꯇꯦꯁꯟ ꯁꯦꯟꯇꯔꯗꯒꯤ ꯂꯧꯊꯣꯛꯎꯕꯅꯦꯕ꯫ ꯑꯗꯨꯒ ꯉꯔꯥꯡꯒꯨꯝꯕ ꯅꯨꯡꯗꯥꯡꯁꯤꯗ ꯃꯥꯡꯈ꯭ꯔꯀꯥꯟꯗ, ꯑꯗꯣ ꯉꯁꯤꯁꯤꯅ ꯁꯨꯃꯥꯏꯅ ꯁꯤꯅ ꯑꯩꯈꯣꯏꯅ ꯐꯪꯕ ꯍꯥꯏꯇꯥꯔꯦ꯫ ꯁꯨꯃꯥꯏꯅ ꯌꯥꯝ ꯅꯨꯡꯉꯥꯏꯇꯦ꯫ ꯍꯧꯖꯤꯛꯀꯤ ꯍꯥꯏꯔꯤꯕ ꯑꯣꯐꯤꯁꯥꯔꯗꯣ ꯑꯩꯈꯣꯏꯗꯒꯤꯗꯤ ꯖꯨꯅꯤꯌꯔ ꯑꯣꯏꯔꯒ ꯑꯩꯈꯣꯏꯒ ꯌꯥꯝꯅ ꯊꯕꯛ ꯇꯧꯃꯤꯟꯅꯔꯝꯕ ꯃꯤꯅꯤ꯫ ꯃꯤꯑꯣꯏꯕꯁꯦ ꯏꯁꯝ ꯁꯝꯅ ꯍꯥꯏꯔꯕꯗ ꯑꯩꯈꯣꯏꯗꯁꯨ ꯊꯣꯛꯑꯣꯏ ꯍꯥꯏꯕ ꯁꯣꯏ ꯂꯩꯇꯦ꯫ ꯋꯥꯟꯁ, ꯉꯁꯥꯏꯁꯨ ꯍꯥꯏꯕꯤꯈꯤꯕꯗꯨꯅꯤ ꯔꯤꯁꯣꯔꯁ ꯄꯥꯔꯁꯟꯅ, ꯑꯃꯨꯛꯇꯪ ꯃꯍꯥꯎ ꯇꯪꯈ꯭ꯔꯕ, ꯑꯗꯨ ꯑꯣꯏꯇꯥꯔꯒꯗꯤ ꯑꯩꯈꯣꯏ ꯂꯥꯛꯅ ꯐꯥꯅꯕ ꯁꯨꯡꯉꯝ ꯉꯝꯃꯣꯏꯕ꯫ ꯑꯩꯈꯣꯏꯅ ꯃꯈꯨꯠ ꯄꯨꯜꯂ ꯊꯝꯃꯁꯨ, ꯃꯈꯣꯡ ꯄꯨꯜꯂ ꯊꯝꯃꯁꯨ, ꯖꯦꯜꯗ ꯊꯝꯃꯁꯨ, ꯔꯤꯍꯦꯕꯤꯂꯤꯇꯦꯁꯟꯗ ꯊꯝꯃꯁꯨ ꯁꯨꯡꯉꯝ ꯉꯝꯃꯣꯏꯕ꯫ ꯌꯥꯝ ꯋꯥꯒꯅꯤ꯫ ꯑꯩꯈꯣꯏꯒꯤ ꯃꯈꯣꯏꯅ ꯑꯗꯨꯋꯥꯏꯗꯒꯤ ꯑꯦꯛꯁꯄꯥꯔꯠ ꯈꯔꯅ ꯍꯥꯏꯔꯛꯄꯗ, ꯉꯁꯥꯏꯒꯤ ꯁꯤꯔꯤꯕ ꯃꯤꯗꯨꯒꯤ ꯃꯇꯥꯡꯗ ꯍꯥꯏꯕ ꯀꯥꯟꯁꯤꯗ, ꯑꯩꯈꯣꯏꯒꯤ ꯋꯥꯟꯁ ꯑꯩꯈꯣꯏ ꯔꯤꯍꯦꯕꯤꯂꯤꯇꯦꯁꯟ ꯊꯝꯃꯨꯔꯒ ꯑꯃꯨꯛꯇꯪ ꯊꯣꯛꯂꯛꯄꯁꯤꯗ ꯑꯩꯈꯣꯏ ꯐꯪꯖꯗ ꯆꯥꯛꯆꯥꯗꯧꯅ ꯇꯧꯔꯒ ꯇꯧꯕꯁꯤꯗ ꯗꯛ ꯂꯥꯎꯅ ꯄꯥꯜꯂꯒ ꯌꯥꯝ ꯁꯤꯒꯜꯂꯦ ꯍꯥꯏꯌꯦꯕ꯫ ꯁꯨꯃꯥꯏꯅ ꯑꯣꯚꯔꯗꯣꯁ ꯆꯠꯄꯁꯦ ꯃꯣꯏ ꯁꯨꯝꯕ ꯃꯤꯁꯤꯅ ꯍꯦꯜꯂꯦꯅ ꯑꯗꯨꯃꯥꯏꯅ ꯍꯥꯏ꯫ ꯑꯗꯨꯅ ꯑꯩꯈꯣꯏꯒꯤꯗꯤ ꯃꯍꯥꯎ ꯇꯪꯕ ꯑꯗꯨꯒ ꯇꯦꯁ ꯇꯧꯕ ꯍꯥꯏꯕꯁꯤꯒꯤ ꯆꯥꯟꯁ ꯁꯨꯡꯐꯪ ꯐꯪꯍꯟꯕꯤꯗꯕ꯫ ꯑꯗꯣ ꯌꯨ ꯌꯥꯝ ꯌꯣꯜꯂꯦ, ꯑꯩꯁꯨ ꯌꯥꯝ ꯇꯥꯔꯕꯅꯤ ꯌꯥꯏꯔꯤꯄꯣꯛꯁꯤꯗ ꯌꯨ ꯌꯥꯝ ꯌꯣꯜꯂꯦ ꯍꯥꯏꯕꯁꯦ꯫ ꯑꯩꯈꯣꯏꯒꯤ OC ꯌꯥꯏꯔꯤꯄꯣꯛ ꯏꯟꯁꯄꯦꯛꯇꯔ ꯔꯤꯌꯥꯁ ꯌꯥꯝ ꯃꯊꯧ ꯃꯁꯛ ꯈꯪꯅ ꯇꯧꯕ ꯃꯤꯅꯤ꯫ ꯑꯗꯨꯗ ꯑꯩꯈꯣꯏꯒꯤꯗ ꯃꯥꯁꯨ ꯀꯟꯅ ꯍꯣꯠꯅꯩ, ꯀꯟꯅ ꯐꯥꯏ꯫ ꯑꯗꯨꯕꯨ ꯑꯩꯈꯣꯏ ꯃꯦꯟ ꯄꯥꯋꯔ ꯈꯔ ꯁꯣꯝ ꯅꯥꯀꯟ ꯃꯥꯏꯀꯩꯁꯤꯗ ꯈꯤꯇꯪ ꯋꯥꯠꯄ, ꯑꯗꯨꯗꯒ ꯑꯩꯈꯣꯏꯒꯤ SDPO ꯑꯣꯏꯔꯤꯕ ꯁꯤ ꯃꯥꯒꯤ ꯃꯄꯥ, ꯃꯥ ꯇ꯭ꯔꯥꯟꯁꯐꯔ ꯆꯠꯈ꯭ꯔꯦ꯫ SDPO ꯑꯣꯏꯕꯁꯤ ꯃꯄꯥꯁꯦ ꯌꯥꯝ ꯁꯦꯔꯤꯌꯁ ꯀꯟꯗꯤꯁꯟꯗ ꯂꯩꯗꯅ ꯃꯥꯁꯦ ꯊꯥ ꯑꯃꯅꯤꯁꯤ ꯁꯨꯇꯤꯗ ꯁꯨꯝ ꯂꯩꯕ, ꯑꯗꯨꯅ ꯑꯦꯛꯇꯤꯚ ꯑꯣꯏꯕ ꯉꯝꯗꯕ꯫ ꯍꯧꯖꯤꯛꯇꯤ SDPO IPS ꯅꯨꯄꯤ ꯑꯃ ꯂꯥꯛꯑꯦ, ꯑꯗꯨꯒ ꯑꯩꯒꯤ OC, ꯑꯗꯨꯒ ꯑꯩꯈꯣꯏ ꯀꯃꯥꯟꯗꯣꯒꯤ ꯀꯥꯡꯕꯨꯁꯤꯒ ꯑꯩꯈꯣꯏ ꯌꯨ ꯐꯖꯅ ꯐꯥꯒꯠꯂꯛꯀꯅꯤ꯫ ꯑꯩꯈꯣꯏ ꯁꯤꯒꯤ ꯃꯐꯝꯁꯤꯡꯁꯤꯗ, ꯑꯗꯨꯗ ꯑꯩꯈꯣꯏꯅ ꯃꯌꯥꯝꯗ ꯑꯩꯈꯣꯏꯅ ꯇꯧꯖꯅꯤꯡꯕꯁꯤ, ꯁꯤꯗ ꯂꯩꯔꯤꯕ ꯏꯃꯥ ꯏꯕꯦꯟꯁꯤꯡ ꯁꯞꯄꯣꯔꯠ ꯇꯧꯕꯤꯌꯨ, ꯁꯞꯄꯣꯔꯠ ꯇꯧꯋꯦ ꯍꯥꯏꯕ, ꯇꯧꯕꯤꯌꯨ ꯍꯥꯏꯗꯅ ꯑꯩꯈꯣꯏꯅ ꯏꯃꯥ ꯏꯕꯦꯟ ꯅꯠꯇ꯭ꯔꯒ ꯏꯆꯤꯟ ꯏꯅꯥꯎꯁꯤꯡꯁꯤꯕꯨ ꯑꯩꯈꯣꯏ ꯆꯪꯁꯤꯜꯂꯒ ꯐꯥꯕ ꯌꯥꯎꯕꯤꯔꯒ ꯈꯠꯅꯕ ꯌꯥꯎꯍꯟꯖꯅꯤꯡꯗꯦ꯫ ꯑꯩꯈꯣꯏ ꯑꯦꯠꯂꯤꯁ ꯌꯥꯝꯗ꯭ꯔꯕꯗ ꯃꯣꯕꯀꯨꯝꯕ ꯍꯧꯔꯛꯄ, ꯄ꯭ꯔꯖꯥꯁꯤꯡ ꯍꯧꯔꯛꯄ, ꯑꯗꯨꯒꯨꯝꯕꯗꯨ ꯊꯤꯡꯕꯤꯕ꯫ ꯑꯗꯨꯒ ꯑꯇꯣꯞꯄ ꯑꯃꯅ ꯑꯩꯈꯣꯏ ꯄꯥꯎꯁꯦ ꯂꯣꯟ ꯂꯣꯟꯅ ꯑꯩꯈꯣꯏꯗ ꯄꯤꯕꯤꯔꯛꯄ꯫ ꯍꯟꯗꯛꯁꯦ ꯊꯧꯕꯥꯜ ꯇꯧꯕ ꯊꯕꯛꯇꯤ ꯑꯩꯈꯣꯏꯅ ꯇꯧꯖꯒꯅꯤ, ꯇꯧꯒꯗꯕ ꯊꯕꯛꯇꯨꯗꯤ ꯑꯩꯈꯣꯏꯅ ꯇꯧꯒꯅꯤ꯫ ꯃꯤꯌꯥꯝ ꯌꯥꯎꯗ꯭ꯔꯒꯁꯨ ꯑꯩꯈꯣꯏ ꯇꯧꯕ ꯉꯝꯅꯅꯕ ꯑꯩꯈꯣꯏ ꯀꯟꯅ ꯑꯩ ꯍꯣꯠꯅꯖꯒꯦ, ꯃꯌꯥꯝꯒꯤ ꯁꯦꯕꯥ ꯐꯖꯅ ꯇꯧꯖꯒꯦ꯫ ꯑꯗꯨꯒ ꯄꯥꯎ ꯄꯤꯕꯤꯌꯨ꯫ ꯑꯗꯨꯒ ꯍꯟꯗꯛ ꯑꯩꯈꯣꯏ ꯊꯧꯕꯥꯜ ꯗꯤꯁꯇ꯭ꯔꯤꯛꯇ ꯉꯔꯥꯡꯁꯨ ꯑꯩꯈꯣꯏ ꯂꯨꯄꯥ ꯀ꯭ꯔꯣꯔ 2-3ꯒꯤ ꯑꯗꯨꯝ ꯗ꯭ꯔꯒ ꯐꯥꯏ, ꯑꯌꯨꯛꯇꯁꯨ ꯐꯥꯏ, ꯅꯨꯡꯗꯥꯡꯗꯁꯨ ꯑꯩ ꯏꯁꯥ ꯌꯥꯎꯅ ꯅꯨꯡꯗꯥꯡꯗ ꯐꯥꯏ꯫ ꯑꯗꯨꯒ ꯁꯤ ꯁꯪꯒꯥꯏꯌꯨꯝꯐꯝꯗ, ꯑꯌꯨꯛꯇꯅ ꯁꯪꯒꯥꯏꯌꯨꯝꯐꯝꯗ ꯐꯥꯏ, ꯅꯨꯡꯗꯥꯡꯗꯅ ꯂꯤꯂꯣꯡꯗ ꯐꯥꯏ꯫ ꯑꯗꯨꯒ ꯁꯤꯗꯒꯤ ꯂꯣꯏꯅꯃꯛ ꯆꯥꯏꯊꯣꯔꯛꯄꯅꯤ꯫ ꯍꯧꯖꯤꯛ ꯑꯉꯥꯡ ꯀ꯭ꯂꯥꯁ 11 ꯇꯝꯕ, 12 ꯇꯝꯕ ꯀꯥꯡꯕꯨꯁꯤꯡꯁꯤ ꯂꯥꯛꯑ ꯂꯥꯛꯑꯒ ꯌꯨꯅꯤꯐꯣꯔꯝ ꯁꯦꯠꯂꯒ ꯂꯥꯛꯑꯒ ꯃꯣꯏꯖꯤꯡꯗ ꯀꯩꯗ ꯃꯣꯏꯁꯦ, ꯑꯗꯩ ꯈꯦꯡꯃꯟ ꯁ꯭ꯋꯥꯏꯗ ꯂꯥꯛꯑꯒ ꯃꯣꯏꯖꯤꯡꯗꯒꯤ ꯍꯤꯗꯥꯛ ꯂꯧꯔꯒ ꯌꯥꯝ ꯆꯥꯔꯦꯕ ꯃꯣꯏꯁꯦ꯫ ꯑꯗꯣ ꯃꯌꯥꯝ ꯑꯃ ꯑꯗꯨꯋꯥꯏꯗ ꯂꯩꯔꯤꯕ ꯂꯩꯀꯥꯏꯒꯤ ꯃꯩꯔꯥ ꯄꯥꯏꯕꯤ, ꯑꯗꯒꯤ CSOꯁꯤꯡ ꯃꯌꯥꯝꯁꯤꯡꯅ ꯐꯥꯔ ꯐꯥꯔꯒ ꯃꯃꯥ ꯃꯄꯥꯗ ꯁꯤꯟꯅꯩ, ꯎꯄꯥꯏ ꯁꯨꯡꯂꯩ ꯂꯩꯇꯦ꯫ ꯑꯗꯨꯅ ꯍꯧꯖꯤꯛ ꯑꯩꯈꯣꯏꯅ ꯉꯔꯥꯡꯃꯛꯇ ꯐꯥꯕ ꯗ꯭ꯔꯒꯁꯤ ꯑꯩꯈꯣꯏ ꯀ꯭ꯔꯣꯔ 2 ꯍꯦꯟꯕꯒꯤ ꯐꯥꯕꯁꯤ ꯄ꯭ꯔꯖꯥꯅꯅꯦꯕ, ꯄ꯭ꯔꯖꯥꯅ ꯃꯇꯦꯡ ꯄꯥꯡꯕꯤꯔꯛꯄꯅꯦ, ꯄꯥꯎ ꯂꯣꯏ ꯄꯤꯔꯛꯄꯅꯦ꯫ ꯑꯗꯨꯒ ꯑꯩꯈꯣꯏꯅ ꯄ꯭ꯔꯖꯥꯅ ꯄꯤꯕꯤꯔꯛꯏꯕ ꯄꯥꯎꯁꯤꯡꯗꯣ ꯑꯩꯈꯣꯏ ꯀꯟꯐꯤꯗꯦꯟꯁꯤꯌꯦꯜꯅꯤ, ꯀꯅꯥꯝꯇꯗ ꯍꯥꯏꯗꯣꯛꯆꯔꯣꯏ꯫ ꯑꯩꯈꯣꯏꯅ ꯏꯁꯝ ꯁꯝꯅ ꯍꯥꯏꯔꯕꯗ ꯄ꯭ꯔꯖꯥꯅ ꯑꯩꯈꯣꯏꯒꯤ ꯃꯤꯠ, ꯑꯩꯈꯣꯏꯒꯤ ꯅꯥꯀꯣꯡ ꯑꯣꯏꯕꯤꯌꯨ꯫ ꯄ꯭ꯔꯖꯥꯒꯤ ꯁꯍꯖꯣꯒ ꯌꯥꯎꯗꯅ ꯑꯩꯈꯣꯏꯅ ꯀꯔꯤꯃꯠꯇ ꯇꯧꯕ ꯉꯝꯃꯣꯏ꯫ ꯑꯗꯨꯅ ꯄ꯭ꯔꯖꯥꯅ ꯄꯤꯔꯛꯑꯀꯥꯟꯗ ꯊꯕꯛ ꯑꯣꯏꯅ ꯄꯥꯡꯊꯣꯛꯄꯗꯨꯗꯤ ꯑꯩꯈꯣꯏ ꯄꯨꯂꯤꯁꯅ ꯇꯧꯖꯒꯗꯕꯅꯤ, ꯑꯩꯈꯣꯏꯒꯤ ꯑꯁꯥꯝ ꯔꯥꯏꯐꯜꯅ ꯇꯧꯕꯤꯒꯗꯕꯅꯤ, ꯑꯩꯈꯣꯏ ꯄꯨꯟꯅ ꯇꯧꯃꯤꯟꯅꯒꯗꯕꯅꯤ꯫ ꯑꯗꯨꯅ ꯑꯩꯈꯣꯏ ꯁꯨꯡꯂꯦꯞ ꯂꯦꯞꯇꯅ ꯆꯠꯊꯔꯛꯀꯅꯤ꯫ ꯑꯩꯈꯣꯏ ꯍꯧꯖꯤꯛ ꯉꯁꯤ ꯅꯣꯡ ꯅꯤꯅꯤꯁꯤꯗꯁꯨ ꯑꯩꯈꯣꯏ OC ꯍꯣꯏ ꯇꯧꯔꯒ ꯀꯟꯅ ꯇꯛꯈꯥꯏꯅꯕ ꯇꯧꯔꯛꯀꯅꯤ꯫ ꯑꯗꯨꯒ 15 ꯑꯥꯒꯁ ꯂꯣꯏꯔꯒꯅ ꯍꯦꯟꯅ ꯀꯟꯈꯠꯅ ꯇꯧꯔꯛꯀꯅꯤ, ꯌꯥꯝ ꯀꯟꯈꯠꯅ ꯇꯧꯔꯛꯀꯅꯤ꯫ ꯑꯗꯨꯒ ꯍꯧꯖꯤꯛ ꯁꯤꯗꯩꯗ ꯂꯩꯔꯤꯕ ꯑꯩꯈꯣꯏꯒꯤ ꯑꯜꯀꯣꯍꯣꯜ ꯁꯤꯖꯤꯟꯅꯗꯅ ꯗ꯭ꯔꯒ ꯆꯥꯗꯅ ꯁꯤꯈ꯭ꯔꯒ ꯑꯩꯈꯣꯏꯒꯤ ꯂꯨꯈ꯭ꯔꯥꯕꯤ ꯑꯣꯏꯍꯧꯕ ꯈꯣꯠꯍꯧꯕ ꯃꯌꯥꯝ ꯑꯃꯁꯨ ꯂꯩꯔꯝꯃꯅꯤ ꯂꯩꯀꯥꯏꯁꯤꯗ꯫ ꯁꯤꯒꯤꯁꯦ ꯑꯩꯈꯣꯏ ꯌꯦꯡꯕ ꯉꯝꯃꯣꯏ, ꯂꯩꯕꯤꯔꯤꯕ ꯏꯃꯥ ꯏꯄꯥ ꯏꯆꯤꯜ ꯏꯅꯥꯎꯁꯤꯡꯁꯨ ꯌꯦꯡꯗꯅ ꯂꯩꯕ ꯉꯝꯃꯣꯏ꯫ ꯃꯈꯣꯏꯅ ꯐꯠꯇꯕ ꯇꯧꯔꯛꯄꯗ ꯑꯩꯈꯣꯏꯅ ꯃꯈꯣꯏꯗ ꯍꯦꯛꯇ ꯕ꯭ꯂꯦꯝ ꯇꯧꯕ ꯌꯥꯔꯣꯏ꯫ ꯑꯩꯈꯣꯏꯒꯤꯁꯨ ꯃꯈꯣꯏꯒꯤ ꯃꯔꯥꯏꯕꯛ ꯊꯤꯍꯟꯕ ꯑꯁꯤꯗ ꯑꯩꯈꯣꯏꯒꯤꯁꯨ ꯁꯔꯨꯛ ꯌꯥꯎꯔꯤꯕꯅꯤ꯫ ꯑꯗꯨꯅ ꯃꯔꯥꯏꯕꯛ ꯃꯊꯪ ꯂꯥꯛꯄꯁꯤꯡꯗ, ꯃꯊꯪ ꯂꯥꯛꯄ ꯏꯆꯟ ꯏꯆꯦꯁꯤꯡꯗ ꯃꯔꯥꯏꯕꯛ ꯊꯤꯗꯅꯕꯁꯤꯗꯤ ꯑꯩꯈꯣꯏꯅ ꯁꯤꯟꯃꯤꯟꯅꯁꯤ ꯍꯥꯏꯔꯤꯕꯒ ꯑꯩ ꯃꯌꯥꯝꯗꯒꯤ ꯕꯤꯗꯥꯏ ꯂꯧꯖꯒꯦ꯫ Thank you. ꯊꯥꯒꯠꯆꯔꯤ ꯁꯥꯔ꯫ ꯁꯥꯔꯅ ꯃꯈꯥ ꯇꯥꯔꯛꯄ ꯑꯦꯛꯁꯟ ꯑꯣꯏꯅ, ꯊꯕꯛ ꯑꯣꯏꯅ ꯌꯥꯏꯔꯤꯄꯣꯛ ꯃꯥꯏꯀꯩꯗꯒꯤ ꯍꯥꯏꯔꯤꯕ ꯅꯤꯁꯥ ꯑꯁꯤ ꯄꯨꯔꯥ ꯃꯨꯊꯠꯅꯕꯒꯤ ꯄꯥꯟꯗꯝꯗ ꯌꯥꯝꯅ ꯀꯟꯕ ꯑꯦꯛꯇꯤꯚ ꯑꯣꯏꯅ ꯊꯕꯛ ꯂꯧꯈꯠꯄꯤꯔꯛꯀꯅꯤ ꯇꯥꯛꯄꯤꯔꯛꯄ, ꯐꯣꯡꯗꯣꯛꯄꯤꯔꯝꯕꯒꯤꯗꯃꯛꯇ ꯖꯣꯏꯟꯠ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯍꯔꯥꯎꯕ ꯅꯨꯡꯉꯥꯏꯕꯗꯨ ꯐꯣꯡꯗꯣꯛꯆꯔꯤ꯫ ꯃꯈꯥ ꯇꯥꯔꯛꯄꯗ 26 ꯑꯁꯥꯝ ꯔꯥꯏꯐꯜ ꯌꯥꯏꯔꯤꯄꯣꯛꯀꯤ ꯃꯦꯖꯔ ꯑꯣꯏꯕꯤꯔꯤꯕ ꯑꯩꯈꯣꯏꯒꯤ ꯁꯥꯔ ꯑꯣꯏꯅꯥꯝ ꯁꯨꯔꯖꯅ ꯉꯁꯤꯒꯤ ꯃꯤꯐꯝ ꯑꯁꯤꯒ ꯃꯔꯤ ꯂꯩꯅꯅ ꯑꯩꯈꯣꯏ ꯃꯔꯤꯛ ꯆꯨꯝꯂꯕ ꯋꯥꯐꯝ ꯈꯔ ꯐꯣꯡꯗꯣꯛꯄꯤꯅꯕ ꯅꯣꯂꯨꯛꯅ ꯀꯧꯁꯤꯟꯖꯔꯤ꯫ ꯈꯨꯔꯨꯝꯖꯔꯤ ꯃꯌꯥꯝꯕꯨ꯫ ꯑꯩꯈꯣꯏꯒꯤ ꯏꯃꯥ ꯏꯕꯦꯟ, ꯑꯗꯒꯤ ꯑꯩꯈꯣꯏꯒꯤ ꯂꯝꯁꯤꯒꯤ ꯑꯍꯜ ꯂꯃꯟ, ꯑꯗꯒꯤ ꯔꯦꯁꯄꯦꯛꯇꯦꯠ ꯗꯥꯏꯁꯇ ꯐꯝꯕꯤꯔꯤꯕ ꯁꯥꯔ ꯗꯥꯛꯇꯔ ꯑꯦꯁ ꯏꯕꯣꯝꯆꯥ, SP, Thoubal ꯗꯤꯁꯇ꯭ꯔꯤꯛ, ꯑꯗꯒꯤ ꯍꯤꯖꯝ ꯄ꯭ꯔꯤꯌꯣꯀꯨꯃꯥꯔ, ꯄ꯭ꯔꯁꯤꯗꯦꯟꯠ, ꯀꯥꯗꯥ, ꯃꯥꯏꯕꯝ ꯏꯕꯣꯇꯣꯝꯕꯤ ꯈꯨꯃꯟꯆꯥ, ꯖꯣꯏꯟꯠ ꯀꯃꯤꯇꯤ ꯄꯤꯄꯜꯁ ꯋꯦꯜꯐꯤꯌꯔ ꯌꯥꯏꯔꯤꯄꯣꯛ, ꯈꯣꯝꯕ꯭ꯔꯥꯝ ꯄ꯭ꯔꯐꯨꯜꯂꯣ, ꯖꯣꯏꯟꯠ ꯀꯃꯤꯇꯤ ꯄꯤꯄꯜꯁ ꯋꯦꯜꯐꯤꯌꯔ ꯌꯥꯏꯔꯤꯄꯣꯛ ꯑꯃꯗꯤ ꯏꯃꯥ ꯏꯕꯣꯇꯣꯝꯕꯤꯕꯨ ꯃꯌꯥꯝꯕꯨ ꯑꯣꯏꯅ ꯈꯨꯔꯨꯝꯖꯔꯤ꯫ ꯑꯩꯍꯥꯛꯁꯤ 26 ꯑꯁꯥꯝ ꯔꯥꯏꯐꯜꯒꯤ ꯆꯥꯔꯂꯤ ꯀꯝꯄꯅꯤ ꯍꯥꯏꯔꯤꯕ ꯕꯤꯁꯅꯨ ꯅꯍꯥꯗ ꯂꯩꯔꯤꯕ ꯄꯣꯁ ꯑꯁꯤꯒꯤ ꯀꯝꯄꯅꯤ ꯀꯃꯥꯟꯗꯔ ꯑꯣꯏꯅ ꯂꯩꯖꯕꯅꯦ꯫ ꯃꯌꯥꯝꯅ ꯑꯩꯕꯨ ꯉꯁꯤ ꯁꯨꯃꯥꯏꯅ ꯏꯟꯚꯥꯏꯠ ꯇꯧꯕꯤꯔꯛꯄꯁꯦ ꯑꯩ ꯌꯥꯝꯅ ꯊꯥꯒꯠꯆꯩ꯫ ꯑꯗꯒꯤ ꯑꯣꯖꯥ ꯒꯨꯔꯨ ꯃꯌꯥꯝꯅ ꯉꯁꯤꯒꯤ ꯃꯇꯥꯡꯁꯤꯗ ꯑꯩꯈꯣꯏꯒꯤ ꯅꯤꯁꯥ ꯊꯤꯡꯕꯒꯤ ꯃꯇꯥꯡꯁꯤꯗ ꯋꯥ ꯀꯌꯥ ꯍꯥꯏꯕꯤꯈ꯭ꯔꯦ꯫ ꯀꯃꯥꯏ ꯀꯃꯥꯏꯅ ꯅꯤꯁꯥꯁꯤ ꯀꯃꯥꯏꯅ ꯊꯤꯡꯒꯗꯧꯅꯣ ꯈꯣꯠꯀꯗꯧꯅꯣ, ꯆꯍꯤ 13, 17, 21, ꯆꯍꯤ 30 ꯐꯥꯎꯀꯤ ꯃꯌꯥꯝꯁꯤꯡꯁꯤꯅꯅꯦ ꯑꯌꯥꯝꯕ ꯅꯤꯁꯥ ꯆꯥꯕ ꯍꯧꯔꯛꯄ, ꯑꯗꯩ ꯃꯥꯡꯉꯤꯕ ꯃꯌꯥꯝꯁꯦ꯫ ꯑꯗꯒꯤ ꯃꯥꯡꯉꯤꯕ ꯃꯌꯥꯝꯁꯤꯁꯨ ꯀꯃꯥꯏꯅ ꯃꯥꯡꯉꯛꯄꯅꯣ ꯍꯥꯏꯕꯗ, ꯑꯩꯁꯨ ꯏꯃꯥꯟꯅꯕ ꯃꯌꯥꯝꯁꯤꯡꯁꯦ ꯑꯩꯈꯣꯏꯒ ꯂꯥꯏꯔꯤꯛ ꯇꯝꯃꯤꯟꯅꯔꯝꯕ, ꯁ꯭ꯀꯨꯜ ꯀꯥꯔꯛꯈꯤꯗꯕ ꯌꯥꯎꯈꯤ, ꯑꯗꯒꯤ ꯃꯃꯥ ꯃꯄꯥ ꯂꯩꯈꯤꯗꯕ ꯈꯣꯠꯈꯤꯗꯕꯗꯒꯤ ꯅꯤꯁꯥꯔꯣꯝꯗ ꯑꯣꯏꯅ ꯆꯠꯈꯤꯕ, ꯌꯥꯝ ꯉꯟ ꯉꯟꯅ ꯁꯤꯈꯤꯕ ꯃꯤꯁꯨ ꯌꯥꯎꯔꯦ꯫ ꯑꯗꯒꯤ ꯑꯩꯈꯣꯏꯒꯤ ꯁ꯭ꯇꯦꯖꯇ ꯍꯥꯏꯔꯒꯅ ꯊꯕꯛ ꯐꯪꯗꯕꯁꯦ, ꯃꯁꯤꯁꯨ ꯅꯤꯁꯥ ꯁꯤꯖꯤꯟꯅꯅꯤꯡꯕꯒꯤ ꯌꯥꯝꯅ ꯃꯔꯨꯑꯣꯏꯕ ꯄ꯭ꯔꯣꯕ꯭ꯂꯦꯝ, ꯀꯣꯁ ꯑꯃꯅꯦ ꯍꯥꯏꯇꯥꯔꯦ꯫ ꯑꯗꯨꯅ ꯊꯕꯛ ꯐꯪꯗꯕ ꯍꯥꯏꯕꯗꯤ ꯁꯔꯀꯥꯔꯒꯤ ꯊꯕꯛꯇꯪ ꯅꯠꯇꯕ, ꯃꯁꯥꯒꯤ ꯍꯣꯠꯅꯅꯤꯡꯗꯕ, ꯌꯨꯝꯗ ꯑꯗꯨꯝ ꯂꯩꯅꯤꯡꯕ, ꯃꯁꯤ ꯌꯥꯝꯅ ꯐꯠꯇꯕ ꯋꯥꯈꯜ ꯑꯃꯅꯤ꯫ ꯑꯗꯨꯅ ꯑꯩꯈꯣꯏꯅ ꯑꯩꯒꯤ ꯏꯃꯥꯟꯅꯕꯁꯤꯡ, ꯏꯆꯤꯟ ꯏꯅꯥꯎꯁꯤꯡꯁꯤꯗ ꯍꯥꯏꯖꯅꯤꯡꯕꯗꯤ, ꯑꯩꯈꯣꯏꯅ ꯃꯁꯤꯒꯤ ꯀꯩꯅꯣꯁꯤ ꯊꯥꯗꯣꯛꯑꯒ, ꯑꯩꯈꯣꯏꯅ ꯑꯩꯁꯨ ꯀꯔꯤꯒꯨꯝꯇꯪꯗꯤ ꯑꯣꯏꯔꯒ ꯑꯩꯒꯤ ꯁꯦꯜꯐ ꯑꯦꯁꯇꯤꯝ ꯑꯃ ꯑꯣꯏꯕ ꯑꯣꯏꯅꯕꯒꯤꯗꯃꯛꯇ ꯍꯣꯠꯅꯕꯤꯔꯒꯗꯤ, ꯃꯁꯤ ꯅꯤꯁꯥꯁꯤ ꯏꯁꯥ ꯏꯇꯣꯟꯗꯒꯤ ꯇꯞꯅ ꯇꯞꯅ ꯁꯨꯝ ꯀꯣꯛꯈꯤꯗ꯭ꯔꯥ ꯍꯥꯏꯅ ꯈꯟꯖꯩ꯫ ꯑꯗꯒꯤ ꯑꯩꯒꯤ ꯑꯦꯔꯤꯌꯥꯁꯨ ꯑꯣꯏꯕ ꯃꯔꯝꯅꯤꯅ, ꯑꯩꯅꯁꯨ ꯃꯌꯥꯝꯁꯤꯡꯁꯤꯗ, ꯑꯩꯈꯣꯏꯒꯤ ꯑꯍꯜ ꯂꯃꯟꯁꯤꯡꯁꯤꯗ ꯑꯩꯅ ꯁꯨꯝ ꯏꯟꯐꯣꯔꯃꯦꯁꯟꯁꯤ ꯑꯗꯨꯝ ꯁꯤꯌꯔ ꯇꯧꯖꯩ꯫ ꯑꯥꯔꯃꯤꯒꯨꯝꯕꯒꯤ, ꯑꯁꯥꯝ ꯔꯥꯏꯐꯜꯒꯨꯝꯕꯒꯤ ꯔꯤꯀ꯭ꯔꯨꯠꯃꯦꯟꯒꯨꯝꯕ ꯑꯃꯨꯛ ꯆꯦꯜꯂ ꯈꯣꯠꯂꯒꯁꯨ ꯑꯩꯅ ꯑꯗꯨꯝ ꯍꯥꯏꯖꯩ ꯈꯣꯠꯂꯦ, ꯁꯤ ꯃꯇꯝꯁꯤꯗ ꯁꯨꯃꯥꯏ ꯁꯨꯃꯥꯏꯅ ꯂꯩꯕꯅꯤ ꯈꯣꯠꯄꯅꯦꯅ꯫ ꯍꯟꯗꯛ ꯆꯍꯤꯒꯤꯁꯨ ꯑꯣꯛꯇꯣꯕꯔꯒꯤ ꯇꯥꯡ 21ꯗ ꯑꯩꯈꯣꯏꯒꯤ ꯏꯝꯐꯥꯜ ꯋꯦꯁꯀꯤ ꯀ꯭ꯔꯤꯀꯦꯠ ꯒ꯭ꯔꯥꯎꯟ ꯍꯥꯏꯇꯥꯔꯦ, ꯑꯗꯨꯗꯁꯨ ꯍꯟꯗꯛꯀꯤꯁꯨ ꯔꯤꯀ꯭ꯔꯨꯠꯃꯦꯟ ꯔꯦꯂꯤ ꯑꯃ ꯂꯩꯕꯅꯤ꯫ ꯑꯗꯨꯅ ꯏꯃꯥꯁꯤꯡꯅ ꯑꯩꯈꯣꯏꯒꯤ ꯑꯉꯥꯡꯁꯤꯡ ꯑꯁꯥꯝ ꯔꯥꯏꯐꯜ, ꯑꯥꯔꯃꯤꯗ ꯆꯪꯒꯗꯧꯕ ꯂꯩꯔꯒꯗꯤ, ꯑꯗꯨ ꯃꯣꯏꯗꯁꯨ ꯈꯤꯇꯪ ꯍꯣꯠꯅꯍꯟꯗꯅ ꯈꯣꯠꯇꯅ, ꯋꯥꯀꯤꯡꯒꯨꯝꯕ ꯆꯦꯜꯍꯟꯗꯅ ꯈꯣꯠꯍꯟꯗꯅ ꯇꯧꯕꯤꯔꯒꯗꯤ, ꯃꯣꯏꯁꯨ ꯅꯤꯁꯥꯁꯨ ꯊꯤꯡꯕ ꯐꯔꯦ, ꯑꯗꯨꯒ ꯊꯕꯛ ꯑꯃꯁꯨ ꯐꯪꯖꯔꯦ꯫ ꯑꯩꯅ ꯍꯥꯏꯖꯔꯤꯁꯤꯒꯤ ꯃꯔꯝꯗꯤ, ꯑꯩꯅ ꯑꯩꯒꯤ ꯃꯅꯤꯡꯒꯤ ꯂꯧꯕꯨꯛꯇꯨꯗ ꯁꯨꯝ ꯆꯠꯄ ꯃꯇꯝꯗ, ꯖꯒꯥ ꯖꯒꯥ ꯈꯔ ꯂꯩ, ꯑꯗꯨꯗ ꯌꯨꯒꯤ ꯆꯦꯔꯪ, ꯑꯗꯒꯤ ꯁꯤꯔꯤꯟꯁ ꯐꯥꯎ ꯂꯩꯕ ꯎꯏꯌꯦꯕ꯫ ꯑꯗꯨ ꯃꯁꯤ ꯇꯧꯔꯤꯁꯦ, ꯃꯁꯤ ꯑꯉꯥꯡꯁꯤꯡꯗ ꯅꯤꯁꯥ ꯆꯥꯕꯩꯅꯦꯕ꯫ ꯑꯩꯈꯣꯏꯅꯁꯨ ꯍꯦꯛ ꯊꯦꯡꯅꯔꯒꯗꯤ ꯑꯉꯥꯡꯁꯤꯡꯗꯨ ꯇꯥꯟꯊꯣꯛꯄ ꯈꯣꯠꯄ ꯑꯗꯨꯕꯨꯗꯤ ꯑꯗꯨꯝ ꯈꯔ ꯌꯥꯎꯋꯤ꯫ ꯑꯗꯒꯤ ꯁꯥꯔ SP ꯊꯧꯕꯥꯜꯅꯁꯨ ꯍꯥꯏꯖꯔꯤꯕ, ꯑꯩꯈꯣꯏꯒꯤ ꯅꯤꯁꯥꯒꯤ ꯃꯥꯌꯣꯛꯇ ꯊꯤꯡꯅꯕꯁꯦ, ꯑꯩꯁꯨ ꯏꯁꯥꯒꯤ ꯑꯣꯏꯅ ꯀꯣꯑꯣꯄꯔꯦꯁꯟ ꯄꯤꯕꯤꯗꯨꯅ ꯊꯤꯡꯅꯕ ꯍꯣꯠꯅꯖꯒꯦ꯫ ꯑꯗꯨꯒ ꯃꯌꯥꯝꯅꯁꯨ ꯃꯇꯦꯡ ꯄꯥꯡꯕꯤꯌꯨ꯫ ꯃꯌꯥꯝꯒꯤ ꯃꯇꯦꯡ ꯌꯥꯎꯗ꯭ꯔꯒꯗꯤ ꯑꯩ ꯀꯩꯝ ꯇꯧ ꯉꯝꯗꯦ꯫ ꯑꯗꯒꯤ ꯑꯩꯈꯣꯏꯒꯤ ꯇꯥꯃꯣ ꯄ꯭ꯔꯐꯨꯜꯂꯣ, ꯑꯩꯈꯣꯏ ꯑꯗꯨꯝ ꯅꯨꯡꯇꯤꯒꯤ ꯑꯗꯨꯝ ꯎꯅꯩ, ꯋꯥꯔꯤ ꯁꯥꯟꯅꯩ꯫ ꯃꯌꯥꯝ ꯃꯃꯥꯡꯗꯁꯨ ꯌꯥꯝ ꯈꯟꯅꯈ꯭ꯔꯦ ꯁꯨꯃꯥꯏꯅ꯫ ꯑꯪꯊꯥ, ꯑꯗꯒꯤ ꯁ꯭ꯋꯥꯏꯒꯤ ꯚꯥꯃꯣꯟ ꯂꯩꯀꯥꯏ, ꯖꯒꯥ ꯖꯒꯥꯁꯤꯗ ꯅꯍꯥꯔꯣꯜ, ꯑꯩꯈꯣꯏꯒꯤ ꯌꯨꯠ ꯍꯧꯒꯠꯂꯛꯏꯕꯁꯤꯡꯁꯦ ꯅꯤꯁꯥ ꯅꯨꯡꯁꯥ ꯌꯥꯝꯅ ꯆꯥꯕ ꯍꯦꯜꯂꯦꯅ꯫ ꯈ꯭ꯋꯥꯏ ꯐꯠꯇꯕꯗꯤ, ꯑꯩꯅ ꯑꯉꯥꯡꯗꯨꯃꯨꯛ ꯋꯥꯔꯛꯎꯔꯒ, ꯃꯃꯥꯗꯨꯅ ꯑꯃꯨꯛ ꯑꯩ ꯏꯆꯥꯗꯤ ꯅꯤꯁꯥ ꯆꯥꯗꯦꯅ ꯁꯥꯔꯅ ꯀꯩꯒꯤ ꯋꯥꯔꯛꯄꯤꯔꯤꯅꯣ ꯍꯥꯏꯕꯁꯤꯒꯤ ꯃꯔꯝ ꯑꯃꯁꯨ ꯂꯩ꯫ ꯑꯗꯨꯅ ꯏꯃꯥ ꯍꯣꯏꯅ ꯑꯩꯈꯣꯏꯕꯨ ꯃꯇꯦꯡ ꯄꯥꯡꯕꯤꯔꯒꯗꯤ ꯑꯩꯈꯣꯏꯅꯁꯨ ꯏꯃꯥ ꯍꯣꯏꯕꯨ ꯃꯇꯦꯡ ꯄꯥꯡꯖꯕ ꯉꯝꯒꯅꯤ꯫ ꯅꯠꯇ꯭ꯔꯗꯤ ꯑꯩꯈꯣꯏꯅ ꯇꯧꯔꯤꯕ ꯊꯕꯛꯇꯣ ꯃꯌꯥꯝꯅ ꯂꯥꯟꯅ ꯎꯕꯤꯈ꯭ꯔꯗꯤ ꯍꯥꯏꯕꯒꯤ ꯋꯥꯈꯜꯂꯣꯟꯁꯤꯗ ꯑꯩꯈꯣꯏꯁꯦ ꯈꯨꯠꯁꯦ ꯄꯨꯟꯁꯤꯟꯖꯕꯅꯤ꯫ ꯑꯗꯨꯕꯨ ꯏꯃꯥ ꯍꯣꯏꯅ ꯃꯌꯥꯝꯁꯦ ꯁꯨꯃꯥꯏꯅ ꯇꯧꯔꯒꯗꯤ ꯑꯩꯈꯣꯏꯁꯨ ꯍꯦꯟꯅ ꯃꯌꯥꯝꯒꯤꯗꯃꯛꯇ ꯃꯇꯦꯡ ꯄꯥꯡꯖꯒꯦ ꯍꯥꯏꯅ ꯍꯥꯏꯖꯔꯒ ꯑꯩ ꯃꯌꯥꯝꯗꯕꯨ ꯈꯨꯔꯨꯝꯖꯔꯤ꯫ ꯊꯥꯒꯠꯆꯔꯤ ꯁꯥꯔ ꯁꯨꯔꯖ꯫ SP ꯑꯃꯗꯤ ꯁꯥꯔ ꯁꯨꯔꯖꯅ ꯑꯩꯈꯣꯏꯒꯤ ꯅꯤꯁꯥ ꯍꯥꯏꯕ ꯅꯤꯁꯥ ꯑꯁꯤ ꯌꯥꯏꯔꯤꯄꯣꯛ ꯃꯥꯏꯀꯩꯗꯒꯤꯗꯤ ꯃꯨꯊꯠꯄꯗ ꯑꯩꯈꯣꯏ ꯑꯆꯧꯕ ꯊꯧꯗꯥꯡ ꯂꯧꯕꯤꯒꯅꯤ ꯇꯥꯛꯄꯤꯔꯛꯄ ꯑꯩꯈꯣꯏ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯑꯩꯈꯣꯏ ꯃꯈꯥ ꯇꯥꯔꯛꯄꯗ ꯋꯥꯉꯥꯡꯂꯣꯏ ꯑꯃꯅꯤ ꯈꯛꯇꯪ ꯊꯝꯖꯔꯒ ꯑꯩꯈꯣꯏ ꯉꯁꯤꯒꯤ ꯄ꯭ꯔꯣꯒ꯭ꯔꯥꯝ ꯑꯁꯤ ꯂꯣꯏꯁꯤꯟꯅꯕ ꯁꯦꯝ ꯁꯥꯖꯔꯤ꯫ ꯉꯁꯤꯒꯤ ꯄ꯭ꯔꯁꯤꯗꯦꯟꯠ ꯃꯦꯝꯕꯔ ꯑꯣꯏꯅ ꯂꯦꯡꯁꯤꯟꯕꯤꯔꯤꯕ, ꯑꯗꯨꯒ Joint Committee on People's Welfare ꯌꯥꯏꯔꯤꯄꯣꯛꯀꯤꯅ vice president ꯑꯣꯏꯕꯤꯔꯤꯕ, ꯑꯩꯈꯣꯏꯒꯤ ꯕꯥꯃꯣꯟ ꯂꯩꯀꯥꯏ ꯌꯨꯊ ꯀ꯭ꯂꯕ ꯌꯥꯏꯔꯤꯄꯣꯛꯀꯤꯅ ꯄ꯭ꯔꯁꯤꯗꯦꯟꯠꯀꯤ ꯐꯝ ꯄꯨꯕꯤꯔꯤꯕ ꯑꯣꯖꯥ ꯄ꯭ꯔꯐꯨꯜꯂꯣ ꯈꯨꯔꯨꯝꯗ꯭ꯔꯥꯝꯕꯨ ꯉꯁꯤꯒꯤ ꯃꯤꯐꯝ ꯑꯁꯤꯒ ꯃꯔꯤ ꯂꯩꯅꯅ ꯇꯦꯟꯇꯛꯅ ꯋꯥꯍꯩ 5-10ꯗꯪ ꯊꯝꯕꯤꯅꯕ ꯀꯃꯤꯇꯤꯒꯤ ꯃꯥꯏꯀꯩꯗꯒꯤ ꯅꯣꯜꯂꯨꯛꯅ ꯀꯧꯁꯤꯟꯖꯔꯤ꯫ ꯉꯁꯤꯒꯤ ꯌꯥꯝꯅ ꯆꯤꯡꯂꯦꯝꯂꯕ ꯀꯥꯗꯥ ꯑꯃꯁꯨꯡ Joint Committee on People's Welfare ꯌꯥꯏꯔꯤꯄꯣꯛ ꯑꯅꯤꯒꯤ ꯖꯣꯏꯟꯠꯂꯤ ꯄꯥꯡꯊꯣꯛꯆꯕ ꯄ꯭ꯔꯣꯒ꯭ꯔꯥꯝ ꯑꯁꯤꯒꯤ ꯗꯥꯏꯁꯇ ꯐꯝꯕꯤꯔꯤꯕ ꯃꯤꯡ ꯑꯣꯏꯅ ꯄꯟꯖꯔꯕꯗ Doctor S Ibomcha, Superintendent of Police, Thoubal District, ꯑꯃꯗꯤ Mister Oinam Surar Singh, Major, 26 Assam Rifles, Charlie Company, ꯌꯥꯏꯔꯤꯄꯣꯛ, ꯂꯣꯏꯅꯅ ꯑꯩꯒꯤ ꯏꯌꯥꯝꯕ ꯃꯥꯏꯕꯝ ꯏꯕꯣꯇꯣꯝꯕꯤ ꯈꯨꯃꯟ, ꯑꯩꯒꯤ ꯏꯃꯥ ꯑꯁꯦꯝ ꯑꯣꯡꯕꯤ ꯏꯕꯦꯇꯣꯝꯕꯤ ꯗꯦꯕꯤ, ꯂꯣꯏꯅꯅ ꯀꯥꯗꯥꯒꯤ ꯚꯥꯏꯁ ꯄ꯭ꯔꯁꯤꯗꯦꯟꯠ ꯑꯣꯏꯅ ꯂꯦꯡꯁꯤꯟꯕꯤꯔꯤꯕ ꯗꯤꯄꯥꯖꯤꯠ ꯅꯤꯡꯊꯧꯖꯝ, ꯂꯣꯏꯅꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯒꯦ ꯍꯥꯏꯅ ꯂꯦꯡꯕꯤꯔꯛꯂꯤꯕ ꯈ꯭ꯋꯥꯏꯗꯒꯤ ꯍꯦꯟꯅ ꯃꯔꯨ ꯑꯣꯏꯔꯕꯤ ꯏꯃꯥ ꯏꯕꯦꯜꯁꯤꯡ, ꯃꯔꯨꯞ ꯃꯄꯥꯡ ꯈ꯭ꯋꯥꯏ ꯀꯤꯕꯤꯛ ꯄꯨꯝꯅꯃꯛ ꯑꯃꯗꯤ ꯃꯦꯗꯤꯌꯥ ꯄꯔꯁꯟ, ꯃꯐꯝ ꯑꯁꯤꯗ ꯇꯤꯟꯕꯤꯔꯤꯕ ꯑꯃꯁꯨꯡ ꯑꯩꯈꯣꯏꯅ ꯂꯥꯎꯖꯔꯤꯕ ꯑꯁꯤꯒꯤ ꯈꯣꯟꯖꯦꯜ ꯇꯥꯕꯤꯔꯤꯕ ꯈ꯭ꯋꯥꯏ ꯄꯨꯝꯅꯃꯛꯄꯨ Joint Committee on People's Welfare ꯌꯥꯏꯔꯤꯄꯣꯛꯀꯤ vice president ꯑꯣꯏꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤ ꯑꯩꯈꯣꯏꯅ ꯄꯥꯡꯊꯣꯛꯆꯔꯤꯕ ꯊꯤꯝ ꯑꯁꯤ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕꯅꯤ꯫ ꯑꯩꯈꯣꯏꯒꯤ ꯀ꯭ꯂꯕ ꯑꯣꯔꯒꯅꯥꯏꯖꯦꯁꯟ 10ꯗꯒꯤ ꯇꯥꯗꯕꯅꯤ꯫ ꯃꯁꯤꯒꯤ ꯃꯄꯨꯡ ꯐꯥꯔꯕ ꯁꯦꯀ꯭ꯔꯤꯐꯥꯏꯁ ꯇꯧꯖꯔꯅꯤ ꯍꯥꯏꯅ ꯚꯣꯂꯟꯇꯔꯤꯂꯤ ꯆꯣꯡꯊꯣꯛꯄꯤꯔꯛꯂꯕ ꯑꯩꯈꯣꯏꯒꯤ ꯃꯦꯝꯕꯔꯁꯤꯡꯅ ꯃꯄꯨꯡ ꯑꯣꯏꯅ ꯁꯦꯝꯒꯠꯆꯕꯅꯤ꯫ ꯏꯆꯥ ꯏꯆꯥꯁꯤꯡ, ꯅꯍꯥ ꯑꯣꯏꯔꯕꯁꯤꯡ, ꯍꯧꯒꯠꯂꯛꯂꯤꯕ ꯇꯤꯅꯦꯖꯔꯁꯤꯡ, ꯌꯨꯝꯗ ꯂꯩꯔꯤꯕ ꯅꯍꯥꯁꯤꯡꯗꯨ ꯌꯥꯎꯍꯟꯕꯤꯌꯨ ꯍꯥꯏꯅ ꯑꯩꯈꯣꯏ ꯍꯥꯏꯖꯈꯤꯕꯅꯤ꯫ ꯑꯗꯨꯕꯨ ꯃꯗꯨ ꯑꯩꯈꯣꯏꯅ ꯀꯟꯇ꯭ꯔꯣꯜ ꯇꯧꯕ ꯉꯝꯗꯕ, ꯑꯗꯨ ꯄ꯭ꯔꯣꯕ꯭ꯂꯦꯝ ꯈꯔꯁꯨ ꯑꯗꯨꯝ ꯂꯩꯔꯝꯕ ꯌꯥꯏ꯫ ꯑꯗꯨꯅ ꯅꯍꯥꯁꯤꯡꯗꯤ ꯏꯎ ꯎꯗ꯭ꯔꯦ꯫ ꯑꯗꯨꯕꯨ ꯑꯀꯣꯏꯕꯗ ꯑꯩꯈꯣꯏꯅ ꯃꯥꯏꯛꯀꯤ ꯊꯣꯡꯗ ꯑꯩꯈꯣꯏꯅ ꯄꯥꯎꯖꯦꯜ ꯄꯤꯖꯔꯤꯕ, ꯉꯥꯡꯖꯔꯤꯕꯁꯤꯡ ꯑꯁꯦ ꯇꯥꯕꯤꯔꯝꯒꯅꯤ꯫ ꯑꯩꯈꯣꯏꯅ ꯊꯝꯖꯅꯤꯡꯉꯤꯕ ꯄꯣꯏꯟꯠꯇꯤ ꯑꯅꯤꯈꯛꯇꯅꯤ꯫ ꯑꯩꯈꯣꯏꯅ ꯇꯝꯖꯒꯗꯕ ꯇꯥꯔꯒꯦꯠꯁꯨ ꯑꯅꯤꯈꯛꯇꯅꯤ꯫ ꯀꯅꯥ ꯀꯅꯥꯗ? ꯃꯌꯥꯏ ꯀꯥꯕ ꯄꯣꯠꯁꯛꯁꯤꯡ ꯑꯁꯤꯕꯨ ꯌꯣꯜꯂꯤꯕ ꯃꯤꯑꯣꯏꯁꯤꯡ ꯑꯃꯗꯤ ꯃꯗꯨꯕꯨ ꯁꯤꯖꯤꯟꯅꯔꯤꯕ ꯃꯤꯑꯣꯏꯁꯤꯡ, ꯑꯅꯤꯁꯤ ꯈꯛꯇꯗꯅꯦ ꯑꯩꯈꯣꯏꯅ ꯍꯧꯖꯤꯛ ꯇꯧꯖꯔꯤ ꯇꯥꯔꯒꯦꯠꯁꯤ꯫ ꯃꯌꯥꯏ ꯀꯥꯕ ꯄꯣꯠꯁꯛꯁꯤꯡ ꯑꯁꯤ ꯌꯣꯟꯕꯤꯔꯤꯕꯁꯤꯡ ꯑꯁꯤ ꯀꯔꯤ ꯃꯔꯝꯒꯤ ꯌꯣꯟꯕꯤꯔꯤꯕꯅꯣ? ꯃꯈꯣꯏꯅ ꯈꯨꯝꯕ ꯌꯥꯏ, ꯑꯩꯈꯣꯏꯅ ꯍꯪꯉꯨꯔꯗꯤ, "ꯑꯆꯥꯕ ꯃꯤ ꯂꯩꯕꯒꯤ, ꯃꯈꯣꯏꯅ ꯆꯥꯕꯒꯤ, ꯑꯆꯥꯕ ꯃꯤ ꯂꯩꯕꯒꯤ ꯑꯩꯈꯣꯏꯅ ꯌꯣꯜꯂꯤꯅꯦꯅ" ꯈꯨꯝꯃꯛꯄ ꯌꯥꯏ꯫ ꯑꯆꯥꯕꯁꯤꯡꯗ ꯑꯃꯨꯛ ꯑꯣꯟꯁꯤꯜꯂ ꯍꯪꯁꯦ ꯑꯩꯈꯣꯏꯅ, "ꯀꯔꯤꯒꯤ ꯅꯣꯏ ꯁꯤꯒꯨꯝꯕ ꯐꯠꯇꯕ ꯃꯌꯥꯏ ꯀꯥꯕ ꯄꯣꯠꯁꯤꯡꯁꯦ ꯆꯥꯔꯤꯕꯅꯣ?" ꯍꯥꯏꯅ ꯍꯪꯉꯒꯗꯤ, ꯑꯌꯣꯟꯕ ꯂꯩꯕꯒꯤ ꯑꯩꯈꯣꯏ ꯉꯝꯕ ꯃꯇꯥ ꯑꯃ ꯑꯣꯏꯅ ꯑꯩꯈꯣꯏꯗ ꯃꯗꯨ ꯁꯤꯖꯤꯟꯅꯔꯒ ꯍꯧꯖꯤꯛ ꯑꯩꯈꯣꯏ ꯔꯤꯁꯔꯆ ꯄꯔꯁꯟꯁꯤꯡꯅꯁꯨ ꯍꯥꯏꯕꯤꯈ꯭ꯔꯦ, ꯑꯩꯈꯣꯏ ꯗꯣꯛꯇꯔꯅꯁꯨ꯫ ꯑꯩꯈꯣꯏ ꯂꯣꯏꯅꯅ ꯑꯃꯨꯛ ꯑꯩꯅ ꯊꯝꯖꯅꯤꯡꯕ ꯑꯃꯅ, ꯑꯩꯈꯣꯏꯅ ꯇꯧꯖꯔꯤꯁꯦ, we are not challenging against anybody. ꯀꯅꯥꯝꯇꯒꯤ ꯃꯥꯌꯣꯛꯇ ꯑꯩꯈꯣꯏ ꯆꯦꯂꯦꯟꯖ ꯇꯧꯕ ꯅꯠꯇꯦ, ꯁꯤꯡꯅꯕ ꯅꯠꯇꯦ꯫ ꯅꯤꯁꯥ ꯊꯤꯡꯒꯅꯤ, ꯅꯣꯏ ꯌꯣꯟꯕ ꯌꯥꯔꯣꯏ, ꯆꯥꯕ ꯌꯥꯔꯣꯏꯅ ꯑꯩꯈꯣꯏꯁꯦ ꯊꯣꯛꯑꯒ ꯊꯦꯡꯅꯔꯁꯤ, ꯐꯨꯅꯔꯁꯤ, ꯍꯦꯛꯇ ꯃꯑꯣꯡ ꯑꯃꯗ ꯊꯦꯡꯅꯔꯁꯦꯅ ꯊꯣꯛꯆꯔꯛꯄ ꯅꯠꯇꯦꯕ꯫ ꯃꯁꯤ ꯑꯩꯈꯣꯏ ꯚꯥꯞ ꯇꯥꯃꯤꯟꯅꯁꯤ꯫ ꯌꯣꯟꯕꯤꯔꯤꯕꯁꯤꯡꯅꯁꯨ, ꯆꯥꯕꯤꯔꯤꯕꯁꯤꯡꯅꯁꯨ ꯃꯁꯤ ꯚꯥꯞ ꯇꯥꯕꯤꯌꯨ꯫ ꯌꯣꯟꯕꯤꯔꯤꯕ ꯏꯆꯤꯜ ꯏꯅꯥꯎꯁꯤꯡ, ꯃꯤꯑꯣꯏꯕ ꯐꯨꯔꯨꯞꯁꯤꯕꯨ ꯅꯨꯡꯁꯤꯕꯤꯌꯨ ꯍꯥꯏꯖꯕꯅꯤ꯫ ꯑꯗꯣꯝꯒꯤ ꯋꯥꯈꯜꯗ ꯃꯤꯑꯣꯏꯕ ꯐꯨꯔꯨꯞꯁꯦ ꯅꯨꯡꯁꯤꯗꯕꯒꯤ ꯋꯥꯈꯜꯂꯣꯟ ꯑꯃ ꯌꯥꯎꯔꯤ꯫ ꯃꯔꯝꯗꯤ ꯑꯩꯅ ꯌꯣꯜꯂꯤꯕ ꯄꯣꯠꯁꯤꯅ ꯑꯩꯅ ꯈꯜꯂꯦ, ꯑꯩꯗꯤ ꯌꯨꯝ ꯋꯥꯡꯅ ꯁꯥꯗꯕ ꯌꯥꯗꯦ, ꯑꯩꯒꯤ ꯏꯆꯥ ꯏꯁꯨ ꯃꯁꯤꯗꯒꯤ ꯂꯥꯛꯄ ꯁꯦꯟꯗꯣꯡꯅ ꯏꯆꯥ ꯏꯁꯨ ꯁꯦꯝꯗꯕ ꯌꯥꯗꯦ, ꯑꯩ ꯁ꯭ꯇꯦꯟꯗꯔꯗ ꯑꯣꯐ ꯂꯤꯕꯤꯡꯁꯦ ꯅꯣꯏꯒ ꯃꯥꯟꯅꯅ ꯅꯣꯏꯗꯒꯤ ꯍꯦꯟꯅ ꯆꯠꯇꯕ ꯌꯥꯗꯦ ꯍꯥꯏꯅ ꯈꯜꯂꯦ꯫ ꯑꯗꯨꯅ ꯀꯁꯇꯃꯔꯁꯤꯡꯁꯦ ꯑꯦꯕ꯭ꯔꯤꯗꯦ ꯃꯈꯣꯏꯅ "ꯂꯥꯛꯄꯤꯌꯨ, ꯂꯥꯛꯄꯤꯌꯨ", ꯑꯩꯅ ꯈ꯭ꯋꯥꯏꯗꯒꯤ ꯍꯦꯟꯅ ꯌꯣꯟꯕ ꯉꯝꯕꯗꯣ ꯑꯗꯨꯅꯤ ꯃꯥꯅ ꯇꯥꯜꯂꯤꯁꯦ꯫ ꯑꯗꯨ ꯑꯣꯏꯔꯗꯤ ꯃꯥꯅ ꯃꯤꯑꯣꯏꯕꯕꯨ ꯅꯨꯡꯁꯤꯔꯤꯁꯦ ꯀꯗꯥꯏꯗꯅꯣ? ꯃꯥꯅ ꯌꯣꯟꯈꯤꯕ ꯆꯤꯟꯖꯥꯛꯇꯨ ꯆꯥꯔꯒ ꯁꯤꯈꯤꯕ ꯃꯤꯒꯤ ꯁꯣꯔꯥꯠ ꯃꯥ ꯆꯠꯂꯝꯒꯅꯦꯕ꯫ ꯏꯃꯥ ꯏꯕꯦꯜꯁꯤꯡ, ꯃꯗꯨ ꯆꯠꯂꯝꯃꯣꯏꯗ꯭ꯔꯣ? ꯁꯣꯏꯗꯅ ꯆꯠꯂꯝꯒꯅꯦꯕ꯫ ꯑꯗꯨꯅ ꯃꯥꯅ ꯈꯜꯂꯝꯗꯣꯏꯁꯦ ꯀꯔꯤꯅꯣ? ꯑꯩꯅ ꯌꯣꯜꯂꯤꯕ ꯆꯤꯟꯖꯥꯛꯁꯦ ꯆꯥꯔꯒ ꯃꯥꯁꯦ ꯍꯛꯆꯥꯡꯁꯦ ꯁꯣꯛꯍꯜꯂꯒ, ꯃꯥꯒꯤ ꯏꯟꯇꯔꯅꯦꯜ ꯑꯣꯔꯒꯥꯟꯁꯤꯡꯁꯦ ꯃꯊꯪ ꯃꯊꯪ ꯁꯣꯛꯊꯔꯒ, ꯏꯃ꯭ꯌꯨꯟ ꯁꯤꯁꯇꯦꯝꯁꯦ ꯅꯦꯝꯊꯍꯜꯂꯒ, ꯂꯥꯏꯅꯥ ꯃꯈꯜ ꯃꯈꯜ ꯆꯪꯍꯜꯂꯛꯑꯒ ꯃꯥꯁꯦ ꯁꯤ꯫ ꯃꯥꯅ ꯍꯥꯠꯀꯦꯅ ꯍꯥꯠꯄꯗꯤ ꯅꯠꯇꯦ, ꯑꯗꯨ ꯅꯥꯀꯣꯏꯅꯅ ꯏꯟꯗꯥꯏꯔꯦꯛꯂꯤ ꯃꯥꯅ ꯍꯥꯠꯂꯦꯕ꯫ ꯑꯗꯨ ꯑꯣꯏꯔꯗꯤ ꯅꯤꯁꯥ ꯌꯣꯜꯂꯤꯕ ꯃꯤꯁꯤꯡꯁꯤꯕꯨ ꯃꯤ ꯍꯥꯠꯄꯒꯤ ꯀ꯭ꯔꯥꯏꯝꯁꯦ ꯀꯃꯤꯠ ꯇꯧꯕꯅꯦꯅ ꯃꯈꯣꯏꯁꯦ ꯆꯩꯔꯥꯛ ꯐꯪꯐꯝ ꯊꯣꯛꯇꯕ꯭ꯔꯣ? ꯃꯤꯕꯨ ꯅꯨꯡꯁꯤꯕꯤꯌꯨ ꯍꯥꯏꯖꯕꯅꯦ ꯑꯩꯈꯣꯏ ꯍꯥꯏꯁꯦ꯫ ꯑꯩꯈꯣꯏ ꯆꯦꯂꯦꯟꯖ ꯅꯠꯆꯗꯦ꯫ ꯇꯥꯕꯤꯔꯝꯒꯅꯤ, ꯂꯥꯟꯅ ꯂꯧꯕꯤꯒꯅꯨ꯫ ꯃꯈꯜ ꯈꯨꯗꯤꯡꯒꯤ ꯅꯤꯁꯥ ꯌꯣꯜꯂꯤꯕꯁꯤꯡꯁꯤꯅ ꯑꯩ ꯍꯥꯏꯁꯤꯁꯦ ꯌꯨ ꯈꯛꯇ ꯅꯠꯇꯦ, ꯌꯨ ꯌꯣꯟꯕ, ꯒꯨꯂꯤ ꯌꯣꯟꯕ, ꯑꯦꯅꯤ ꯀꯥꯏꯟ ꯑꯣꯐ ꯗ꯭ꯔꯒ ꯌꯣꯟꯕꯁꯤꯡꯗꯣ꯫ ꯂꯣꯏꯅꯅ ꯑꯃꯨꯛ ꯑꯆꯥꯕꯁꯤꯡꯁꯤꯗ ꯑꯃꯨꯛ ꯑꯩꯈꯣꯏ ꯂꯥꯛꯃꯤꯟꯅꯔꯁꯤ꯫ ꯑꯆꯥꯕꯁꯤꯡꯁꯦ ꯀꯔꯤꯒꯤ ꯆꯥꯔꯤꯅꯣ? ꯑꯩꯈꯣꯏꯅ ꯇꯝꯕꯤꯔꯨꯕ ꯌꯥꯔꯣꯏ ꯍꯧꯖꯤꯛ꯫ ꯃꯌꯥꯏ ꯀꯥꯕ ꯄꯣꯠꯁꯛꯁꯤꯡꯁꯦ ꯆꯥꯔꯒ ꯑꯩ ꯍꯛꯆꯥꯡ ꯁꯣꯛꯑꯦ ꯍꯥꯏꯕꯁꯤ ꯆꯥꯔꯤꯕ ꯃꯤꯁꯨ ꯂꯣꯏ ꯈꯪꯉꯦꯕ꯫ ꯑꯩꯈꯣꯏꯅ ꯇꯥꯛꯄꯤꯔꯨꯕꯒꯤ ꯀꯩꯁꯨ ꯀꯥꯟꯅꯗꯦꯕ ꯍꯧꯖꯤꯛ꯫ ꯃꯁꯥ ꯈꯪꯉꯦ꯫ ꯌꯨ ꯊꯛꯏꯕ ꯃꯤꯗꯣ ꯃꯥ ꯃꯁꯤ ꯆꯥꯔꯒ ꯍꯛꯆꯥꯡ ꯐꯔꯛꯀꯅꯤ, ꯑꯦꯛꯇꯤꯚ ꯑꯣꯏꯔꯛꯀꯅꯤ ꯊꯛꯏ ꯅꯠꯇꯦ꯫ ꯒꯨꯂꯤ ꯆꯥꯏ, ꯗ꯭ꯔꯒ ꯆꯥꯔꯤꯁꯤꯡꯁꯤꯁꯨ ꯃꯁꯤ ꯆꯥꯔꯒ ꯑꯩꯁꯦ ꯃꯌꯥꯝꯗꯒꯤ ꯍꯦꯟꯗꯣꯛ ꯊꯣꯏꯗꯣꯛꯄ ꯃꯤꯁꯛ ꯑꯃ ꯑꯣꯏꯔꯅꯦꯅ ꯆꯥꯕ ꯅꯠꯇꯦꯕ꯫ ꯃꯥ ꯑꯗꯨ ꯆꯥꯔꯒ ꯃꯁꯥ ꯁꯣꯛꯏ, ꯑꯩꯁꯦ ꯄꯨꯟꯁꯤ ꯇꯦꯟꯁꯤꯜꯂꯒꯅꯤ, ꯂꯥꯏꯐ ꯁ꯭ꯄꯥꯟꯁꯦ ꯇꯦꯟꯁꯤꯜꯍꯜꯂꯅꯤ ꯁꯤ ꯃꯥ ꯈꯪꯉꯦꯕ꯫ ꯈꯪꯅ ꯈꯪꯅ ꯆꯥꯔꯤꯕ ꯊꯛꯏꯕ ꯃꯣꯏꯗ ꯃꯗꯨ ꯐꯠꯇꯦ, ꯇꯧꯔꯨꯅꯨ ꯍꯥꯏꯅ ꯊꯤꯡꯕꯁꯦ ꯃꯊꯧ ꯇꯥꯗꯕ꯭ꯔꯥ ꯍꯥꯏꯅ ꯈꯜꯂꯦ ꯑꯩꯗꯤ꯫ ꯑꯗꯨꯕꯨ ꯆꯥꯔꯤꯕꯁꯤꯡ, ꯌꯣꯜꯂꯤꯕꯁꯤꯡ ꯑꯩꯈꯣꯏꯅ ꯈꯟꯕ ꯌꯥꯕ ꯑꯃꯅ, "Only we can change our life. No one can do it for me." ꯑꯩ ꯄꯨꯟꯁꯤꯗꯤ ꯑꯩ ꯈꯛꯇꯅ ꯁꯦꯝꯖꯕ ꯉꯝꯃꯦꯕ, ꯀꯅꯥꯝꯇꯅ ꯆꯨꯝꯊꯣꯛꯄ ꯌꯥꯔꯣꯏꯕ꯫ ꯅꯪ ꯗ꯭ꯔꯒ ꯆꯥꯒꯅꯨ, ꯑꯗꯨ ꯐꯠꯇꯕꯅꯦꯅ ꯄꯥꯎꯇꯥꯛ ꯃꯌꯥꯝ ꯄꯤꯔꯁꯨ ꯁꯨꯛꯌꯥ ꯌꯥꯔꯣꯏ꯫ ꯍꯧꯖꯤꯛ ꯑꯩꯈꯣꯏꯅ ꯇꯧꯔꯤꯁꯦ, ꯀꯦꯝꯄꯦꯟꯁꯦ, ꯉꯁꯥꯏꯅ ꯑꯩꯈꯣꯏ ꯂꯤꯂꯥ ꯄꯂꯥ ꯑꯦꯟꯇꯔꯇꯦꯟꯃꯦꯟ ꯄ꯭ꯔꯣꯒ꯭ꯔꯥꯝ ꯑꯃ ꯇꯧꯕꯅꯦ, ꯑꯗꯨ ꯂꯣꯏ ꯐꯨꯜꯂꯅꯤꯁꯦ꯫ ꯑꯗꯣ ꯑꯩꯈꯣꯏꯅ ꯇꯧꯔꯤꯁꯤ ꯃꯌꯥꯏ ꯀꯥꯕ ꯆꯤꯟꯖꯥꯛꯁꯤꯡꯁꯤꯒꯤ ꯃꯥꯌꯣꯛꯇ ꯇꯧꯕ ꯄ꯭ꯔꯣꯒ꯭ꯔꯥꯝꯅꯦꯗꯅ ꯈꯔ ꯑꯃꯗꯤ ꯑꯁ꯭ꯋꯥꯏꯗ ꯂꯨꯝꯃꯒ ꯉꯥꯡꯅꯔꯝꯗꯣꯏꯅꯤ, ꯅꯣꯛꯅꯔꯝꯗꯣꯏꯅꯦꯕ꯫ ꯃꯣꯏꯅ ꯇꯧꯖ ꯆꯥꯔꯤꯁꯦ ꯑꯩꯈꯣꯏꯅ ꯆꯍꯤ ꯀꯌꯥꯗꯒꯤ ꯇꯧꯔꯛꯑꯕ, ꯃꯤ ꯀꯌꯥꯅ ꯇꯧꯔꯕ, ꯊꯤꯡꯕ ꯉꯝꯗꯅ ꯂꯥꯛꯑꯕꯁꯦ ꯍꯧꯖꯤꯛ ꯈꯛꯇ ꯃꯣꯏ ꯇꯧꯔꯤꯁꯦ ꯀꯩꯗꯧꯅꯣ? ꯑꯩꯈꯣꯏ ꯂꯣꯟ ꯆꯥꯅꯤ, ꯂꯣꯟ ꯊꯛꯀꯅꯤ, ꯂꯣꯟ ꯌꯣꯟꯅꯤ ꯈꯜꯂꯝꯒꯅꯦꯕ꯫ ꯑꯩꯈꯣꯏꯅ ꯍꯥꯏꯖꯔꯤꯗꯤ ꯑꯗꯨ ꯅꯠꯇꯦ, ꯑꯩꯈꯣꯏ ꯆꯦꯂꯦꯟꯖ ꯅꯠꯇꯦ, ꯇꯧꯕꯤꯅꯨ꯫ ꯃꯤꯑꯣꯏꯕ ꯈꯨꯟꯅꯥꯏꯕꯨ, ꯃꯤꯑꯣꯏꯕ ꯖꯥꯇꯤꯕꯨ ꯅꯨꯡꯁꯤꯕꯤꯌꯨ, ꯀꯟꯕꯤꯌꯨ, ꯌꯣꯟꯕꯤꯒꯅꯨ, ꯆꯥꯕꯤꯒꯅꯨ꯫ ꯆꯥꯔꯤꯕꯁꯤꯡ ꯅꯁꯥꯕꯨ ꯑꯅꯥꯕ ꯄꯣꯛꯍꯜꯂꯒ, ꯂꯥꯏꯅꯥ ꯄꯛꯍꯜꯂꯒ, ꯈꯪꯅ ꯈꯪꯅ ꯁꯤꯖꯔꯤꯕ ꯅꯍꯥꯛꯁꯦ ꯁꯨꯏꯁꯥꯏꯠ ꯑꯦꯇꯦꯝ ꯇꯧꯕꯅꯦꯕ꯫ ꯃꯥꯁꯨ ꯁꯨꯏꯁꯥꯏꯠ ꯑꯦꯇꯦꯝ ꯇꯧꯕꯒꯤ ꯆꯩꯔꯥꯛ ꯐꯪꯉꯣꯏꯗꯣꯏ ꯃꯔꯝ ꯂꯩꯕ꯭ꯔꯣ? ꯑꯆꯥꯕ ꯃꯤꯁꯨ ꯑꯃꯨꯛ ꯈꯟꯅꯔ ꯌꯦꯡꯉꯁꯦꯕ꯫ ꯃꯁꯤ ꯑꯥꯏꯟꯗꯗꯤ ꯆꯞ ꯆꯥꯅ ꯂꯩꯔꯝꯗꯕ ꯌꯥꯏ, ꯃꯁꯤ SP ꯁꯥꯔ ꯍꯣꯏꯅ ꯈꯪꯕꯤꯔꯝꯃꯅꯤ꯫ ꯑꯆꯥꯕ ꯃꯤꯁꯦ ꯅꯥꯀꯣꯏꯅꯅ ꯑꯃꯨꯛ ꯌꯦꯡꯁꯦ, ꯃꯁꯤ ꯁꯨꯏꯁꯥꯏꯠ ꯇꯧꯖꯕꯅꯤ ꯃꯁꯥꯅ꯫ ꯐꯠꯇꯦ, ꯁꯤ ꯆꯥꯔꯒ ꯁꯤ, ꯃꯃꯥꯡꯗ ꯎꯈ꯭ꯔꯕꯅꯦ, ꯃꯃꯤꯠꯃꯛꯅ ꯎꯈ꯭ꯔꯕꯅꯦ, ꯃꯥꯏ ꯀꯩꯔꯣꯏ ꯂꯩꯀꯥꯏꯗ ꯃꯥꯒꯤ ꯏꯃꯨꯡꯗ ꯂꯣꯏ ꯊꯣꯛꯈ꯭ꯔꯕꯅꯦꯕ꯫ ꯑꯗꯨ ꯈꯪꯅ ꯈꯪꯅ ꯆꯥꯔꯤꯕ ꯃꯍꯥꯛꯁꯦ ꯁꯤꯖꯔꯒꯦꯅ, ꯑꯩ ꯁꯨꯏꯁꯥꯏꯠ ꯇꯧꯖꯔꯒꯦꯅ ꯂꯦꯞꯆꯕꯒ ꯆꯞ ꯃꯥꯟꯅꯗ꯭ꯔꯣ ꯃꯌꯥꯝ? ꯈꯨꯗꯛꯇ ꯊꯧꯔꯤ ꯌꯥꯜꯂꯒ ꯁꯤꯕ, ꯍꯨ ꯆꯥꯔꯒ ꯁꯤꯕ, ꯑꯗꯨ ꯈꯛꯇ ꯅꯠꯇꯦ ꯁꯨꯏꯁꯥꯏꯠꯁꯦ꯫ ꯃꯁꯤ ꯌꯥꯝ ꯇꯞꯅ ꯃꯁꯥꯕꯨ ꯁꯨꯏꯁꯥꯏꯠ ꯇꯧꯖꯕꯅꯦꯅ ꯂꯧ ꯇꯥꯏ꯫ ꯑꯗꯣ ꯃꯌꯥꯝ ꯄꯨꯝꯅꯃꯛ ꯚꯥꯞ ꯇꯥꯃꯤꯟꯅꯁꯤ꯫ ꯃꯁꯦ ꯌꯣꯟꯕꯤꯔꯤꯕꯁꯤꯡ, ꯆꯥꯕꯤꯔꯤꯕꯁꯤꯡ ꯂꯥꯟꯅ ꯈꯟꯕꯤꯒꯅꯨ꯫ ꯑꯩꯈꯣꯏ ꯄꯨꯝꯅꯃꯛꯁꯨ ꯈꯣꯡꯖꯪꯁꯦ ꯂꯦꯞꯇꯅ ꯆꯨꯝꯅ ꯆꯪꯁꯤꯟꯃꯤꯟꯅꯁꯤ꯫ ꯀꯅꯥ ꯑꯃꯠꯇꯒꯤ ꯃꯥꯌꯣꯛꯇ ꯑꯩꯈꯣꯏ ꯆꯦꯂꯦꯟꯖ ꯇꯧꯔꯣꯏꯁꯤ꯫ ꯃꯤꯒꯤ ꯃꯕꯨꯛ ꯅꯥꯕ, ꯃꯤꯅ ꯋꯥꯔꯧꯒꯗꯕ ꯊꯕꯛꯇꯤ ꯑꯩꯈꯣꯏ ꯇꯧꯔꯣꯏꯁꯤ꯫ ꯅꯤꯁꯥ ꯆꯥꯕ ꯃꯤꯁꯤꯡ ꯐꯥꯔꯒ ꯐꯨꯕ ꯆꯩꯕ ꯈꯣꯡꯒꯣꯏꯅꯕ ꯑꯗꯨꯒꯤ ꯋꯥꯈꯜꯗꯨꯗꯤ ꯊꯥꯗꯣꯛꯄꯤꯌꯨ꯫ ꯑꯩꯈꯣꯏꯅ ꯍꯥꯏꯖꯔꯤꯁꯦ, ꯌꯣꯟꯕꯤꯔꯤꯕ ꯆꯥꯕꯤꯔꯤꯕ ꯄꯨꯝꯅꯃꯛꯀꯤ ꯃꯐꯝꯗ ꯍꯝꯕꯜ ꯔꯤꯀ꯭ꯋꯦꯁꯅꯤ, ꯌꯥꯝ ꯅꯣꯂꯨꯛꯅ ꯍꯥꯏꯖꯕꯅꯤ꯫ ꯌꯣꯟꯕꯤꯒꯅꯨ, ꯆꯥꯕꯤꯒꯅꯨ꯫ ꯑꯩꯈꯣꯏꯅ ꯌꯥꯝ ꯌꯣꯟꯕꯤꯒꯅꯨ, ꯆꯥꯕꯤꯒꯅꯨꯅ ꯍꯥꯏꯖꯔꯤꯁꯦ, ꯃꯁꯤꯗꯒꯤ ꯍꯦꯟꯅ ꯑꯩꯈꯣꯏ ꯍꯥꯏꯅꯤꯡꯉꯥꯏ ꯂꯩꯖꯗꯦ꯫ ꯑꯣꯄꯟꯂꯤ ꯑꯩꯈꯣꯏ ꯃꯁꯤꯗꯒꯤ ꯍꯦꯟꯅ ꯍꯥꯏꯅꯤꯡꯉꯥꯏ ꯂꯩꯖꯗꯦ꯫ ꯑꯗꯨꯕꯨ ꯏꯁꯥ ꯏꯁꯥꯅ ꯚꯥꯞ ꯇꯥꯃꯤꯟꯅꯁꯤ꯫ ꯑꯀꯣꯟꯕꯗ ꯑꯩꯅ ꯍꯥꯏꯖꯅꯤꯡꯕꯁꯦ, ꯑꯩ ꯏꯁꯥ ꯏꯁꯥꯒꯤ ꯄꯨꯟꯁꯤꯗꯤ, ꯂꯝꯆꯠ ꯁꯥꯖꯠꯇꯤ ꯏꯁꯥꯅ ꯁꯦꯝꯗꯣꯛꯆꯒꯗꯕꯅꯤ, ꯀꯅꯥ ꯑꯃꯠꯇꯅ ꯁꯦꯝꯕ ꯌꯥꯔꯣꯏ ꯍꯥꯏꯕꯁꯦ ꯚꯥꯞ ꯇꯥꯃꯤꯟꯅꯁꯤ꯫ ꯃꯌꯥꯝ ꯄꯨꯝꯅꯃꯛ ꯈꯣꯡꯖꯪꯁꯦ ꯃꯥꯏ ꯄꯥꯛꯅꯕ ꯆꯪꯁꯤꯟꯃꯤꯟꯅꯁꯤ ꯍꯥꯏꯕꯒ ꯂꯣꯏꯅꯅ ꯃꯌꯥꯝ ꯄꯨꯝꯅꯃꯛꯄꯨ ꯊꯥꯒꯠꯆꯔꯤ꯫ ꯊꯥꯒꯠꯆꯔꯤ꯫ ꯑꯣꯖꯥ ꯄ꯭ꯔꯐꯨꯜꯂ ꯈꯣꯝꯗ꯭ꯔꯥꯝ, Vice President, Joint Committee on People's Welfare, ꯌꯥꯏꯔꯤꯄꯣꯛꯄꯨ꯫ ꯃꯊꯪꯗ ꯌꯥꯝꯅ ꯇꯦꯟꯇꯛꯅ ꯉꯁꯤꯒꯤ ꯄ꯭ꯔꯦꯁꯤꯗꯤꯌꯝ ꯃꯦꯝꯕꯔ ꯑꯣꯏꯅ ꯅꯨꯄꯤ ꯂꯛꯇꯒꯤ ꯑꯩꯈꯣꯏꯒꯤ ꯏꯅꯦ ꯏꯕꯦꯇꯣꯝꯕꯤ, ꯑꯩꯈꯣꯏ ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯂꯨꯞ, ꯌꯥꯏꯔꯤꯄꯣꯛ ꯏꯝꯐꯥꯜ ꯏꯁꯀꯤ ꯏꯅꯦ ꯏꯕꯦꯇꯣꯝꯕꯤꯅ ꯉꯁꯤꯒꯤ ꯃꯤꯐꯝ ꯑꯁꯤꯒ ꯃꯔꯤ ꯂꯩꯅꯅ ꯇꯦꯟꯇꯛꯅ ꯋꯥꯍꯩ 5-10ꯇꯪ ꯊꯝꯕꯤꯅꯕ ꯅꯤꯡꯁꯤꯡꯖꯔꯤ꯫ ꯂꯣꯏꯅꯅ ꯃꯁꯤꯒꯤ ꯃꯈꯥ ꯇꯥꯔꯛꯄꯗ ꯃꯤꯑꯣꯏ ꯑꯅꯤꯈꯛꯇꯪ, ꯋꯥ ꯉꯥꯡꯂꯣꯏ ꯑꯅꯤꯈꯛꯇꯪ ꯌꯥꯝꯅ ꯇꯦꯟꯇꯛ ꯇꯦꯟꯇꯛꯅ ꯊꯝꯖꯔꯒ ꯑꯩꯈꯣꯏꯒꯤ ꯉꯁꯤꯒꯤ ꯈꯟꯅ ꯅꯩꯅꯕꯒꯤ ꯃꯤꯐꯝ ꯑꯁꯤ ꯂꯣꯏꯁꯤꯟꯅꯕ ꯁꯦꯝ ꯁꯥꯖꯔꯤ꯫ ꯉꯁꯤ ꯃꯐꯝ ꯑꯁꯤꯗ ꯁꯦꯗꯣꯟꯅ ꯅꯤꯁꯥꯒꯤꯗꯃꯛꯇ ꯁꯤꯟꯕꯤꯔꯤꯕ ꯑꯁꯤꯒꯨꯝꯕ ꯃꯤꯐꯝ ꯑꯁꯤꯒꯤ ꯃꯌꯥꯏꯒꯤ ꯇꯥꯡꯕꯟꯗ ꯂꯦꯡꯁꯤꯟꯕꯤꯔꯤꯕ ꯑꯃꯗꯤ ꯃꯥꯡꯗ ꯐꯝꯕꯤꯔꯤꯕ ꯄꯨꯝꯅꯃꯛꯄꯨ ꯁꯝꯂꯞꯅ ꯇꯦꯟꯇꯛꯅ ꯑꯩꯍꯥꯛꯅ ꯅꯣꯜꯂꯨꯛꯄꯒ ꯂꯣꯏꯅꯅ ꯏꯀꯥꯏ ꯈꯨꯝꯅꯕ ꯎꯠꯆꯔꯤ꯫ ꯌꯥꯝꯅ ꯄꯨꯛꯅꯤꯡ ꯅꯨꯡꯁꯤ ꯉꯁꯤ ꯑꯁꯤꯒꯨꯝꯕ ꯑꯩꯈꯣꯏꯒꯤ ꯏꯁꯨꯒꯨꯝꯕ ꯏꯆꯥꯒꯨꯝꯕ ꯀ꯭ꯂꯕꯀꯤ ꯑꯉꯥꯡꯁꯤꯡ ꯑꯁꯤꯅ ꯅꯤꯁꯥꯒꯤ ꯑꯁꯤꯒꯨꯝꯕ ꯃꯤꯇꯤꯡ ꯅꯠꯇ꯭ꯔꯒ ꯃꯤꯐꯝ ꯁꯤꯜꯂꯛꯄꯁꯦ ꯑꯩꯈꯣꯏꯒꯤ ꯌꯥꯏꯔꯤꯄꯣꯛꯁꯦ ꯌꯥꯝꯅ ꯁꯥꯡꯉꯕ ꯆꯍꯤ 80, 1984ꯗꯒꯤ ꯅꯤꯁꯥꯕꯜ ꯍꯧꯗꯣꯛꯇꯨꯅ ꯑꯩꯈꯣꯏ ꯁꯤꯗ ꯐꯝꯕꯗ ꯃꯤ ꯃꯔꯤ ꯃꯉꯥꯗꯤ ꯑꯗꯨꯝ ꯌꯥꯎꯔꯤ ꯑꯩꯈꯣꯏꯒ ꯅꯤꯁꯥꯕꯜ ꯇꯧꯃꯤꯟꯅꯔꯛꯄ꯫ ꯂꯤꯁꯥꯡꯁꯤꯠꯅ ꯅꯤꯁꯥ ꯊꯤꯡꯅꯅꯕ ꯍꯣꯠꯅꯔꯛꯄꯗ ꯂꯥꯏꯔꯤꯛ ꯂꯥꯏꯁꯨ ꯍꯩꯖꯗ꯭ꯔꯕꯤ, ꯒ꯭ꯌꯥꯟ ꯇꯥꯗ꯭ꯔꯕꯤ ꯏꯃꯥꯁꯤꯡ, ꯑꯥꯏꯟ ꯀꯩꯅꯣ, ꯂꯣ ꯀꯩꯅꯣ ꯈꯪꯗꯕ ꯏꯃꯥꯁꯤꯡꯅ ꯅꯤꯁꯥ ꯆꯥꯗꯅ ꯑꯩꯈꯣꯏꯒꯤ ꯃꯩꯇꯩ ꯈꯨꯟꯅꯥꯏꯒꯤ ꯑꯗꯒꯤ ꯂꯝꯗꯝ ꯑꯁꯤꯒꯤ ꯃꯤꯁꯦ ꯃꯔꯨ ꯐꯪꯅ ꯃꯥꯡꯈꯤꯕ ꯇꯥꯔꯦ ꯍꯥꯏꯗꯅ ꯏꯃꯥꯁꯤꯡꯗꯨꯅ ꯅꯤꯁꯥꯕꯜ ꯍꯧꯗꯣꯛꯇꯨꯅ ꯐꯅ ꯐꯖꯅ ꯊꯤꯡꯉꯝꯃꯤ꯫ ꯑꯗꯨꯕꯨ ꯁꯣꯛ 1984ꯗꯒꯤꯅ 86, 87, 88, 89 ꯐꯥꯎ ꯌꯥꯝꯅ ꯀꯟꯅ ꯈꯣꯡꯖꯪꯁꯦ ꯆꯪꯊꯔꯕ ꯃꯇꯨꯡꯗ ꯌꯥꯏꯔꯤꯄꯣꯛ ꯃꯥꯏꯀꯩꯁꯦ ꯆꯞ ꯂꯥꯎꯅ ꯂꯦꯞꯊꯣꯛꯈ꯭ꯔꯦ꯫ ꯌꯥꯏꯔꯤꯄꯣꯛ ꯃꯥꯏꯀꯩ ꯆꯞ ꯃꯥꯟꯅꯅ ꯏꯁ ꯋꯦꯁ ꯆꯞ ꯃꯥꯟꯅꯅ ꯑꯩꯈꯣꯏ ꯂꯤꯡꯖꯦꯜ ꯃꯥꯟꯅꯅ ꯍꯣꯠꯅꯩ꯫ ꯈꯣꯏꯔꯣꯝ ꯍꯥꯏꯕ ꯂꯩꯇꯦ, ꯀꯦꯀ꯭ꯔꯨ ꯍꯥꯏꯕ ꯂꯩꯇꯦ, ꯑꯪꯊꯥ ꯍꯥꯏꯕ ꯂꯩꯇꯦ꯫ ꯑꯗꯨ ꯅꯝꯊꯈ꯭ꯔꯕ ꯃꯇꯨꯡꯗ ꯑꯩꯈꯣꯏ ꯁꯤ ꯉꯁꯤꯃꯛ ꯃꯤꯇꯤꯡ ꯇꯧꯔꯤꯕ ꯃꯐꯝ ꯑꯁꯤꯒꯤ ꯑꯩꯈꯣꯏ ꯀ꯭ꯂꯕ ꯑꯁꯤꯗ ꯑꯩꯈꯣꯏ ꯑꯃꯔꯗꯥ ꯍꯥꯏꯅ ꯃꯃꯤꯡ ꯊꯣꯟꯗꯅ ꯑꯩꯈꯣꯏ ꯑꯀꯜꯕ ꯈꯣꯡꯖꯪ ꯑꯃꯨꯛ ꯆꯪꯉꯝꯃꯤ꯫ ꯑꯗꯨꯗꯁꯨ ꯑꯩꯈꯣꯏꯁꯦ ꯊꯋꯥꯏ ꯃꯥꯡꯉꯝꯒꯗꯧꯔꯦ꯫ ꯑꯟꯗ꯭ꯔꯣꯒꯤ ꯊꯥꯡꯁꯥꯡꯅ ꯍꯥꯏꯗꯗꯅ ꯑꯩꯈꯣꯏꯒꯤ ꯐꯝꯃꯤꯕ ꯊꯝꯕꯥꯜꯇꯣꯜ ꯑꯃꯗꯤ ꯃꯦꯃꯦ ꯎꯇꯔꯥꯅꯤ ꯑꯩꯈꯣꯏꯁꯦ ꯄꯣꯏꯔꯧ ꯄꯥꯠꯇ ꯁꯤꯔꯝꯗꯣꯔꯦ ꯊꯥꯡꯅ ꯌꯥꯟꯗꯅ꯫ ꯑꯗꯨꯝꯍꯥꯏꯅ ꯑꯩꯈꯣꯏꯁꯦ ꯑꯩꯈꯣꯏ ꯑꯥꯏꯟ ꯀꯔꯤꯅꯣ, ꯑꯗꯨꯒ ꯂꯣ ꯀꯔꯤꯅꯣ, ꯑꯗꯨꯒ ꯃꯁꯤꯒꯤ ꯄꯣꯠ ꯃꯌꯥꯝꯁꯦ ꯑꯩꯈꯣꯏ ꯁꯨꯈꯪ ꯈꯪꯗꯕꯤꯗ, ꯂꯥꯏꯔꯤꯛ ꯂꯥꯏꯁꯨ ꯍꯩꯇꯕꯤ ꯑꯩꯈꯣꯏꯅ ꯑꯩꯈꯣꯏ ꯁꯃꯥꯖꯁꯦ ꯃꯔꯨ ꯐꯪꯅ ꯃꯥꯡꯈꯤꯕ ꯇꯥꯔꯦ, ꯅꯤꯁꯥꯅ ꯏꯔꯨꯞꯇꯅ ꯑꯩꯈꯣꯏ ꯄꯨꯝꯅꯃꯛꯁꯦ ꯃꯥꯡꯍꯧꯕ ꯇꯥꯔꯦ ꯍꯥꯏꯗꯅ ꯍꯧꯖꯕ ꯀꯥꯡꯕꯨꯗꯣ ꯉꯁꯤꯗꯤ ꯇꯨꯡ ꯏꯟꯕꯤꯅꯕ ꯂꯩꯔꯛꯇꯕꯗꯒꯤ ꯇꯞꯂꯤ ꯇꯞꯂꯤ ꯁꯣꯠꯊꯈꯤꯗꯨꯅ ꯉꯁꯤꯗꯤ ꯌꯥꯏꯔꯤꯄꯣꯛꯇꯤ ꯅꯤꯁꯥꯒꯤ ꯃꯀꯣꯜ ꯑꯣꯏꯔꯦ꯫ ꯑꯗꯨꯅ ꯉꯁꯤ ꯁꯦꯡꯅ ꯍꯥꯏꯔꯕꯗ ꯃꯩꯇꯩ ꯄꯥꯉꯜꯒꯤ ꯋꯥ ꯁꯨꯛꯂꯩ ꯂꯩꯇꯦ꯫ ꯅꯤꯁꯥ ꯆꯥꯐꯝ, ꯌꯨ ꯌꯣꯟꯐꯝ ꯑꯁꯨꯛꯀꯤ ꯃꯇꯤꯛ ꯃꯁꯤꯡ ꯌꯥꯝꯈꯠꯂꯦ꯫ ꯑꯗꯨꯒ ꯑꯩꯈꯣꯏꯒꯤ ꯌꯥꯝꯅ ꯃꯤꯌꯥꯝꯅ ꯌꯥꯕ ꯑꯣꯄꯟꯂꯤ ꯍꯣꯇꯦꯜ ꯑꯃꯒꯨꯝꯅ ꯉꯁꯤ ꯌꯨꯁꯦ ꯑꯣꯄꯟꯂꯤ ꯌꯣꯜꯂꯦ꯫ ꯑꯗꯨꯒ ꯅꯣꯏ ꯒꯨꯂꯤ ꯅꯨꯡꯂꯤ SP ꯑꯗꯨ ꯑꯗꯨ WY ꯍꯥꯏ ꯑꯗꯨ ꯑꯗꯨꯗꯤ ꯂꯣꯟꯅ ꯌꯣꯜꯂꯝꯒꯅꯤ꯫ ꯑꯗꯨꯒ ꯁꯦꯡꯅ ꯁꯟ ꯑꯁꯦꯝꯕ ꯌꯣꯟꯕꯁꯦ ꯕꯥꯃꯣꯟꯒꯨꯝꯕ ꯃꯩꯇꯩꯒꯨꯝꯕꯅ ꯍꯦꯟꯅ ꯑꯩꯈꯣꯏ ꯑꯁꯤꯗ ꯒꯣꯂꯥꯏꯗ ꯂꯦꯟꯕꯅꯤꯅ ꯃꯣꯏꯅ ꯍꯦꯟꯅ ꯌꯣꯜꯂꯦꯕ꯫ ꯑꯩꯈꯣꯏ ꯃꯨꯁꯂꯤꯝꯗꯤ ꯆꯥꯗꯦꯕ꯫ ꯑꯗꯨꯒ ꯑꯩꯈꯣꯏꯒꯤ ꯃꯤꯁꯤꯡꯁꯤꯅ, ꯑꯩꯗꯤ ꯃꯐꯝꯗꯨꯗ ꯂꯩꯕꯅꯤꯅ ꯑꯗꯨꯝ ꯎꯏ, ꯂꯩꯔꯨꯕꯁꯦ ꯕꯥꯃꯣꯟ ꯅꯤꯄꯥ ꯑꯗꯒꯤ ꯃꯩꯇꯩ ꯅꯤꯄꯥ, ꯃꯩꯇꯩꯒꯤ ꯚꯦꯟꯗꯔꯅ ꯍꯦꯟꯅ ꯁꯟꯁꯦ ꯍꯔꯦ ꯀ꯭ꯔꯤꯁꯅ ꯁꯟ ꯃꯍꯥꯎꯔꯦꯗꯅ ꯑꯗꯨꯝ ꯆꯥꯔꯦ꯫ ꯑꯗꯨꯒ ꯍꯌꯦꯡ ꯑꯩꯈꯣꯏꯒꯤ ꯒꯣꯕꯔꯙꯟ ꯄꯨꯖꯥꯗꯗꯤ ꯁꯟꯒꯤ ꯃꯉꯛꯁꯝꯗ ꯑꯩꯈꯣꯏꯅ ꯁꯅꯥꯔꯩ ꯄꯔꯦꯡꯒ ꯂꯐꯣꯏ ꯆꯪ ꯊꯣꯛꯄꯒ ꯂꯩꯗꯅ, ꯒꯣꯕꯔꯙꯟ ꯄꯨꯖꯥ ꯇꯧꯗꯣꯔꯤꯕ ꯁꯟꯁꯦ ꯂꯦꯜꯂ ꯂꯦꯜꯂꯒ ꯍꯧꯖꯤꯛ ꯚꯦꯟꯗꯔꯗꯅꯦ ꯄꯩꯗꯅ ꯆꯥꯔꯤꯁꯦ꯫ ꯑꯗꯨꯅ ꯑꯩꯈꯣꯏꯅ ꯍꯥꯏꯖꯅꯤꯡꯉꯤꯗꯤ ꯉꯁꯤꯒꯤ ꯑꯩꯈꯣꯏꯒꯤ ꯃꯤꯐꯝꯁꯦ ꯈꯟꯅ ꯅꯩꯅꯕ ꯑꯍꯥꯟꯕꯅꯤ꯫ ꯑꯩꯈꯣꯏ ꯁꯤꯅ ꯑꯍꯨꯝꯂꯛ ꯁꯨꯕꯅꯤ꯫ ꯑꯩꯈꯣꯏꯒꯤ ꯂꯝꯅꯥꯏꯅ ꯐꯥꯔꯁꯇ ꯍꯧꯗꯣꯛꯄꯤꯔꯦ, ꯁꯦꯀꯦꯟꯗ ꯇꯥꯏꯄꯣ ꯀ꯭ꯂꯕꯅ ꯃꯤꯐꯝꯁꯤ ꯐꯝꯃꯦ꯫ ꯁꯤꯒ ꯆꯞ ꯃꯥꯟꯅꯕ ꯉꯁꯤ ꯃꯤꯐꯝꯁꯦ ꯁꯤꯅ ꯑꯍꯨꯝꯂꯛ ꯁꯨꯕꯅꯤ꯫ ꯀꯔꯤꯒꯤꯅꯣ ꯍꯥꯏꯕꯗ ꯌꯥꯝꯅ ꯁꯥꯡꯅ, ꯃꯇꯝ ꯁꯥꯡꯅ ꯍꯨꯟꯇꯣꯛꯂꯨꯔꯕ ꯌꯥꯏꯔꯤꯄꯣꯛꯅꯤ꯫ ꯃꯩꯔꯥ ꯄꯥꯏꯕꯤꯁꯤꯡꯅ, ꯀ꯭ꯂꯕꯁꯤꯡꯅ, "ꯅꯣꯏꯈꯣꯏ ꯅꯅꯤꯡ ꯇꯧꯖꯔꯣ, ꯌꯨ ꯊꯛꯀꯦ ꯊꯛꯑꯣ, ꯒꯟꯖꯥ ꯊꯛꯀꯦ ꯊꯛꯑꯣ, ꯅꯣꯏꯅ ꯊꯣꯛꯄ ꯇꯧꯔꯦ, ꯁꯤꯒꯦꯔꯥ ꯆꯪꯒꯦꯔꯥꯅ" ꯌꯥꯝꯅ ꯁꯥꯡꯅ ꯍꯨꯟꯇꯣꯔꯝꯃꯦ꯫ ꯑꯗꯨꯕꯨ ꯄꯨꯟꯁꯤ ꯈꯤꯇꯪ ꯂꯩꯕꯅ ꯑꯁꯤꯒꯨꯝꯕ ꯏꯆꯥ ꯏꯁꯨꯁꯤꯡꯒꯤ ꯑꯩꯈꯣꯏꯒꯤ ꯄ꯭ꯔꯣꯇꯦꯛꯁꯟ ꯑꯣꯏꯅꯕ, ꯉꯥꯛꯅꯅꯕ ꯑꯁꯤꯒꯨꯝꯕ ꯋꯥꯈꯜꯂꯣꯟ ꯇꯥꯔꯛꯄꯁꯤꯒꯤ ꯃꯤꯇꯤꯡꯁꯦ ꯂꯝꯅꯥꯏ ꯀ꯭ꯂꯕꯅ ꯏꯍꯥꯟ ꯍꯥꯟꯅ ꯀꯧꯔꯦ, ꯁꯦꯀꯦꯟꯗ ꯇꯥꯏꯄꯣ ꯀ꯭ꯂꯕꯅ ꯇꯣꯞꯇ ꯀꯧꯔꯦ, ꯑꯗꯨꯒ ꯃꯊꯪꯗ ꯑꯩꯈꯣꯏꯒꯤ ꯁꯦꯗꯣꯅ ꯀꯧꯋꯦ꯫ ꯉꯁꯤ ꯁꯦꯗꯣꯒꯤ ꯑꯁꯤꯒꯨꯝꯕ ꯃꯤꯇꯤꯡꯁꯤꯗ ꯑꯩꯈꯣꯏꯒꯤ ꯂꯝꯗꯝꯁꯤꯕꯨ, ꯃꯥꯏꯀꯩꯁꯤꯕꯨ ꯉꯥꯛꯅꯅꯕ ꯄꯨꯕꯤꯔꯤꯕ ꯑꯩꯈꯣꯏꯒꯤ ꯄꯨꯂꯤꯁꯀꯤ ꯗꯤꯄꯥꯔꯠꯃꯦꯟꯒꯤ ꯏꯆꯥ ꯏꯕꯨꯡꯉꯣ ꯑꯃꯗꯤ ꯑꯁꯥꯝ ꯔꯥꯏꯐꯜꯒꯤ ꯏꯆꯥ ꯏꯕꯨꯡꯉꯣ ꯑꯅꯤꯃꯛꯄꯨ ꯃꯌꯥꯝꯗꯒꯤ ꯍꯦꯟꯅ ꯑꯩꯅ ꯈ꯭ꯋꯥꯏꯗꯒꯤ ꯍꯦꯟꯅ ꯑꯄꯤꯜ ꯑꯃ ꯇꯧꯅꯤꯡꯕꯗꯤ, ꯃꯁꯤ ꯑꯩꯈꯣꯏ ꯂꯋꯥꯏ ꯂꯝꯅꯤ, ꯌꯥꯝꯅ ꯂꯥꯏꯔꯕ ꯈꯨꯡꯒꯪꯅꯤ꯫ ꯃꯇꯧꯗꯤ ꯃꯥꯟꯕ, ꯙꯞꯇꯤ ꯇꯧꯕ, ꯄꯩꯁꯥꯗꯤ ꯂꯩꯇꯕ ꯑꯗꯨꯒꯨꯝꯕ ꯈꯨꯡꯒꯪ ꯑꯃꯅꯤ, ꯑꯩꯁꯨ ꯃꯤꯁꯨ꯫ ꯑꯗꯨꯅ ꯁꯦꯡꯅ ꯌꯦꯡꯕꯤꯌꯨ, ꯍꯧꯖꯤꯛ ꯏꯕꯨꯡꯉꯣ ꯑꯅꯤꯅ ꯊꯣꯛꯑꯒ ꯌꯦꯡꯕꯤꯌꯨ, ꯀꯩꯊꯦꯜꯁꯤꯗ ꯐꯝꯃꯤꯕꯁꯦ ꯅꯨꯄꯤ ꯃꯧ ꯅꯍꯥ, ꯂꯤꯞꯁꯇꯤꯛ ꯇꯩꯕꯤ ꯇꯩꯗꯕꯤ ꯃꯛꯇꯅꯤ ꯄꯣꯠ ꯌꯣꯜꯂꯤꯁꯤꯡꯁꯦ꯫ ꯀꯔꯤꯒꯤꯗꯃꯛꯇ? ꯄꯨꯟꯁꯤ ꯍꯤꯡꯅꯕꯒꯤꯗꯃꯛꯇ, ꯄꯨꯟꯁꯤꯒꯤ ꯂꯥꯟꯐꯝꯗ ꯂꯥꯟ ꯊꯦꯡꯅꯅꯕ꯫ ꯑꯗꯨꯅ ꯃꯁꯤꯗ ꯑꯩꯈꯣꯏ ꯐꯣꯔꯁꯀꯤ ꯃꯥꯏꯀꯩꯗꯒꯤ, ꯄꯨꯂꯤꯁꯀꯤ ꯃꯥꯏꯀꯩꯗꯒꯤ, ꯑꯗꯨꯒ ꯁꯤꯒꯨꯝꯕ ꯀꯔꯤꯒꯨꯝꯕ ꯐꯣꯔꯁꯀꯤ ꯋꯥꯈꯜꯂꯣꯟ ꯑꯃ ꯌꯥꯎꯗ꯭ꯔꯒꯗꯤ ꯉꯁꯤ ꯑꯩꯈꯣꯏ ꯊꯤꯡꯕ ꯉꯝꯃꯔꯣꯏ ꯍꯥꯏꯕꯁꯤꯒꯤ ꯑꯀꯤꯕ ꯂꯩꯖꯕꯅ ꯃꯔꯝ ꯑꯣꯏꯔꯒ ꯑꯩꯈꯣꯏ ꯋꯥ ꯇꯥꯟꯅꯔꯕ ꯃꯇꯨꯡꯗ ꯑꯩꯈꯣꯏꯒꯤ ꯐꯣꯔꯁꯀꯤ ꯀꯥꯡꯕꯨꯁꯤꯡꯁꯦ ꯌꯥꯎꯍꯟꯕꯒꯤ ꯋꯥꯈꯜꯂꯣꯟ ꯂꯩ꯫ ꯁꯦꯡꯅ ꯑꯩꯒꯤ ꯏꯆꯥ ꯔꯤꯌꯥꯖ ꯂꯤꯂꯣꯡꯗ ꯇꯥꯏ꯫ ꯂꯤꯂꯣꯡꯗ ꯃꯥꯅ ꯐꯥꯕ USP ꯒꯨꯂꯤꯁꯦ ꯇꯤꯚꯤꯗ ꯑꯩꯅ ꯎꯏ꯫ ꯃꯥꯅ ꯍꯩꯗꯣꯔꯛꯄ ꯃꯌꯥꯝꯁꯦ ꯑꯩꯅ ꯇꯤꯚꯤꯗꯨꯗ ꯑꯩꯅ ꯈꯨꯕꯥꯛ ꯈꯨꯏꯌꯦꯕ꯫ ꯔꯤꯌꯥꯖꯀꯤ, for the save of Riyaz, ꯔꯤꯌꯥꯖꯀꯤꯗꯃꯛ ꯑꯩꯅ ꯈꯨꯕꯥꯛ ꯈꯨꯏꯀꯣ꯫ ꯑꯩ ꯇꯤꯚꯤꯗ ꯈꯨꯕꯥꯛ ꯈꯨꯏꯌꯦꯕ꯫ ꯅꯪꯅ ꯐꯥꯈꯤꯕ ꯒꯨꯂꯤ ꯃꯌꯥꯝ, ꯄꯣꯠ ꯃꯌꯥꯝꯗꯣ ꯃꯃꯥꯅ ꯈꯨꯕꯥꯛ ꯈꯨꯏ꯫ ꯑꯗꯨꯕꯨ ꯉꯁꯤ ꯉꯁꯥꯏꯒꯤ SPꯒꯤ, DSPꯒꯤ ꯃꯀꯣꯛꯇ ꯀꯅꯥꯅꯣꯝ ꯂꯩꯌꯦꯕ꯫ ꯀꯅꯥꯅꯣ ꯈꯔ ꯂꯩꯕꯅꯤꯅ, ꯀꯅꯥꯅꯣꯁꯤꯡꯗꯨꯅ ꯐꯣꯟ ꯍꯦꯛ ꯇꯧꯁꯜꯂꯛꯄꯗ ꯉꯁꯥꯏꯒꯤ ꯄꯨꯂꯤꯁ ꯑꯣꯐꯤꯁꯥꯔꯁꯤꯡꯁꯦ ꯗꯥꯎꯟ ꯍꯦꯛꯇ ꯇꯧꯋꯦꯕ꯫ ꯃꯁꯤ ꯇꯧꯕꯤꯒꯅꯣꯕ꯫ ꯃꯁꯤ ꯇꯧꯕꯤꯒꯅꯨ꯫ ꯁꯦꯡꯅ ꯏꯆꯥꯁꯤꯡꯒꯤ ꯊꯃꯣꯏꯗ ꯁꯣꯁꯤꯌꯦꯜ ꯃꯥꯏꯟ ꯆꯦꯟꯕ, How to save Manipur ꯍꯥꯏꯕꯁꯦ, ꯃꯅꯤꯄꯨꯔꯁꯤ ꯀꯔꯝꯅ ꯀꯟꯒꯗꯒꯦ, ꯑꯩꯈꯣꯏꯒꯤ ꯃꯅꯤꯄꯨꯔꯒꯤ ꯄꯥꯝꯕꯤꯁꯦ ꯃꯇꯧ ꯀꯔꯝ ꯇꯧꯅ ꯑꯩꯈꯣꯏ ꯋꯥꯄꯟ ꯐꯥꯍꯟꯒꯗꯒꯦ ꯍꯥꯏꯕ ꯋꯥꯈꯜꯂꯣꯟꯁꯤꯗ ꯑꯩꯈꯣꯏꯒꯤ ꯐꯣꯔꯁꯀꯤ ꯃꯤꯁꯤꯡ ꯌꯥꯎꯗ꯭ꯔꯕꯗꯤ ꯂꯥꯏꯔꯕꯤ ꯅꯃꯥꯁꯤꯡ, ꯅꯆꯦ ꯅꯆꯟꯁꯤꯡ ꯈꯛꯇꯅ ꯉꯁꯤ ꯃꯄꯥꯟ ꯊꯣꯛꯇꯨꯅ ꯑꯩꯈꯣꯏ ꯅꯤꯁꯥ ꯊꯤꯡꯕꯒꯤ ꯄꯥꯡꯒꯜꯁꯦ ꯁꯦꯡꯅ ꯋꯥꯔꯛꯀꯅꯤ꯫ ꯑꯩ ꯁꯣꯛ 1984ꯗꯒꯤꯅꯤ ꯑꯩꯅ ꯅꯤꯁꯥꯒꯤ ꯃꯥꯌꯣꯛꯇ ꯆꯪꯂꯛꯏꯕ꯫ ꯑꯗꯨꯕꯨ ꯉꯁꯤꯃꯛ ꯑꯉꯥꯡꯁꯤꯡꯁꯤꯅ ꯍꯧꯔꯛꯄꯗ ꯑꯩꯒꯤ ꯊꯃꯣꯏꯅ ꯑꯁꯨꯛ ꯌꯥꯝꯅ ꯍꯔꯥꯎꯔꯤꯕ꯫ ꯑꯗꯨ ꯔꯤꯌꯥꯁꯦ ꯇ꯭ꯔꯥꯟꯁꯐꯔꯁꯦ 50 ꯕꯔꯕꯔ ꯇꯧꯔꯛꯏꯃꯤ꯫ ꯑꯃ ꯂꯤꯂꯣꯡꯗꯩꯅꯤ ꯇ꯭ꯔꯥꯟꯁꯐꯔ ꯇꯧꯔꯤꯁꯦ꯫ ꯀꯔꯤꯒꯤꯅꯣ? ꯒꯨꯂꯤ ꯐꯥꯔꯨꯕꯒꯤ, ꯑꯗꯩ ꯅꯤꯁꯥ ꯐꯥꯔꯨꯕꯒꯤꯅꯦꯕ ꯔꯤꯌꯥꯁ ꯇ꯭ꯔꯥꯟꯁꯐꯔ ꯇꯧꯔꯛꯏꯁꯦ꯫ ꯂꯥꯏꯗꯦꯠ ꯑꯗꯨꯒ ꯆꯞ ꯃꯥꯟꯅꯅ ꯑꯩꯈꯣꯏ ꯁꯤꯗ ꯑꯟꯗ꯭ꯔꯣꯒꯤ ꯄꯨꯂꯤꯁ ꯁ꯭ꯇꯦꯁꯟꯗ ꯇꯥꯕ OCꯁꯦ, ꯑꯣ, ꯌꯨ ꯐꯥꯁꯦ ꯌꯥꯗꯦꯕ꯫ ꯀꯔꯤꯒꯤꯅꯣꯗ ꯇ꯭ꯔꯥꯟꯁꯐꯔ ꯇꯧꯕꯤꯅꯦꯅ, ꯍꯥ? ꯇꯧꯕꯤꯗꯣꯔꯤꯕ, ꯍꯥ? ꯍꯜꯂꯣ ꯇꯧꯈꯤꯗꯣꯔꯤꯕ, ꯑꯦ, ꯇꯧꯔꯨꯅꯨ ꯍꯥꯏꯔꯛꯀꯗꯣꯔꯤꯕ꯫ ꯑꯗꯨꯅꯗꯤ ꯑꯩꯈꯣꯏꯁꯦ, ꯑꯩꯈꯣꯏꯕꯨ ꯀꯟꯕ ꯃꯇꯝꯗ ꯑꯩꯈꯣꯏꯅ ꯉꯁꯤ ꯂꯨꯔꯕ ꯇꯥꯟꯐꯝ, ꯉꯁꯤ ꯂꯩꯄꯥꯛꯁꯤꯒꯤ ꯆꯔꯥꯡ ꯈꯣꯏꯔꯥꯡꯅꯕ ꯏꯍꯧ ꯃꯌꯥꯝꯅ ꯁꯧꯒꯠꯂꯕ, ꯑꯗꯨꯒ ꯀ꯭ꯔꯥꯏꯝ ꯃꯌꯥꯝ ꯑꯃꯅ ꯀꯣꯏꯁꯜꯂꯕ ꯉꯁꯤ ꯃꯅꯤꯄꯨꯔꯁꯤꯗ ꯌꯥꯏꯔꯤꯄꯣꯛꯁꯤꯁꯨ ꯑꯆꯧꯕ ꯑꯩꯈꯣꯏꯒꯤ ꯅꯤꯁꯥꯒꯤ ꯃꯀꯣꯜ ꯑꯃ ꯑꯣꯟꯈꯤꯗꯧꯔꯦ ꯍꯥꯏꯕꯁꯤꯒꯤ ꯃꯤꯄꯥꯏꯔꯗꯨꯅ ꯑꯩꯈꯣꯏ ꯈꯟꯅ ꯅꯩꯅꯕ ꯍꯧꯒꯠꯂꯛꯏꯕ ꯑꯩꯈꯣꯏꯒꯤ ꯀ꯭ꯂꯕ ꯀ꯭ꯂꯕꯀꯤ ꯏꯆꯥ ꯏꯁꯨꯁꯤꯡ ꯍꯥꯏꯅꯤꯡꯉꯥꯏ ꯂꯩꯅ ꯊꯥꯒꯠꯆꯔꯤ꯫ ꯑꯗꯨꯒ ꯅꯈꯣꯏꯒꯤ ꯈꯣꯡꯖꯦꯜ ꯂꯦꯞꯀꯅꯨ꯫ ꯉꯁꯥꯏꯒꯤ ꯀꯠꯊꯣꯛꯄꯁꯦ ꯁꯣꯁꯤꯌꯦꯜ ꯃꯥꯏꯟ ꯈꯔ ꯆꯦꯟꯕ ꯇꯥꯏ꯫ ꯁꯦꯟ ꯈꯛꯇ ꯎꯕꯔꯒꯗꯤ ꯉꯁꯤ ꯑꯩꯈꯣꯏ ꯁꯣꯁꯤꯌꯦꯜ ꯋꯥꯔꯛ ꯇꯧꯕ ꯌꯥꯔꯣꯏ ꯍꯥꯏꯕꯁꯦ, ꯄꯣꯠ ꯑꯁꯦ ꯅꯊꯥꯅꯨꯡꯗ ꯆꯦꯠꯅ ꯀꯣꯜꯂꯒ ꯑꯩꯅ ꯄꯨꯟꯁꯤꯒꯤ ꯂꯩꯕꯥꯛꯀꯤ ꯑꯣꯏꯕ ꯊꯕꯛ ꯑꯃ ꯇꯧꯔꯝꯕ ꯉꯝꯗ꯭ꯔꯕꯁꯨ, ꯑꯩꯒꯤ ꯄꯨꯟꯁꯤꯁꯤꯅ ꯍꯤꯡꯉꯤꯉꯩꯗ ꯑꯩꯒꯤ ꯇꯨꯈꯣꯡꯗꯒꯤ ꯍꯨꯃꯥꯡ ꯃꯔꯤꯛ ꯑꯃꯇꯪ ꯇꯥꯔꯒ ꯑꯩ ꯃꯤ ꯑꯃꯇꯪ ꯀꯜꯂꯝꯒꯦ, ꯂꯩꯀꯥꯏ ꯑꯃꯇꯪ ꯀꯜꯂꯝꯒꯦ ꯍꯥꯏꯕ ꯋꯥꯈꯜꯂꯣꯟꯁꯦ ꯀ꯭ꯂꯕꯀꯤ secretary, president, organising committee, executive ꯀꯃꯤꯇꯤꯅ ꯑꯆꯧꯕ ꯔꯣꯜ ꯂꯧꯔꯀꯥꯟꯗ ꯃꯩꯔꯥ ꯄꯥꯏꯕꯤ ꯅꯃꯥꯁꯤꯡꯅ ꯇꯨꯡ ꯏꯜꯂꯒ ꯋꯤꯗꯥꯎꯠ ꯀꯥꯗꯥ, ꯋꯤꯗꯥꯎꯠ ꯑꯗꯨꯃ, ꯀꯩꯅꯣ, ꯀꯅꯥ ꯑꯃꯗ ꯁꯤ ꯑꯩꯈꯣꯏ ꯗꯔꯀꯥꯔ ꯑꯣꯏꯗꯦ꯫ ꯃꯔꯝꯗꯤ ꯑꯩꯈꯣꯏ ꯀꯅꯥꯁꯨ ꯌꯥꯎꯗꯦ꯫ ꯍꯧꯖꯤꯛ ꯇꯣꯞꯇ ꯄꯨꯔꯥ ꯄꯨꯡꯊꯤꯡ ꯊꯤꯡꯉꯦ꯫ ꯃꯌꯥꯝ ꯈꯨꯕꯥꯛ ꯈꯨꯕꯤꯌꯨ꯫ ꯍꯧꯖꯤꯛ ꯊꯤꯡꯉꯦ꯫ ꯇꯣꯞꯇ ꯃꯩꯔꯥ ꯄꯥꯏꯕꯤꯈꯩꯅ ꯍꯧꯖꯤꯛ ꯌꯨ ꯑꯝꯇ ꯐꯪꯗ꯭ꯔꯦ꯫ ꯃꯈꯣꯏꯒꯤ ꯔꯤꯋꯥꯔꯗ ꯑꯩꯅ ꯄꯤꯗꯧꯔꯤ꯫ ꯇꯣꯞꯀꯤ ꯅꯨꯄꯤꯁꯤꯡꯒꯤ ꯔꯤꯋꯥꯔꯗ ꯑꯩꯅ ꯄꯤꯗꯧꯔꯤ꯫ ꯑꯩ ꯂꯥꯏꯔꯔꯕꯁꯨ ꯂꯥꯏꯔꯅ ꯆꯔꯥ ꯍꯦꯜꯂꯁꯨ ꯌꯨ ꯊꯤꯡꯕ ꯉꯝꯃꯒꯤꯗꯃꯛꯇ ꯇꯣꯞ ꯃꯥꯏꯕꯝ ꯀꯣꯡꯒꯝ ꯂꯩꯔꯛꯇꯒꯤꯅ ꯂꯥꯏꯖꯤꯡꯈꯣꯡ ꯐꯥꯎꯗ ꯉꯁꯤ ꯑꯩꯈꯣꯏꯒꯤ ꯀꯔꯤ ꯍꯥꯏꯅꯤ, ꯂꯨꯍꯣꯡꯕꯗꯧꯅ ꯂꯩꯔꯝꯕ ꯒꯥꯔꯤ ꯃꯌꯥꯝꯗꯣ ꯂꯩꯇ꯭ꯔꯦ, ꯂꯩꯇ꯭ꯔꯦ꯫ ꯑꯗꯨꯅ ꯉꯁꯤꯗꯤ ꯑꯩꯈꯣꯏ ꯁꯦꯡꯅ ꯏꯆꯥ ꯏꯕꯨꯡꯉꯣ, ꯑꯩ ꯌꯥꯝꯅ ꯍꯔꯥꯎꯏ꯫ ꯑꯩꯈꯣꯏ ꯀꯔꯤꯝꯇ ꯍꯥꯏꯖꯔꯣꯏ꯫ ꯑꯁꯤ ꯑꯩꯈꯣꯏꯒꯤ ꯑꯁꯥꯝ ꯔꯥꯏꯐꯜꯅ ꯂꯩꯔꯤꯕꯒꯤ ꯕꯥꯎꯟꯗꯔꯤꯁꯦ ꯅꯤꯁꯥ ꯆꯥꯐꯝꯅꯤ꯫ ꯅꯤꯁꯥ ꯆꯥꯐꯝꯅꯤ꯫ ꯑꯗꯨꯅ ꯗ꯭ꯔꯒ ꯀꯥꯞꯐꯝꯅꯤ, ꯒꯨꯂꯤ ꯌꯣꯠꯐꯝꯅꯤ꯫ ꯃꯐꯝꯗꯨꯗ ꯂꯩꯔꯝꯕ ꯑꯉꯥꯡꯁꯤꯡ ꯏꯆꯥꯅ ꯐꯥꯗꯅ ꯊꯝꯕꯤꯕꯗ ꯑꯩꯈꯣꯏ ꯃꯉꯣꯟꯗ ꯀꯔꯤꯒꯨꯝꯕ ꯀꯝꯄ꯭ꯂꯦꯟ ꯑꯃꯠꯇ ꯇꯧꯕ ꯌꯥꯔꯣꯏ ꯍꯥꯏꯕꯤꯌꯨ꯫ ꯑꯗꯨꯅꯤ꯫ ꯃꯔꯝꯗꯤ ꯁꯤꯐꯥꯏꯅꯤꯅ ꯅꯤꯁꯥ ꯆꯥꯕ ꯐꯥꯔꯦ ꯍꯥꯏꯕꯤꯗꯣꯏꯅꯦꯕ꯫ ꯁꯤꯁꯨ ꯑꯩꯈꯣꯏꯅ ꯈꯟꯗ ꯌꯥꯗꯦ꯫ ꯑꯗꯨꯅ ꯃꯁꯤ ꯅꯆꯥ ꯅꯅꯥꯎ ꯑꯗꯒꯤ ꯅꯪꯒꯤ ꯏꯔꯦꯡ ꯈꯥꯡꯅꯤ ꯈꯜꯂꯒ ꯁꯤꯒꯨꯝꯕ ꯃꯌꯥꯝꯁꯦ ꯑꯩꯈꯣꯏꯒꯤ ꯏꯕꯨꯡꯉꯣ ꯑꯅꯤ ꯄꯨꯂꯤꯁ ꯃꯌꯥꯝ ꯂꯩꯔꯤꯕꯁꯤꯡꯁꯦ ꯀꯤꯕꯤꯔꯤꯔꯣꯅꯣ꯫ ꯁꯤꯗꯩꯗ ꯌꯨ ꯌꯣꯟꯕ ꯃꯐꯝꯗ ꯆꯪꯉꯒꯅꯦ ꯈꯔ ꯈꯔ ꯐꯥꯕꯤꯌꯨ꯫ ꯅꯣꯏꯒꯤ ꯔꯤꯋꯥꯔꯗꯁꯨ ꯑꯩꯈꯣꯏꯅ ꯇꯣꯉꯥꯟꯅ ꯑꯃꯨꯛ ꯄꯤꯖꯒꯦꯕ꯫ ꯁꯤ ꯍꯥꯏꯔꯒ ꯑꯩ ꯇꯦꯟꯁꯟꯖꯔꯒꯦ꯫ ꯊꯥꯒꯠꯆꯔꯤ꯫ ꯑꯩꯈꯣꯏ ꯏꯅꯦ ꯑꯁꯦꯝ ꯑꯣꯡꯕꯤ ꯏꯕꯦꯇꯣꯝꯕꯤ ꯗꯦꯕꯤ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯂꯨꯞ, ꯌꯥꯏꯔꯤꯄꯣꯛ ꯏꯝꯐꯥꯜ ꯏꯁꯀꯤ ꯄ꯭ꯔꯁꯤꯗꯦꯟ ꯑꯣꯏꯕꯤꯔꯤꯕꯤ꯫ ꯑꯩꯈꯣꯏ ꯃꯤꯐꯝ ꯑꯁꯤ ꯂꯣꯏꯁꯤꯜꯂꯛꯀꯗꯧꯔꯦ, ꯋꯥꯉꯥꯡꯂꯣꯏ ꯑꯅꯤ ꯈꯛꯇ ꯉꯥꯏꯁꯤꯜꯂꯛꯂꯦ꯫ ꯑꯩꯈꯣꯏ ꯉꯁꯤꯒꯤ ꯃꯤꯐꯝ ꯑꯁꯤꯗ ꯑꯩꯈꯣꯏꯅ ꯏꯟꯚꯥꯏꯇꯤꯁ ꯑꯣꯏꯅ ꯌꯥꯏꯔꯤꯄꯣꯛꯀꯤ ꯑꯦꯛꯁꯥꯏꯖ ꯁ꯭ꯇꯦꯁꯟꯒꯤ ꯑꯩꯈꯣꯏ OC ꯁꯥꯔ S ꯅꯤꯂꯀꯨꯃꯥꯔꯁꯨ ꯂꯦꯡꯕꯤꯔꯛꯂꯤ꯫ ꯑꯗꯨꯕꯨ ꯑꯩꯈꯣꯏ ꯋꯥꯐꯝ ꯈꯔꯗꯪ ꯐꯣꯡꯗꯣꯛꯄꯤꯅꯕꯅ ꯑꯩꯈꯣꯏꯅ ꯍꯥꯟꯅ ꯍꯥꯏꯖꯕꯅꯤ꯫ ꯑꯗꯨꯕꯨ ꯅꯨꯡꯉꯥꯏꯇ꯭ꯔꯦ ꯍꯥꯏꯗꯅ ꯑꯩꯈꯣꯏ ꯇꯥꯛꯄꯤꯔꯛꯏ꯫ ꯑꯩꯈꯣꯏ ꯍꯧꯖꯤꯛ ꯃꯌꯥꯝꯅ ꯌꯥꯝꯅ ꯀꯟꯅ ꯊꯥꯗꯖꯗ꯭ꯔꯤꯕꯁꯤ ꯄꯨꯂꯤꯁ ꯑꯣꯏꯔꯣ, ꯑꯁꯥꯝ ꯔꯥꯏꯐꯜ ꯑꯣꯏꯔꯣ, ꯑꯦꯛꯁꯥꯏꯖ ꯑꯣꯏꯔꯣ, ꯐꯥꯈꯤꯕ ꯄꯣꯠꯁꯤꯡ, ꯌꯨꯁꯤꯡ ꯑꯁꯤ ꯑꯩꯈꯣꯏ ꯍꯦꯛꯇ ꯃꯥꯡꯍꯜꯂꯤ, ꯈꯔ ꯈꯛꯇ ꯄꯨꯊꯣꯛꯑꯒ ꯈꯔ ꯂꯣꯠꯁꯤꯜꯂꯤ ꯍꯥꯏꯕ, ꯌꯨ ꯂꯤꯇꯔ 10,000 ꯐꯥꯕꯗ ꯑꯩꯈꯣꯏ ꯌꯨ ꯆꯦꯈꯥꯎ 10, 20 ꯐꯥꯕꯗ ꯑꯃ ꯑꯅꯤ ꯈꯛꯇꯪ ꯁꯦꯡꯅ ꯊꯝꯂꯒ ꯑꯇꯩꯅ ꯏꯁꯤꯡ ꯑꯣꯟꯊꯣꯛꯑꯒ ꯑꯗꯨꯃꯥꯏꯅ ꯄꯤꯊꯣꯛꯏ ꯍꯥꯏꯕ ꯁꯨꯃꯥꯏꯅ ꯊꯥꯖꯗꯕꯁꯤ ꯃꯌꯥꯝ ꯑꯃ ꯂꯩꯅꯩ꯫ ꯃꯁꯤ ꯃꯈꯥ ꯇꯥꯔꯛꯄꯗꯗꯤ ꯃꯁꯤꯒꯤ ꯊꯕꯛꯁꯤ ꯃꯌꯥꯝꯅ ꯊꯥꯖꯗꯕꯁꯤ ꯊꯥꯖꯅꯅꯕ ꯑꯩꯈꯣꯏ ꯇꯧꯔꯛꯀꯅꯤ ꯍꯥꯏꯕꯒꯤ ꯊꯥꯖꯕꯗꯨ ꯊꯝꯖꯔꯦ ꯃꯈꯥ ꯇꯥꯔꯛꯄ ꯊꯕꯛ ꯊꯧꯔꯝꯁꯤꯡꯗ꯫ ꯑꯗꯨꯅ ꯃꯊꯪꯒꯤ ꯋꯥꯉꯥꯡꯂꯣꯏ ꯑꯣꯏꯅ ꯑꯩꯈꯣꯏꯅ ꯉꯁꯥꯏꯈꯩ ꯀꯗꯥꯒꯤ ꯄ꯭ꯔꯁꯤꯗꯦꯟꯠꯅꯤ, ꯑꯩꯈꯣꯏꯒꯤ ꯕꯥꯔꯇꯣꯟꯗꯗꯤ ꯄ꯭ꯔꯁꯤꯗꯦꯟꯠ ꯑꯩꯈꯣꯏ ꯄ꯭ꯔꯤꯌꯣ ꯀꯨꯃꯥꯔ ꯑꯣꯏꯅ ꯊꯝꯖꯔꯝꯕꯗꯨ ꯈꯨꯗꯣꯡꯆꯥꯗꯕ ꯑꯃꯗꯒꯤ ꯂꯥꯛꯇꯅ ꯍꯧꯖꯤꯛ ꯂꯦꯡꯁꯤꯜꯂꯤꯕꯁꯤ ꯑꯩꯈꯣꯏꯒꯤ ꯃꯔꯨꯞ ꯗꯤꯄꯥꯟꯖꯤꯠ ꯅꯤꯡꯊꯧꯖꯝ, ꯀꯗꯥꯒꯤ ꯚꯥꯏꯁ ꯄ꯭ꯔꯁꯤꯗꯦꯟꯠꯅꯤ꯫ ꯃꯍꯥꯛꯅ ꯑꯩꯈꯣꯏꯒꯤ ꯃꯔꯨꯞꯅ ꯉꯁꯤꯒꯤ ꯃꯤꯐꯝ ꯑꯁꯤꯒ ꯃꯔꯤ ꯂꯩꯅꯅ ꯋꯥꯐꯝ ꯈꯔꯗꯪ ꯊꯝꯕꯤꯅꯕ ꯅꯤꯡꯁꯤꯡꯖꯔꯤ꯫ ꯂꯣꯏꯅꯅ ꯉꯁꯤꯒꯤ ꯁꯤꯟꯖ ꯂꯥꯡꯖꯔꯤꯕꯁꯤ ꯑꯩꯈꯣꯏ ꯏꯃꯥ ꯏꯕꯦꯇꯣꯝꯕꯤꯅ ꯑꯩꯈꯣꯏꯒꯤ ꯃꯐꯝ ꯑꯁꯤꯒꯤ ꯁꯦꯗꯣ ꯈꯛꯇ ꯑꯣꯏꯅ ꯁꯨꯝ ꯍꯥꯏꯕꯤꯕ ꯑꯗꯨ ꯁꯦꯡꯗꯣꯛꯆꯒꯦ꯫ ꯑꯩꯈꯣꯏ ꯁꯤꯟꯖꯔꯤꯕꯁꯤ ꯀ꯭ꯂꯕ 10ꯃꯨꯛꯀꯤ ꯑꯄꯨꯟꯕ ꯕꯣꯗꯤꯅꯤ꯫ Joint Committee on People's Welfare ꯌꯥꯏꯔꯤꯄꯣꯛ ꯍꯥꯏꯔꯤꯕ ꯑꯩꯈꯣꯏꯒꯤ ꯀꯃꯤꯇꯤ ꯑꯁꯤꯅ, ꯀ꯭ꯂꯕ 10ꯅ ꯄꯨꯟꯖꯕ ꯀꯃꯤꯇꯤ ꯑꯁꯤꯅ ꯁꯤꯟꯖ ꯂꯥꯡꯖꯕ, ꯀꯗꯥꯒ ꯈꯨꯠꯁꯝꯅꯔꯒ ꯁꯤꯟꯖ ꯂꯥꯡꯖꯕ ꯉꯁꯤꯒꯤ ꯃꯤꯐꯝꯅꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯕꯨ ꯈꯨꯔꯨꯝꯖꯔꯤ꯫ ꯉꯁꯤ ꯑꯥꯒꯁꯀꯤ ꯇꯥꯔꯤꯛ 11, ꯏꯪ 2019, ꯌꯥꯏꯐꯔꯕ ꯅꯣꯡꯃꯥꯏꯖꯤꯡ ꯅꯨꯃꯤꯠ ꯑꯁꯤꯗ ꯌꯥꯏꯔꯤꯄꯣꯛ ꯃꯥꯏꯀꯩꯒꯤ ꯑꯄꯨꯟꯕ ꯀ꯭ꯂꯕꯀꯤ ꯕꯣꯗꯤ ꯑꯣꯏꯔꯤꯕ ꯑꯩꯈꯣꯏ Joint Committee on People's Welfare ꯌꯥꯏꯔꯤꯄꯣꯛꯀ ꯈꯨꯠꯁꯝꯅꯖꯔꯒ ꯁꯦꯗꯣꯒꯤ ꯀꯝꯃ꯭ꯌꯨꯅꯤꯇꯤ ꯍꯣꯜ ꯑꯁꯤꯗ ꯄꯥꯡꯊꯣꯛꯂꯤꯕ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕ ꯈꯟꯅ ꯅꯩꯅꯕ ꯃꯤꯐꯝ ꯑꯁꯤꯒꯤ ꯄ꯭ꯔꯁꯤꯗꯤꯌꯝ ꯃꯦꯝꯕꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯗꯥꯛꯇꯔ ꯁꯔꯥꯡꯊꯦꯝ ꯏꯕꯣꯝꯆꯥ, SP Thoubal, ꯑꯍꯥꯟꯕꯃꯛꯇꯗ ꯏꯀꯥꯏ ꯈꯨꯝꯅꯖꯔꯤ꯫ ꯂꯣꯏꯅꯅ ꯄꯥꯕꯨꯡ ꯃꯥꯏꯕꯝ ꯏꯕꯣꯇꯣꯝꯕꯤ ꯈꯨꯃꯟꯆꯥ, President, Joint Committee on People's Welfare ꯌꯥꯏꯔꯤꯄꯣꯛꯄꯨꯁꯨ ꯏꯀꯥꯏ ꯈꯨꯝꯅꯖꯔꯤ꯫ ꯃꯊꯪꯗ ꯄꯥꯕꯨꯡ ꯈꯣꯝꯗ꯭ꯔꯥꯝ ꯄ꯭ꯔꯐꯨꯜꯂꯣ, Vice President, Joint Committee on People's Welfare ꯌꯥꯏꯔꯤꯄꯣꯛꯄꯨꯁꯨ ꯏꯀꯥꯏ ꯈꯨꯝꯅꯖꯔꯤ꯫ ꯃꯊꯪꯗ ꯑꯣꯏꯅꯥꯝ ꯁꯨꯔꯖ, ꯃꯦꯖꯔ, 26 ꯑꯁꯥꯝ ꯔꯥꯏꯐꯜꯁ, ꯌꯥꯏꯔꯤꯄꯣꯛ ꯄꯣꯁ ꯑꯁꯤ ꯀꯝꯄꯦꯅꯤꯕꯨꯁꯨ ꯏꯀꯥꯏ ꯈꯨꯝꯅꯖꯕ ꯎꯠꯆꯔꯤ꯫ ꯃꯊꯪꯗ ꯑꯩꯈꯣꯏꯒꯤ ꯏꯃꯥ ꯑꯁꯦꯝ ꯑꯣꯡꯕꯤ ꯏꯕꯦꯇꯣꯝꯕꯤ, ꯄ꯭ꯔꯁꯤꯗꯦꯟ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯄꯥꯏꯕꯤ ꯌꯥꯏꯔꯤꯄꯣꯛꯄꯨꯁꯨ ꯏꯀꯥꯏ ꯈꯨꯝꯅꯖꯔꯤ꯫ ꯂꯣꯏꯅꯅ ꯉꯁꯤꯒꯤ ꯑꯁꯤꯒꯨꯝꯂꯕ ꯌꯥꯝꯅ ꯃꯔꯨꯑꯣꯏꯕ ꯃꯤꯐꯝ ꯑꯁꯤꯗ ꯂꯦꯡꯁꯤꯟꯕꯤꯔꯤꯕ ꯂꯝꯗꯝ ꯑꯁꯤꯒꯤ ꯑꯍꯜ ꯂꯃꯟ, ꯏꯃꯥ ꯏꯕꯦꯜ, ꯃꯔꯨꯞ ꯃꯄꯥꯡ, ꯏꯆꯦ ꯏꯆꯜꯁꯤꯡ, ꯊꯣꯏꯗꯣꯛ ꯍꯦꯟꯗꯣꯛꯅ ꯃꯩꯔꯥ ꯄꯥꯏꯕꯤ ꯑꯃꯗꯤ ꯀ꯭ꯂꯕꯀꯤ ꯑꯆꯧꯕ ꯊꯧꯗꯥꯡ ꯂꯧꯕꯤꯔꯤꯕ ꯈꯨꯗꯤꯡꯃꯛꯄꯨ ꯏꯀꯥꯏ ꯈꯨꯝꯅꯖꯔꯤ꯫ ꯂꯣꯏꯅꯅ ꯄ꯭ꯔꯤꯟꯠ ꯑꯃꯗꯤ ꯏꯂꯦꯛꯇ꯭ꯔꯤꯛ ꯃꯦꯗꯤꯌꯥꯒꯤ ꯃꯦꯗꯤꯌꯥ ꯄꯔꯁꯟꯁꯤꯡ, ꯁꯦꯀ꯭ꯌꯨꯔꯤꯇꯤ ꯐꯣꯔꯁꯀꯤ ꯑꯩꯈꯣꯏ ꯏꯆꯤꯜ ꯏꯅꯥꯎꯁꯤꯡ ꯈꯨꯗꯤꯡꯃꯛꯄꯨ ꯁꯨꯞꯆꯤꯟꯖꯔꯒ ꯏꯀꯥꯏ ꯈꯨꯝꯅꯖꯕꯗꯨ ꯎꯠꯆꯔꯤ꯫ ꯑꯩꯈꯣꯏ ꯀꯨꯏꯅ ꯐꯝꯃꯛꯄꯒꯤ ꯏꯃꯥ ꯏꯕꯦꯜꯁꯤꯡ ꯑꯗꯨꯒ ꯌꯥꯆꯪꯉꯛꯄꯒꯤ ꯌꯨꯝꯒꯤ ꯇꯉꯥꯏ ꯐꯗꯕ ꯃꯌꯥꯝꯗꯨꯅ ꯑꯩꯈꯣꯏ ꯃꯔꯝ ꯑꯣꯏꯔꯒ ꯌꯥꯝꯅ ꯂꯦꯡꯕ ꯆꯠꯅꯤꯡꯕꯒꯤ ꯑꯗꯨꯒꯨꯝꯕ ꯆꯔꯥꯡꯅꯕꯁꯨ ꯎꯖꯩ꯫ ꯃꯔꯝ ꯑꯗꯨꯅ ꯑꯩ ꯇꯦꯟꯁꯤꯟꯖꯒꯦ꯫ ꯑꯍꯥꯟꯕꯗ ꯉꯁꯤꯒꯤ ꯑꯁꯤꯒꯨꯝꯂꯕ ꯈꯟꯅ ꯅꯩꯅꯕ ꯃꯤꯐꯝ ꯑꯁꯤ ꯑꯩꯈꯣꯏ ꯀꯗꯥꯅ ꯃꯅꯤꯄꯨꯔꯒꯤ ꯇꯣꯉꯥꯟ ꯇꯣꯉꯥꯟꯕ ꯁꯤꯒꯨꯝꯕ ꯃꯤꯌꯥꯝ ꯇꯤꯟꯕ ꯌꯥꯕ, ꯄꯨꯟꯕ ꯌꯥꯕ ꯃꯐꯝ ꯀꯌꯥꯗ ꯑꯩꯈꯣꯏ ꯂꯤꯁꯥꯡꯁꯤꯠꯅ ꯑꯩꯈꯣꯏ ꯄꯥꯡꯊꯣꯛꯆꯔꯒ ꯂꯥꯛꯆꯕꯅꯤ꯫ ꯑꯩꯈꯣꯏ ꯀ꯭ꯂꯕ ꯀꯌꯥꯒꯤ, ꯃꯩꯔꯥ ꯄꯥꯏꯕꯤ ꯀꯌꯥꯒꯤ ꯑꯩꯈꯣꯏꯒꯤ ꯁꯪꯂꯦꯟꯗ, ꯀꯝꯃ꯭ꯌꯨꯅꯤꯇꯤ ꯍꯣꯜ ꯀꯌꯥꯗ, ꯀꯩꯊꯦꯜ ꯀꯌꯥꯗ, ꯆꯔꯆ ꯀꯌꯥꯗ, ꯑꯩꯈꯣꯏ ꯃꯁꯖꯤꯗꯇ, ꯇꯣꯉꯥꯟ ꯇꯣꯉꯥꯟꯕ ꯃꯅꯤꯄꯨꯔꯒꯤ ꯆꯤꯡ ꯑꯃꯗꯤ ꯇꯝꯗ ꯂꯩꯔꯤꯕ ꯃꯐꯝꯁꯤꯡꯗ ꯑꯩꯈꯣꯏ ꯀ꯭ꯂꯕꯁꯤꯡ, ꯃꯩꯔꯥ ꯄꯥꯏꯕꯤꯁꯤꯡ, ꯑꯣꯔꯒꯅꯥꯏꯖꯦꯁꯟꯁꯤꯡ, ꯑꯩꯈꯣꯏ ꯂꯣꯀꯦꯜ ꯑꯣꯊꯣꯔꯤꯇꯤ ꯕꯣꯗꯤ ꯑꯣꯏꯔꯤꯕ ꯑꯩꯈꯣꯏ ꯄꯟꯆꯥꯌꯠ, ꯑꯩꯈꯣꯏ ꯖꯤꯂꯥ ꯄꯔꯤꯁꯠ, ꯇꯣꯉꯥꯟ ꯇꯣꯉꯥꯟꯕ ꯑꯩꯈꯣꯏ ꯅꯒꯔ ꯄꯟꯆꯥꯌꯠ, ꯃ꯭ꯌꯨꯅꯤꯁꯤꯄꯥꯜ ꯀꯥꯎꯟꯁꯤꯜꯁꯤꯡ, ꯁꯔꯀꯥꯔꯒꯤ ꯃꯔꯤ ꯂꯩꯅꯕ ꯑꯩꯈꯣꯏ ꯂꯣ ꯑꯦꯟꯐꯣꯔꯁꯤꯡ ꯑꯦꯖꯦꯟꯁꯤ, ꯑꯩꯈꯣꯏ ꯏꯖꯨꯀꯦꯁꯟ ꯗꯤꯄꯥꯔꯠꯃꯦꯟ, ꯁꯣꯁꯤꯌꯦꯜ ꯋꯦꯜꯐꯤꯌꯥꯔ ꯗꯤꯄꯥꯔꯠꯃꯦꯟꯅꯆꯤꯡꯕ ꯀꯌꯥꯒ ꯑꯩꯈꯣꯏ ꯈꯨꯠꯁꯝꯅꯖꯔꯒ ꯁꯤꯒꯨꯝꯕ ꯑꯦꯋꯥꯔꯅꯦꯁ ꯑꯁꯤ ꯑꯩꯈꯣꯏ ꯂꯩꯀꯥꯏ ꯂꯩꯀꯥꯏꯗ, ꯈꯨꯟ ꯈꯨꯟꯗ ꯑꯩꯈꯣꯏ ꯄꯥꯡꯊꯣꯛꯂꯒ ꯂꯥꯛꯆꯩ꯫ ꯂꯣꯏꯅ ꯂꯣꯏꯅꯅ ꯑꯩꯈꯣꯏ ꯏꯖꯨꯀꯦꯁꯅꯦꯜ ꯏꯟꯁꯇꯤꯇ꯭ꯌꯨꯠꯁꯤꯡꯗ ꯑꯩꯈꯣꯏ ꯃꯍꯩ ꯃꯁꯤꯡ ꯇꯝꯃꯤꯕ, ꯄꯤꯛꯏꯕ, ꯏꯟꯈꯠꯂꯛꯂꯤꯕ ꯑꯩꯈꯣꯏ ꯉꯁꯥꯏ ꯗꯣꯛꯇꯔꯅꯁꯨ ꯍꯥꯏꯕꯤꯈꯤꯕ ꯑꯩꯈꯣꯏ ꯇꯤꯟ ꯑꯦꯖ, ꯅꯤꯁꯥ ꯀꯔꯤꯅꯣ ꯈꯪꯗ꯭ꯔꯤꯕ ꯃꯍꯩꯔꯣꯏꯁꯤꯡ ꯑꯗꯨꯗꯁꯨ ꯑꯩꯈꯣꯏ ꯃꯈꯣꯏꯗ ꯗ꯭ꯔꯒ ꯁꯤꯖꯤꯟꯅꯕ ꯇꯥꯔꯒꯗꯤ, ꯂꯥꯟꯅ ꯁꯤꯖꯤꯟꯅꯕ ꯇꯥꯔꯒꯗꯤ ꯃꯈꯣꯏꯒꯤ ꯇꯨꯡꯒꯤ ꯄꯨꯟꯁꯤꯗ ꯑꯩꯈꯣꯏ ꯄꯤꯔꯛꯀꯗꯕ, ꯑꯣꯏꯔꯛꯀꯗꯕ ꯑꯃꯥꯡꯕꯁꯤꯡ ꯑꯗꯣ ꯑꯩꯈꯣꯏ ꯑꯀꯤꯕ ꯃꯈꯣꯏꯗ ꯐꯥꯎꯍꯜꯂꯀꯥꯟꯗ ꯑꯩꯈꯣꯏ ꯅꯤꯁꯥ ꯁꯤꯖꯤꯟꯅꯗꯅꯕ ꯑꯩꯈꯣꯏ ꯑꯦꯋꯥꯔꯅꯦꯁꯅꯆꯤꯡꯕꯁꯤꯡꯁꯨ ꯑꯩꯈꯣꯏ ꯄꯥꯡꯊꯣꯛꯂꯒ ꯑꯩꯈꯣꯏ ꯂꯥꯛꯆꯩ꯫ ꯃꯁꯤꯒꯤ ꯃꯔꯨꯑꯣꯏꯕ ꯃꯔꯝꯗꯤ ꯑꯩꯈꯣꯏ ꯂꯝꯗꯝ ꯑꯁꯤꯗ ꯉꯁꯥꯏ ꯍꯥꯏꯕꯤꯈꯤꯕꯗꯣ ꯑꯩꯈꯣꯏ ꯃꯤꯁꯤꯡꯗꯤ ꯌꯥꯝꯖꯗꯕ, ꯅꯤꯁꯥ ꯆꯥꯕ, ꯅꯤꯁꯥ ꯁꯤꯖꯤꯟꯅꯕꯒꯤ ꯃꯁꯤꯡꯗꯤ ꯑꯩꯈꯣꯏ ꯌꯥꯝꯅ ꯑꯩꯈꯣꯏ ꯌꯥꯝꯕ꯫ ꯄ꯭ꯔꯤꯊꯤꯕꯤꯗ ꯑꯩꯈꯣꯏ ꯃꯅꯤꯄꯨꯔꯁꯤ ꯁꯥꯟꯅ ꯈꯣꯠꯅꯕ ꯑꯃꯗꯤ ꯑꯩꯈꯣꯏꯒꯤ ꯀꯜꯆꯔꯅ ꯃꯁꯛ ꯇꯥꯛꯄꯁꯤꯡ ꯑꯁꯤꯗꯤ ꯄ꯭ꯔꯤꯊꯤꯕꯤꯒꯤ ꯒ꯭ꯂꯣꯕꯦꯜꯒꯤ ꯃꯦꯞꯇ ꯑꯩꯈꯣꯏ HIV AIDS positive ꯑꯣꯏꯕꯒꯤ ꯑꯩꯈꯣꯏ ꯔꯦꯗ ꯃꯥꯔꯛꯇ ꯑꯩꯈꯣꯏ ꯃꯅꯤꯄꯨꯔꯁꯤ ꯌꯥꯎꯁꯤꯜꯂꯛꯄ꯫ ꯚꯥꯔꯠꯀꯤ ꯗ꯭ꯔꯒ ꯌꯨꯖꯔ, ꯉꯁꯥꯏ ꯗꯣꯛꯇꯔꯅꯁꯨ ꯍꯥꯏꯕꯤꯈꯤꯕ, ꯑꯩꯈꯣꯏ ꯗ꯭ꯔꯒ ꯌꯨꯖꯔꯒꯤ ꯂꯤꯁꯇ ꯑꯩꯈꯣꯏ ꯃꯅꯤꯄꯨꯔꯁꯤ ꯁꯦꯀꯦꯟ, ꯄꯟꯖꯥꯕꯅ ꯐꯥꯔꯁ꯫ ꯃꯈꯣꯏ ꯃꯤ ꯂꯥꯈ 1.5 ꯃꯈꯣꯏꯗ ꯗ꯭ꯔꯒ ꯌꯨꯖꯔ ꯂꯩ, ꯃꯅꯤꯄꯨꯔꯅ 60,000 ꯈꯔ ꯍꯦꯟꯅ ꯂꯩ꯫ ꯄꯟꯖꯥꯕꯇꯗꯤ ꯑꯩꯈꯣꯏ ꯃꯈꯣꯏꯒꯤ ꯇꯣꯇꯦꯜ ꯄꯣꯄꯨꯂꯦꯁꯟꯁꯦ 1.5 ꯀ꯭ꯔꯣꯔꯅꯦ, ꯑꯗꯨꯒ ꯃꯅꯤꯄꯨꯔꯗꯗꯤ ꯑꯩꯈꯣꯏ 28,000 ꯂꯥꯛꯁ ꯈꯛꯇꯅꯤ꯫ ꯑꯩꯈꯣꯏ ꯃꯤ ꯂꯥꯈ 28ꯗ ꯑꯩꯈꯣꯏ ꯃꯤ 60,000 ꯗ꯭ꯔꯒ ꯌꯨꯖꯔ꯫ ꯑꯩꯈꯣꯏ ꯄꯣꯄꯨꯂꯦꯁꯟ ꯔꯦꯁꯤꯌꯣꯗ ꯌꯦꯡꯕ ꯇꯥꯔꯒꯗꯤ ꯃꯅꯤꯄꯨꯔꯅ ꯑꯩꯈꯣꯏ ꯗ꯭ꯔꯒ ꯁꯤꯖꯤꯟꯅꯕꯒꯤ ꯆꯥꯡꯁꯦ ꯑꯩꯈꯣꯏ ꯌꯥꯝꯅ ꯋꯥꯡꯕ꯫ ꯑꯗꯨꯒ ꯚꯥꯔꯠꯀꯤ ꯍꯤꯗꯥꯛ ꯃꯅꯥ ꯁꯤꯖꯤꯟꯅꯕ ꯑꯩꯈꯣꯏ ꯁ꯭ꯇꯦꯠ, ꯚꯥꯔꯠꯇ ꯁ꯭ꯇꯦꯠ 29, ꯑꯩꯈꯣꯏ ꯉꯔꯥꯡ ꯅꯍꯥꯟꯕꯨꯗꯤ ꯑꯩꯈꯣꯏ ꯖꯝꯃꯨ ꯑꯦꯟ ꯀꯥꯁꯃꯤꯔ ꯌꯨꯅꯤꯌꯟ ꯇꯦꯔꯤꯇꯣꯔꯤꯗ ꯍꯟꯊꯍꯟꯈ꯭ꯔꯦ꯫ ꯑꯩꯈꯣꯏ ꯁ꯭ꯇꯦꯠ 29 ꯂꯩꯔꯝꯕꯁꯤꯗ ꯑꯩꯈꯣꯏ ꯊꯥꯔꯠ ꯄꯣꯖꯤꯁꯟꯅꯦꯕ ꯍꯧꯖꯤꯛ ꯃꯅꯤꯄꯨꯔꯅ ꯍꯤꯗꯥꯛ ꯃꯅꯥ ꯁꯤꯖꯤꯟꯅꯕꯗ ꯑꯩꯈꯣꯏ ꯇꯥꯔꯤꯁꯦ꯫ ꯑꯄꯨꯟꯕ ꯃꯤꯁꯤꯡꯒꯤ 55.1%, ꯑꯩꯈꯣꯏ ꯃꯤ ꯂꯥꯈ 15 ꯈꯔ ꯍꯦꯟꯅ ꯑꯩꯈꯣꯏ ꯍꯤꯗꯥꯛ ꯃꯅꯥꯁꯦ ꯑꯩꯈꯣꯏ ꯁꯤꯖꯤꯟꯅꯩꯕ꯫ ꯆꯨꯔꯨꯞ ꯑꯣꯏꯕ ꯌꯥꯏ, ꯕꯤꯔꯤ ꯑꯣꯏꯕ ꯌꯥꯏ, ꯈꯩꯅꯤ ꯑꯣꯏꯕ ꯌꯥꯏ, ꯇꯂꯕ ꯑꯣꯏꯕ ꯌꯥꯏ꯫ ꯑꯗꯨꯅ ꯍꯤꯗꯥꯛ ꯃꯅꯥ ꯅꯣꯡꯃꯗ ꯃꯤ ꯂꯥꯈ 15ꯅ ꯑꯩꯈꯣꯏꯁꯦ ꯍꯤꯗꯥꯛ ꯃꯅꯥ ꯁꯤꯖꯤꯟꯅꯩꯕ꯫ ꯃꯁꯤꯅ ꯃꯔꯝ ꯑꯣꯏꯔꯀꯥꯟꯗ ꯅꯣꯡꯃꯗ ꯑꯩꯈꯣꯏ ꯀ꯭ꯔꯣꯔ 3.5ꯗꯒꯤꯅ 7 ꯐꯥꯎꯕ ꯃꯅꯤꯄꯨꯔꯒꯤ ꯃꯄꯥꯟꯗ ꯑꯩꯈꯣꯏ ꯆꯥꯗꯤꯡ ꯇꯧꯋꯦꯕ꯫ ꯑꯩꯈꯣꯏ MLA ꯑꯃꯒꯤ ꯂꯣꯀꯦꯜ ꯑꯦꯔꯤꯌꯥ ꯗꯤꯕꯂꯞꯃꯦꯟ ꯐꯟꯁꯦ ꯆꯍꯤ ꯑꯃꯗ ꯂꯨꯄꯥ ꯀ꯭ꯔꯣꯔ 2 ꯈꯛꯇꯅꯤ, ꯑꯗꯨꯒ ꯑꯩꯈꯣꯏꯅ ꯍꯤꯗꯥꯛ ꯃꯅꯥ ꯆꯥꯕꯗ ꯁꯤꯖꯤꯟꯅꯔꯤꯕ ꯄꯩꯁꯥꯁꯤꯗꯤ ꯑꯩꯈꯣꯏ ꯀ꯭ꯔꯣꯔ 3.5ꯗꯒꯤ 7 ꯐꯥꯎ ꯏꯟꯗꯤꯌꯥꯟ ꯇꯣꯕꯦꯀꯣ ꯀꯝꯄꯦꯅꯤ, ITCꯗ ꯀꯥꯏꯌꯦꯕ꯫ ꯑꯗꯨꯅ ꯑꯩꯈꯣꯏꯗꯁꯨ ꯌꯥꯝꯅ ꯁꯦꯜ ꯊꯨꯝꯗꯁꯨ ꯑꯩꯈꯣꯏ ꯑꯋꯥꯕ ꯑꯃ ꯑꯣꯏꯍꯧꯕ, ꯑꯗꯨꯒ ꯑꯩꯈꯣꯏꯒꯤ ꯍꯛꯆꯥꯡꯗꯁꯨ ꯑꯩꯈꯣꯏ ꯀꯦꯟꯁꯔ ꯅꯥꯍꯧꯕ, ꯁꯤꯒꯨꯝꯕꯒꯤ ꯐꯤꯕꯝ ꯑꯃꯗ ꯂꯥꯛꯄ꯫ ꯑꯩꯈꯣꯏ ꯅꯨꯄꯥ ꯑꯌꯥꯝꯕ ꯑꯩꯈꯣꯏ 80%ꯁꯦ ꯑꯩꯈꯣꯏ ꯌꯨ ꯊꯛꯄ ꯁꯤꯖꯤꯟꯅꯕ, ꯑꯗꯨꯒ ꯑꯩꯈꯣꯏꯒꯤ ꯅꯨꯄꯤ ꯐꯥꯎꯗ ꯉꯁꯤꯗꯤ ꯑꯩꯈꯣꯏ ꯌꯨ ꯁꯤꯖꯤꯟꯅꯕ, ꯌꯨ ꯊꯛꯄꯒꯤ ꯆꯥꯡꯁꯦ ꯑꯩꯈꯣꯏ ꯅꯣꯡꯃ ꯅꯣꯡꯃꯒꯤ ꯍꯦꯟꯒꯠꯂꯛꯄ꯫ ꯁꯤꯒꯨꯝꯕ ꯐꯤꯕꯝ ꯑꯁꯤꯗ ꯑꯩꯈꯣꯏꯅ ꯑꯩꯈꯣꯏꯒꯤ ꯏꯔꯩꯄꯥꯛ ꯏꯔꯝꯗꯝ ꯃꯅꯤꯄꯨꯔꯁꯤꯗ ꯂꯩꯔꯤꯕ ꯑꯌꯥꯝꯕ ꯅꯨꯄꯥ ꯈꯪꯗꯦ, ꯅꯨꯄꯤ ꯈꯪꯗꯦ, ꯑꯍꯜ ꯈꯪꯗꯦ, ꯅꯍꯥ ꯈꯪꯗꯦ, ꯑꯉꯥꯡ ꯈꯪꯗꯦ, ꯑꯩꯈꯣꯏ ꯃꯈꯜ ꯑꯃ ꯅꯠꯇ꯭ꯔꯒ ꯑꯃꯒꯤ ꯑꯩꯈꯣꯏ ꯗ꯭ꯔꯒ ꯁꯤꯖꯤꯟꯅꯕꯒꯤ ꯆꯥꯡ ꯑꯁꯦ ꯑꯩꯈꯣꯏ ꯅꯣꯡꯃ ꯅꯣꯡꯃꯒꯤ ꯍꯦꯟꯒꯠꯂꯛꯄꯅ ꯃꯔꯝ ꯑꯣꯏꯔꯀꯥꯟꯗ ꯑꯩꯈꯣꯏꯒꯤ ꯏꯔꯩꯄꯥꯛ ꯏꯔꯝꯗꯝ ꯃꯅꯤꯄꯨꯔ ꯑꯁꯦ ꯑꯩꯈꯣꯏ ꯁꯣꯏꯗꯅ ꯆꯍꯤ ꯈꯔꯒꯤ ꯃꯇꯨꯡꯗ ꯑꯩꯈꯣꯏ ꯄꯨꯡꯃꯨꯠ ꯃꯨꯠꯈꯤꯕ ꯌꯥꯕꯒꯤ ꯊꯥ ꯑꯃꯗ ꯃꯗꯨꯒꯤ ꯑꯀꯤꯕꯗꯨ ꯂꯩꯕꯗꯒꯤ ꯑꯩꯈꯣꯏꯅ ꯂꯩꯀꯥꯏ ꯂꯩꯀꯥꯏꯗ, ꯃꯐꯝ ꯃꯐꯝꯗ ꯑꯩꯈꯣꯏ ꯃꯔꯤ ꯂꯩꯅꯕ ꯑꯣꯊꯣꯔꯤꯇꯤ ꯗꯤꯄꯥꯔꯠꯃꯦꯟꯁꯤꯡꯒ ꯈꯨꯠꯁꯝꯅꯖꯔꯀꯥꯟꯗ ꯁꯤꯒꯨꯝꯕ ꯈꯟꯅ ꯅꯩꯅꯕꯒꯤ ꯃꯤꯐꯝ ꯑꯁꯦ ꯑꯩꯈꯣꯏ ꯄꯥꯡꯊꯣꯛꯆꯕꯅꯤ꯫ ꯃꯔꯝꯗꯤ ꯑꯩꯈꯣꯏ ꯌꯨꯅꯥꯏꯇꯦꯗ ꯅꯦꯁꯟꯁꯀꯤ ꯋꯥꯔꯜ ꯍꯦꯜꯊ ꯑꯣꯔꯒꯅꯥꯏꯖꯦꯁꯟꯒꯤ ꯃꯤꯠꯌꯦꯡꯗꯁꯨ ꯑꯩꯈꯣꯏ ꯅꯤꯁꯥ ꯊꯤꯡꯕ, ꯑꯩꯈꯣꯏ ꯗ꯭ꯔꯒ ꯃꯁꯤ ꯀꯟꯇ꯭ꯔꯣꯜ ꯇꯧꯒꯦ ꯍꯥꯏꯕ ꯇꯥꯔꯒꯗꯤ ꯑꯩꯈꯣꯏ ꯇ꯭ꯔꯤꯠꯃꯦꯟ ꯇꯧꯕ ꯑꯗꯨꯒ ꯂꯣ ꯑꯦꯟꯐꯣꯔꯁꯤꯡ ꯑꯦꯖꯦꯟꯁꯤ ꯈꯛꯇꯅ ꯑꯩꯈꯣꯏ ꯌꯥꯔꯣꯏꯗꯧꯕ, ꯃꯤꯌꯥꯝꯗ ꯑꯩꯈꯣꯏ ꯑꯦꯋꯦꯌꯔ ꯑꯣꯏꯍꯟꯕ, ꯑꯦꯋꯥꯔꯅꯦꯁ ꯄꯤꯕ ꯍꯥꯏꯕꯁꯤ ꯌꯥꯝꯅ ꯑꯩꯈꯣꯏ ꯇꯉꯥꯏ ꯐꯗꯕ꯫ ꯃꯔꯝꯗꯤ ꯃꯤꯌꯥꯝ ꯍꯥꯏꯕꯁꯦ ꯑꯩꯈꯣꯏ ꯒ꯭ꯌꯥꯟ ꯇꯥꯍꯟꯕ, ꯃꯈꯣꯏꯗ ꯏꯖꯨꯀꯦꯁꯟ ꯄꯤꯕꯁꯦ ꯃꯁꯤ ꯇꯉꯥꯏ ꯐꯗꯕ ꯑꯗꯨꯒꯨꯝꯕ ꯌꯨꯅꯥꯏꯇꯦꯗ ꯅꯦꯁꯟꯁꯀꯤ ꯑꯗꯨꯒꯨꯝꯕ ꯆꯠꯅ ꯀꯥꯡꯂꯣꯟ ꯃꯗꯨꯒꯤ ꯃꯤꯠꯌꯦꯡ ꯃꯈꯥꯗꯨꯗ ꯑꯩꯈꯣꯏ ꯆꯪꯁꯤꯟꯖꯔꯀꯥꯟꯗ ꯁꯤꯒꯨꯝꯕ ꯑꯦꯋꯥꯔꯅꯦꯁ ꯄ꯭ꯔꯣꯒ꯭ꯔꯥꯝ ꯑꯁꯦ ꯑꯩꯈꯣꯏ ꯄꯥꯡꯊꯣꯛꯆꯕꯅꯤ꯫ ꯃꯔꯝ ꯑꯗꯨꯅ ꯑꯩꯈꯣꯏꯒꯤ ꯏꯔꯩꯄꯥꯛ ꯏꯔꯝꯗꯝ ꯃꯅꯤꯄꯨꯔꯁꯤꯗ ꯑꯩꯈꯣꯏ ꯅꯣꯡꯃ ꯅꯣꯡꯃꯒꯤ ꯗ꯭ꯔꯒ ꯁꯤꯖꯤꯟꯅꯕ ꯆꯥꯡ ꯋꯥꯡꯈꯠꯂꯛꯂꯤꯕꯁꯦ ꯑꯩꯈꯣꯏ ꯊꯤꯡꯒꯦ ꯍꯥꯏꯕ ꯇꯥꯔꯒꯗꯤ, ꯃꯁꯤ ꯀꯟꯇ꯭ꯔꯣꯜ ꯇꯧꯒꯦ ꯍꯥꯏꯕ ꯇꯥꯔꯒꯗꯤ ꯑꯩꯈꯣꯏ ꯅꯥꯀꯜ ꯑꯍꯨꯝꯗ ꯑꯩꯈꯣꯏ ꯆꯪꯗꯕ ꯌꯥꯗꯦ꯫ ꯑꯍꯥꯟꯕꯗ ꯑꯩꯈꯣꯏ ꯄꯨꯁꯤꯜꯂꯛꯏꯕ ꯑꯥꯏꯟꯅ ꯌꯥꯗ꯭ꯔꯕ ꯑꯩꯈꯣꯏꯒꯤ ꯅꯤꯁꯥꯁꯤꯡ ꯑꯁꯦ ꯑꯩꯈꯣꯏ ꯊꯤꯡꯕ, ꯃꯁꯤ ꯀꯅꯥꯒꯤ ꯗꯥꯏꯇ? ꯒꯚꯔꯟꯃꯦꯟ ꯂꯣ ꯑꯦꯟꯐꯣꯔꯁꯤꯡ ꯑꯦꯖꯦꯟꯁꯤꯁꯤꯡꯒꯤ꯫ ꯃꯗꯨ ꯊꯤꯡꯅꯅꯕ ꯑꯩꯈꯣꯏ ꯑꯀꯟꯕ ꯑꯩꯈꯣꯏ ꯂꯣ ꯁꯦꯝꯕ, ꯑꯗꯨꯒ ꯃꯇꯝ ꯃꯇꯝꯒꯤ ꯑꯣꯏꯕ ꯑꯩꯈꯣꯏꯒꯤ ꯊꯤꯡꯒꯗꯧꯔꯤꯕ ꯑꯩꯈꯣꯏ ꯂꯣ ꯑꯦꯟꯐꯣꯔꯁꯤꯡ ꯑꯦꯖꯦꯟꯁꯤꯁꯤꯡꯁꯦ ꯑꯩꯈꯣꯏ ꯐꯖꯅ ꯑꯩꯈꯣꯏ ꯃꯊꯧ ꯇꯧꯕ, ꯃꯁꯤꯃ ꯃꯊꯧ ꯇꯥꯕ꯫ ꯑꯗꯨꯒ ꯑꯅꯤꯁꯨꯕꯗ ꯊꯤꯡꯒꯗꯧꯔꯤꯕ ꯗ꯭ꯔꯒ ꯃꯁꯤ ꯊꯤꯡꯉꯛꯄ ꯀꯥꯟꯗ ꯃꯁꯤꯒ ꯀꯣꯟꯅꯅ ꯐꯥꯔꯤꯕꯁꯤꯡꯗꯣ ꯑꯩꯈꯣꯏ ꯃꯇꯝ ꯆꯥꯅ ꯃꯁꯤ ꯋꯥꯌꯦꯜ ꯆꯠꯊꯔꯀꯥꯟꯗ ꯑꯩꯈꯣꯏ ꯗꯟꯗꯤ ꯄꯤꯕ, ꯃꯗꯨꯃꯈꯛꯁꯨ ꯑꯩꯈꯣꯏ ꯃꯊꯧ ꯇꯥꯕ꯫ ꯉꯁꯤ ꯐꯥꯈ꯭ꯔꯤꯕ ꯃꯌꯥꯝꯁꯦ ꯑꯩꯈꯣꯏ NDPSꯀꯤ ꯁ꯭ꯄꯦꯁꯦꯜ ꯀꯣꯔꯠ ꯑꯃ ꯑꯩꯈꯣꯏ ꯑꯅꯧꯕ ꯁꯔꯀꯥꯔ ꯂꯥꯛꯄꯗꯒꯤ ꯂꯝꯐꯦꯟꯗ ꯅꯠꯇ꯭ꯔꯒ ꯆꯩꯔꯥꯎ ꯀꯣꯔꯠꯇ ꯍꯥꯡꯕ ꯇꯥꯔꯒꯁꯨ ꯉꯁꯤ ꯑꯩꯈꯣꯏ ꯁ꯭ꯄꯤꯗꯤ ꯇ꯭ꯔꯥꯌꯦꯜꯁꯦ ꯑꯩꯈꯣꯏ ꯆꯠꯊꯕ ꯉꯝꯗꯦꯕ꯫ ꯑꯦꯌꯥꯔꯄꯣꯔꯠꯇꯒꯤ 2013ꯗ ꯐꯥꯈꯤꯕ ꯄꯂꯦꯟ ꯂꯝꯒꯥꯏꯅ ꯐꯥꯈꯤꯕꯗꯣ ꯉꯁꯤ ꯐꯥꯎꯕ ꯑꯩꯈꯣꯏ ꯋꯥꯌꯦꯜ ꯆꯠꯊꯔꯀꯥꯟꯗ ꯑꯩꯈꯣꯏ ꯗꯟꯗꯤ ꯄꯤꯕ ꯉꯝꯗꯦꯕ꯫ ꯃꯔꯝ ꯑꯗꯨꯅ ꯁꯤꯒꯤ ꯑꯍꯣꯕꯁꯦ ꯑꯩꯈꯣꯏ ꯃꯦꯟꯈꯠꯄ꯫ ꯃꯊꯪꯗ ꯑꯩꯈꯣꯏ ꯅꯤꯁꯥ ꯆꯥꯔꯒ ꯂꯩꯔꯤꯕ, ꯂꯥꯏꯆꯨꯔꯒ ꯂꯩꯔꯤꯕꯁꯤꯡꯗꯣ ꯉꯁꯥꯏ ꯗꯣꯛꯇꯔꯅ ꯑꯦꯛꯁꯄꯥꯔꯠꯅ ꯇꯥꯛꯄꯤꯕ ꯑꯗꯨꯃꯥꯏꯅ ꯃꯈꯣꯏꯁꯦ ꯑꯩꯈꯣꯏ ꯂꯥꯏꯌꯦꯡꯕ, ꯂꯥꯏꯌꯦꯡ ꯄꯊꯥꯞ ꯑꯁꯤ ꯆꯠꯊꯕ꯫ ꯃꯊꯪꯗ ꯑꯩꯈꯣꯏꯒꯤ ꯃꯤꯌꯥꯝ ꯑꯁꯦ ꯃꯁꯤ ꯆꯥꯔꯛꯇꯅꯅꯕ ꯑꯩꯈꯣꯏ ꯑꯦꯋꯥꯔꯅꯦꯁ ꯄꯤꯕ, ꯅꯥꯀꯜ ꯑꯍꯨꯝꯁꯤꯗ ꯑꯩꯈꯣꯏ ꯑꯃꯅ ꯑꯃꯗ ꯑꯩꯈꯣꯏ ꯀꯣꯑꯣꯄꯔꯦꯁꯟ ꯄꯤꯅꯔꯀꯥꯟꯗ ꯑꯩꯈꯣꯏ ꯆꯪꯁꯤꯟꯕ ꯃꯊꯧ ꯇꯥꯏ꯫ ꯄꯨꯂꯤꯁ ꯈꯛꯇꯅ ꯅꯠꯇ꯭ꯔꯒ ꯗꯤꯄꯥꯔꯠꯃꯦꯟ ꯈꯛꯇꯅ ꯊꯤꯡꯉꯀꯥꯟꯗ ꯍꯥꯟꯅ ꯆꯥꯔꯒ ꯂꯩꯔꯤꯕꯁꯤꯡꯗꯣ ꯑꯩꯈꯣꯏ ꯂꯥꯏꯌꯦꯡꯗ꯭ꯔꯒꯗꯤ ꯑꯅꯧꯕ ꯅꯤꯁꯥ ꯃꯈꯜ ꯑꯃ ꯑꯩꯈꯣꯏ ꯆꯥꯔꯛꯄ ꯌꯥꯏ꯫ ꯈꯨꯗꯝ ꯑꯣꯏꯅ, ꯃꯇꯝ ꯑꯃꯗ ꯑꯩꯈꯣꯏ 1980, 90ꯒꯤ ꯃꯇꯝꯗ ꯑꯩꯈꯣꯏ ꯍꯦꯔꯣꯏꯟ ꯅꯝꯕꯔ 4ꯁꯦ ꯌꯥꯝ ꯀꯟꯅ ꯊꯤꯡꯉꯝꯃꯦꯕ꯫ ꯃꯗꯨꯒꯤ ꯃꯇꯨꯡꯗ ꯍꯧꯈꯤꯕ ꯆꯍꯤ ꯈꯔꯗ ꯑꯩꯈꯣꯏ ꯒꯨꯂꯤ, ꯇꯦꯕ꯭ꯂꯦꯠꯁꯦ ꯑꯃꯨꯛ ꯀꯟꯈꯠꯂꯦꯕ꯫ ꯍꯧꯖꯤꯛ ꯇꯦꯕ꯭ꯂꯦꯠꯁꯦ ꯀꯟꯅ ꯐꯥꯔꯀꯥꯟꯗ ꯑꯩꯈꯣꯏ ꯅꯝꯕꯔ 4 ꯀꯥꯞꯄ ꯆꯥꯕꯁꯦ ꯑꯃꯨꯛ ꯍꯦꯟꯀꯠꯂꯛꯑꯦꯕ꯫ ꯑꯩꯈꯣꯏ ꯗ꯭ꯔꯒ, ꯅꯤꯁꯥ ꯍꯥꯏꯕꯁꯤꯗꯤ ꯇꯣꯛꯇꯕ꯫ ꯅꯝꯕꯔ 4ꯗꯨ ꯇꯣꯛꯑꯀꯥꯟꯗ ꯒꯨꯂꯤ ꯑꯃꯨꯛ ꯇꯥꯏꯅꯕ, ꯒꯨꯂꯤꯗꯨ ꯇꯣꯛꯑꯀꯥꯟꯗ ꯌꯨ ꯑꯃꯨꯛ ꯇꯥꯏꯅꯕ, ꯌꯨꯗꯨ ꯇꯣꯛꯑꯀꯥꯟꯗ ꯅꯝꯕꯔ 4ꯗꯨ ꯑꯃꯨꯛ ꯍꯦꯟꯀꯠꯂꯛꯄ꯫ ꯃꯈꯜ ꯑꯃ ꯅꯠꯇ꯭ꯔꯒ ꯑꯃ ꯃꯁꯤꯒꯤ ꯄꯣꯠꯁꯛꯁꯦ ꯑꯗꯨꯝ ꯑꯩꯈꯣꯏ ꯇꯥꯏꯅꯕꯒꯤ ꯐꯤꯕꯝ ꯑꯃꯗ ꯂꯥꯛꯄ꯫ ꯃꯔꯝ ꯑꯗꯨꯅ ꯃꯥꯏꯀꯩ ꯑꯍꯨꯝꯁꯦ ꯑꯩꯈꯣꯏ ꯆꯞ ꯃꯥꯟꯅꯅ ꯑꯩꯈꯣꯏ ꯆꯪꯁꯤꯟꯕ, ꯃꯁꯤꯗ ꯑꯩꯈꯣꯏꯅ ꯃꯔꯨꯑꯣꯏꯅ ꯑꯩꯈꯣꯏ ꯗꯥꯏꯇ ꯂꯧꯍꯟꯖꯅꯤꯡꯉꯤꯕ ꯑꯗꯨꯒ ꯂꯧꯕꯒꯤ ꯃꯊꯧ ꯇꯥꯔꯤꯕꯗꯤ ꯑꯩꯈꯣꯏ ꯊꯤꯡꯒꯗꯕ ꯀꯥꯡꯕꯨꯁꯤꯅꯦꯕ꯫ ꯑꯩꯈꯣꯏ ꯃꯃꯥ ꯃꯄꯥꯁꯤꯡꯅ, ꯒꯥꯔꯖꯤꯌꯥꯟꯁꯤꯡꯅ, ꯀ꯭ꯂꯕꯅ, ꯃꯩꯔꯥ ꯄꯥꯏꯕꯤꯅ, ꯑꯩꯈꯣꯏ ꯃꯌꯥꯝꯅ ꯑꯩꯈꯣꯏ ꯊꯤꯡꯅꯅꯕ, ꯑꯩꯈꯣꯏ ꯅꯤꯁꯥ ꯆꯥꯗꯅꯕ ꯑꯩꯈꯣꯏ ꯃꯌꯥꯝ ꯑꯃ ꯇꯧꯕ ꯇꯥꯔꯒꯁꯨ, ꯃꯗꯨ ꯑꯥꯏꯟꯒꯤ ꯑꯣꯏꯕ ꯆꯩꯔꯥꯛ, ꯃꯗꯨꯒꯤ ꯗꯟꯗꯤꯗꯨꯗꯤ ꯑꯩꯈꯣꯏ ꯑꯣꯊꯣꯔꯤꯇꯤ ꯑꯣꯏꯔꯤꯕꯁꯤꯡꯅ ꯑꯩꯈꯣꯏ ꯄꯤꯒꯗꯕꯅꯤꯅ, ꯑꯩꯈꯣꯏꯅ ꯌꯨ ꯌꯣꯜꯂꯤꯕ, ꯅꯝꯕꯔ 4 ꯌꯣꯜꯂꯤꯕꯗꯣ ꯑꯩꯈꯣꯏ ꯆꯩꯔꯥꯛ ꯄꯤꯔꯨꯕꯗꯤ ꯉꯝꯗꯕꯅꯤꯅ, ꯐꯥꯔꯀꯥꯟꯗ ꯄꯣꯠ ꯃꯥꯡꯍꯟꯕ, ꯑꯩꯈꯣꯏ ꯃꯩ ꯊꯥꯗꯣꯛꯄ, ꯍꯩꯗꯣꯛꯑꯒ ꯃꯥꯡꯍꯟꯕ, ꯃꯗꯨ ꯅꯠꯇꯅ ꯃꯤꯗꯨꯗꯗꯤ ꯑꯩꯈꯣꯏꯅ ꯗꯟꯗꯤ ꯄꯤꯔꯨꯕ ꯉꯝꯗꯕꯅꯤꯅ, ꯑꯩꯈꯣꯏ ꯃꯤꯗꯣ ꯑꯩꯈꯣꯏ ꯅꯥꯟꯊꯣꯛꯑꯒ ꯆꯠꯈꯤ꯫ ꯑꯅꯧꯕ ꯀꯔꯕꯥꯔ ꯑꯃ ꯑꯩꯈꯣꯏ ꯍꯦꯟꯅ ꯆꯥꯎꯅ ꯑꯩꯈꯣꯏ ꯇꯧꯔꯛꯇꯕꯁꯨ ꯅꯠꯇꯦꯕ꯫ ꯃꯔꯝ ꯑꯗꯨꯅ ꯑꯩꯈꯣꯏ ꯍꯟꯗꯛꯀꯤ ꯂꯥꯛꯏꯕ ꯑꯅꯧꯕ ꯑꯩꯈꯣꯏ ꯃꯥꯏꯑꯣꯟꯁꯤꯗ ꯑꯩꯈꯣꯏ ꯄꯨꯟꯅ ꯀꯣꯑꯣꯄꯔꯦꯁꯟ ꯄꯤꯔꯀꯥꯟꯗ ꯑꯩꯈꯣꯏ ꯊꯕꯛ ꯆꯪꯁꯤꯟꯃꯤꯟꯅꯕ, ꯑꯩꯈꯣꯏ ꯍꯥꯟꯅ ꯑꯩꯈꯣꯏꯒꯤ SP ꯁꯥꯔꯅꯁꯨ ꯑꯩꯈꯣꯏ ꯇꯦꯡꯅꯧꯄꯜꯗ ꯂꯩꯔꯤꯉꯩꯗ ꯌꯥꯝ ꯀꯟꯅ ꯐꯥꯕꯤꯔꯝꯃꯤ꯫ ꯑꯗꯨ ꯏꯂꯦꯛꯁꯟ ꯃꯃꯥꯡꯗ ꯊꯧꯕꯥꯜꯗ ꯇꯥꯔꯛꯄ ꯀꯥꯟꯗ ꯑꯩꯈꯣꯏ ꯌꯥꯝ ꯀꯟꯅ ꯗ꯭ꯔꯥꯏꯚꯁꯦ ꯍꯧꯔꯛꯑꯅꯤ ꯈꯜꯂꯨꯔꯀꯥꯟꯗ ꯑꯩꯈꯣꯏ ꯏꯂꯦꯛꯁꯟꯗ ꯑꯩꯈꯣꯏ ꯊꯧꯕꯥꯜ ꯗꯤꯁꯇ꯭ꯔꯤꯛꯇ IPS officer ꯑꯃ ꯊꯝꯗ꯭ꯔꯒꯗꯤ ꯌꯥꯔꯣꯏ ꯍꯥꯏꯕ ꯑꯩꯈꯣꯏ ꯏꯂꯦꯛꯁꯟꯒꯤ ꯀꯣꯗ ꯑꯣꯐ ꯀꯟꯗꯛꯀꯤ ꯒꯥꯏꯗꯂꯥꯏꯟꯁꯇꯨ ꯂꯥꯛꯄ ꯀꯥꯟꯗ ꯑꯩꯈꯣꯏ ꯄꯥꯈꯠꯂꯦꯕ, ꯑꯩꯈꯣꯏ ꯁꯥꯔꯁꯦ ꯊꯧꯕꯥꯜꯗ ꯍꯜꯂꯛꯑꯔꯣꯏꯗ꯭ꯔꯥ, ꯗ꯭ꯔꯒ ꯐꯥꯕꯁꯦ ꯇꯣꯛꯈ꯭ꯔꯗ꯭ꯔꯅ꯫ ꯑꯗꯨꯕꯨ ꯂꯥꯏꯕꯛ ꯐꯕ ꯍꯥꯏꯕ ꯇꯥꯔꯦ, ꯑꯃꯨꯛ ꯍꯜꯂꯛꯑꯀꯥꯟꯗ ꯑꯩꯈꯣꯏ ꯐꯥꯕ, ꯃꯁꯤꯒꯤ ꯐꯥꯒꯠꯄ ꯍꯧꯔꯛꯄꯁꯦ ꯑꯩꯈꯣꯏ ꯌꯥꯝꯅ ꯆꯥꯎꯕ ꯐꯕ ꯊꯕꯛ ꯑꯃꯅꯤ꯫ ꯃꯅꯤꯄꯨꯔꯒꯤ ꯏꯇꯤꯍꯥꯁꯇ ꯈ꯭ꯋꯥꯏꯗꯒꯤ ꯌꯥꯝꯅ ꯍꯟꯗꯛ ꯂꯤꯂꯣꯡꯗ ꯂꯨꯄꯥ ꯀ꯭ꯔꯣꯔ 100ꯒꯤ ꯑꯩꯈꯣꯏ ꯗ꯭ꯔꯒ ꯁꯨꯡꯐꯝ ꯊꯨꯒꯥꯏꯔꯀꯥꯟꯗ ꯑꯩꯈꯣꯏ ꯐꯥꯈꯤꯕꯗꯨꯅꯦꯕ꯫ ꯑꯩꯈꯣꯏ ꯃꯌꯥꯝꯅ ꯍꯥꯏꯅꯕ ꯑꯃꯈꯛ ꯂꯩ, ꯃꯅꯤꯄꯨꯔꯗ ꯗ꯭ꯔꯒꯀꯤ ꯏꯄꯤꯁꯦꯟꯇꯔ ꯑꯍꯨꯝ ꯂꯩ꯫ ꯑꯗꯨ ꯊꯧꯕꯥꯜ ꯗꯤꯁꯇ꯭ꯔꯤꯛꯇ ꯂꯩ, ꯂꯤꯂꯣꯡꯅꯦ, ꯁꯣꯔꯥꯅꯦ, ꯁꯪꯒꯥꯏꯌꯨꯝꯐꯝꯅꯦ꯫ ꯁꯪꯒꯥꯏꯌꯨꯝꯐꯝ ꯍꯧꯖꯤꯛꯄꯨꯗꯤ ꯑꯩꯈꯣꯏ ꯀꯛꯆꯤꯡ ꯗꯤꯁꯇ꯭ꯔꯤꯛ ꯆꯤꯡꯈ꯭ꯔꯦ꯫ ꯑꯩꯈꯣꯏ ꯂꯤꯂꯣꯡꯒ ꯁꯪꯒꯥꯏꯌꯨꯝꯐꯝꯒ꯫ ꯃꯣꯏꯖꯤꯡꯗ ꯑꯩꯈꯣꯏ ꯉꯁꯥꯏ SPꯅ ꯄꯟꯕꯤꯕꯗ ꯑꯩꯈꯣꯏ ꯗ꯭ꯔꯒ ꯌꯣꯟꯐꯝ ꯑꯃ ꯑꯩꯈꯣꯏ ꯍꯥꯏꯕꯤꯕꯗꯣ, ꯍꯥꯟꯅ ꯆꯍꯤ ꯈꯔꯒꯤ ꯃꯃꯥꯡꯗ ꯑꯩꯈꯣꯏ ꯊꯧꯕꯥꯜ ꯗꯤꯁꯇ꯭ꯔꯤꯛ ꯄꯨꯂꯤꯁꯅ ꯑꯩꯈꯣꯏ ꯃꯗꯨꯒꯤ ꯁꯨꯡꯐꯝ ꯑꯃ ꯍꯥꯏꯕ ꯇꯥꯔꯦ, ꯂꯤꯂꯣꯡ ꯑꯩꯈꯣꯏꯒꯤ ꯈꯦꯛꯃꯟꯒ ꯃꯣꯏꯖꯤꯡꯒ ꯇꯥꯏꯅꯕ ꯖꯒꯥꯗ ꯑꯅꯤꯔꯛ ꯊꯨꯒꯥꯏꯈ꯭ꯔꯦꯕ꯫ ꯂꯤꯂꯣꯡꯗꯁꯨ ꯍꯥꯟꯅ ꯑꯩꯈꯣꯏ ꯊꯨꯒꯥꯏꯕ ꯌꯥꯎꯈ꯭ꯔꯦꯕ꯫ ꯑꯗꯨꯕꯨ ꯃꯁꯤ ꯉꯁꯤ ꯊꯨꯒꯥꯏꯔꯀꯥꯟꯗ, ꯉꯁꯤ ꯐꯥꯔꯀꯥꯟꯗ, ꯉꯁꯤ ꯀ꯭ꯔꯣꯔ 100ꯒꯤ ꯑꯩꯈꯣꯏ ꯗ꯭ꯔꯒ ꯐꯥꯔꯀꯥꯟꯗ ꯑꯩꯈꯣꯏ ꯂꯦꯞꯄꯃꯛꯇꯤ ꯅꯠꯇꯕꯅꯤꯅ, ꯃꯁꯤꯒꯤ ꯊꯕꯛꯁꯦ ꯑꯩꯈꯣꯏ ꯅꯨꯡꯇꯤꯒꯤ ꯉꯁꯤꯁꯨ ꯉꯔꯥꯡꯁꯨ ꯐꯥꯔꯤꯕ ꯑꯗꯨꯃꯥꯏꯅ ꯑꯩꯈꯣꯏ ꯆꯠꯊꯕꯒꯤ ꯃꯁꯤꯒꯤ ꯇꯉꯥꯏ ꯐꯗꯕ, ꯍꯦꯟꯅ ꯆꯪꯁꯤꯟꯕꯤꯕꯒꯤ ꯇꯉꯥꯏ ꯐꯗꯕꯗꯨ ꯃꯗꯨ ꯑꯄꯤꯜ ꯇꯧꯖꯔꯤ꯫ ꯂꯣꯏꯅꯅ ꯐꯥꯔꯤꯕꯁꯤꯡꯁꯦ ꯑꯩꯈꯣꯏ ꯃꯇꯝ ꯆꯥꯅ ꯑꯩꯈꯣꯏ ꯃꯔꯤ ꯂꯩꯅꯕ ꯀꯣꯔꯠꯇ ꯃꯗꯨ ꯆꯥꯔꯖ ꯁꯤꯠ ꯊꯥꯡꯒꯠꯄꯤꯔꯀꯥꯟꯗ ꯂꯩꯕꯤꯔꯤꯕ ꯑꯩꯈꯣꯏꯒꯤ ꯖꯨꯗꯤꯁꯤꯌꯦꯜ ꯁꯤꯁꯇꯦꯝꯁꯤꯅꯁꯨ ꯑꯩꯈꯣꯏ ꯈꯔ ꯊꯨꯅ ꯑꯩꯈꯣꯏ ꯇ꯭ꯔꯥꯌꯦꯜ ꯆꯠꯊꯔꯀꯥꯟꯗ ꯗ꯭ꯔꯒꯀ ꯀꯣꯟꯅꯅ ꯐꯥꯕ ꯃꯤꯑꯣꯏꯗꯣ ꯑꯩꯈꯣꯏ ꯁꯤꯕꯒꯤ ꯆꯩꯔꯥꯛ ꯄꯤꯔꯦ ꯍꯥꯏꯔꯒꯗꯤ ꯈꯔ ꯑꯩꯈꯣꯏ ꯍꯟꯊꯕꯁꯨ ꯌꯥꯏꯑꯕ꯫ ꯑꯗꯨꯕꯨ NDPS ꯑꯦꯛ 1985ꯇꯗꯤ ꯑꯩꯈꯣꯏ ꯗ꯭ꯔꯒꯀ ꯀꯣꯟꯅꯅ ꯐꯥꯕ ꯃꯤꯁꯦ ꯑꯩꯈꯣꯏ ꯕꯦꯜꯗ ꯆꯠꯄ ꯌꯥꯗꯦ, ꯈ꯭ꯋꯥꯏꯗꯒꯤ ꯌꯥꯝꯗ꯭ꯔꯕꯗ ꯑꯩꯈꯣꯏ ꯆꯍꯤ 10ꯗꯒꯤ ꯇꯥꯗꯅ ꯐꯥꯗꯣꯛꯄꯤꯒꯗꯕꯅꯤ ꯍꯥꯏꯕ ꯂꯩꯕ ꯇꯥꯔꯒꯁꯨ ꯑꯩꯈꯣꯏ ꯉꯁꯤ ꯗ꯭ꯔꯒꯀꯤ ꯀꯤꯡꯄꯤꯟꯁ ꯃꯌꯥꯝ ꯑꯃ, ꯑꯩꯈꯣꯏ ꯁ꯭ꯃꯒꯂꯔ ꯃꯌꯥꯝ ꯑꯃ ꯑꯩꯈꯣꯏ ꯖꯃꯤꯟꯗ ꯅꯠꯇ꯭ꯔꯒꯅ ꯑꯩꯈꯣꯏ ꯅꯥꯟꯊꯣꯛꯑꯒ ꯆꯦꯟꯈꯤꯕꯒꯤ ꯋꯥꯔꯤ ꯐꯥꯎꯕ ꯑꯩꯈꯣꯏ ꯂꯩꯇꯕ ꯅꯠꯇꯦꯕ꯫ ꯃꯔꯝ ꯑꯗꯨꯅ ꯃꯁꯤꯒꯤ ꯑꯍꯣꯕꯁꯦ ꯃꯁꯤ ꯃꯅꯤꯄꯨꯔ ꯁꯔꯀꯥꯔꯅ ꯑꯊꯨꯕ ꯃꯇꯝꯗ ꯑꯩꯈꯣꯏ ꯃꯦꯟꯁꯤꯟꯕꯤꯕ, ꯂꯣꯏꯅ ꯂꯣꯏꯅꯅ ꯑꯩꯈꯣꯏ ꯉꯁꯥꯏ ꯑꯩꯈꯣꯏꯒꯤ ꯑꯣꯖꯥ ꯀꯤꯡꯅꯁꯨ ꯍꯥꯏꯕꯤꯔꯝꯕꯗꯣ, ꯃꯗꯨ ꯃꯌꯦꯛ ꯁꯦꯡꯅ ꯑꯩꯈꯣꯏ ꯃꯅꯤꯄꯨꯔ ꯂꯤꯀꯔꯁ ꯄ꯭ꯔꯣꯍꯤꯕꯤꯁꯟ ꯑꯦꯛ 1991ꯗ ꯑꯩꯈꯣꯏ ꯂꯩꯔꯕ ꯄꯣꯠꯅꯦꯕ꯫ ꯀꯅꯥ ꯀꯅꯥꯕꯨ ꯌꯨ ꯁꯨꯡꯕ ꯌꯥꯏ, ꯀꯅꯥ ꯀꯅꯥꯕꯨ ꯁꯤꯖꯤꯟꯅꯕ ꯌꯥꯏ, ꯀꯅꯥ ꯀꯅꯥꯕꯨ ꯌꯥꯗꯒꯦ? ꯃꯅꯤꯄꯨꯔꯗ ꯀꯅꯥꯒꯨꯝꯕ ꯃꯤꯑꯣꯏ ꯑꯃꯗ ꯑꯩꯈꯣꯏ ꯌꯨ ꯊꯛꯄ, ꯁꯨꯡꯕ, ꯁꯤꯖꯤꯟꯅꯕ ꯑꯥꯏꯟꯅ ꯌꯥꯗꯦ꯫ ꯃꯅꯤꯄꯨꯔ ꯂꯤꯀꯔꯁ ꯄ꯭ꯔꯣꯍꯤꯕꯤꯁꯟ ꯑꯦꯛ 1991ꯒꯤ ꯃꯇꯨꯡ ꯏꯟꯅ ꯀꯅꯥ ꯀꯅꯥ ꯌꯥꯏ? ꯑꯩꯈꯣꯏ ꯁꯦꯗꯨꯜ ꯀꯥꯁ, ꯁꯦꯗꯨꯜ ꯇ꯭ꯔꯥꯏꯕ, ꯀꯁꯇꯃꯔꯤꯒ ꯃꯔꯤ ꯂꯩꯅꯕ, ꯑꯗꯨꯁꯨ ꯀꯔꯝꯕ ꯌꯨ ꯃꯈꯜ? ꯄꯨꯛꯌꯨ, ꯋꯥꯌꯨ, ꯑꯇꯤꯡꯕ, ꯃꯗꯨꯒꯤ ꯌꯨ ꯃꯈꯜꯗꯣ ꯃꯈꯣꯏꯒꯤ ꯙꯔꯃ ꯀꯔꯃꯒ ꯃꯔꯤ ꯂꯩꯅꯕ, ꯑꯩꯈꯣꯏ ꯌꯨꯄꯥꯟ ꯊꯥꯕꯗ, ꯂꯥꯏꯒꯤ ꯊꯧꯔꯝꯗ ꯃꯗꯨ ꯁꯤꯖꯤꯟꯅꯕ ꯌꯥꯏ꯫ ꯑꯩꯈꯣꯏ ꯁꯦꯟꯇ꯭ꯔꯦꯜ ꯄꯦꯔꯥꯃꯤꯂꯤꯇꯔꯤ ꯐꯣꯔꯁ, ꯑꯁꯥꯝ ꯔꯥꯏꯐꯜꯒꯨꯝꯕ, CRPFꯀꯨꯝꯕ, ꯃꯈꯣꯏꯗ ꯑꯩꯈꯣꯏ ꯏꯁꯨ ꯇꯧꯏ꯫ ꯃꯗꯨꯁꯨ ꯀꯔꯝꯕ ꯃꯇꯝꯗ? ꯃꯈꯣꯏꯒꯤ ꯃꯦꯁ ꯃꯇꯝꯗ ꯁꯤꯖꯤꯟꯅꯩ꯫ ꯍꯥꯏꯔꯤꯕ ꯑꯁꯥꯝ ꯔꯥꯏꯐꯜꯗꯨꯅ, COꯗꯨꯅ ꯃꯌꯨꯝꯗ ꯌꯨ ꯄꯨꯔꯛꯄ ꯌꯥꯗꯦ꯫ ꯃꯈꯣꯏꯒꯤ ꯀꯝꯄꯦꯅꯤꯗꯨꯗ, ꯃꯈꯣꯏꯒꯤ ꯄꯣꯁꯇꯨꯗ ꯑꯩꯈꯣꯏ ꯃꯈꯣꯏꯒꯤ ꯃꯦꯁ ꯃꯇꯝꯗ ꯈꯛ ꯁꯤꯖꯤꯟꯅꯒꯗꯕꯅꯦꯕ꯫ ꯍꯥꯏꯔꯤꯕ ꯔꯝ ꯑꯣꯏꯁꯅꯨ, ꯍꯨꯏꯁꯀꯤ ꯑꯣꯏꯁꯅꯨ, ꯕꯤꯌꯥꯔ ꯑꯣꯏꯁꯅꯨ, ꯃꯈꯣꯏꯗ ꯏꯁꯨ ꯇꯧꯔꯒꯁꯨ ꯀꯦꯟꯇꯤꯟꯗ ꯌꯣꯜꯂꯀꯥꯟꯗ ꯑꯩꯈꯣꯏ ꯐꯣꯡꯅ ꯄ꯭ꯔꯖꯥꯗ ꯑꯩꯈꯣꯏ ꯌꯣꯜꯂꯛꯄ, ꯁꯄ꯭ꯂꯥꯏ ꯇꯧꯕꯗꯤ ꯌꯥꯗꯦꯕ꯫ ꯃꯅꯤꯄꯨꯔꯗ ꯂꯩꯕ ꯆꯤꯐ ꯃꯤꯅꯤꯁꯇꯔ ꯑꯣꯏꯁꯅꯨ, DGP ꯑꯣꯏꯁꯅꯨ, SP ꯑꯣꯏꯁꯅꯨ, ꯌꯨ ꯊꯛꯄ ꯌꯥꯗꯦ, ꯄꯨꯔꯒ ꯆꯠꯄ ꯌꯥꯗꯦꯕ꯫ ꯃꯅꯤꯄꯨꯔ ꯂꯤꯀꯔ ꯄ꯭ꯔꯣꯍꯤꯕꯤꯁꯟ ꯑꯦꯛ 1991ꯒꯤ ꯃꯇꯨꯡ ꯏꯟꯅ ꯊꯛꯄ ꯊꯦꯡꯅ ꯇꯥꯔꯒꯗꯤ ꯂꯨꯄꯥ 50ꯗꯒꯤ ꯐꯥꯏꯟ, ꯑꯌꯣꯟꯕ ꯊꯦꯡꯅ ꯇꯥꯔꯒꯗꯤ ꯂꯨꯄꯥ 500, ꯅꯠꯇ꯭ꯔꯒꯅ ꯑꯩꯈꯣꯏ 10,000 ꯐꯥꯎ ꯂꯧꯕ ꯌꯥꯏ, ꯅꯠꯇ꯭ꯔꯒꯅ ꯑꯩꯈꯣꯏ ꯊꯥ 3 ꯅꯠꯇ꯭ꯔꯒ ꯊꯥ 6 ꯅꯠꯇ꯭ꯔꯒ ꯆꯍꯤ 1 ꯑꯩꯈꯣꯏ ꯖꯦꯜꯗ ꯊꯝꯒꯗꯕꯅꯦ ꯍꯥꯏꯕꯁꯦ ꯃꯅꯤꯄꯨꯔ ꯂꯤꯀꯔ ꯄ꯭ꯔꯣꯍꯤꯕꯤꯁꯟ ꯑꯦꯛ 1991ꯗ ꯑꯩꯈꯣꯏ ꯃꯌꯦꯛ ꯁꯦꯡꯅ ꯌꯥꯎꯖꯔꯕ ꯋꯥꯐꯝꯅꯦꯕ꯫ ꯑꯗꯨꯕꯨ ꯉꯁꯥꯏ ꯍꯥꯏꯕꯤꯕꯗꯣ, ꯑꯩꯈꯣꯏ ꯆꯠꯅꯕꯤ ꯅꯥꯠ ꯃꯗꯨꯒꯤ ꯈꯨꯗꯣꯡꯆꯥꯕ ꯂꯧꯔꯀꯥꯟꯗ ꯑꯩꯈꯣꯏ ꯕ꯭ꯔꯤꯇꯤꯁ ꯃꯇꯝꯗ ꯑꯩꯈꯣꯏꯒꯤ ꯆꯠꯅꯕꯤ ꯑꯣꯏꯅ ꯂꯥꯛꯈꯤꯗꯕ ꯄꯣꯠ, ꯑꯩꯈꯣꯏ ꯗꯤꯁꯇꯤꯜ ꯇꯧꯔꯕ, ꯑꯩꯈꯣꯏ ꯁꯨꯡꯗꯣꯛꯑꯕ ꯌꯨꯁꯦ ꯑꯩꯈꯣꯏ ꯐꯌꯦꯡꯅ, ꯑꯟꯗ꯭ꯔꯣꯅ, ꯁꯦꯛꯃꯥꯏꯅ ꯃꯈꯣꯏꯒꯤ ꯀꯁꯇꯃꯔꯤꯒꯤ ꯈꯨꯗꯣꯡꯆꯥꯕ ꯂꯧꯔꯀꯥꯟꯗ, ꯑꯩꯈꯣꯏꯒꯤ ꯁꯦꯗꯨꯜ ꯇ꯭ꯔꯥꯏꯕꯀꯤ ꯏꯆꯤꯜ ꯏꯅꯥꯎꯁꯤꯡꯅ ꯈꯨꯗꯣꯡꯆꯥꯕ ꯂꯧꯔꯀꯥꯟꯗ ꯁꯨꯡꯕ, ꯃꯗꯨ ꯆꯪꯁꯤꯜꯂꯨꯔꯀꯥꯟꯗ ꯑꯩꯈꯣꯏꯒꯤ ꯄꯨꯂꯤꯁꯀꯤ ꯅꯠꯇ꯭ꯔꯒꯅ ꯑꯩꯈꯣꯏ ꯑꯦꯛꯁꯥꯏꯖ ꯗꯤꯄꯥꯔꯠꯃꯦꯟꯒꯤ ꯀꯥꯡꯕꯨꯅꯁꯨ ꯑꯩꯈꯣꯏ ꯍꯥꯟꯅꯗꯒꯤ ꯍꯧꯅ ꯇꯧꯔꯒ ꯂꯥꯛꯑꯕꯗꯨꯗ ꯑꯩꯈꯣꯏ ꯆꯪꯁꯤꯜꯂꯨꯔꯀꯥꯟꯗ ꯃꯤꯒꯤ ꯑꯄꯤꯛꯄ ꯀꯝꯃ꯭ꯌꯨꯅꯤꯇꯤꯗ ꯃꯗꯨ ꯌꯩꯈꯥꯏ ꯊꯤꯟꯒꯥꯏꯕ, ꯀꯝꯃ꯭ꯌꯨꯅꯦꯜ ꯑꯣꯏꯕ ꯁꯥꯒꯠꯂꯛꯀꯗ꯭ꯔꯥ, ꯅꯠꯇ꯭ꯔꯒ ꯂꯩꯔꯤꯕ ꯑꯩꯈꯣꯏꯒꯤ ꯃꯀꯣꯛ ꯊꯣꯡꯕꯁꯤꯡꯅ ꯃꯗꯨꯗ ꯑꯩꯈꯣꯏ ꯑꯊꯤꯡꯕ ꯄꯤꯔꯛꯀꯗ꯭ꯔꯥ ꯍꯥꯏꯕꯒꯤ ꯑꯩꯈꯣꯏ ꯁꯥꯡꯅ ꯑꯩꯈꯣꯏ ꯂꯤꯁꯥꯡꯁꯤꯠꯅ ꯑꯩꯈꯣꯏ ꯂꯥꯛꯈꯤꯕꯅꯤꯅ ꯃꯗꯨ ꯉꯝꯃꯝꯗꯕꯗꯤ ꯌꯥꯏ꯫ ꯑꯗꯨꯕꯨ ꯑꯥꯏꯟꯗꯗꯤ ꯃꯗꯨ ꯑꯩꯈꯣꯏ ꯆꯞ ꯆꯥꯅ ꯑꯩꯈꯣꯏ ꯌꯥꯎꯖꯔꯕꯅꯤꯅ ꯃꯗꯨ ꯊꯕꯛ ꯑꯣꯏꯅ ꯄꯥꯡꯊꯣꯛꯍꯟꯖꯅꯤꯡꯉꯤ꯫ ꯃꯔꯨꯑꯣꯏꯅ ꯑꯩꯈꯣꯏ ꯑꯟꯗ꯭ꯔꯣ ꯍꯥꯏꯔꯤꯕ ꯑꯩꯈꯣꯏ ꯑꯦꯔꯤꯌꯥꯁꯤꯁꯨ ꯃꯁꯤꯒꯤ ꯈ꯭ꯋꯥꯏꯗꯒꯤ ꯆꯥꯎꯅ ꯑꯩꯈꯣꯏ ꯆꯩꯊꯦꯡ ꯐꯪꯕ ꯑꯦꯔꯤꯌꯥ ꯑꯃꯈꯛꯅꯦꯕ꯫ ꯃꯔꯝꯗꯤ ꯑꯟꯗ꯭ꯔꯣ ꯈ꯭ꯋꯥꯏꯗꯒꯤ ꯅꯛꯅꯔꯒ ꯂꯧꯔꯨꯕ꯫ ꯉꯁꯥꯏ ꯑꯩꯈꯣꯏ ꯏꯃꯥ ꯏꯕꯦꯇꯣꯝꯕꯤꯅ ꯍꯥꯏꯕꯤꯕꯗꯣ, ꯑꯩꯈꯣꯏꯒꯤ ꯃꯁꯤꯒꯤ ꯖꯒꯥꯁꯤꯗꯅ ꯑꯩꯈꯣꯏ ꯎꯖꯍꯧꯋꯤ꯫ ꯑꯩꯈꯣꯏ ꯑꯃꯗꯥ ꯂꯤꯡꯈꯠꯂꯛꯄ ꯃꯇꯝꯗ 40-50 ꯑꯍꯤꯡ ꯂꯦꯛꯇꯅ ꯑꯟꯗ꯭ꯔꯣꯒꯤ ꯀꯨꯝꯊꯔꯛꯐꯝ, ꯍꯧꯖꯤꯛ ꯑꯟꯗ꯭ꯔꯣ ꯄꯨꯂꯤꯁ ꯁ꯭ꯇꯦꯁꯟꯅ ꯑꯩꯈꯣꯏ ꯑꯥꯎꯠꯄꯣꯁ ꯑꯣꯏꯅ ꯂꯩꯔꯤꯕ ꯖꯒꯥ, ꯑꯍꯤꯡ ꯂꯦꯛꯇꯅ ꯇꯧꯕ ꯀꯥꯟꯗ ꯑꯩꯈꯣꯏ ꯌꯨ ꯁꯨꯡꯉꯤꯕꯁꯤꯡꯅ, ꯑꯩꯈꯣꯏ ꯌꯣꯜꯂꯤꯕꯁꯤꯡꯅ ꯑꯩꯈꯣꯏ ꯈꯨꯟꯄꯥꯛ ꯍꯧꯔꯒ ꯑꯩꯈꯣꯏ ꯊꯥꯡ ꯄꯥꯏꯔꯒ ꯑꯩꯈꯣꯏ ꯂꯥꯛꯈꯤꯕꯒꯤ ꯄꯣꯠꯇꯣ꯫ ꯃꯔꯝ ꯑꯗꯨꯅ ꯃꯁꯤ ꯑꯥꯏꯟꯒꯤ ꯑꯣꯏꯕ ꯆꯩꯔꯥꯛ ꯑꯃ, ꯑꯥꯏꯟꯒꯤ ꯑꯣꯏꯕ ꯑꯊꯤꯡꯕ ꯁꯥꯐꯨ ꯑꯃ ꯑꯩꯈꯣꯏ ꯂꯣ ꯏꯟꯐꯣꯔꯁ ꯇꯧꯍꯧꯕ ꯑꯃꯈꯛ ꯃꯊꯧ ꯇꯥꯏ꯫ ꯃꯗꯨ ꯇꯧꯍꯧꯗ꯭ꯔꯒꯗꯤ ꯑꯩꯅ ꯇꯥꯖꯕꯗ ꯌꯥꯏꯔꯤꯄꯣꯛ ꯀꯩꯊꯦꯜꯗꯒꯤꯅ ꯑꯩꯈꯣꯏ ꯕꯤꯁꯅꯨ ꯅꯍꯥ ꯍꯥꯏꯒꯠꯂꯛꯄ, ꯁꯤꯡꯒꯥ ꯍꯥꯏꯒꯠꯂꯛꯄꯁꯤꯗ ꯑꯩꯈꯣꯏ ꯂꯨꯈ꯭ꯔꯥꯕꯤ 122 ꯂꯩ ꯍꯥꯏꯕ ꯑꯩ ꯄꯥꯎꯐꯥꯎ ꯇꯥꯖꯩꯕ꯫ ꯑꯁꯤ ꯀꯔꯤꯒꯤ ꯂꯨꯈ꯭ꯔꯥꯕꯤꯅꯣ? ꯑꯩꯈꯣꯏ ꯅꯤꯁꯥꯅ ꯄꯤꯕ ꯑꯩꯈꯣꯏ ꯈꯨꯠꯁꯦꯝꯒꯤ ꯂꯨꯈ꯭ꯔꯥꯕꯤꯅꯦꯕ꯫ ꯃꯁꯤ ꯃꯈꯥ ꯇꯥꯅ ꯑꯩꯈꯣꯏ ꯆꯠꯊꯗꯅꯕ, ꯃꯗꯨ ꯑꯣꯏꯍꯟꯗꯅꯕ ꯑꯩꯈꯣꯏ ꯅꯤꯁꯥ ꯊꯤꯡꯁꯦ, ꯊꯤꯡꯃꯤꯟꯅꯁꯦ ꯍꯥꯏꯕꯅꯦꯕ꯫ ꯅꯤꯁꯥ ꯌꯣꯜꯂꯤꯕ ꯃꯤꯗ ꯑꯩꯈꯣꯏꯅ ꯐꯅꯌꯥꯝꯅ ꯇꯣꯛꯄꯤꯌꯨ ꯍꯥꯏꯔꯁꯨ ꯃꯈꯣꯏ ꯇꯣꯛꯑꯣꯏ꯫ ꯃꯈꯣꯏ ꯍꯤꯡꯅꯅꯕꯒꯤ ꯁꯤꯟꯐꯝ ꯂꯩꯇꯕꯒꯤ ꯃꯔꯝ ꯃꯌꯥꯝ ꯑꯃ ꯄꯤꯁꯤꯜꯂꯛꯀꯅꯤ꯫ ꯑꯗꯨꯕꯨ ꯂꯣ ꯏꯟꯐꯣꯔꯁ ꯇꯧꯕ ꯑꯃꯈꯛ ꯃꯊꯧ ꯇꯥꯏꯌꯦꯕ꯫ ꯑꯥꯏꯟꯅ ꯌꯥꯗꯦ, ꯃꯗꯨ ꯈꯨꯟꯅꯥꯏꯒꯤ ꯃꯥꯌꯣꯛꯇ ꯂꯩꯕꯅꯤ, ꯅꯪ ꯃꯤ ꯍꯥꯠꯄꯅꯤ, ꯅꯪꯅ ꯄꯤꯖꯔꯒ, ꯅꯪꯅ ꯄꯤꯊꯛꯑꯒ ꯑꯩꯒꯤ ꯏꯋꯥ ꯏꯄꯨꯔꯣꯏꯕ, ꯑꯩꯒꯤ ꯏꯆꯥ ꯍꯥꯠꯀꯗꯣꯔꯤꯕꯅꯤ ꯍꯥꯏꯕꯁꯦ ꯃꯈꯣꯏꯗ ꯈꯪꯍꯟꯕ, ꯃꯗꯨ ꯑꯥꯏꯟꯅ ꯌꯥꯗꯦ ꯍꯥꯏꯕꯁꯦ ꯃꯗꯨ ꯑꯩꯈꯣꯏ ꯇꯧꯕ ꯑꯃꯈꯛ ꯃꯊꯧ ꯇꯥꯏꯌꯦꯕ꯫ ꯅꯠꯇ꯭ꯔꯒꯗꯤ, ꯃꯥꯟꯅꯍꯧꯗ꯭ꯔꯒꯗꯤ ꯑꯩꯈꯣꯏꯒꯤ ꯏꯆꯥ ꯏꯁꯨ, ꯑꯩꯒꯤ ꯏꯃꯨꯡ, ꯃꯗꯨꯒꯤ ꯗꯁꯥꯗꯨ ꯁꯣꯏꯗꯅ ꯌꯧꯔꯛꯀꯅꯤ꯫ ꯃꯔꯝ ꯑꯗꯨꯅ ꯑꯩꯅ ꯇꯦꯟꯁꯤꯟꯖꯔꯕꯗ ꯊꯝꯖꯅꯤꯡꯉꯤꯕꯗꯤ, ꯉꯁꯤꯒꯤ ꯃꯤꯐꯝ ꯑꯁꯤ ꯑꯩꯈꯣꯏ ꯌꯥꯝꯅ ꯃꯥꯏ ꯄꯥꯛꯄ ꯑꯗꯨꯒꯨꯝꯕ ꯃꯤꯐꯝ ꯑꯃꯅꯤ꯫ ꯃꯔꯝꯗꯤ ꯂꯩꯀꯥꯏ ꯑꯌꯥꯝꯕꯗ ꯑꯩꯈꯣꯏꯅ ꯁꯤꯒꯨꯝꯕ ꯑꯦꯋꯥꯔꯅꯦꯁꯁꯤ ꯆꯠꯄ ꯀꯥꯟꯗ ꯑꯩꯈꯣꯏ ꯅꯨꯄꯤ ꯉꯥꯛꯇꯅ ꯑꯌꯥꯝꯕ ꯑꯩꯈꯣꯏ ꯇꯤꯟꯕꯗꯧꯅ ꯑꯩꯈꯣꯏ ꯇꯧꯏ꯫ ꯉꯁꯤꯗꯤ ꯑꯩꯈꯣꯏꯒꯤ ꯑꯍꯜ ꯂꯃꯟꯁꯤꯡ, ꯑꯣꯖꯥꯁꯤꯡ, ꯏꯕꯨꯡ ꯏꯄ꯭ꯋꯥꯁꯤꯡ ꯑꯩꯈꯣꯏ ꯃꯔꯥꯡ ꯀꯥꯏꯅ ꯊꯣꯛꯂꯛꯑꯀꯥꯟꯗ ꯑꯩꯈꯣꯏ ꯌꯥꯎꯕꯤꯕꯁꯦ ꯑꯩꯈꯣꯏ ꯃꯁꯤ ꯁꯣꯏꯗꯅ ꯃꯥꯏ ꯄꯥꯛꯀꯅꯤ꯫ ꯃꯔꯝꯗꯤ ꯅꯤꯁꯥ ꯊꯤꯡꯕ ꯍꯥꯏꯕꯁꯦ ꯑꯩꯈꯣꯏ ꯅꯨꯄꯤ ꯈꯛꯇꯒꯤ, ꯃꯩꯔꯥ ꯄꯥꯏꯕꯤ ꯈꯛꯇꯒꯤ ꯑꯩꯈꯣꯏ ꯗꯥꯏꯇ ꯑꯣꯏꯅ ꯆꯠꯍꯟꯈꯤꯕ ꯇꯥꯔꯒꯗꯤ ꯑꯩꯈꯣꯏ ꯄꯥꯡꯒꯜ ꯐꯨꯗꯣꯛꯄ ꯉꯝꯖꯗꯦꯕ꯫ ꯑꯃꯔꯣꯝꯗꯅ ꯑꯩꯈꯣꯏꯅ ꯅꯤꯁꯥꯁꯦ ꯐꯅ ꯌꯥꯝꯅ ꯊꯤꯡꯅꯤꯡꯉꯒꯁꯨ, ꯈꯪꯉꯒꯁꯨ ꯑꯩꯈꯣꯏ ꯃꯔꯤ ꯂꯩꯅꯕ ꯑꯣꯊꯣꯔꯤꯇꯤꯗ ꯑꯩꯈꯣꯏ ꯄꯥꯎ ꯄꯤꯕ ꯐꯥꯎꯗ ꯑꯩꯈꯣꯏ ꯊꯥꯖꯕ ꯉꯝꯖꯗꯦꯕ ꯃꯩꯔꯥ ꯄꯥꯏꯕꯤ ꯀ꯭ꯂꯕꯁꯤꯡꯅ꯫ ꯃꯔꯝꯗꯤ ꯄꯤꯔꯨꯔꯀꯥꯟꯗ ꯃꯗꯨ ꯂꯥꯛꯄꯤꯔꯣꯏꯗ꯭ꯔꯥ ꯍꯥꯏꯕꯁꯦ꯫ ꯑꯗꯨꯕꯨ ꯍꯧꯖꯤꯛ ꯂꯥꯛꯏꯕ ꯑꯩꯈꯣꯏ ꯄꯨꯂꯤꯁꯀ ꯑꯩꯈꯣꯏ ꯃꯤꯌꯥꯝꯒ ꯑꯁꯨꯛꯀꯤ ꯃꯇꯤꯛ ꯑꯩꯈꯣꯏ ꯃꯔꯤ ꯐꯒꯠꯂꯛꯏꯕ, ꯂꯣꯏꯅꯅ ꯑꯩꯈꯣꯏ ꯗꯤꯁꯇ꯭ꯔꯤꯛ ꯑꯁꯤꯒꯤ ꯑꯩꯈꯣꯏ ꯁꯥꯔ SPꯅꯁꯨ ꯀꯟꯅ ꯅꯤꯁꯥꯒꯤ ꯃꯥꯌꯣꯛꯇ ꯑꯩꯈꯣꯏ ꯊꯕꯛ ꯂꯧꯈꯠꯂꯛꯂꯤꯕ, ꯂꯣꯏꯅꯅ ꯉꯁꯤ ꯌꯥꯏꯔꯤꯄꯣꯛ ꯃꯥꯏꯀꯩꯗ ꯑꯩꯈꯣꯏ ꯊꯕꯛ ꯂꯧꯈꯠꯀꯅꯤ, ꯂꯣꯏꯅ ꯂꯣꯏꯅꯅ ꯑꯩꯈꯣꯏ ꯑꯁꯥꯝ ꯔꯥꯏꯐꯜꯁꯀꯤ ꯃꯊꯧ ꯇꯥꯔꯒꯁꯨ ꯑꯩꯈꯣꯏ ꯃꯦꯖꯔꯅ ꯇꯥꯛꯄꯤꯔꯤꯕ ꯀꯣꯑꯣꯄꯔꯦꯁꯟꯁꯦ ꯑꯩꯈꯣꯏ ꯂꯧꯔꯀꯥꯟꯗ ꯂꯩꯀꯥꯏ ꯂꯝꯗꯝ ꯑꯁꯤꯗꯒꯤ, ꯈꯨꯡꯒꯪ ꯑꯁꯤꯗꯒꯤ, ꯑꯩꯈꯣꯏ ꯌꯥꯏꯔꯤꯄꯣꯛ ꯃꯥꯏꯀꯩꯗꯒꯤ ꯅꯤꯁꯥ ꯊꯤꯡꯅꯅꯕꯒꯤ ꯊꯕꯛ ꯈꯣꯡꯊꯥꯡꯁꯦ ꯑꯩꯈꯣꯏ ꯆꯪꯁꯤꯟꯃꯤꯟꯅꯕꯗ ꯁꯣꯏꯗꯅꯃꯛꯀꯤ ꯑꯩꯈꯣꯏ ꯃꯥꯏ ꯄꯥꯛꯀꯅꯤ꯫ ꯍꯥꯟꯅ ꯑꯩꯈꯣꯏꯗ ꯂꯩꯔꯝꯕ ꯑꯀꯤꯕ ꯊꯥꯖꯗꯕꯗꯣ ꯉꯁꯤꯗꯒꯤꯗꯤ ꯑꯩ ꯄꯨꯡꯀꯣꯛ ꯀꯣꯛꯑꯦ ꯍꯥꯏꯕꯁꯦ ꯑꯩ ꯂꯧꯖꯔꯤ꯫ ꯃꯔꯝꯗꯤ ꯄꯨꯂꯤꯁꯇ ꯄꯥꯎ ꯄꯤꯔꯨꯔꯀꯥꯟꯗ ꯄꯤꯔꯨꯔꯤꯕ ꯑꯩ ꯑꯣꯏꯅ ꯑꯩꯈꯣꯏ ꯗꯁꯥ ꯇꯥꯒꯗ꯭ꯔꯥ ꯍꯥꯏꯕꯁꯤꯅꯦꯕ ꯍꯥꯟꯅ ꯀꯤꯔꯝꯃꯤꯁꯦ꯫ ꯌꯨ ꯌꯣꯜꯂꯦ ꯍꯥꯏꯗꯅ ꯑꯩꯈꯣꯏ ꯃꯩꯔꯥ ꯄꯥꯏꯕꯤꯅ ꯊꯨꯒꯥꯏꯔꯨꯔ, ꯀꯂꯕꯅ ꯊꯨꯒꯥꯏꯔꯀꯥꯟꯗ, ꯁ꯭ꯇꯦꯁꯟ ꯌꯧꯔꯀꯥꯟꯗ, "ꯅꯪꯅ ꯌꯨ ꯌꯣꯟꯕꯗꯒꯤ ꯃꯁꯤꯒꯤ ꯈꯟꯅꯕꯁꯦ ꯊꯣꯛꯏꯅꯦꯁꯦ" ꯍꯥꯏꯕ ꯋꯥꯍꯩꯁꯦ ꯇꯥꯗꯕ꯫ ꯂꯩꯀꯥꯏ ꯃꯌꯥꯝꯅ ꯈꯟꯅꯕ ꯍꯧꯔꯨꯕꯗꯒꯤ ꯉꯁꯤꯒꯤ ꯊꯧꯗꯣꯛꯁꯦ ꯊꯣꯛꯏꯅꯦ ꯍꯥꯏꯗꯅ ꯂꯩꯀꯥꯏꯗ ꯀ꯭ꯂꯕꯇ ꯑꯣꯏꯅ ꯇꯥꯏꯁꯤꯟꯕꯤꯕ ꯑꯣꯏꯅ ꯇꯧꯕ꯫ ꯃꯗꯨꯗꯅꯦꯕ ꯑꯩꯈꯣꯏꯅ ꯄꯥꯡꯒꯜ ꯐꯨꯗꯣꯛꯄ ꯉꯝꯗ꯭ꯔꯤꯁꯦ, ꯃꯥꯟꯅꯗ꯭ꯔꯒ ꯂꯣꯏꯔꯦ ꯍꯥꯏꯗꯅ꯫ ꯃꯗꯨꯒꯤ ꯈꯨꯗꯣꯡꯊꯤꯕꯗꯨꯗꯤ ꯉꯁꯤꯗꯒꯤ ꯑꯩꯈꯣꯏ ꯄꯨꯡꯀꯣꯛ ꯀꯣꯛꯑꯒꯅꯤ꯫ ꯃꯔꯝ ꯑꯗꯨꯅ ꯏꯃꯥ ꯏꯕꯦꯜꯁꯤꯡ, ꯃꯔꯨꯞ ꯃꯄꯥꯡꯁꯤꯡ, ꯃꯔꯨꯑꯣꯏꯅ ꯌꯥꯏꯔꯤꯄꯣꯛ ꯃꯥꯏꯀꯩꯒꯤ Joint Committee on People's Welfare, apex body, club ꯃꯌꯥꯝꯒꯤ ꯑꯄꯨꯟꯕꯁꯤꯅ ꯑꯩꯈꯣꯏ ꯈꯨꯟ ꯈꯨꯟꯗ, ꯂꯩꯀꯥꯏ ꯂꯩꯀꯥꯏꯗ ꯑꯁꯤꯒꯨꯝꯕ ꯑꯩꯈꯣꯏ ꯑꯦꯋꯥꯔꯅꯦꯁ ꯑꯁꯤ ꯄꯥꯡꯊꯣꯛꯃꯤꯟꯅꯔꯀꯥꯟꯗ ꯆꯤꯡꯅꯔꯤꯕ, ꯊꯥꯖꯅꯗ꯭ꯔꯤꯕ, ꯑꯃꯒ ꯑꯃꯒ ꯑꯩꯈꯣꯏ ꯃꯇꯦꯡ ꯄꯥꯡꯅꯤꯡꯕꯒꯤ ꯋꯥꯈꯜꯂꯣꯟꯗ ꯑꯩꯈꯣꯏ ꯈꯤꯇꯪ ꯑꯩꯈꯣꯏ ꯃꯔꯤ ꯇꯠꯂꯝꯕ ꯂꯩꯕꯁꯤꯡꯗꯣ ꯑꯩꯈꯣꯏ ꯁꯝꯖꯤꯜꯂꯀꯥꯟꯗ ꯌꯥꯏꯔꯤꯄꯣꯛ ꯃꯥꯏꯀꯩꯁꯦ ꯑꯩꯈꯣꯏ ꯅꯤꯁꯥ ꯂꯩꯇꯕ, ꯅꯤꯁꯥ ꯆꯥꯕ ꯂꯩꯇꯕ, ꯗ꯭ꯔꯒ ꯌꯣꯟꯕ ꯂꯩꯇꯕ ꯑꯗꯨꯒꯨꯝꯕ ꯃꯥꯏꯀꯩ ꯑꯃ, ꯑꯩꯈꯣꯏ ꯂꯝꯗꯝ ꯑꯃ ꯑꯩꯈꯣꯏ ꯑꯣꯏꯍꯟꯅꯕ ꯍꯣꯠꯅꯃꯤꯟꯅꯁꯤ꯫ ꯂꯣꯏꯅ ꯂꯣꯏꯅꯅ ꯑꯩꯅ ꯑꯔꯣꯏꯕꯗ ꯊꯝꯖꯅꯤꯡꯉꯤꯗꯤ, ꯑꯩꯈꯣꯏ ꯄ꯭ꯔꯤꯊꯤꯕꯤꯗ ꯂꯩꯕꯥꯛ ꯑꯅꯤꯈꯛ ꯂꯩ꯫ ꯍꯥꯏꯔꯤꯕ ꯂꯩꯕꯥꯛ ꯑꯅꯤꯁꯦ ꯑꯩ ꯈꯨꯗꯝ ꯑꯃꯇꯪ ꯊꯝꯖꯔꯝꯒꯦ꯫ ꯑꯩꯈꯣꯏ ꯑꯐ꯭ꯔꯤꯀꯥꯗ ꯎꯒꯟꯗꯥ ꯍꯥꯏꯕ ꯀꯟꯇ꯭ꯔꯤ ꯑꯃ ꯂꯩꯌꯦꯕ꯫ ꯀꯟꯇ꯭ꯔꯤꯗꯨꯗ ꯑꯩꯈꯣꯏ ꯆꯍꯤ 25ꯗꯒꯤ 40 ꯐꯥꯎꯕꯒꯤ ꯅꯨꯄꯥ ꯑꯝꯇ ꯅꯨꯄꯤ ꯑꯝꯇ ꯍꯧꯖꯤꯛ ꯊꯤꯕ ꯐꯪꯗꯦꯕ ꯎꯒꯟꯗꯥꯗ꯫ ꯀꯔꯤꯅ? ꯑꯩꯈꯣꯏ ꯅꯤꯁꯥ ꯆꯥꯔꯨꯕꯗꯒꯤ꯫ ꯑꯩꯈꯣꯏꯁꯨ ꯍꯧꯖꯤꯛ ꯈꯜꯂꯦꯕ, ꯂꯨꯄꯥ ꯄꯤꯕ ꯇꯂꯕ ꯑꯃ ꯆꯥꯕꯨ, ꯂꯨꯄꯥ 5 ꯄꯤꯕ ꯖꯔꯗꯥ ꯑꯃ ꯆꯥꯕꯨ, ꯌꯨ ꯒꯤꯂꯥꯁ ꯑꯃ ꯊꯛꯄꯕꯨ ꯍꯥꯏꯗꯅ ꯑꯩꯈꯣꯏ ꯈꯜꯂꯒ ꯂꯩꯌꯦꯕ꯫ ꯑꯗꯨꯃꯥꯏꯅ ꯃꯈꯣꯏꯁꯨ ꯅꯤꯁꯥ ꯆꯥꯔꯨꯕꯗꯨꯅ ꯆꯍꯤ ꯈꯔꯒꯤ ꯃꯇꯨꯡꯗ ꯑꯩꯈꯣꯏ ꯂꯥꯏꯅꯥ ꯃꯌꯥꯝ ꯑꯃ ꯄꯛꯑꯀꯥꯟꯗ ꯉꯁꯤ ꯖꯦꯅꯦꯔꯦꯁꯟ ꯒꯦꯞ ꯂꯩꯕ ꯎꯒꯟꯗꯥꯗ꯫ ꯆꯍꯤ 25ꯗꯒꯤ 40 ꯐꯥꯎꯁꯦ ꯑꯩꯈꯣꯏ ꯃꯤ ꯑꯝꯇ ꯊꯤ ꯐꯪꯗꯕ꯫ ꯑꯗꯨꯒ ꯑꯃꯨꯛ ꯆꯤꯅꯥ, ꯃꯌꯥꯝꯅ ꯑꯩꯈꯣꯏ ꯑꯣꯄꯤꯌꯝ ꯋꯥꯔ, ꯑꯣꯄꯤꯌꯝ ꯋꯥꯔ, ꯃꯗꯨꯒꯤ ꯑꯣꯄꯤꯌꯝ ꯋꯥꯔꯗꯨꯒꯤ ꯋꯥꯔꯤꯗꯨꯗ ꯑꯩꯅ ꯂꯥꯛꯆꯅꯤꯡꯉꯤꯗꯤ, ꯃꯇꯝꯗꯨꯗ ꯑꯩꯈꯣꯏ ꯆꯤꯅꯥꯒꯤ ꯗ꯭ꯔꯒ ꯌꯣꯟꯕꯁꯤꯡ ꯂꯩꯕꯥꯛꯀꯤ ꯃꯥꯌꯣꯛꯇ ꯅꯦꯁꯟꯁꯦ, ꯃꯥꯒꯤ ꯖꯥꯇꯤꯁꯦ ꯑꯩꯈꯣꯏ ꯀꯟꯅꯅꯕ ꯍꯣꯠꯅꯕ ꯃꯇꯝꯗ ꯑꯩꯈꯣꯏ ꯅꯤꯁꯥ ꯌꯣꯟꯒꯅꯨ ꯌꯥꯗꯕꯁꯤꯡꯗꯣ ꯃꯇꯝꯗꯨꯒꯤ ꯃꯤꯌꯥꯝꯗꯨꯅ ꯑꯩꯈꯣꯏ ꯃꯈ꯭ꯋꯥꯡꯗ ꯊꯧꯔꯤ ꯄꯨꯜꯂꯀꯥꯟꯗ, ꯅꯨꯡ ꯌꯥꯜꯂꯀꯥꯟꯗ ꯁꯃꯨꯗ꯭ꯔꯗ ꯑꯩꯈꯣꯏ ꯂꯪꯗ ꯂꯪꯗꯔꯒ ꯍꯥꯠꯈꯤꯕ꯫ ꯃꯈ꯭ꯋꯥꯡꯗ ꯊꯧꯔꯤ ꯄꯨꯜꯂꯀꯥꯟꯗ, ꯀꯥꯅꯤ ꯌꯣꯟꯒꯅꯨ, ꯀꯥꯅꯤ ꯂꯂꯣꯟꯒꯅꯨ ꯌꯥꯗꯕꯁꯤꯡꯗꯣ ꯃꯌꯥꯝ ꯃꯥꯟꯅꯔꯀꯥꯟꯗ, ꯃꯗꯨꯗꯒꯤ ꯑꯩꯈꯣꯏ ꯉꯁꯤ ꯆꯤꯅꯥꯁꯦ ꯑꯩꯈꯣꯏ ꯀꯟꯈꯤꯕꯅꯤ꯫ ꯃꯇꯝꯗꯨꯗ ꯑꯩꯈꯣꯏ ꯁ꯭ꯂꯤꯄꯤꯡ ꯑꯦꯖ ꯑꯣꯐ ꯆꯤꯅꯥ, ꯇꯨꯝꯃꯒ ꯂꯩꯔꯕ, ꯃꯤꯀꯞ ꯊꯣꯛꯇ꯭ꯔꯕ ꯆꯤꯅꯥꯗꯣ, ꯗ꯭ꯔꯒ ꯂꯂꯣꯟꯕꯁꯤꯡꯗꯣ, ꯃꯗꯨ ꯌꯥꯗꯕ, ꯇꯧꯅꯨ ꯌꯥꯗꯕ, ꯅꯤꯡꯊꯧꯅ ꯍꯥꯏꯕ ꯌꯥꯗꯕ, ꯑꯣꯊꯣꯔꯤꯇꯤꯅ ꯍꯥꯏꯕ ꯌꯥꯗꯕ, ꯃꯤꯌꯥꯝꯅ ꯍꯥꯏꯕ ꯌꯥꯗꯕꯁꯤꯡꯗꯣ ꯑꯩꯈꯣꯏ ꯃꯈ꯭ꯋꯥꯡꯗ ꯊꯧꯔꯤ ꯄꯨꯜꯂꯀꯥꯟꯗ ꯁꯃꯨꯗ꯭ꯔꯗ, ꯇꯨꯔꯦꯟ ꯑꯆꯧꯕꯗ ꯑꯩꯈꯣꯏ ꯂꯪꯗ ꯂꯪꯗꯔꯒ ꯍꯥꯠꯈꯤꯕ꯫ ꯃꯔꯝꯗꯤ ꯃꯆꯥ ꯑꯣꯏꯔꯁꯨ, ꯃꯥꯏ ꯅꯨꯄꯥ ꯑꯣꯏꯔꯁꯨ ꯑꯩꯈꯣꯏ ꯈꯨꯟꯅꯥꯏ ꯀꯟꯕ ꯑꯁꯤꯅ ꯃꯊꯧ ꯇꯥꯏ꯫ ꯗ꯭ꯔꯒ ꯌꯣꯜꯂꯤꯕ, ꯀꯔꯕꯥꯔ ꯇꯧꯔꯤꯕꯁꯤꯡꯗꯣ ꯑꯩꯈꯣꯏ ꯆꯩꯔꯥꯛ ꯄꯤꯕ꯫ ꯃꯗꯨꯃꯛ ꯅꯠꯇ꯭ꯔ ꯐꯥꯎꯗ ꯑꯩꯈꯣꯏ ꯉꯁꯤ ꯀꯦꯄꯤꯇꯦꯜ ꯄꯅꯤꯁꯃꯦꯟ ꯅꯠꯇ꯭ꯔꯒꯅ ꯑꯩꯈꯣꯏ ꯂꯥꯏꯐ ꯏꯝꯄ꯭ꯔꯤꯖꯟꯃꯦꯟ ꯄꯤꯕꯤꯌꯣꯕ꯫ ꯑꯗꯨ ꯅꯠꯇ꯭ꯔꯒꯗꯤ ꯑꯩꯈꯣꯏ ꯑꯋꯥꯕꯁꯦ ꯑꯩꯈꯣꯏ ꯅꯣꯡꯃ ꯅꯣꯡꯃ ꯑꯩꯈꯣꯏ ꯍꯦꯟꯒꯠꯂꯛꯀꯅꯤ꯫ ꯃꯔꯝ ꯑꯗꯨꯅ ꯑꯩꯈꯣꯏꯒꯤ ꯂꯝꯗꯝ, ꯑꯩꯈꯣꯏꯒꯤ ꯈꯨꯟꯅꯥꯏ ꯑꯁꯦ ꯑꯩꯈꯣꯏ ꯀꯟꯅꯅꯕ ꯍꯣꯠꯅꯕꯗ ꯑꯩꯈꯣꯏꯅ ꯁꯔꯀꯥꯔꯗ ꯇꯥꯏꯅꯕ, ꯁꯔꯀꯥꯔꯅ ꯑꯃꯨꯛ ꯄꯕ꯭ꯂꯤꯛꯇ ꯇꯥꯏꯁꯤꯟꯕ, ꯄꯕ꯭ꯂꯤꯛꯅ ꯑꯃꯨꯛ ꯃꯩꯔꯥ ꯄꯥꯏꯕꯤ, ꯃꯩꯔꯥ ꯄꯥꯏꯕꯤꯅ ꯑꯃꯨꯛ ꯏꯃꯨꯡ ꯃꯅꯨꯡꯗ ꯑꯩꯈꯣꯏ ꯏꯟꯊꯣꯛ ꯏꯟꯁꯤꯟ ꯇꯧꯅꯔꯒ ꯂꯩꯕꯒꯤ ꯃꯍꯨꯠꯇ ꯑꯩꯈꯣꯏ ꯃꯁꯦꯟ, ꯃꯁꯤꯗꯤ ꯑꯩꯈꯣꯏꯒꯤ ꯂꯥꯏꯐ ꯑꯦꯟ ꯗꯦꯠ, ꯁꯤꯕ ꯑꯃꯁꯨꯡ ꯆꯪꯕ, ꯇꯉꯥꯏ ꯐꯗꯅ ꯑꯩꯈꯣꯏꯒꯤ ꯏꯆꯥ ꯏꯁꯨ ꯁꯦꯝꯃꯤꯕ, ꯑꯩꯈꯣꯏꯒꯤ ꯏꯃꯨꯡ ꯃꯅꯨꯡꯒꯤ ꯊꯕꯛ ꯑꯃ ꯇꯧꯔꯤꯕ, ꯃꯁꯤꯒꯨꯝꯅ ꯑꯩꯈꯣꯏ ꯇꯧꯗ꯭ꯔꯕ ꯌꯥꯗ꯭ꯔꯕ ꯅꯤꯁꯥ ꯊꯤꯡꯕ ꯍꯥꯏꯕꯁꯦ ꯑꯩꯈꯣꯏ ꯊꯤꯡꯍꯧꯗ꯭ꯔꯒꯗꯤ ꯑꯩꯒꯤ ꯏꯃꯨꯡꯗ, ꯑꯩꯒꯤ ꯌꯨꯝꯗ, ꯑꯩ ꯏꯁꯥꯃꯛꯇꯁꯨ ꯑꯩꯈꯣꯏ ꯁꯣꯏꯗꯅ ꯃꯗꯨꯒꯤ ꯆꯩꯊꯦꯡ ꯐꯪꯒꯗꯕꯅꯤ ꯍꯥꯏꯕ ꯋꯥꯈꯜꯂꯣꯟꯗꯨꯗ ꯑꯩꯈꯣꯏ ꯆꯪꯁꯤꯟꯃꯤꯟꯅꯁꯤ꯫ ꯃꯗꯨ ꯅꯠꯇ꯭ꯔꯒꯗꯤ ꯑꯁꯤ ꯏꯃꯥ ꯏꯕꯦꯜꯁꯤꯡꯅ ꯊꯣꯛꯄꯤꯔꯛꯏꯕ, ꯃꯌꯥꯝꯅ ꯁꯔꯨꯛ ꯌꯥꯕꯤꯔꯤꯕ, ꯅꯠꯇ꯭ꯔꯒꯅ ꯑꯩꯈꯣꯏ ꯁꯔꯨꯛ ꯌꯥꯕ ꯉꯝꯗ꯭ꯔꯤꯕ ꯃꯌꯥꯝꯅ ꯌꯨꯝꯗ, ꯂꯩꯀꯥꯏꯗ ꯇꯣꯉꯥꯟ ꯇꯣꯉꯥꯟꯕ ꯁꯔꯀꯥꯔꯒꯤ ꯂꯅꯥꯏꯒꯤ ꯁꯤꯟꯐꯝ ꯇꯧꯔꯤꯕꯁꯤꯡ, ꯑꯩꯈꯣꯏꯅ ꯄꯣꯛꯏꯕ ꯏꯆꯥꯁꯤꯡꯁꯦ, ꯑꯩꯈꯣꯏꯅ ꯍꯌꯦꯡ ꯑꯍꯜ ꯑꯣꯏꯔꯀꯥꯟꯗ ꯑꯩꯈꯣꯏꯒꯤ ꯃꯍꯨꯠ, ꯏꯃꯥꯒꯤ ꯏꯄꯥꯒꯤ ꯃꯍꯨꯠꯁꯦ ꯑꯩꯒꯤ ꯏꯆꯥꯅꯨꯄꯥ, ꯑꯩꯒꯤ ꯏꯆꯥꯅꯨꯄꯤꯅ ꯁꯤꯜꯍꯧꯒꯗꯣꯔꯤꯕꯅꯦꯕ꯫ ꯁꯤꯜꯍꯧꯒꯗꯣꯔꯤꯕ ꯏꯆꯥꯅꯨꯄꯥ, ꯏꯆꯥꯅꯨꯄꯤꯗꯨꯅꯦꯕ ꯍꯧꯖꯤꯛ ꯈꯥꯡꯉꯨ ꯊꯛꯇ ꯃꯥꯡꯉꯤꯕꯁꯦ꯫ ꯑꯗꯨ ꯑꯣꯏꯔꯒꯗꯤ ꯑꯩꯒꯤ ꯏꯃꯨꯡ, ꯑꯩꯒꯤ ꯐꯨꯔꯨꯞ, ꯑꯩꯒꯤ ꯀꯥꯡꯈꯨꯜ, ꯑꯩꯒꯤ ꯁꯥꯒꯩꯁꯦ ꯑꯩꯈꯣꯏ ꯃꯨꯠꯄꯒꯤ ꯐꯤꯕꯝ ꯑꯃ ꯑꯩꯈꯣꯏ ꯂꯥꯛꯑꯦꯕ꯫ ꯃꯁꯤ ꯀꯟꯅꯅꯕ ꯑꯩꯒꯤ ꯏꯃꯨꯡ, ꯑꯩꯒꯤ ꯂꯩꯀꯥꯏ, ꯑꯩꯒꯤ ꯈꯨꯟꯅꯥꯏ, ꯑꯩꯒꯤ ꯃꯅꯤꯄꯨꯔꯤ ꯅꯦꯁꯟ ꯑꯁꯦ ꯑꯩꯈꯣꯏ ꯀꯟꯅꯅꯕ ꯇꯧꯗꯕ ꯌꯥꯗꯕ, ꯅꯤꯁꯥ ꯊꯤꯡꯗꯕ ꯌꯥꯗꯕ, ꯌꯣꯜꯂꯤꯕ ꯆꯥꯔꯤꯕꯁꯤꯡꯗꯣ ꯑꯩꯈꯣꯏ ꯌꯦꯛꯅꯕ ꯅꯠꯇꯦ, ꯑꯗꯨꯕꯨ ꯃꯈꯣꯏꯁꯦ ꯑꯩꯈꯣꯏ ꯁꯦꯝꯗꯣꯛꯇꯕ ꯌꯥꯗꯕ, ꯇꯧꯗꯕ ꯌꯥꯗꯕꯒꯤ ꯑꯩꯈꯣꯏ ꯑꯥꯏꯟ ꯑꯃ ꯂꯩꯕꯒꯤ, ꯂꯩꯄꯥꯛ ꯑꯃ ꯂꯩꯕꯒꯤ, ꯈꯨꯟꯅꯥꯏ ꯑꯃ ꯂꯩꯕꯒꯤ, ꯃꯗꯨꯒꯤ ꯇꯧꯐꯝ ꯊꯣꯛꯄ ꯊꯕꯛꯇꯣ ꯃꯗꯨ ꯇꯧꯔꯛꯄ ꯀꯥꯟꯗ ꯑꯩꯈꯣꯏ ꯁꯔꯀꯥꯔꯗ ꯃꯔꯤ ꯂꯩꯅꯕꯁꯤꯡꯗ ꯑꯩꯈꯣꯏ ꯀꯣꯑꯣꯄꯔꯦꯁꯟ ꯄꯤꯕꯤꯕ, ꯑꯃꯅ ꯑꯃꯗ ꯑꯩꯈꯣꯏ ꯊꯥꯖꯅꯕ ꯃꯁꯤ ꯁꯥꯒꯠꯂꯀꯥꯟꯗ ꯑꯩꯈꯣꯏ ꯆꯪꯁꯤꯟꯃꯤꯟꯅꯁꯤ꯫ ꯂꯣꯏꯅ ꯂꯣꯏꯅꯅ ꯑꯩꯈꯣꯏ ꯉꯁꯥꯏ ꯗꯣꯛꯇꯔꯅ ꯊꯝꯕꯤꯔꯝꯕ ꯑꯗꯨꯃꯥꯏꯅ ꯑꯔꯣꯏꯕꯗ ꯑꯩꯅ ꯍꯥꯏꯖꯅꯤꯡꯉꯤꯕꯗꯤ, ꯅꯤꯁꯥꯗ ꯂꯥꯏꯆꯨꯔꯒ ꯂꯩꯕ ꯏꯆꯥ ꯏꯁꯨꯁꯤꯡꯗꯣ ꯑꯩꯈꯣꯏ ꯄꯨꯊꯣꯛꯄꯤꯔꯣ, ꯃꯈꯣꯏ ꯂꯥꯌꯦꯡꯃꯤꯟꯅꯔꯁꯤ, ꯃꯈꯣꯏ ꯀꯟꯃꯤꯟꯅꯔꯁꯤ ꯍꯥꯏꯕ ꯋꯥꯐꯝ ꯑꯁꯤ ꯊꯝꯖꯔꯒ ꯇꯦꯟꯁꯤꯟꯖꯔꯤ꯫ ꯊꯥꯒꯠꯆꯔꯤ꯫ ꯑꯔꯣꯏꯕ ꯋꯥꯉꯥꯡꯂꯣꯏ ꯑꯣꯏꯅ ꯑꯩꯈꯣꯏ ꯇꯦꯟꯇꯛꯅ ꯋꯥꯍꯩ ꯈꯔꯗꯪ ꯊꯝꯕꯤꯅꯕ ꯀꯧꯁꯤꯟꯖꯔꯤ꯫ ꯑꯩꯈꯣꯏ ꯀꯃꯤꯇꯤ ꯑꯁꯤꯒꯤ ꯄ꯭ꯔꯁꯤꯗꯦꯟꯠꯀꯤ ꯐꯝꯁꯨ ꯄꯨꯕꯤꯔꯤꯕ ꯑꯩꯈꯣꯏꯒꯤ ꯏꯀꯥꯏ ꯈꯨꯝꯅꯖꯔꯤꯕ ꯃꯥꯏꯕꯝ ꯏꯕꯣꯇꯣꯝꯕꯤ ꯈꯨꯃꯟꯆꯥ, ꯑꯩꯈꯣꯏ ꯀꯀꯥꯁꯤꯅ ꯑꯩꯈꯣꯏ ꯑꯔꯣꯏꯕ ꯋꯥꯉꯥꯡꯂꯣꯏꯅꯤ꯫ ꯂꯣꯏꯕ ꯐꯥꯎꯕ ꯅꯪ ꯇꯤꯟꯕꯤꯔꯤꯕ ꯈ꯭ꯋꯥꯏ ꯄꯨꯝꯅꯃꯛꯅ ꯂꯦꯡꯗꯅ ꯂꯩꯕꯤꯅꯕ ꯅꯤꯡꯁꯤꯡꯖꯔꯤ꯫ ꯌꯥꯝꯅ ꯉꯟꯅꯗꯒꯤ ꯐꯝꯕꯤꯕ ꯏꯃꯥꯁꯤꯡ, ꯏꯆꯜ ꯏꯆꯦꯁꯤꯡ, ꯏꯟꯚꯥꯏꯇꯤꯁꯤꯡ ꯌꯥꯝ ꯋꯥꯕꯤꯔꯝꯂꯒꯅꯤ꯫ ꯑꯩ ꯌꯥꯝꯅ ꯁꯥꯡꯅ ꯍꯥꯏꯖꯔꯣꯏ, ꯌꯥꯝ ꯇꯦꯟꯅ ꯍꯥꯏꯖꯒꯦ꯫ ꯋꯥꯔꯕꯁꯨ ꯋꯥꯅ ꯉꯥꯏꯍꯥꯛꯇꯪ ꯇꯥꯕꯤꯌꯨ꯫ ꯃꯅꯤꯄꯨꯔꯗ ꯅꯨꯄꯤ ꯏꯃꯥꯁꯤꯡꯅ ꯂꯧꯈꯤꯕ ꯊꯧꯗꯥꯡ ꯑꯩꯈꯣꯏꯅ ꯈꯨꯔꯤꯔꯣꯟꯗ ꯀꯥꯎꯉꯝꯗꯅ ꯉꯁꯤꯐꯥꯎ ꯂꯩꯔꯤ꯫ ꯄ꯭ꯔꯤꯊꯤꯕꯤꯒꯤ ꯅꯨꯄꯤ ꯂꯥꯟ ꯑꯍꯥꯟꯕ, ꯑꯅꯤꯁꯨꯕ, ꯉꯁꯤꯁꯨ ꯆꯪꯗꯧꯔꯤꯕ ꯈꯣꯡꯖꯪꯁꯦ ꯅꯨꯄꯤ ꯑꯃꯁꯨꯡ ꯅꯨꯄꯥ ꯑꯅꯤ ꯄꯨꯟꯅ ꯆꯪꯒꯗꯧꯕ ꯅꯤꯁꯥ ꯊꯤꯡꯕꯒꯤ ꯈꯣꯡꯖꯪꯅꯤ꯫ ꯑꯁꯤꯒꯨꯝꯂꯕ Joint Action Committee, People Welfare Associationꯅ ꯁꯤꯟꯖꯕ ꯅꯤꯁꯥ ꯊꯤꯡꯕꯒꯤ ꯈꯣꯡꯖꯪ ꯑꯁꯤꯗ ꯂꯦꯡꯁꯤꯟꯕꯤꯔꯤꯕ, ꯗꯥꯏꯁꯇ ꯂꯦꯡꯁꯤꯟꯕꯤꯔꯤꯕ ꯇꯦꯟꯁꯤꯟꯖꯔꯒ SP ꯁꯥꯍꯦꯕ, ꯃꯦꯖꯔ ꯁꯥꯍꯦꯕ, ꯏꯆꯦ ꯏꯕꯦꯇꯣꯝꯕꯤ, ꯑꯗꯨꯒ ꯑꯩꯈꯣꯏꯒꯤ ꯀꯥꯗꯥꯒꯤ ꯏꯆꯥꯁꯤꯡ, ꯑꯗꯨꯒ ꯔꯤꯁꯣꯔꯁ ꯄꯔꯁꯟ ꯗꯥꯛꯇꯔ, ꯃꯥꯡꯗ ꯂꯦꯡꯁꯤꯟꯕꯤꯔꯤꯕ ꯅꯨꯡꯁꯤꯖꯔꯕ ꯏꯃꯥ ꯏꯟꯗꯣꯜ, ꯏꯆꯜ ꯏꯆꯦ, ꯏꯟꯚꯥꯏꯇꯤꯁꯤꯡ, ꯃꯔꯨꯞ ꯃꯄꯥꯡꯁꯤꯡ, ꯂꯣꯏꯅꯅ ꯄ꯭ꯔꯤꯊꯤꯕꯤꯒꯤ ꯃꯐꯝ ꯈꯨꯗꯤꯡꯃꯛꯇ ꯄꯥꯎ ꯌꯧꯍꯟꯕꯤꯔꯤꯕ ꯑꯦꯛꯁꯇ꯭ꯔꯤꯝꯒꯤ ꯏꯆꯥꯁꯤꯡ, ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯇꯁꯦꯡꯅꯃꯛ ꯑꯩꯈꯣꯏ ꯅꯤꯁꯥꯅ ꯁꯣꯛꯄꯒꯤ ꯃꯇꯥꯡꯗ ꯔꯤꯁꯣꯔꯁ ꯄꯔꯁꯟꯁꯤꯡ ꯑꯃꯗꯤ ꯁꯛꯅꯥꯏꯔꯕ ꯑꯣꯐꯤꯁꯥꯔꯁꯤꯡꯅ ꯌꯥꯝꯅ ꯁꯥꯡꯅ ꯐꯖꯅ ꯍꯥꯏꯕꯤꯈ꯭ꯔꯦ꯫ ꯁꯣꯝꯗ ꯑꯩ ꯂꯥꯛꯆꯔꯔꯣꯏ꯫ ꯑꯩꯈꯣꯏ ꯍꯧꯖꯤꯛ ꯌꯥꯝ ꯗꯔꯀꯥꯔ ꯂꯩꯔꯤꯕꯗꯤ ꯑꯩꯈꯣꯏꯒꯤ ꯃꯌꯥꯏ ꯀꯥꯕ ꯄꯣꯠꯁꯤꯡꯁꯦ ꯀꯃꯥꯏꯅ ꯇꯧꯅ ꯊꯤꯡꯒꯗꯒꯦ? ꯁꯤꯅꯤ ꯑꯩꯈꯣꯏꯒꯤ ꯌꯥꯝꯅ ꯏꯝꯄꯣꯔꯇꯦꯟꯁ ꯑꯣꯏꯖꯩ꯫ ꯃꯁꯤꯗ ꯀꯅꯥ ꯀꯅꯥꯒꯤ ꯀꯔꯤ ꯀꯔꯤ ꯔꯣꯜ ꯂꯩ? ꯃꯁꯤꯒꯤ ꯃꯇꯥꯡꯗ ꯑꯩ ꯇꯦꯟꯇꯛꯄ ꯋꯥꯍꯩ ꯈꯔ ꯑꯃꯅꯤ ꯊꯝꯖꯒꯦ꯫ ꯁꯃꯥꯖ ꯑꯃ ꯐꯕ, ꯏꯃꯨꯡ ꯑꯃ ꯐꯕ ꯍꯥꯏꯕꯁꯦ ꯃꯁꯤꯗ ꯃꯆꯥꯛ ꯑꯅꯤꯈꯛ ꯂꯩ꯫ One is family environment, ꯏꯃꯨꯡ ꯃꯅꯨꯡꯒꯤ ꯍꯧꯅ ꯂꯣꯟꯆꯠ꯫ Another is social environment, ꯈꯨꯟꯅꯥꯏ ꯑꯁꯤꯒꯤ ꯆꯠꯅꯔꯤꯕ ꯂꯣꯟꯆꯠ꯫ ꯑꯅꯤꯁꯤ ꯐꯠꯇ꯭ꯔꯒꯗꯤ ꯁꯃꯥꯖꯁꯤ ꯐꯕ ꯁꯨꯡꯌꯥ ꯌꯥꯔꯣꯏ꯫ ꯑꯗꯨ ꯑꯣꯏꯇꯥ ꯇꯥꯔꯗꯤ ꯑꯩꯈꯣꯏ ꯀꯩꯗꯧ ꯇꯥꯒꯦ ꯍꯥꯏꯗ ꯑꯩꯈꯣꯏꯒꯤ mother role or parents role in the family, this is the best point. ꯃꯃꯥ ꯑꯃꯗꯤ ꯒꯥꯔꯖꯤꯌꯥꯟꯁꯤꯡꯅ ꯂꯧꯒꯗꯕ ꯔꯣꯜꯁꯦ ꯑꯁꯨꯛꯀꯤ ꯃꯇꯤꯛ ꯆꯥꯎꯏ꯫ ꯃꯁꯤꯅ ꯐꯖꯅ ꯂꯧꯔꯕꯗ ꯐꯦꯃꯤꯂꯤꯗꯣ ꯀꯩꯗꯧꯅꯨꯡꯗꯁꯨ ꯕ꯭ꯔꯣꯀꯟ ꯐꯦꯃꯤꯂꯤ ꯑꯣꯏꯔꯣꯏꯅ ꯑꯩ ꯊꯝꯖꯒꯦ꯫ ꯃꯔꯝ ꯑꯗꯨꯅ ꯑꯩꯈꯣꯏꯅ ꯑꯉꯥꯡꯁꯤ ꯄꯤꯛꯏꯉꯩꯗꯒꯤ ꯂꯣꯏꯅꯕ ꯃꯇꯝꯗ ꯗꯤꯁꯤꯄ꯭ꯂꯤꯟ, ꯆꯥꯔꯣꯏꯗꯕ ꯆꯤꯟꯖꯥꯛ, ꯇꯧꯒꯗꯕ ꯊꯕꯛꯁꯤꯡꯁꯤ ꯑꯃꯗꯤ ꯇꯤꯟꯅꯔꯣꯏꯗꯕ ꯃꯃꯥꯟꯅꯕꯁꯤꯡꯁꯦ ꯌꯥꯝ ꯐꯖꯅ ꯌꯣꯛꯈꯠꯄꯤꯔꯛꯄ ꯃꯁꯤ ꯃꯊꯧ ꯇꯥꯏ꯫ ꯆꯥꯎꯔꯛꯑꯒꯁꯨ ꯃꯃꯥ ꯃꯄꯥꯅ ꯃꯔꯨꯞ ꯑꯣꯏꯕꯤꯕ, ꯑꯗꯨꯒ ꯁꯃꯥꯖꯒꯤ ꯊꯧꯗꯥꯡꯁꯤ ꯂꯧꯍꯟꯕ, ꯃꯤ ꯇꯤꯟꯅꯍꯟꯕ, ꯁꯣꯁꯥꯏꯇꯤ ꯀꯩꯅꯣ ꯈꯪꯍꯟꯕ, ꯃꯁꯤ ꯌꯥꯝꯅ ꯗꯔꯀꯥꯔ ꯂꯩ꯫ ꯑꯩ ꯇꯁꯦꯡꯅ ꯍꯥꯏꯖꯒꯦ, ꯃꯁꯤ ꯑꯩꯅ ꯏꯁꯥꯕꯨ ꯁꯛ ꯇꯥꯛꯆꯕ ꯅꯠꯆꯗꯦ꯫ ꯑꯩ ꯆꯍꯤ 70 ꯁꯨꯗꯣꯔꯦ꯫ ꯑꯩ ꯄꯣꯛꯄꯗꯒꯤ ꯇꯤꯜ ꯅꯥꯎ ꯑꯩ ꯌꯨ ꯊꯛꯇꯦ, ꯆꯨꯔꯨꯞ ꯊꯛꯇꯦ, ꯀ꯭ꯋꯥ ꯆꯥꯗꯦ, ꯖꯨꯋꯥ ꯁꯥꯟꯅꯗꯦ, ꯗꯦꯋꯥꯂꯤ ꯁꯥꯟꯅꯗꯦ꯫ ꯁꯨꯃꯥꯏꯅ ꯁ꯭ꯇꯦꯖꯗ ꯊꯣꯛꯑꯒ ꯑꯩꯈꯣꯏꯒꯤ ꯑꯦꯖꯁꯤꯡꯁꯤꯗ ꯂꯩꯕ ꯃꯤꯁꯤꯡꯁꯤꯅ ꯍꯥꯏꯕ ꯉꯝꯕꯗꯣ ꯑꯣꯏꯕꯤꯌꯨ ꯁꯤꯅꯤ ꯑꯩꯅ ꯍꯥꯏꯖꯔꯤꯁꯦ꯫ ꯃꯔꯝ ꯑꯗꯨꯅ ꯑꯅꯤꯁꯨꯕꯗ ꯑꯩ ꯌꯥꯝ ꯁꯥꯡꯅ ꯍꯥꯏꯖꯔꯣꯏ꯫ ꯑꯩꯈꯣꯏꯒꯤ ꯑꯃꯦꯔꯤꯀꯥꯟ ꯗ꯭ꯔꯒ ꯑꯦꯕ꯭ꯌꯨꯁ ꯑꯦꯁꯣꯁꯤꯌꯦꯁꯟꯅ ꯄꯤꯕ ꯄꯥꯎꯇꯥꯛ ꯑꯃꯅꯤꯗꯪ ꯑꯩ ꯊꯝꯖꯒꯦ꯫ ꯑꯩꯈꯣꯏꯅ ꯅꯤꯁꯥ ꯆꯥꯕ ꯃꯤ ꯑꯃꯕꯨ ꯀꯃꯥꯏꯅ ꯇꯧꯅ ꯀꯟꯇ꯭ꯔꯣꯜ ꯇꯧꯒꯦꯗ, ꯃꯉꯣꯟꯗ ꯐꯨꯔꯨꯕ, ꯆꯩꯔꯨꯕ, ꯍꯦꯔꯥꯁꯃꯦꯟ ꯄꯤꯔꯨꯕ, ꯃꯥ ꯌꯥꯔꯣꯏ꯫ ꯉꯁꯥꯏ ꯍꯥꯏꯕꯤꯈꯤꯕꯗꯨꯅꯤ, ꯅꯤꯁꯥ ꯆꯥꯈꯤꯕ ꯃꯤꯅ ꯄꯥꯛ ꯊꯥꯗꯣꯛ ꯌꯥꯔꯣꯏ꯫ ꯃꯉꯣꯟꯗ ꯄꯨꯛꯅꯤꯡꯁꯦ ꯍꯣꯡꯍꯟꯕ, ꯃꯁꯤꯗꯩꯁꯤꯗ ꯐꯦꯃꯤꯂꯤꯗ ꯃꯥꯗꯔꯒꯤ ꯔꯣꯜ ꯌꯥꯝ ꯂꯩ꯫ ꯑꯩꯈꯣꯏ ꯁ꯭ꯋꯥꯏꯗ ꯑꯉꯥꯡ ꯑꯃ ꯂꯩ, ꯃꯃꯤꯡ ꯃꯊꯥ ꯄꯜꯂꯔꯣꯏ꯫ ꯃꯥꯁꯤ ꯗ꯭ꯔꯒ ꯑꯦꯗꯤꯛ ꯑꯣꯏꯗꯅ ꯑꯗꯨꯛꯀꯤ ꯃꯇꯤꯛ ꯁꯦꯔꯤꯌꯁ ꯑꯣꯏꯕ ꯑꯉꯥꯡꯅꯤ꯫ ꯃꯊꯟ ꯄꯣꯛꯏ꯫ ꯃꯥ ꯃꯊꯟ ꯈꯟꯖꯔꯛꯏ, ꯋꯥꯔꯤ ꯃꯌꯥꯝ ꯁꯥꯕꯗꯒꯤ꯫ ꯃꯊꯟ ꯆꯠꯂꯒ ꯔꯤꯍꯦꯕꯤꯂꯤꯇꯦꯁꯟ ꯁꯦꯟꯇꯔ ꯁꯤꯂꯣꯡꯗ ꯂꯩ꯫ ꯃꯥ ꯍꯧꯖꯤꯛ ꯐꯔꯦ, ꯁꯔꯀꯥꯔꯒꯤ ꯊꯕꯛ ꯇꯧꯏ, ꯃꯃꯥ ꯃꯄꯥꯒꯤ ꯁꯦꯕꯥ ꯇꯧ ꯅꯨꯡꯉꯥꯏ ꯂꯩ꯫ ꯃꯁꯤꯒꯤ ꯒꯥꯏꯗꯂꯥꯏꯟꯁꯤꯡꯁꯦ ꯃꯔꯨꯑꯣꯏꯅ ꯃꯥꯗꯔꯁꯤꯡꯅ ꯍꯥꯏꯕꯁꯤ ꯃꯆꯥꯁꯤꯡ ꯌꯥꯝ ꯇꯥꯏ꯫ ꯃꯃꯥ ꯑꯣꯏꯕꯤꯁꯤꯡꯅ ꯐꯖꯅ ꯊꯦꯝꯕꯤꯕ ꯇꯥꯏ꯫ "ꯏꯕꯨꯡꯉꯣ, ꯁꯤ ꯇꯧꯅꯨ, ꯁꯨꯃꯥꯏꯅ ꯇꯧꯅꯨ, ꯐꯩ ꯐꯠꯇꯦ, this and that." ꯑꯗꯨ ꯅꯤꯁꯥ ꯆꯥꯕ ꯃꯤꯁꯤꯡꯗꯤ ꯃꯃꯥꯅ ꯊꯦꯝꯃꯁꯨ ꯃꯄꯥꯅ ꯊꯦꯝꯃꯁꯨ ꯄꯥꯛ ꯌꯥꯒꯜꯂꯣꯏ꯫ ꯃꯤꯅꯝꯕ ꯉꯥꯡꯒꯅꯤ, ꯋꯥꯁꯛꯄ ꯀꯤꯔꯣꯏ, ꯂꯥꯏ ꯋꯥꯔꯛꯄ ꯀꯤꯔꯣꯏ꯫ ꯑꯗꯨꯕꯨ ꯇꯞꯅ ꯇꯞꯅ ꯃꯥꯒꯤ ꯃꯥꯏꯟꯁꯦ ꯑꯩꯈꯣꯏ ꯗꯥꯏꯚꯔꯁꯟ ꯇꯧꯅꯕ ꯑꯩꯈꯣꯏꯅ ꯃꯉꯣꯟꯗ ꯑꯩꯈꯣꯏ ꯐꯖꯅ ꯂꯣꯏꯅꯕꯤꯕ ꯃꯊꯧ ꯇꯥꯏ꯫ ꯑꯔꯣꯏꯕꯗ ꯂꯝꯕꯤ ꯃꯌꯥꯝ ꯑꯃ ꯑꯩꯈꯣꯏꯒꯤ ꯔꯤꯁꯣꯔꯁ ꯄꯥꯔꯁꯟꯅꯁꯨ ꯇꯥꯛꯄꯤꯈ꯭ꯔꯦ꯫ ꯑꯩꯅ ꯊꯦꯡꯅꯖꯕ ꯉꯁꯥꯏꯒꯤ ꯑꯃꯦꯔꯤꯀꯥꯟ ꯗ꯭ꯔꯒ ꯑꯦꯕ꯭ꯌꯨꯁ ꯑꯦꯁꯣꯁꯤꯌꯦꯁꯟꯅ ꯄꯤꯕ ꯄꯣꯏꯟ ꯑꯅꯤ ꯈꯛꯇꯪ ꯂꯩ, ꯄꯣꯏꯟ ꯑꯅꯤ ꯈꯛꯇꯪ꯫ ꯋꯥꯟ ꯏꯁ, ꯑꯁꯤꯒꯨꯝꯕ ꯗ꯭ꯔꯒ ꯆꯥꯕ ꯃꯤꯁꯤꯡꯁꯦ ꯌꯣꯒꯥ ꯁꯥꯟꯅꯍꯟꯕ꯫ ꯑꯅꯤꯁꯨꯕꯅ ꯃꯦꯗꯤꯇꯦꯁꯟ, ꯏꯁꯣꯔꯗ ꯊꯥꯖꯕ ꯊꯝꯍꯟꯕ꯫ ꯑꯗꯨ ꯑꯣꯏꯇꯥꯔꯗꯤ ꯃꯥ ꯁꯣꯏꯗꯅꯃꯛꯀꯤ ꯃꯥꯏ ꯋꯥꯈꯜꯁꯦ ꯗꯥꯏꯚꯔꯁ ꯇꯧꯔꯛꯀꯅꯤ꯫ ꯑꯗꯨ ꯅꯠꯇ꯭ꯔꯒꯗꯤ ꯃꯥ ꯌꯥꯝ ꯁꯥꯊꯤꯕ ꯑꯅꯥꯕ ꯂꯥꯛꯇꯅ ꯃꯌꯥꯝꯅ ꯍꯧꯖꯤꯛ ꯀꯤꯅꯔꯤꯕ ꯑꯦꯗꯁ, ꯖꯦꯅꯦꯔꯦꯁꯟ ꯇꯨ ꯖꯦꯅꯦꯔꯦꯁꯟ ꯁꯟꯗꯣꯛꯄ, ꯌꯨ, ꯍꯦꯜꯊ, ꯃꯣꯔꯦꯜ, ꯐꯥꯏꯅꯥꯟꯁꯤꯌꯦꯜꯂꯤ ꯂꯣꯏꯅ ꯃꯥꯡꯍꯟꯕ꯫ ꯃꯁꯤꯅ ꯃꯔꯝ ꯑꯣꯏꯔꯒ ꯉꯁꯤ ꯄ꯭ꯔꯤꯊꯤꯕꯤꯗ ꯈ꯭ꯋꯥꯏꯗꯒꯤ ꯁꯥꯊꯤꯔꯤꯕ ꯗ꯭ꯔꯒ ꯋꯥꯔꯅꯤ ꯍꯧꯖꯤꯛ ꯂꯥꯛꯏꯁꯤ꯫ ꯃꯤ ꯂꯣꯏ ꯁꯤꯗꯣꯔꯤꯕ, ꯅꯣꯡꯃꯩꯅ ꯀꯥꯞꯄ ꯅꯠꯇꯕ, ꯃꯊꯟꯇ ꯇꯣꯉꯥꯟ ꯇꯣꯉꯥꯟꯕ ꯂꯥꯏꯅꯥ ꯄꯥꯏꯔꯒ ꯂꯥꯛꯇꯣꯔꯤꯕ꯫ ꯃꯁꯤ ꯊꯤꯡꯍꯧꯗꯕ ꯁꯨꯡꯌꯥ ꯌꯥꯗꯕ꯫ ꯑꯩꯈꯣꯏ ꯌꯥꯏꯔꯤꯄꯣꯛꯇ 1974ꯗ ꯕꯤꯁꯅꯨꯄ꯭ꯔꯤꯌꯥ ꯌꯨꯠ ꯐꯦꯗꯔꯦꯁꯟ ꯀꯧꯕ ꯑꯃ ꯏꯁꯇꯥꯕ꯭ꯂꯤꯁ ꯇꯧꯏ꯫ ꯑꯩꯅ ꯑꯍꯥꯟꯕ ꯖꯦꯅꯔꯦꯜ ꯁꯦꯀ꯭ꯔꯦꯇꯔꯤ ꯑꯣꯏ꯫ ꯃꯇꯝꯗ ꯌꯥꯏꯔꯤꯄꯣꯛꯇ ꯌꯨ ꯌꯣꯟꯕꯁꯤ ꯑꯣꯟꯂꯤ ꯐꯣꯔ ꯄꯥꯔꯁꯟ ꯂꯩ꯫ ꯑꯩ ꯃꯃꯤꯡꯗꯤ ꯍꯥꯏꯔꯔꯣꯏ꯫ ꯃꯇꯝꯗꯨꯗ ꯌꯨ ꯒꯤꯂꯥꯁ ꯑꯃꯗ ꯁꯤꯀꯤ ꯄꯤ, ꯑꯣꯟꯂꯤ ꯁꯤꯀꯤ ꯑꯃ꯫ ꯍꯧꯖꯤꯛ ꯀꯌꯥ ꯄꯤꯅꯣ ꯈꯪꯗꯦ, ꯂꯨꯄꯥ 10ꯃꯨꯛ ꯄꯤꯔꯝꯒꯗ꯭ꯔꯥ ꯈꯪꯗ꯭ꯔꯦ꯫ ꯑꯗꯨꯅ ꯑꯩꯈꯣꯏꯒꯤ ꯌꯨꯠ ꯀ꯭ꯂꯕꯁꯤꯡꯁꯤꯅ ꯂꯩꯀꯥꯏ ꯂꯝꯗꯝꯁꯤ ꯈꯨꯠꯁꯝꯅꯔꯒ ꯌꯨ ꯌꯣꯜꯍꯜꯂꯝꯗꯦ, ꯖꯨꯋꯥꯔ ꯁꯥꯟꯅꯍꯜꯂꯝꯗꯦ, ꯗꯤꯋꯥꯂꯤ ꯈꯥꯎꯍꯜꯂꯝꯗꯦ꯫ ꯑꯗꯨꯕꯨ ꯉꯁꯤꯗꯤ ꯑꯩꯈꯣꯏꯒꯤ ꯗꯤꯋꯥꯂꯤꯒꯨꯝꯕ, ꯗꯤꯕꯥꯅꯤꯇꯒꯨꯝꯕꯗꯤ ꯀꯩꯊꯦꯜꯁꯤꯗ ꯗꯤꯋꯥꯂꯤ ꯈꯥꯎꯕꯁꯦ ꯅꯨꯄꯤꯁꯨ ꯌꯥꯎꯏ꯫ ꯃꯁꯤ ꯇꯧꯕꯤꯒꯅꯨ꯫ ꯑꯁꯨꯛꯀꯤ ꯃꯇꯤꯛ ꯌꯥꯝꯈ꯭ꯔꯦ꯫ ꯑꯗꯨꯒ ꯄꯨꯂꯤꯁ ꯗꯤꯄꯥꯔꯠꯃꯦꯟꯁꯨ ꯃꯗꯨ ꯌꯦꯡꯉ ꯌꯦꯡꯉꯒ ꯄꯩꯁꯥ ꯈꯥꯏꯔꯒ ꯂꯩꯌꯦꯕ꯫ ꯑꯩꯈꯣꯏ SP ꯁꯥꯍꯦꯕ, ꯔꯦꯁꯄꯦꯛꯇꯦꯠ SPꯁꯨ ꯌꯥꯎꯕꯤꯔꯦꯀꯣ꯫ ꯑꯗꯣ ꯃꯁꯤꯒꯨꯝꯕꯁꯦ ꯇꯧꯍꯟꯕꯤꯒꯅꯨ꯫ ꯑꯗꯒꯤ ꯌꯨ ꯌꯣꯟꯐꯝꯗ ꯆꯠꯂꯒ ꯑꯩꯈꯣꯏꯒꯤ ꯁꯦꯟꯈꯥꯏ ꯍꯥꯏꯒꯗ꯭ꯔꯥ ꯇꯧꯕꯁꯦ ꯑꯩ ꯍꯧꯖꯤꯛ ꯍꯧꯖꯤꯛꯇꯤ ꯎꯖꯗ꯭ꯔꯦ꯫ ꯆꯍꯤ ꯈꯔꯒꯤ ꯃꯃꯥꯡꯗ ꯑꯩꯈꯣꯏ ꯊꯦꯡꯅꯖꯩ, ꯄꯥꯎ ꯇꯥꯖꯩ꯫ ꯃꯁꯤꯃꯁꯨ ꯔꯦꯁꯄꯦꯛꯇꯦꯠ SPꯅ ꯑꯩꯈꯣꯏꯒꯤ ꯀꯟꯁꯔꯟ ꯗꯤꯄꯥꯔꯠꯃꯦꯟꯗ ꯏꯟꯁꯇ꯭ꯔꯛꯁꯟ ꯈꯔ ꯄꯤꯕꯤꯌꯨ꯫ ꯃꯁꯤꯃꯒ ꯑꯩ ꯑꯄꯤꯜ ꯇꯧꯖꯒꯦ꯫ ꯃꯁꯤ openly, please don't think otherwise. ꯑꯩꯈꯣꯏ ꯑꯆꯨꯝꯕꯒꯤꯗꯃꯛꯇ ꯑꯩ ꯀꯩꯁꯨ ꯀꯤꯗꯦ꯫ ꯏꯚꯟ ꯍꯧꯖꯤꯛꯁꯨ ꯌꯪ ꯖꯦꯅꯦꯔꯦꯁꯟꯁꯤꯡꯁꯤꯒ ꯏꯃꯥ ꯏꯟꯗꯣꯟꯁꯤꯡꯁꯤꯒ ꯈꯨꯠꯁꯝꯅꯔꯒ ꯌꯨ ꯌꯣꯟꯐꯝꯁꯦ ꯍꯧꯖꯤꯛ ꯑꯩꯈꯣꯏ ꯃꯥꯡꯗ ꯔꯦꯁꯄꯦꯛꯇꯦꯠ SP ꯑꯃꯗꯤ ꯃꯦꯖꯔ ꯁꯥꯍꯦꯕ ꯂꯩꯕꯤꯔꯦ꯫ ꯁ꯭ꯇ꯭ꯔꯣꯡꯂꯤ ꯃꯣꯏꯅ ꯑꯩꯈꯣꯏꯗ ꯃꯇꯦꯡ ꯄꯥꯡꯕꯤꯅꯤ ꯍꯥꯏꯔꯦ꯫ ꯏꯕꯨꯡꯉꯣ, ꯅꯣꯏ ꯇꯧꯅꯨ, ꯑꯇꯣꯞꯄ ꯂꯥꯏꯚꯂꯤꯍꯨꯗ ꯑꯃ ꯊꯤꯔꯣ, ꯅꯠꯇ꯭ꯔꯒꯗꯤ ꯑꯩꯈꯣꯏꯒꯤ ꯁꯣꯁꯥꯏꯇꯤꯁꯦ ꯃꯥꯡꯕ ꯇꯥꯔꯦ꯫ ꯑꯗꯨꯅ ꯃꯁꯤ ꯑꯇꯣꯞꯄ ꯎꯄꯥꯏ ꯑꯃ ꯊꯤꯌꯨ, ꯅꯠꯇ꯭ꯔꯒꯗꯤ ꯑꯩꯈꯣꯏꯅ ꯅꯣꯏꯗ ꯂꯤꯒꯦꯜ ꯑꯦꯛꯁꯟ ꯂꯧꯔꯅꯤ ꯍꯥꯏꯅ ꯑꯩꯈꯣꯏꯅ ꯃꯣꯏꯗ ꯍꯥꯟꯅꯁꯨ ꯍꯥꯏꯈ꯭ꯔꯦ꯫ ꯍꯧꯖꯤꯛꯁꯨ ꯌꯥꯏꯔꯤꯄꯣꯛ ꯕꯖꯥꯔꯒꯤ ꯑꯃꯗꯤ ꯇꯣꯞ ꯂꯝꯂꯥꯏ ꯈꯣꯔꯣꯝ ꯀꯦꯀꯨ, ꯑꯩꯈꯣꯏ ꯀ꯭ꯂꯕ 10ꯅ ꯀꯣꯟꯕ ꯂꯝꯁꯤꯗ ꯂꯩꯕ ꯚꯦꯟꯗꯔꯁꯤꯡꯁꯦ, please stop from today. ꯉꯁꯤ ꯇꯣꯛꯄꯤꯌꯣ, ꯅꯠꯇ꯭ꯔꯒꯗꯤ ꯑꯩꯈꯣꯏ ꯑꯥꯏꯟꯒꯤ ꯃꯇꯦꯡ ꯂꯧꯖꯔꯒ ꯑꯩꯈꯣꯏ ꯅꯤꯁꯥ ꯊꯤꯡꯅꯕ ꯈꯣꯡ ꯆꯪꯖꯔꯛꯄꯗ ꯑꯗꯣꯝꯅ ꯋꯥꯔꯧꯕꯤꯅꯨ ꯍꯥꯏꯅ ꯑꯩꯈꯣꯏꯅ ꯍꯥꯏꯖꯔꯤ꯫ ꯃꯁꯤ this is your first warning and last warning. ꯃꯁꯤ please keep your mind, ꯅꯠꯇ꯭ꯔꯒꯗꯤ ꯑꯩꯈꯣꯏ ꯃꯌꯥꯝꯅ ꯆꯪꯁꯤꯜꯂꯛꯄ ꯈꯣꯡꯖꯪꯗ ꯅꯣꯏꯅ ꯂꯥꯟꯅ ꯂꯧꯕꯤꯒꯅꯨ ꯍꯥꯏꯕꯁꯤ ꯊꯝꯖꯒꯦ꯫ ꯂꯣꯏꯅꯅ ꯑꯁꯤꯒꯨꯝꯕ ꯈꯣꯡꯖꯪ ꯑꯁꯤꯗ ꯑꯩꯈꯣꯏꯒꯤ ꯊꯃꯣꯏ ꯁꯦꯡꯅ ꯃꯥꯡꯗ ꯐꯝꯕꯤꯔꯤꯕ ꯏꯃꯥ ꯏꯟꯗꯣꯜ ꯏꯆꯜ ꯏꯆꯦꯁꯤꯡ ꯑꯁꯤꯅ ꯁꯔꯨꯛ ꯌꯥꯕꯤꯔꯒ ꯑꯩꯈꯣꯏ ꯂꯝꯗꯝ ꯑꯁꯤꯗ ꯅꯠꯇꯅ ꯃꯅꯤꯄꯨꯔ ꯄꯨꯝꯕꯗ ꯌꯥꯏꯔꯤꯄꯣꯛꯅ ꯇꯧꯔꯤꯕ ꯊꯕꯛꯁꯤꯡ ꯑꯁꯦ ꯑꯩꯈꯣꯏ ꯐꯤꯗꯝꯅꯤꯡꯉꯥꯏ ꯑꯣꯏꯕ, ꯑꯥꯏꯗꯦꯜ ꯑꯣꯏꯕ ꯑꯗꯨꯒꯨꯝꯕ ꯄꯣꯠꯁꯛ ꯑꯃ ꯑꯣꯏꯍꯟꯁꯤ꯫ ꯃꯅꯤꯄꯨꯔ ꯏꯪꯅ ꯇꯞꯅ ꯁꯥꯟꯇꯤ ꯑꯣꯏꯅ ꯂꯩꯍꯟꯁꯤ꯫ ꯉꯁꯤꯗꯤ ꯃꯅꯤꯄꯨꯔꯒꯤ ꯐꯤꯕꯝ ꯑꯁꯦ ꯑꯁꯨꯛꯀꯤ ꯃꯇꯤꯛ ꯐꯤꯕꯝ ꯐꯠꯇ꯭ꯔꯦ꯫ ꯑꯩꯈꯣꯏꯁꯦ ꯔꯣꯇꯟ ꯐꯤꯁ, ꯑꯄꯨꯝꯕ ꯉꯥꯒ ꯃꯥꯟꯅꯔꯕꯅꯦ ꯑꯩꯈꯣꯏꯁꯦ꯫ ꯑꯩꯈꯣꯏꯅ ꯐꯤ ꯁꯦꯠꯂꯤꯁꯦ, ꯐꯖꯕ ꯐꯤꯁꯦ, ꯁꯤꯅꯤ ꯑꯩꯈꯣꯏꯅ ꯎꯔꯤꯁꯦ꯫ ꯃꯅꯨꯡꯗ ꯍꯟꯅ ꯌꯦꯡꯉꯨꯔꯒꯗꯤ ꯑꯩꯈꯣꯏꯁꯦ ꯅꯝꯊꯤꯕ ꯑꯄꯨꯝꯕ, ꯑꯗꯨꯒꯨꯝꯕ ꯑꯄꯨꯝꯕ ꯉꯥ ꯆꯥꯕ ꯌꯥꯗꯕꯗꯣ ꯑꯩꯈꯣꯏ ꯑꯗꯨ ꯑꯣꯏꯔꯕꯅꯤ꯫ ꯃꯁꯤ ꯍꯥꯏꯅꯤꯡꯗꯦ꯫ ꯏꯁꯄꯤꯁꯦꯜꯂꯤ ꯃꯁꯤ ꯑꯩꯈꯣꯏ ꯃꯦꯖꯣꯔꯤꯇꯤ ꯑꯣꯏꯔꯤꯕ ꯑꯩꯈꯣꯏ ꯀꯝꯃꯨꯅꯤꯇꯤꯁꯦ ꯃꯁꯤ ꯌꯥꯝ ꯊꯤ ꯁꯣꯛꯑꯕꯅꯤ꯫ ꯃꯁꯤ ꯑꯩꯈꯣꯏꯅ ꯍꯟꯗꯛꯀꯤ ꯖꯦꯅꯦꯔꯦꯁꯟꯁꯤꯗ ꯑꯩꯈꯣꯏ ꯀꯜꯍꯧꯗ꯭ꯔꯒꯗꯤ ꯅꯦꯛꯁ ꯖꯦꯅꯦꯔꯦꯁꯟꯗꯗꯤ ꯑꯩꯈꯣꯏ, ꯑꯩ ꯏꯆꯥ IAS ꯑꯣꯏ, IPS ꯑꯣꯏ, ꯗꯥꯛꯇꯔ ꯑꯣꯏ, ꯏꯟꯖꯤꯅꯤꯌꯥꯔ ꯍꯥꯏꯅ ꯂꯩꯗꯨꯅ ꯑꯣꯏ ꯍꯥꯏꯗꯅ ꯑꯩꯈꯣꯏꯅ ꯆꯥꯎꯊꯣꯛꯅꯤꯡꯉꯥꯏ ꯁꯨꯡꯑꯣꯏ ꯑꯣꯏꯔꯛꯑꯣꯏ꯫ ꯃꯔꯝꯗꯤ ꯑꯩꯈꯣꯏ ꯄꯨꯝꯅꯃꯛꯁꯤꯡꯗ ꯑꯩꯈꯣꯏ ꯑꯃꯥꯡꯕ ꯑꯣꯏꯔꯛꯀꯅꯤ꯫ ꯃꯔꯝ ꯑꯗꯨꯅ ꯉꯁꯤꯗꯒꯤ ꯍꯧꯔꯒ ꯑꯀꯣꯏꯕꯗ ꯂꯩꯕꯤꯔꯤꯕ ꯅꯨꯡꯁꯤꯖꯔꯕ ꯏꯆꯤꯜ ꯏꯅꯥꯎꯁꯤꯡ, ꯃꯔꯨꯞ ꯃꯄꯥꯡꯁꯤꯡ, ꯌꯨ ꯊꯛꯄ, ꯈꯣꯔ ꯆꯥꯕꯤꯕ, ꯅꯤꯁꯥ ꯌꯣꯟꯕ ꯄꯨꯝꯅꯃꯛꯁꯤꯡꯁꯦ ꯇꯣꯛꯄꯤꯔꯣ꯫ ꯑꯗꯨꯒ ꯑꯩꯈꯣꯏ ꯃꯅꯤꯄꯨꯔ ꯃꯌꯥꯝꯕꯨ, ꯃꯅꯤꯄꯨꯔ ꯄ꯭ꯔꯖꯥ ꯃꯌꯥꯝꯕꯨ ꯀꯟꯕꯗ ꯑꯩꯈꯣꯏ ꯄꯨꯟꯅ ꯁꯔꯨꯛ ꯌꯥꯃꯤꯟꯅꯁꯤ ꯍꯥꯏꯕ ꯋꯥꯍꯩ ꯈꯔꯁꯤ ꯊꯝꯖꯔꯒ ꯄꯨꯝꯅꯃꯛꯄꯨ ꯈꯨꯔꯨꯝꯖꯔꯤ꯫ Thank you all. ꯑꯔꯣꯏꯕꯗ ꯉꯁꯤꯒꯤ ꯃꯤꯐꯝ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛꯄꯨ ꯊꯥꯒꯠ ꯋꯥꯍꯩ ꯄꯤꯕꯤꯅꯕ ꯑꯔꯥꯝꯕꯝ ꯖꯤꯔꯟꯕꯨ ꯀꯧꯁꯤꯟꯖꯔꯤ꯫ ꯑꯩꯈꯣꯏ ꯊꯥꯒꯠ ꯋꯥꯍꯩ ꯄꯤꯕꯤꯅꯅꯕ ꯑꯩꯈꯣꯏꯒꯤ ꯀꯃꯤꯇꯤ ꯑꯁꯤꯒꯤ ꯑꯦꯛꯖꯤꯀ꯭ꯌꯨꯇꯤꯚ ꯃꯦꯝꯕꯔ ꯑꯣꯏꯕꯤꯔꯤꯕ ꯑꯩꯈꯣꯏ ꯏꯌꯥꯝꯕ ꯑꯔꯥꯝꯕꯝ ꯖꯤꯔꯟ ꯂꯦꯡꯁꯤꯟꯕꯤꯁꯤ꯫ ꯉꯁꯤꯒꯤ Coalition Against Drugs and Alcohols, ꯀꯗꯥ, ꯊꯧꯕꯥꯜ ꯗꯤꯁꯇ꯭ꯔꯤꯛ ꯀꯃꯤꯇꯤ ꯑꯃꯗꯤ Joint Committee on People's Welfare ꯌꯥꯏꯔꯤꯄꯣꯛ ꯑꯅꯤꯅ ꯄꯨꯟꯅ ꯈꯨꯠꯁꯝꯅꯗꯨꯅ ꯁꯤꯟꯖꯕ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕ ꯊꯤꯝ ꯑꯁꯤꯗ ꯄꯥꯡꯊꯣꯛꯆꯕ ꯈꯟꯅ ꯅꯩꯅꯕꯒꯤ ꯊꯧꯔꯝ ꯑꯁꯤꯗ ꯃꯇꯝ ꯆꯥꯅ ꯂꯦꯡꯕꯤꯔꯛꯇꯨꯅ ꯗꯥꯏꯁꯇ ꯂꯦꯡꯁꯤꯟꯕꯤꯔꯤꯕ ꯄ꯭ꯔꯦꯁꯤꯗꯤꯌꯝ ꯃꯦꯝꯕꯔꯁꯤꯡ, ꯑꯍꯥꯟꯕꯗ Respected Doctor S Ibomcha, Superintendent of Police, Thoubal District, ꯑꯅꯤꯁꯨꯕꯗ ꯍꯤꯖꯝ ꯄ꯭ꯔꯤꯌꯣ ꯀꯨꯃꯥꯔ, President, Coalition Against Drugs and Alcohol, ꯀꯗꯥ, ꯑꯍꯨꯝꯁꯨꯕꯗ Respected Maibam Ibotombi Khumancha, President, Joint Committee on People's Welfare, ꯌꯥꯏꯔꯤꯄꯣꯛ, ꯃꯔꯤꯁꯨꯕꯗ Respected Sir Khomdram Prafullo, Vice President, Joint Committee on People's Welfare, ꯌꯥꯏꯔꯤꯄꯣꯛ, ꯃꯉꯥꯁꯨꯕꯗ Respected Sir Oinam Suraj, Major, 26 Assam Rifles, ꯌꯥꯏꯔꯤꯄꯣꯛ, ꯇꯔꯨꯛꯁꯨꯕꯗ Respected Asem Ongbi Ibetombi, President, ꯑꯄꯨꯟꯕ ꯅꯨꯄꯤ ꯈꯨꯟꯅꯥꯏ, ꯂꯝꯖꯤꯡ ꯃꯩꯔꯥ ꯄꯥꯏꯕꯤ, ꯌꯥꯏꯔꯤꯄꯣꯛ, ꯄꯨꯝꯅꯃꯛꯄꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯃꯅꯤꯄꯨꯔꯒꯤ ꯀꯥꯆꯤꯟ ꯀꯣꯌꯥ ꯌꯧꯅꯕ ꯉꯁꯤꯒꯤ ꯊꯧꯔꯝ ꯑꯁꯤꯕꯨ ꯌꯧꯍꯟꯕꯤꯔꯤꯕ ꯄ꯭ꯔꯤꯟꯠ ꯃꯤꯗꯤꯌꯥꯒꯤ ꯏꯆꯤꯟ ꯏꯅꯥꯎꯁꯤꯡ ꯑꯃꯗꯤ ꯂꯦꯡꯕꯤꯔꯛꯂꯤꯕ ꯂꯝꯗꯝ ꯑꯁꯤꯒꯤ ꯃꯩꯔꯥ ꯄꯥꯏꯕꯤ ꯏꯃꯥ ꯏꯕꯦꯟ, ꯏꯆꯦ ꯏꯆꯟ ꯑꯃꯗꯤ ꯃꯔꯨꯞ ꯃꯄꯥꯡ ꯑꯍꯜ ꯂꯃꯟ ꯈ꯭ꯋꯥꯏ ꯄꯨꯝꯅꯃꯛꯄꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯊꯧꯔꯝ ꯑꯁꯤꯕꯨ ꯍꯧꯕꯗꯒꯤ ꯂꯣꯏꯕ ꯐꯥꯎꯕ ꯑꯁꯣꯏ ꯑꯉꯥꯝ ꯌꯥꯎꯗꯅ ꯄꯨꯟꯅ ꯌꯥꯎꯃꯤꯟꯅꯕꯒꯤꯗꯃꯛꯇ ꯂꯦꯡꯕꯤꯔꯛꯂꯤꯕ ꯈ꯭ꯋꯥꯏ ꯄꯨꯝꯅꯃꯛꯄꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯑꯃꯨꯛꯀꯁꯨ ꯍꯟꯅ ꯊꯥꯒꯠꯄ ꯐꯣꯡꯗꯣꯛꯆꯔꯤ꯫ ꯂꯣꯏꯅꯅ ꯗꯥꯏꯁꯇ ꯂꯦꯡꯁꯤꯟꯕꯤꯔꯕ ꯄ꯭ꯔꯦꯁꯤꯗꯤꯌꯝ ꯃꯦꯝꯕꯔꯁꯤꯡꯒꯤ ꯑꯌꯥꯕ ꯂꯧꯖꯔꯒ ꯉꯁꯤꯒꯤ ꯐꯪꯁꯟ ꯑꯁꯤ, ꯉꯁꯤꯒꯤ ꯃꯤꯐꯝ ꯑꯁꯤ ꯃꯇꯥꯡ ꯁ꯭ꯋꯥꯏꯗ ꯁꯨꯝ ꯂꯣꯏꯁꯤꯟꯖꯔꯦ ꯍꯥꯏꯕ ꯋꯥꯐꯝꯁꯤ ꯊꯝꯖꯔꯒ ꯃꯌꯥꯝꯗꯒꯤ ꯑꯃꯨꯛ ꯍꯟꯅ ꯈꯨꯔꯨꯝꯖꯔꯤ꯫ ꯍꯜꯂꯣ꯫ ꯑꯗꯨꯅ ꯇꯤꯟꯕꯤꯔꯤꯕ ꯃꯌꯥꯝ ꯄꯨꯝꯅꯃꯛ ꯊꯥꯖꯗꯕ ꯇꯧꯕꯤꯔꯒꯅꯨ꯫ ꯍꯥꯟꯅꯒꯨꯝꯅ ꯅꯠꯇ꯭ꯔꯦ꯫ ꯉꯁꯤ ꯃꯤꯀꯨꯞ ꯑꯁꯤꯗꯒꯤ ꯍꯧꯗꯨꯅ ꯉꯁꯤꯒꯤ ꯂꯦꯡꯕꯤꯔꯛꯂꯤꯕ ꯏꯀꯥꯏ ꯈꯨꯝꯅꯖꯔꯤꯕ ꯑꯩꯈꯣꯏꯒꯤ ꯑꯁꯥꯝ ꯔꯥꯏꯐꯜꯒꯤ ꯃꯦꯖꯔ, ꯑꯩꯈꯣꯏ ꯊꯧꯕꯥꯜꯒꯤ SP, ꯑꯃꯗꯤ ꯌꯥꯏꯔꯤꯄꯣꯛꯀꯤ OC, excise ꯁ꯭ꯇꯦꯁꯟꯒꯤ OCꯅꯆꯤꯡꯕꯁꯤꯡꯅ ꯈꯨꯠꯁꯝꯅꯕꯤꯔꯦ ꯍꯥꯏꯔꯒ ꯉꯁꯤꯗꯒꯤ ꯑꯑꯣꯟꯕ ꯑꯃ ꯌꯥꯏꯔꯤꯄꯣꯛ ꯂꯝꯗꯝ ꯑꯁꯤꯗ ꯅꯤꯁꯥꯒꯤ ꯈꯣꯡꯖꯪ ꯑꯃ ꯆꯪꯁꯤꯟꯕꯤꯔꯛꯅꯕ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯍꯟꯅ ꯍꯟꯅ ꯊꯥꯒꯠꯆꯕ ꯐꯣꯡꯗꯣꯛꯆꯔꯤ꯫